ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯁꯅꯥꯊꯣꯏ ꯆꯅꯨ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯏꯪꯊꯝꯊꯥꯒꯤ ꯃꯇꯝꯅꯤ ꯏꯕꯦꯝꯍꯜ꯫ ꯏꯪꯈ꯭ꯔꯕ ꯏꯪꯊꯝꯊꯥꯒꯤ ꯂꯩꯆꯤꯜ ꯊꯥꯈ꯭ꯔꯕ ꯑꯃꯝꯕ ꯃꯔꯛ ꯑꯗꯨꯗ ꯄꯨꯈ꯭ꯔꯤꯗꯒꯤ ꯏꯁꯤꯡ ꯀꯟꯅ ꯁꯣꯛꯂꯤ꯫ ꯃꯆꯥꯅꯨꯄꯥ ꯑꯅꯤꯒꯤ ꯃꯧ ꯑꯅꯤꯅ ꯅꯨꯡꯉꯥꯏꯅ ꯐꯃꯨꯡꯗ ꯂꯨꯝꯅ ꯇꯨꯝꯗꯨꯅ ꯂꯩꯔꯝꯃꯤ꯫ ꯇꯣꯃꯥꯜ ꯃꯈꯣꯏ ꯀꯥꯗ ꯆꯪꯂꯛꯂꯒ ꯍꯥꯏꯔꯛꯏ ꯃꯥꯒꯤ ꯅꯨꯄꯤ ꯆꯥꯎꯕꯤꯗ꯫ "ꯍꯩ ꯆꯥꯎꯕꯤ, ꯅꯪꯕꯨ ꯍꯧꯒꯠꯂꯨ ꯌꯥꯔꯦꯅꯦ, ꯃꯇꯝꯁꯤ ꯐꯅ ꯊꯦꯡꯉꯝꯃꯅꯤ꯫" ꯆꯥꯎꯕꯤ ꯃꯃꯤꯠ ꯄꯥꯡꯊꯣꯔꯛꯇꯅ ꯌꯥꯝ ꯇꯟꯅ ꯈꯨꯝꯂꯛꯂꯝꯃꯤ꯫ "ꯀꯔꯤꯅꯣ ꯃꯣꯏ ꯇꯥꯆꯧ, ꯑꯁꯨꯛ ꯉꯜꯂꯤꯕꯁꯤꯗꯕꯨ ꯍꯧꯒꯠꯂꯣꯏ꯫ ꯏꯪꯈ꯭ꯔꯀꯥꯟꯁꯤꯗꯕ ꯉꯟꯅ ꯍꯧꯒꯠꯂꯒ ꯀꯩꯗꯧꯗꯣꯏꯅꯣꯕ? ꯉꯥꯛꯇ ꯇꯨꯝꯒꯦ, ꯊꯣꯛꯄꯤꯈ꯭ꯔ ꯆꯠꯂꯣ ꯀꯥꯁꯤꯗꯒꯤ." "ꯃꯧ ꯅꯣꯏꯅ ꯐꯃꯨꯡꯗ ꯐꯩꯖꯨꯞ ꯂꯨꯝꯅ ꯁꯨꯞꯂꯒ ꯇꯨꯝꯂꯒ ꯂꯩꯔꯦ꯫ ꯏꯃꯥ ꯍꯅꯨꯕꯤꯁꯤꯅ ꯏꯪꯈ꯭ꯔꯕ ꯑꯌꯨꯛꯁꯤꯗ ꯃꯧ ꯑꯅꯤ ꯇꯨꯝ ꯍꯧꯒꯠꯂꯒ ꯏꯔꯨꯖꯅꯕꯅ ꯏꯁꯤꯡ ꯍꯣꯜꯂꯤ꯫ ꯍꯣꯟꯁꯅꯨ ꯀꯩꯅꯣ ꯅꯃꯥꯁꯦ, ꯋꯥꯍꯟꯅꯤꯡꯗ꯭ꯔꯗꯤ ꯃꯣꯏ ꯇꯥꯆꯧ ꯀꯣꯛꯍꯜꯂꯨꯁꯨ ꯆꯠꯂꯣ." "ꯏꯁ, ꯉꯝꯗ꯭ꯔꯦ, ꯏꯪꯈ꯭ꯔꯀꯥꯟꯁꯤꯗ." "ꯍꯣ ꯑꯗꯨꯗꯤꯅꯦ ꯇꯨꯃꯤꯟ ꯂꯩꯕꯤꯌꯨ." ꯁꯣꯝꯗꯁꯨ ꯃꯧ ꯑꯇꯣꯝꯕꯤ ꯁꯈꯤ ꯇꯣꯝꯕꯤꯗꯨ ꯐꯃꯨꯡꯗ ꯐꯩꯖꯨꯞ ꯆꯤꯡꯈꯠꯇꯨꯅ ꯅꯨꯡꯉꯥꯏꯅ ꯇꯨꯝꯗꯨꯅ ꯂꯩꯔꯤ꯫ ꯊꯥꯅꯤꯜ ꯆꯪꯂꯛꯂꯒ ꯆꯩꯔꯛꯏ꯫ "ꯁꯈꯤ, ꯍꯧꯒꯠꯂꯨꯅꯦ ꯅꯪꯕꯣ, ꯏꯃꯥꯅ ꯏꯁꯤꯡ ꯁꯣꯛꯏꯁꯦ, ꯃꯇꯦꯡ ꯄꯥꯡꯉꯨꯁꯨ ꯆꯠꯂꯣ." ꯁꯈꯤ ꯇꯣꯝꯕꯤ ꯃꯈꯣꯜꯗꯨ ꯀ꯭ꯋꯥꯒꯨꯝꯅ ꯏꯌꯥꯛ ꯌꯥꯛꯈꯩ ꯍꯥꯏꯔꯛꯂꯝꯃꯤ꯫ ꯉꯝꯖꯗ꯭ꯔꯦ. ꯑꯩꯅ ꯅꯪꯉꯣꯟꯗ ꯌꯨꯝ ꯄꯥꯜꯂꯛꯏꯁꯤꯕꯨ ꯑꯁꯤꯒꯨꯝꯕ ꯊꯕꯛ ꯃꯌꯥꯝꯁꯦ ꯁꯨꯅꯕ꯭ꯔꯣ ꯍꯥ? ꯅꯠꯇꯦ, ꯑꯩ ꯀꯣꯏꯔꯛꯄ ꯃꯇꯝꯗ ꯃꯣꯏ ꯇꯥꯇꯣꯟꯕꯨ ꯀꯔꯤ ꯍꯥꯏꯔꯒ ꯀꯣꯏꯕꯤꯔꯛꯈꯤꯒꯦ ꯅꯤꯡꯁꯤꯡꯕꯤꯌꯨ ꯑꯃꯨꯛꯇ." "ꯍꯩ, ꯄꯥꯈꯪ ꯂꯩꯁꯥꯕꯤ ꯑꯣꯏꯔꯤꯉꯩꯒꯤꯅꯤ. ꯍꯧꯖꯤꯛꯇꯤ ꯑꯩꯈꯣꯏ ꯌꯨꯝ ꯄꯥꯜꯂꯕꯅꯤꯅ ꯃꯇꯦꯡ ꯍꯥꯏꯗꯅ ꯑꯃ ꯂꯩꯗꯅ." "ꯇꯥꯅꯤꯡꯗ꯭ꯔꯦ, ꯆꯠꯊꯣꯛ ꯁ꯭ꯋꯥꯏꯗ, ꯉꯥꯏꯍꯥꯛꯇ ꯇꯨꯝꯈꯤꯒꯦ ꯑꯩ." "ꯏꯃꯥꯅ ꯏꯁꯤꯡ ꯁꯣꯛꯂꯤꯕꯁꯦ ꯌꯦꯡꯕꯗ ꯅꯨꯡꯉꯥꯏꯔꯤꯕ꯭ꯔꯥ ꯍꯥꯏ ꯋꯥꯅꯤ ꯁꯈꯤ." "ꯍꯩꯃꯥ, ꯍꯣ ꯑꯗꯨ ꯑꯣꯏꯔꯒꯅꯅꯦ ꯃꯣꯏ ꯇꯥꯇꯣꯟ ꯍꯦꯛ ꯁꯣꯛꯂꯨꯔꯁꯨ ꯑꯩꯅꯦ ꯏꯁꯥꯅ ꯈꯪꯅ ꯑꯗꯨꯝ ꯍꯧꯒꯠꯆꯔꯛꯀꯦ. ꯅꯨꯡꯁꯥ ꯍꯦꯛ ꯁꯥꯕꯒ ꯑꯗꯨꯝ ꯍꯧꯒꯠꯂꯛꯀꯦꯕ. ꯆꯒꯠ ꯋꯥ ꯌꯥꯝ ꯉꯥꯡꯀꯅꯨꯀꯣ." ꯑꯁꯤ ꯍꯥꯏꯗꯨꯅ ꯁꯈꯤ ꯇꯣꯝꯕꯤ ꯐꯩꯖꯨꯞꯇꯨꯅ ꯃꯀꯣꯛ ꯐꯥꯎꯕ ꯆꯤꯡꯈꯠꯂꯒ ꯇꯨꯝꯗꯨꯅ ꯂꯩꯈꯤꯔꯝꯃꯤ꯫ ꯊꯥꯅꯤꯜ ꯃꯀꯣꯛ ꯍꯣꯠꯂꯒ, "ꯑꯣꯟꯊꯣꯛꯄꯒꯤ ꯃꯧ ꯉꯥꯛꯇꯅꯤꯀꯣ ꯏꯇꯩꯃꯒ ꯅꯈꯣꯏ ꯑꯅꯤꯁꯦ. ꯂꯧꯇꯥꯅꯔꯒꯗ ꯍꯦꯛ ꯂꯩꯌꯦꯕ. ꯑꯩꯈꯣꯏꯅ ꯃꯇꯦꯡ ꯄꯥꯡꯗꯁꯨ ꯂꯩꯀꯥꯏ ꯑꯃ ꯄꯥꯜꯂꯤꯕꯅꯤꯅ ꯍꯦꯛ ꯐꯖꯗꯦꯗꯣ." ꯑꯁꯤ ꯍꯥꯏꯗꯨꯅ ꯉꯥꯡꯗꯨꯅ ꯊꯣꯛꯈꯤꯔꯝꯃꯤ꯫ ꯏꯕꯦꯝꯍꯜ ꯃꯆꯤꯟꯗ ꯃꯨꯔꯨꯝ ꯁꯣꯜꯂꯗꯨꯅ ꯃꯩ ꯇꯤꯛꯐꯝꯗꯨ ꯃꯩ ꯍꯧꯒꯠꯅꯕ ꯇꯧꯔꯤ꯫ ꯅꯨꯡꯉꯥꯏꯔꯦ ꯏꯆꯥꯅꯨꯄꯥ ꯑꯅꯤ ꯄꯣꯛꯄꯕꯨ. ꯑꯆꯪꯕꯤ ꯏꯃꯧ ꯉꯥꯛꯇ ꯊꯤꯔꯦ ꯍꯥꯏꯋꯥꯅꯤ. ꯃꯧ ꯐꯠꯇꯕꯤ ꯑꯃꯠꯇ ꯍꯦꯛ ꯌꯥꯎꯗꯦ. ꯃꯧ ꯑꯅꯤ ꯐꯝꯃꯟꯗꯅ ꯏꯁꯤꯡ ꯐꯥꯎꯕ ꯁꯣꯛꯄ ꯂꯧꯇꯥꯅꯔꯦ ꯇꯧꯔꯤꯁꯦ. ꯃꯈꯣꯏꯅꯤ ꯂꯧꯇꯥꯅꯕꯒꯤ ꯃꯔꯛꯇ ꯏꯆꯥꯅꯨꯄꯥ ꯑꯅꯤꯁꯨ ꯌꯥꯎꯔꯤꯗꯣ. ꯍꯥꯟꯅ ꯃꯆꯤꯟ ꯃꯧꯄꯥ ꯃꯈꯣꯏ ꯑꯍꯨꯝꯈꯛ ꯂꯩꯔꯤꯉꯩ ꯃꯇꯝꯗꯗꯤ ꯑꯩꯁꯦ ꯅꯨꯡꯉꯥꯏꯕꯅꯤꯗꯀꯣ. ꯏꯆꯥꯅꯨꯄꯤꯗꯨꯅ ꯃꯌꯨꯝ ꯍꯦꯛ ꯄꯥꯟꯈꯤꯕ ꯅꯨꯃꯤꯠꯇꯒꯤ ꯏꯃꯨꯡꯁꯦ ꯃꯊꯛ ꯃꯈꯥ ꯑꯗꯨm ꯑꯣꯟꯈ꯭ꯔꯦ. ꯃꯥꯒꯤ ꯊꯣꯛꯄ ꯂꯩꯅꯈ꯭ꯔꯦ." ꯆꯥꯎꯕꯤ ꯃꯅꯦꯝꯅ ꯃꯨꯔꯨꯝ ꯉꯥꯡꯕꯗꯨꯗ ꯇꯨꯝꯕ ꯌꯥꯗ꯭ꯔꯗꯨꯅ ꯍꯥꯏꯔꯛꯏ ꯃꯥꯒꯤ ꯅꯨꯄꯥꯗ꯫ "ꯅꯨꯄꯥ, ꯑꯩ ꯇꯨꯝꯕ ꯌꯥꯗ꯭ꯔꯦ. ꯏꯃꯥꯁꯦ ꯇꯨꯃꯤꯟꯅ ꯉꯥꯛꯇ ꯂꯩꯌꯣꯅ ꯍꯥꯏꯔꯁꯨ ꯆꯠꯂꯣꯕ ꯈꯔ ꯊꯨꯅ." "ꯍꯣꯏ, ꯍꯥꯏꯔꯨꯒꯦ. ꯇꯟꯈ꯭ꯔꯦꯗꯀꯣ ꯏꯃꯥꯗ ꯍꯥꯏꯔꯨꯗꯣꯏꯁꯤꯅ ꯍꯦꯟꯅ." ꯇꯣꯃꯥꯜ ꯇꯟꯅ ꯂꯥꯛꯂꯒ ꯃꯃꯥꯗ ꯍꯥꯏꯔꯛꯏ꯫ "ꯏꯃꯥ, ꯀꯔꯤꯅꯣ ꯑꯗꯨꯋꯥꯏꯗ ꯃꯨꯔꯨꯝ ꯉꯥꯡꯉꯤꯗꯨꯕꯣ?" ꯏꯕꯦꯝꯍꯜ ꯑꯁꯥꯎꯕ ꯄꯨꯝꯕ ꯃꯆꯥꯅꯨꯄꯥ ꯑꯍꯜ ꯇꯣꯃꯥꯜꯗ ꯍꯩꯊꯔꯛꯂꯝꯃꯤ꯫ "ꯍꯩ, ꯀꯔꯤꯅꯣ ꯑꯙꯥ ꯃꯣꯔꯥ ꯑꯍꯜ, ꯆꯠ ꯅꯪꯒꯤ ꯀꯥꯗ. ꯅꯪꯒꯤ ꯅꯨꯄꯤꯒꯤ ꯃꯈꯣꯡ ꯃꯈꯨꯠ ꯀꯥꯗꯣ ꯈꯔ ꯅꯝꯕꯤꯔꯨꯁꯨ. ꯌꯦꯡꯅꯤꯡꯗꯦꯅꯦꯍꯦ ꯁꯛꯇꯥ ꯑꯁꯤꯗꯤ." "ꯑꯩꯒꯤ ꯁꯛ ꯌꯦꯡꯅꯤꯡꯗ꯭ꯔꯁꯨ ꯐꯔꯦ ꯏꯃꯥ. ꯑꯗꯣ ꯅꯃꯧ ꯅꯨꯄꯤ ꯇꯨꯝꯕ ꯌꯥꯗ꯭ꯔꯤ ꯏꯃꯥꯅ ꯁꯨꯝ ꯉꯥꯡꯂꯒ ꯂꯩꯕꯗꯨꯗ ꯑꯗꯨꯅ ꯉꯥꯡꯕꯗꯣ ꯇꯣꯛꯄꯤꯔꯣ. ꯉꯁꯤꯒꯤꯗꯤ ꯇꯣꯛꯄꯤꯔꯣꯕ, ꯍꯌꯦꯡ ꯑꯃꯨꯛ ꯉꯥꯡꯕꯤꯔꯣ." "ꯑꯩꯅ ꯉꯥꯡꯕ ꯇꯥꯅꯤꯡꯗ꯭ꯔꯒꯅꯅꯦ ꯃꯅꯥꯗꯣ ꯂꯁꯤꯡꯅ ꯃꯦꯟꯁꯤꯜꯂꯣ ꯍꯥꯏꯌꯣ." "ꯑꯁ ꯏꯃꯥ, ꯅꯪꯁꯤꯗꯤ ꯑꯌꯨꯛꯁꯤꯗꯕ ꯈꯠꯅꯅꯕꯁꯦ ꯑꯗꯨꯝ ꯁꯤꯜꯂꯤꯍꯦ ꯑꯣꯏꯕ." "ꯑꯣ, ꯑꯩꯅ ꯈꯠꯅꯕ ꯍꯧꯕ ꯇꯥꯔꯕ? ꯐꯩ. ꯑꯗꯨ ꯑꯣꯏꯇꯥꯔꯗꯤ ꯏꯆꯥꯅꯨꯄꯤꯒꯤ ꯃꯌꯨꯝꯗ ꯂꯩꯔꯨꯒꯦꯕ ꯅꯨꯡꯉꯥꯏꯅ." "ꯏꯃꯥ, ꯃꯊꯣꯡ ꯍꯨꯛꯇꯕ ꯊꯕꯛꯇꯣ ꯇꯧꯒꯅꯨꯀꯣ ꯍꯅꯨꯊꯪꯗ. ꯌꯨꯝ ꯀꯥꯏꯅꯕ ꯆꯤꯡꯒꯅꯨꯀꯣ ꯏꯃꯥ." "ꯀꯌꯥꯗ ꯐꯖꯈ꯭ꯔꯕ ꯋꯥꯍꯩꯅꯣꯅꯦ. ꯑꯩꯒꯤ ꯏꯆꯥꯅꯨꯄꯥ ꯑꯙꯥ ꯃꯣꯔꯥ ꯑꯍꯜꯒꯤ ꯆꯤꯟꯗꯒꯤ ꯉꯁꯤ ꯃꯃꯥ ꯑꯩꯉꯣꯟꯗ ꯍꯥꯏꯔꯛꯂꯤꯕ ꯋꯥꯁꯦ. ꯑꯗꯨꯝꯅ ꯑꯩꯉꯣꯟda ꯐꯖꯕ ꯋꯥ ꯍꯥꯏꯕ ꯍꯩꯔꯤꯕ ꯑꯗꯨꯃꯥꯏꯅꯅꯦ ꯅꯪꯒꯤ ꯅꯨꯄꯤꯁꯤꯡꯗꯁꯨ ꯍꯥꯏꯕ ꯍꯩꯔꯕꯗꯤ ꯀꯔꯤꯒꯤ ꯑꯩꯅ ꯋꯥꯖꯔꯨꯅꯤ ꯍꯥꯏꯕꯒꯦ ꯍꯥ?" ꯊꯥꯅꯤꯜ ꯃꯃꯥꯅ ꯅꯪꯒꯤ ꯅꯨꯄꯤꯗ ꯍꯥꯏꯕ ꯍꯩꯔꯗꯤ ꯍꯥꯏꯕꯗꯨꯗ ꯃꯥꯒꯤ ꯀꯥꯗꯒꯤ ꯄ꯭ꯔꯞ ꯊꯣꯛꯂꯛꯂꯒ ꯍꯥꯏꯔꯛꯏ꯫ "ꯍꯦꯔꯥ ꯏꯃꯥ, ꯋꯥꯒꯤ ꯋꯥ ꯆꯨꯝꯅ ꯑꯗꯨꯝ ꯍꯥꯏꯕꯤꯌꯨ. ꯅꯪꯒꯤ ꯅꯨꯄꯤ ꯀꯥꯏꯗꯤ ꯍꯥꯏꯕꯤꯔꯛꯀꯅꯨꯗ."
ꯑꯩꯕꯨ ꯀꯔꯤ ꯍꯥꯏꯈ꯭ꯔꯒꯦ ꯑꯙꯥ ꯃꯣꯔꯥ ꯑꯇꯣꯝꯕ ꯅꯪꯅ ꯑꯗꯨꯝ ꯁꯥꯎꯔꯤꯕꯗꯨꯅ ꯍꯥ ꯀꯔꯤꯅꯣꯕ ꯏꯃꯥꯅ ꯍꯥꯏꯗꯨꯕꯣ ꯀꯔꯤ ꯍꯥꯏꯗꯕꯅꯣ ꯍꯧꯖꯤꯛꯇ ꯏꯃꯥꯅ ꯅꯪꯒꯤ ꯅꯨꯄꯤꯅ ꯍꯥꯏꯈ꯭ꯔꯤꯗꯨꯗꯤ ꯍꯩꯃꯥ ꯑꯗꯨꯗꯤ ꯅꯌꯥꯝꯕꯗ ꯍꯥꯏꯕꯅꯤꯅꯦ ꯑꯩꯕꯨ ꯅꯪꯒꯤ ꯃꯤꯡꯒ ꯄꯜꯂꯒ ꯍꯥꯏꯈꯤꯕ꯭ꯔꯣ ꯃꯤꯡ ꯄꯟꯗ꯭ꯔꯁꯨ ꯑꯩꯁꯨ ꯌꯥꯎꯔꯤꯕꯅꯤ ꯏꯃꯥꯅ ꯍꯥꯏꯔꯤꯗꯣ ꯍꯩ ꯆꯠꯂꯣ ꯆꯠꯈ꯭ꯔꯣ ꯏꯃꯨꯡꯗ ꯑꯙꯥ ꯃꯣꯔꯥ ꯑꯇꯣꯝꯕ ꯅꯪꯁꯨꯅꯦ ꯅꯁꯛꯁꯤꯡꯗꯣ ꯑꯃꯠꯇ ꯌꯦꯡꯅꯤꯡꯗꯦ ꯑꯩ ꯑꯁꯨꯝꯕ ꯍꯥꯏꯔꯗꯤ ꯌꯦꯡꯅꯤꯡꯉꯣꯏ ꯑꯝꯇ ꯑꯁꯤ ꯍꯥꯏꯔꯒ ꯐꯦꯠ ꯐꯦꯠ ꯆꯪꯈ꯭ꯔꯦ ꯊꯥꯅꯤꯜꯗꯣ ꯄꯨꯔꯅꯤꯃꯥ ꯅꯨꯃꯤꯠꯇ ꯄꯣꯛꯏꯒ ꯀꯥꯏꯗꯅ ꯃꯄꯥꯅ ꯊꯥꯅꯤꯜ ꯀꯥꯏꯅ ꯀꯧꯕꯤꯔꯤꯅꯦꯕ ꯃꯁꯤꯒꯤ ꯍꯥꯡꯀꯣꯛ ꯑꯁꯤ ꯑꯗꯨꯕꯨ ꯑꯣꯟꯅꯔꯝꯃꯤꯗꯅ ꯊꯥꯅꯤꯜ ꯀꯧꯔꯤꯗꯨꯗꯤ ꯊꯥꯁꯤꯒ ꯀꯧꯔꯝꯒꯗꯕꯅꯤ ꯃꯗꯨꯅꯅꯦ ꯆꯞ ꯍꯦꯛ ꯆꯥꯟꯅꯒꯗꯕꯅꯤ ꯃꯥꯗꯤ ꯃꯣꯏ ꯄꯥꯕ ꯅꯆꯥꯅꯨꯄꯥ ꯑꯅꯤ ꯀꯨꯝꯍꯩ ꯑꯁꯤꯕꯨ ꯌꯦꯡꯕ ꯅꯨꯡꯉꯥꯏꯔꯤꯕ꯭ꯔꯣ ꯑꯁꯤ ꯂꯩꯕꯥꯛ ꯑꯗꯨꯗꯒꯤ ꯏꯃꯥ ꯂꯩꯍꯣꯏꯈ꯭ꯔꯕ ꯄꯥꯕꯗꯣ ꯏꯃꯥꯅ ꯁꯥꯎꯕ ꯈꯨꯗꯤꯡꯒꯤ ꯀꯣꯊꯣꯛ ꯀꯣꯊꯣꯛ ꯀꯧꯔꯗꯤ ꯄꯥꯕꯗꯣ ꯅꯨꯡꯉꯥꯏꯔꯅꯤ ꯌꯥꯝꯅ ꯍꯩ ꯃꯍꯥꯁꯟꯗꯥꯟꯒꯤ ꯃꯆꯥ ꯁꯥ ꯑꯩꯒꯤ ꯃꯤꯠꯃꯥꯡꯗꯅꯦ ꯑꯃꯠꯇ ꯂꯩꯕꯤꯔꯟ ꯆꯠꯈ꯭ꯔꯣ ꯆꯠꯂꯣ ꯍꯣꯏ ꯆꯠꯂꯦ ꯏꯃꯥ ꯑꯗꯣ ꯅꯃꯧ ꯅꯨꯄꯤ ꯍꯜꯒꯤ ꯏꯁꯤꯡꯗꯣ ꯏꯃꯥꯅ ꯃꯩ ꯇꯤꯛꯅ ꯇꯤꯛꯅ ꯈꯔ ꯊꯥꯒꯠꯄꯤꯌꯨꯅ ꯍꯥꯏꯔꯛꯄꯅꯤ ꯄꯦꯜꯂꯦꯗꯀꯣ 이비엠할 애기 라이박시야 온통나 디나수 땀람라 보이래다고 농담 반당나 이마 마카롱기 농담부디 시기부 꾸이지부니 하이 산단 누미당 와이롱기 마땀니 마우 아니두 싱수 꼼빡 아마 수라두나 마북 까이카이 사람미 마코이 아니나 아두나 사링이 마푸라이바니두 상각두나 하이레이 또말나 저비 나코이네 싱수 사리부두부 이마기 설거 비기브로 कदाइदगी पीबनो अखोइनी फाउ साबो ओक्तदना अमुक सुसिरा हाइनरि कानसिदा कोनरो कोंपा सोबुदुम मंगक्सम यहुदाइने गसाइ नोइने सोबु सिंजुदुबो होंगक्सम यौगेरा ख्वांग यौगेरा कोनाद्रेदि कोनाद्रे याम पिजानिंगबदि मोइतासौना कोक सुरगा पिजाबदि कैदौगे तोमाल मागी नुपी गोनसिनब तंदुना इमुंगदि संख्रे मयाम हेक संखिबगा थानलना अमुक थोरकलगा हाइरे तासौना हाइसवाइबनि नुपी इमागी खर पीबीबदि याबनि नोइसु पीजमसु चागद्रागदि फैदना साखी तोंबीना हाइदौदुनि हेना तंजख्रे वा मांगनबनि अदुना तंदन हंग्रबा इसे खोइनिदो मैतातोन अदु योशिलादि वैसु खंग्रदा नुपा मथौ नुपी मथौसु खर खंबियुबा मैतातोन होय सारो नबुक्तो पोखाइ गै सारो इतेमन खोइनि चाददि कैनो इखुना सुरुगा जाजबनि नट्रैजिया मानी नाउ इबेमहल पुखरीदो कना सेंदोक्ली गांगांगदना इसा नुपा अनि पोकपबु करी मते कानदेदको तौरुसि उने पुखरीगासे इसांगना लोइरे हाइबनि मौवनी फंगी मखोई कादगी खुबै मा कानथोकनिंदे नुंगाइरखिदौरी इमुंगसे इबेमहलगी इमुंगसे नोंमगे असुमसु इसा नुपी अमतंग यावजबदुना अथापु खोलमदे mayum panki malari ngaidadi mawpani sia yam pharambani-dako kalaida matamdo amok halo haba yaroi-dako nungsida ithanta taksi sonjaba natana karidi upai leido karino hauzilim mayam asibo pukri sida numi kharani sengludaba sida asuk yamna songjilamli basibo thangol sina marol ama thaudabane napi sina marol ama kanmane tampa नुमिदांग वाइरम अदुदा मपुरोइबा मदी मसागा लोइनना मपामदा लाक्लम्मी मखुत्तसु अथुम अहाव यावबा असौबा खाव अमसु पारदुना ममाना पुखरीदा नापी सेंगबदु उबदा नुंगाइतना येंगलगा हाइरई इमा कैदरिनु पुखरीदुदा निंथम थासिदबो असौबगा तोंबगना कदाइ जग्रबा इमाना पुखरी सेंगलिबदुबो मोपा अनिदु मसेगी मखोल ताबदा मागी कादगी सेंथोकनरक्तुना इंखोल सुजिनै इबेमहल मसानुपानी मतौदुदा नुक्सिमंद्रदुना हाइरई असौबिया इमाना पोथा पुखरीसे सुम सेंगलंबनिदा नौपानीदी आधा मोरागी अकनब थबक तौरिये अदुनाने मोइदी संग्रेदा तंफासु ममाना हारिबु वादुगी वाहंथो खंगबना करी स्वाइरक्ट्री वा मखा अममु लाइमा ताथोमसु नसुनुपा लांगंबसु यावरई हाइमा आइदी उरुद्रिदना इशुगा यागसे लाई इमा लाई असी हारगा इबेमहल मखुद हामदोकलगा लाई थोंबा इबेमहलदा खुरुमलम्मी यारे लाओ मांगोलदा फमुसी
ꯃꯈꯣꯏ ꯄꯨꯟꯅ ꯂꯥꯛꯂꯒ ꯃꯪꯒꯣꯜꯗ ꯐꯝꯂꯝꯃꯤ ꯑꯗꯨꯒ ꯋꯥꯔꯤ ꯋꯥꯇꯥꯏ ꯁꯥꯟꯅꯔꯤ ꯏꯃꯨꯡ ꯃꯅꯨꯡꯒꯤ ꯃꯔꯝꯗ ꯃꯧ ꯑꯅꯤꯗꯨ ꯇꯝꯐꯥ ꯂꯥꯛꯄ ꯎꯕꯗꯨꯗ ꯍꯥꯏꯅꯔꯝꯃꯤ ꯆꯥꯎꯕꯤꯅ ꯏꯅꯥꯎ ꯏꯅꯝꯃ ꯂꯥꯏ ꯃꯥꯜꯂꯤ ꯀꯃꯥꯏ ꯇꯧꯅꯤ ꯁꯥꯈꯤ ꯇꯣꯝꯕꯤꯅ ꯀꯩꯅꯣ ꯏꯆꯦ ꯀꯃꯥꯏ ꯇꯧꯅꯤ ꯍꯥꯏꯕꯣ ꯄꯪ ꯀꯃꯥꯏ ꯇꯧꯅꯤ ꯍꯥꯏꯗꯤ ꯑꯩꯈꯣꯏꯅꯤꯅ ꯅꯍꯥꯟꯈꯩ ꯌꯥꯍꯧ ꯊꯦꯡꯅ ꯍꯧꯒꯠꯄꯗꯣ ꯑꯗꯨ ꯂꯣꯏꯅꯃꯛ ꯏꯅꯝꯃ ꯂꯥꯛꯄꯁꯤꯗ ꯏꯃꯥꯅ ꯂꯣꯏ ꯇꯝꯊꯣꯛꯈ꯭ꯔꯗꯤ ꯀꯃꯥꯏ ꯇꯧꯅꯤ ꯍꯥꯏꯕꯅꯤ ꯍꯦꯔꯥ ꯑꯗꯨꯒꯤꯕꯨ ꯀꯔꯤꯒꯤ ꯋꯥꯔꯤꯅꯣ ꯏꯆꯦ ꯑꯩꯈꯣꯏꯗꯤ ꯇꯧꯗꯦꯗ ꯍꯥꯏꯔꯒ ꯂꯣꯏꯔꯦ ꯏꯅꯝꯃꯅ ꯑꯗꯨꯝ ꯉꯥꯡꯖꯈ꯭ꯔꯅꯤ ꯏꯃꯥꯗ ꯑꯗꯨ ꯏꯆꯦ ꯑꯩꯗꯤ ꯁꯤꯡꯖꯨ ꯕꯣꯔꯥ ꯇꯞꯇ ꯆꯥꯁꯤꯜꯂꯨꯗꯅꯅꯦ ꯈꯅꯥꯎ ꯌꯧꯗꯧꯔꯦ ꯑꯗꯨꯅ ꯑꯩꯗꯤ ꯆꯥ ꯂꯣꯟꯕ ꯉꯝꯃꯣꯏ ꯑꯗꯨꯅꯅꯦ ꯏꯆꯦꯅ ꯈꯔ ꯂꯣꯟꯕꯤꯔꯨꯔꯣ ꯀꯗꯥꯏꯗꯩꯅꯣ ꯅꯪꯗ ꯅꯠꯇꯦ ꯑꯩꯁꯨꯅꯤ ꯆꯥ ꯂꯣꯟꯕꯒꯤ ꯐꯝꯕꯗꯨꯗ ꯁꯣꯏꯗꯅ ꯍꯟꯗꯣꯔani ꯏꯕꯦꯝꯃꯩꯁꯨ ꯂꯥꯡꯉꯝꯕ ꯃꯕꯣꯛꯀꯤ ꯃꯈꯨꯠꯇ ꯄꯥꯏꯔꯒ ꯍꯥꯏꯔꯛꯂꯝꯃꯤ ꯑꯕꯣꯛꯀꯤ ꯅꯈꯨꯠꯁꯤꯗꯤ ꯂꯣꯏ ꯀꯥꯏꯔꯦꯅ 이뱀할 마수 누빠기 와두다 녹시나라가 아보기 고치로 이수토이바 잉탐타오이베기 가이리니 땀팡ꯉꯛ 나이레이 마마기 와두다 이마 나한와이 에이레리가이드디 잉탐타기 마tamda 나굿도 시카이히다다이네 나굿 세카이리도 아이 로이나 캉이 아소바 아톰바 노이니 시들라 이뱀할 땀파다 인기 떠레이 나부로이비 야우리 아둠나 떠거노 하이나 ꯊꯣꯝꯕꯁꯨ ꯑꯄꯪꯕ ꯃꯤ ꯅꯠꯇꯕꯅꯤꯅ ꯃꯅꯦꯝꯕꯣꯛ ꯏꯕꯦꯝꯍꯜꯅ ꯃꯥꯒꯤ ꯅꯨꯄꯤ ꯇꯧꯈ꯭ꯔꯤꯕ ꯏꯪꯒꯤꯠ ꯑꯗꯨ ꯈꯪꯂꯝꯃꯤ ꯑꯗꯨꯅ ꯃꯥ ꯋꯥ ꯑꯃꯇ ꯉꯥꯡꯂꯛꯂꯝꯗꯦ ꯇꯣꯃꯥꯜ ꯑꯃꯗꯤ ꯊꯥꯅꯤꯜ ꯃꯁꯦꯅ ꯀꯧꯔꯛꯄꯗꯨꯗ ꯇꯟꯅ ꯇꯟꯅ ꯂꯥꯛꯂꯒ ꯀꯔꯤ ꯍꯥꯏꯒꯦ ꯏꯆꯦ ꯇꯝꯐꯥ ꯃꯄꯤꯔ ꯆꯦꯟꯅ ꯃꯧꯄꯥ ꯅꯨꯄꯥ ꯑꯅꯤꯗ ꯌꯦꯡꯂꯒ ꯅꯨꯡꯉꯥꯏꯇꯅ ꯍꯥꯏꯔꯛꯏ ꯌꯥꯔꯦ ꯌꯥꯔꯦ ꯏꯄꯥ ꯑꯅꯤ ꯂꯩꯗꯅ ꯏꯃꯥꯁꯦ ꯊꯕꯛ ꯀꯌꯥꯝ ꯁꯨꯍꯜꯂ ꯃꯥꯜꯂꯦ ꯃꯈꯣꯡ ꯃꯈꯨꯠꯀꯥꯁꯦ ꯌꯦꯡꯕ ꯌꯥꯗ꯭ꯔꯦ ꯂꯣꯏꯅ ꯀꯥꯏꯔꯦ ꯇꯣꯃꯥꯜ ꯑꯃꯗꯤ ꯊꯥꯅꯤꯜ ꯌꯥꯔꯛꯇ ꯉꯪꯗꯨꯅ ꯍꯥꯏꯔꯛꯏ ꯏꯆꯦ ꯅꯆꯟꯅꯨꯄꯤ ꯑꯅꯤꯅ ꯊꯕꯛꯇꯨ ꯇꯧꯕ ꯌꯥꯗꯦ ꯏꯃꯥꯅ ꯍꯦꯛꯇ ꯇꯧꯈꯤ ꯍꯣꯏ ꯍꯣꯏ ꯑꯩꯅ ꯇꯧꯕꯅꯤ ꯑꯆꯧꯕꯤꯌꯥ ꯅꯣꯏꯁꯨ ꯊꯦꯡꯂꯅꯤ ꯂꯝꯅꯒ ꯂꯥꯞꯄꯒ ꯈꯔ ꯉꯟꯅ ꯂꯥꯛꯎꯅꯦ ꯅꯪꯒꯤ ꯍꯧꯅꯕꯤ ꯐꯨꯠ ꯐꯨꯠ ꯐꯥꯎꯖꯤꯜꯂꯛꯄꯗꯣ ꯇꯧꯅꯨꯅꯦ ꯃꯊꯪꯗꯗꯤ ꯏꯃꯥ ꯇꯥ ꯊꯣꯡꯕꯅ ꯊꯕꯛ ꯁꯪꯕ ꯀꯥꯟꯗ ꯂꯥꯛꯄ ꯅꯠꯇ꯭ꯔꯗꯤ ꯏꯃꯥ ꯏꯆꯥꯅ ꯂꯥꯛꯄꯗꯤ ꯐꯔꯛ ꯇꯥꯔꯦ ꯂꯝꯅꯒ ꯂꯥꯞꯄꯒ ꯇꯥ ꯊꯣꯡꯕꯅꯁꯨ ꯏꯃꯥ ꯏꯆꯥꯗꯪ ꯊꯥꯅꯤꯡꯗꯤꯌꯦ ꯑꯗꯨꯅ ꯃꯥ ꯊꯕꯛ ꯁꯪꯂꯕ ꯀꯥꯟꯗ ꯂꯥꯛꯄꯅꯤ ꯑꯗꯨꯅ ꯐꯨꯠꯄ ꯍꯦꯛꯇ ꯐꯥꯎꯖꯤꯜꯂꯛꯄ ꯇꯥꯕ ꯍꯣꯏ ꯑꯗꯨꯕꯣꯕ ꯅꯣꯡꯃꯇꯁꯨ ꯈꯔ ꯉꯟꯅ ꯂꯥꯛꯎ ꯑꯌꯨꯛ ꯑꯃ ꯑꯣꯏꯔꯕꯁꯨ ꯆꯥꯛ ꯆꯔꯥ ꯑꯃꯇ ꯑꯣꯏꯔꯕꯁꯨ ꯄꯨꯟꯅ ꯆꯥꯃꯤꯟꯅꯁꯤꯗꯅ ꯑꯩꯈꯣꯏ ꯃꯌꯥꯝ ꯀꯨꯏꯔꯦꯅꯦ ꯏꯆꯥꯒꯤ ꯈꯨꯠꯅ ꯊꯣꯡꯕ ꯀꯥꯡꯁꯣꯏꯒꯗꯣ ꯆꯥꯈꯤꯗꯕ ꯊꯣꯡꯕ ꯃꯅꯦꯝ ꯏꯕꯦꯝꯍꯜꯒꯤ ꯋꯥꯗꯨꯗ ꯅꯨꯡꯉꯥꯏꯇ꯭ꯔꯗꯨꯅ ꯃꯥꯅꯣꯏꯅ ꯍꯥꯏꯔꯛꯏ 이네뽀 마탕기 노마이싱네디 에이 마마 마자세 간따 틴비럭라게 이네뽀기도 아이네디 하이버니 망원다 농파독수 간따 살라가 이센누피 이네뽀 코이가 짝사람 하라로 싸미나온 마는 남드는 짤로야 돼 닝고는 밤다 또이는 쌀리 강나키니 하이다나 까나 하나 까리 강나도이노 이사는 마마 아이기들 락바바 미나 하이링 가야지사노 이사시디 마와함다 나우르누코 ꯇꯝꯐꯥ ꯃꯄꯤꯗꯨ ꯃꯥꯒꯤ ꯐꯤꯖꯤꯗꯨꯅ ꯇꯩꯊꯣꯛꯂꯒ ꯍꯥꯏꯔꯛꯏ ꯃꯃꯥꯗ ꯑꯣꯟꯁꯤꯜꯂꯒ ꯏꯃꯥ ꯑꯗꯨꯗꯤ ꯑꯩꯈꯣꯏ ꯑꯃꯨꯛ ꯍꯟꯈ꯭ꯔꯒꯦ ꯌꯨꯝ ꯌꯧꯕꯗ ꯊꯦꯡꯂꯅꯤ ꯍꯣꯏ ꯍꯣꯏ ꯍꯥꯏꯃ ꯀꯔꯤ ꯀꯔꯤ ꯍꯥꯞꯄꯤꯅꯤ ꯇꯧꯔꯤꯁꯤꯗꯤ ꯍꯥ ꯏꯪꯈꯣꯜꯅꯦ ꯇꯧꯔꯤꯁꯤꯅ ꯆꯥꯕ ꯌꯥꯕ ꯃꯅꯥ ꯃꯁꯤꯡ ꯑꯃꯠꯇꯁꯨ ꯄꯥꯟꯗ꯭ꯔꯦ ꯇꯧꯔꯤꯁꯦ ꯊꯣꯝꯕꯅ ꯏꯅꯦꯝꯄꯣꯛ ꯀꯔꯤꯒꯤ ꯃꯅꯥ ꯃꯁꯤꯡꯅꯣ ꯌꯥꯔꯦꯗ ꯌꯨꯝꯗ ꯌꯥꯝ ꯄꯥꯜꯂꯤ ꯃꯥꯅ ꯊꯥꯗꯅ ꯑꯣ ꯑꯗꯨꯗꯤ ꯃꯊꯪꯗ ꯑꯣꯏꯅ ꯍꯥꯞꯄꯤꯔꯒꯦꯀꯣ ꯏꯃꯥ ꯇꯝꯐꯥꯅ ꯌꯥꯔꯦꯗ ꯏꯃꯥ ꯃꯅꯥ ꯃꯁꯤꯡ ꯏꯟꯁꯥꯡꯒꯤꯗꯤ ꯋꯥꯇꯅ ꯍꯧꯔꯤ ꯑꯩꯈꯣꯏꯒꯤ ꯏꯪꯈꯣꯜꯗꯨꯗ ꯇꯣ ꯁꯤꯗ ꯑꯩꯅ ꯏꯪꯈꯣꯜꯗꯒꯤ ꯃꯜꯂꯛꯄ ꯍꯋꯥꯏ ꯍꯪꯒꯥꯝ ꯆꯥꯅꯕ ꯃꯅꯥ ꯃꯁꯤꯡ ꯈꯔ ꯌꯥꯎꯔꯤꯕꯅꯤ ꯑꯗꯨꯗꯤ ꯑꯩꯈꯣꯏ ꯑꯃꯨꯛ ꯆꯠꯂꯨꯈꯤꯒꯦꯀꯣ ꯏꯃꯥ ꯍꯣꯏ ꯍꯣꯏ ꯆꯠꯂꯨ ꯆꯠꯂꯨ ꯊꯣꯝꯕ ꯆꯠꯂꯝꯗꯥꯏ ꯑꯗꯨꯗꯁꯨ ꯃꯅꯦꯝꯄꯣꯛ ꯏꯕꯦꯝꯍꯜꯕꯨ ꯈꯨꯔꯨꯝꯖꯔꯝꯃꯤ ꯇꯝꯐꯥ ꯆꯠꯂꯝꯗꯥꯏ ꯑꯗꯨꯗ ꯃꯧꯄꯥꯅꯤꯗ ꯌꯦꯡꯂꯒ ꯍꯥꯏꯔꯝꯃꯤ ꯑꯆꯧꯕ ꯑꯇꯣꯝꯕ ꯅꯈꯣꯏ ꯑꯅꯤ ꯅꯨꯄꯥ ꯊꯣꯛꯅ ꯍꯤꯡꯅꯕ ꯍꯣꯠꯅꯧꯀꯣ ꯀꯔꯤꯒꯨꯝꯕ ꯅꯈꯣꯏ ꯑꯅꯤ ꯅꯨꯄꯥ ꯊꯣꯛꯇ꯭ꯔꯕꯗꯤ ꯏꯃꯨꯡꯁꯦ ꯁꯣꯏꯗꯅ ꯀꯥꯏꯔꯅꯤ ꯃꯧ ꯑꯅꯤꯗꯨ ꯑꯀꯣꯟꯕꯒꯤ ꯃꯅꯝꯒꯤ ꯋꯥꯗꯨꯗ ꯄꯩꯊꯣꯛꯇꯨꯅ ꯁꯨꯛꯂꯒ ꯂꯩꯅꯔꯝꯃꯤ ꯃꯥꯒꯤ ꯀꯥꯗ ꯑꯗꯨꯕꯨ ꯃꯈꯣꯏꯅ ꯍꯦꯛ ꯅꯝꯗꯅ ꯆꯥꯁꯨ ꯂꯣꯟꯈꯤꯗ꯭ꯔꯕꯅꯤ ꯏꯕꯦꯝꯍꯜ ꯇꯝꯐꯥꯅ ꯄꯨꯔꯛꯄ ꯆꯥꯅꯕ ꯑꯆꯥꯄꯣꯠ ꯑꯃꯗꯤ ꯏꯟꯁꯥꯡ ꯃꯅꯥ ꯃꯁꯤꯡꯁꯤꯡ ꯑꯗꯨ ꯆꯥꯛꯈꯨꯝꯗ ꯄꯨꯁꯤꯟꯗꯨꯅ ꯄꯨꯂꯞ ꯊꯅꯝꯂꯒ ꯄꯨꯈ꯭ꯔꯤ ꯁꯦꯡꯕꯗꯨ ꯑꯃꯨꯛ ꯂꯣꯏꯁꯤꯟꯅꯕ ꯇꯧꯔꯝꯃꯤ
ꯃꯧꯑꯅꯤꯗꯨ ꯄ꯭ꯔꯞ ꯆꯥꯛꯁꯪꯗ ꯆꯪꯂꯛꯂꯒ ꯃꯅꯦꯝ ꯏꯕꯦꯝꯍꯜꯅ ꯊꯅꯝꯕ ꯑꯆꯥꯄꯣꯠꯁꯤꯡꯗꯨ ꯃꯈꯣꯏ ꯑꯅꯤꯒꯤ ꯁꯔꯨꯛ ꯇꯪꯈꯥꯏ ꯌꯦꯟꯅ ꯊꯣꯛꯂꯒ ꯃꯥꯒꯤ ꯀꯥꯗ ꯄꯨꯁꯤꯟꯅꯈꯤꯔꯝꯃꯤ꯫ ꯇꯣꯃꯥꯜꯅ ꯅꯕꯨꯛꯇꯨ ꯄꯣꯛꯈꯥꯏꯈꯩ ꯆꯥꯈꯤꯗ ꯉꯥꯏꯔꯤ, ꯏꯆꯦꯅ ꯄꯨꯔꯛꯂꯕ ꯑꯆꯥꯄꯣꯠꯇꯣ ꯑꯃꯨꯛ ꯌꯦꯟꯅꯔꯒ ꯄꯨꯁꯤꯜꯂꯕ? ꯍꯣ ꯄꯨꯁꯤꯜꯂꯛꯑꯦ, ꯍꯣꯔꯦꯟ ꯆꯥꯛ ꯂꯥꯝꯃꯀꯥꯟꯗ ꯆꯥꯅꯕ ꯊꯝꯒꯦ ꯇꯧꯕ꯫ ꯍꯥꯏꯔꯤꯁꯤꯅꯗꯤ ꯉꯁꯤ ꯅꯨꯃꯤꯗꯥꯡꯒꯤ ꯆꯥꯛ ꯊꯣꯡꯕꯒꯤ ꯋꯥꯗꯤ ꯂꯩꯇ꯭ꯔꯦꯅꯦ? ꯂꯩꯇ꯭ꯔꯦ, ꯑꯗꯨꯅꯅꯦ ꯃꯣꯏ ꯇꯥꯆꯧꯒ ꯏꯃꯥꯒ ꯇꯣꯝꯕꯒ ꯃꯥꯒꯤ ꯅꯨꯄꯤꯒꯅꯦ ꯅꯣꯏ ꯃꯔꯤ ꯊꯣꯡꯂꯒ ꯆꯥꯔꯣ, ꯑꯩꯗꯤ ꯀꯧꯕꯤꯔꯛꯑꯅꯨ꯫ ꯉꯁꯤꯒꯤ ꯑꯣꯏꯅꯗꯤ ꯇꯨꯝꯕ ꯆꯪꯉꯦꯀꯣ ꯑꯩ ꯐꯃꯨꯡꯗ꯫ ꯆꯥꯎꯕꯤ, ꯅꯪꯅ ꯍꯧꯖꯤꯛꯇꯒꯤ ꯍꯧꯅ ꯐꯃꯨꯡꯗ ꯇꯨꯝꯕ ꯆꯪꯉꯤꯗꯨꯕꯨ ꯇꯨꯝ ꯍꯧꯒꯠꯂꯛꯄꯕꯨ ꯀꯌꯥꯝ ꯀꯨꯏꯈ꯭ꯔꯒꯦ ꯅꯪꯕꯣ? ꯍꯥ? ꯑꯩ ꯄꯥꯟꯅꯕꯤꯌꯨ ꯍꯥꯏꯈꯤꯗꯦꯀꯣ ꯑꯩ ꯃꯣꯏ ꯇꯥꯆꯧꯗ꯫ ꯁꯟꯙ꯭ꯌꯥꯒꯤ ꯗꯨꯞꯅ ꯀꯅꯥꯅ ꯊꯥꯗꯣꯔꯤꯕ? ꯍꯣꯏ, ꯏꯃꯨꯡꯁꯤ ꯂꯩꯔꯤꯁꯤꯕꯨ ꯃꯧ ꯑꯩ ꯈꯛꯇꯔꯣ? ꯅꯨꯡꯁꯤꯗꯤꯕ, ꯁꯣꯝꯗ ꯊꯥꯅꯤꯜ ꯍꯣꯏꯒꯤ ꯀꯥꯗꯅꯤ꯫ ꯅꯠꯇꯦ, ꯅꯨꯄꯤ ꯅꯪꯅ ꯑꯆꯥꯄꯣꯠ ꯃꯌꯥꯝ ꯑꯗꯨꯒ ꯐꯃꯨꯡꯗ ꯇꯨꯝꯕ ꯂꯩꯗꯨꯕꯨ ꯀꯩꯒꯤꯅꯣ? ꯇꯨꯝꯅꯤꯡꯗꯅ ꯇꯨꯝꯃꯤꯅꯤ ꯀꯩꯅꯣ ꯃꯣꯏ ꯇꯥꯇꯣꯟ? ꯅꯨꯃꯤꯗꯥꯡ ꯋꯥꯏꯔꯝꯁꯤꯗ ꯑꯃꯨꯛ ꯇꯨꯝꯅꯤꯡꯉꯛꯏꯕ? ꯍꯣꯏ, ꯇꯨꯝꯅꯤꯡꯉꯛꯏ꯫ ꯑꯗꯨꯕꯨꯗꯤ ꯇꯞ ꯇꯥꯅ ꯆꯥꯁꯤꯜꯂꯕꯅꯤꯅ ꯇꯨꯝꯅꯤꯡꯕ ꯍꯥꯏꯕꯁꯦ ꯃꯁꯥꯅ ꯇꯥꯕꯅꯤ, ꯅꯠꯇ꯭ꯔꯅꯦ? ꯑꯣꯟꯊꯣꯛ ꯌꯥꯝꯅ ꯉꯥꯡꯈ꯭ꯔꯦꯗ ꯃꯣꯏ ꯇꯥꯇꯣꯟ ꯅꯪꯁꯦ꯫ ꯉꯥꯡꯕꯒꯤ ꯅꯠꯇꯦꯅꯦ, ꯆꯠꯂꯣ ꯆꯥꯛ ꯊꯣꯡꯉꯨꯔꯣ꯫ ꯏꯃꯥꯁꯦ ꯆꯥꯛ ꯂꯥꯝꯃꯝꯃꯅꯤ ꯉꯁꯥꯏꯗꯒꯤ ꯄꯨꯈ꯭ꯔꯤꯁꯤ ꯆꯦꯡꯕꯗ꯫ ꯂꯥꯝꯁꯅꯨ ꯀꯩꯅꯣ, ꯑꯩ ꯈꯪꯗꯦ꯫ ꯏꯃꯥꯁꯦ ꯆꯥꯛ ꯄꯤꯖꯅꯤꯡꯉꯒꯅ ꯏꯆꯦꯅ ꯊꯣꯡꯉꯣꯅ ꯍꯥꯏꯔꯨꯆꯣ, ꯆꯠꯂꯣ꯫ ꯏꯇꯩꯃꯅ ꯑꯩꯈꯣꯏꯅꯤꯅ ꯌꯥꯝ ꯂꯧꯇꯥꯅꯔꯤꯁꯤꯕꯨ ꯀꯩꯒꯤꯅꯣ? ꯍꯥ? ꯂꯧꯇꯥꯅꯗ꯭ꯔꯗꯤ ꯀꯩꯅꯣ? ꯏꯃꯨꯡꯁꯤ ꯂꯩꯔꯤꯁꯦ ꯃꯧ ꯑꯩꯈꯣꯏ ꯑꯅꯤꯅꯤ, ꯃꯁꯤꯗ ꯑꯩꯅ ꯁꯨꯝ ꯊꯕꯛ ꯇꯧꯔꯒ ꯃꯥꯅ ꯐꯝꯖꯥ ꯆꯥꯔꯒ ꯂꯩꯕ ꯌꯥꯕ꯭ꯔꯣ? ꯏꯇꯩꯃꯒ ꯅꯣꯏꯅꯤꯅ ꯍꯧꯖꯤꯛ ꯂꯧꯇꯥꯅꯔꯤꯁꯦ ꯏꯆꯦꯅ ꯃꯌꯨꯝ ꯄꯥꯟꯗ꯭ꯔꯤꯉꯩ ꯃꯇꯝꯗꯗꯤꯅꯦ, ꯈꯪꯉꯕ? ꯃꯥ ꯃꯊꯟꯇꯅꯅꯦ ꯇꯧꯔꯤꯁꯦ, ꯑꯗꯨꯁꯨ ꯑꯩꯈꯣꯏꯁꯦ ꯊꯕꯛ ꯃꯅꯥꯝꯇ ꯌꯥꯎꯍꯟꯕ ꯅꯠꯇꯦ꯫ ꯍꯦꯔꯥ ꯃꯣꯏ ꯇꯥꯇꯣꯟ, ꯃꯧꯒ ꯅꯤꯡꯉꯣꯜꯒ ꯆꯥꯡꯗꯝꯅꯔꯛꯀꯅꯨꯀꯣ, ꯉꯁꯤ ꯑꯩ ꯁꯥꯎꯖꯔꯛꯀꯅꯤ꯫ ꯇꯧꯔꯣ ꯅꯣꯏ ꯊꯣꯛꯄ꯫ ꯑꯗꯣ ꯃꯣꯏ ꯇꯥꯇꯣꯟ, ꯆꯥꯛꯇꯣ ꯑꯩ ꯊꯣꯡꯕ ꯉꯝꯃꯣꯏꯀꯣ? ꯐꯔꯦ ꯉꯝꯗ꯭ꯔꯗꯤ ꯏꯆꯤꯜ ꯏꯅꯥꯎꯅ ꯇꯧꯕ ꯇꯥꯔꯦꯗꯅ꯫ ꯍꯣꯏ, ꯑꯗꯨꯃꯥꯏꯅ ꯈꯔ ꯁꯤꯟꯗꯣꯛꯅꯔꯒ ꯇꯧꯕꯤꯔꯣ꯫ ꯑꯗꯣ ꯃꯣꯏ ꯇꯥꯇꯣꯟ, ꯏꯅꯦꯝꯄꯣꯛꯅ ꯑꯃꯨꯛ ꯉꯥꯡꯍꯜꯂꯛꯀꯅꯨꯀꯣ ꯑꯩꯉꯣꯟꯗ꯫ ꯍꯣꯏ, ꯑꯩ ꯁꯤꯟꯖꯔꯛꯀꯦ ꯑꯗꯣ꯫ ꯇꯣꯃꯥꯜ ꯑꯃꯗꯤ ꯊꯥꯅꯤꯜ ꯍꯧꯅꯔꯒ ꯑꯃꯅ ꯆꯥꯛ ꯊꯣꯡꯂꯤ, ꯑꯃꯅ ꯂꯥꯏꯗꯨꯛ ꯀꯠꯂꯤ ꯇꯨꯃꯤꯟ ꯃꯃꯥ ꯎꯗ꯭ꯔꯤꯉꯩꯗ꯫ ꯃꯤꯅ ꯈꯪꯗ ꯎꯗꯅꯕ ꯂꯣꯟꯅ ꯊꯕꯛ ꯇꯧꯔꯒꯅ ꯍꯦꯟꯅ ꯈꯪꯉꯦ ꯍꯥꯏꯕꯗꯨꯅꯤ ꯏꯕꯦꯝꯍꯜ ꯃꯉꯣꯟꯗ ꯊꯣꯛꯂꯛꯂꯤꯕꯁꯤ꯫ ꯃꯆꯥꯅꯨꯄꯥ ꯑꯅꯤꯒꯤ ꯃꯇꯧꯗꯨꯗ ꯏꯕꯦꯝꯍꯜ ꯋꯥ ꯉꯥꯡꯗ ꯇꯨꯃꯤꯟ ꯊꯋꯥꯏ ꯆꯥꯛꯅ ꯌꯦꯡꯖꯔꯤ꯫ ꯏꯆꯥꯅꯨꯄꯥ ꯄꯣꯛꯄ ꯇꯥꯟꯅꯔꯤꯕꯁꯦ ꯑꯁꯤꯒꯨꯝꯕ ꯑꯣꯏꯗꯕ ꯃꯌꯥꯝ ꯑꯁꯦ ꯎꯅꯕ ꯑꯣꯏꯔꯦꯀꯣ꯫ ꯃꯧꯅ ꯅꯨꯡꯉꯥꯏꯅ ꯐꯃꯨꯡꯗ ꯐꯩꯖꯨꯞ ꯂꯨꯝꯅ ꯆꯤꯡꯈꯠꯇꯨꯅ ꯇꯨꯝꯂꯒ ꯂꯩꯕ, ꯃꯥꯒꯤ ꯅꯨꯄꯥꯁꯤꯡꯅ ꯃꯥꯒꯤ ꯅꯨꯄꯤꯒꯤ ꯃꯍꯨꯠ ꯁꯤꯟꯗꯨꯅ ꯊꯕꯛ ꯇꯧꯕ꯫ ꯃꯣꯏꯅ ꯊꯣꯡꯕ ꯆꯥꯛꯀ ꯆꯥꯅꯤꯡꯗ꯭ꯔꯦꯗ ꯑꯩ ꯉꯁꯥꯏ ꯏꯆꯥꯅꯨꯄꯤꯅ ꯄꯨꯔꯛꯂꯝꯕ ꯑꯆꯥꯄꯣꯠ ꯑꯣꯏꯅ ꯆꯥꯔꯒꯅꯦ ꯉꯁꯤ ꯑꯍꯤꯡꯁꯤ ꯂꯦꯜꯂꯒꯦ꯫ ꯑꯁꯤ ꯍꯥꯏꯔꯗꯨꯅ ꯏꯕꯦꯝꯍꯜ ꯆꯥꯛꯈꯨꯝꯗ ꯆꯪꯂꯛꯂꯝꯃꯤ, ꯑꯗꯨꯕꯨ ꯉꯁꯥꯏ ꯃꯥꯅ ꯊꯅꯝꯕ ꯑꯆꯥꯄꯣꯠꯁꯤꯡ ꯑꯗꯨꯗꯤ ꯑꯃꯠꯇ ꯂꯩꯔꯝꯗ꯭ꯔꯦ꯫ ꯅꯥꯀꯟꯗ ꯂꯩꯊꯣꯛꯅ ꯌꯦꯡꯂꯛꯄꯗꯅ ꯃꯆꯥꯅꯨꯄꯥ ꯑꯍꯜꯅ ꯆꯥꯛ ꯊꯣꯡꯗꯨꯅ ꯂꯩꯔꯝꯕꯗꯨꯗ ꯍꯥꯏꯒꯦ ꯌꯥꯎꯅ ꯍꯥꯏꯔꯛꯏ ꯏꯕꯦꯝꯍꯜ, ꯅꯨꯃꯤꯗꯥꯡ ꯋꯥꯏꯔꯝ ꯁꯤꯡꯖꯨ ꯕꯣꯔꯥ ꯀꯣꯝꯄꯥꯛ ꯆꯥꯊꯣꯛꯂꯒ ꯃꯅ ꯄꯨꯔꯛꯂꯝꯕ ꯑꯆꯥꯄꯣꯠꯁꯤꯡ ꯑꯗꯨꯅ ꯌꯦꯟꯅꯔꯒ ꯄꯨꯁꯤꯟꯈ꯭ꯔꯕꯅꯤꯅ ꯑꯃꯅ ꯆꯥꯛ ꯊꯣꯡꯕ, ꯑꯃꯅ ꯂꯥꯏꯗꯨꯛ ꯀꯠꯂꯤ꯫ ꯅꯨꯡꯉꯥꯏꯅꯤꯍꯦ ꯀꯨꯝꯍꯩꯁꯦ, ꯐꯅꯗꯨꯝ ꯅꯨꯡꯉꯥꯏꯔꯤ ꯅꯃꯥ ꯑꯩꯗꯤ꯫ ꯏꯃꯥꯁꯤꯗꯤ ꯃꯇꯦꯡ ꯁꯨꯝ ꯄꯥꯡꯕꯅꯤꯗ ꯑꯩꯅ꯫ ꯍꯣꯏ, ꯄꯥꯡꯅꯍꯧꯔꯣ ꯃꯇꯦꯡꯗꯣ, ꯅꯣꯏ ꯃꯁꯦꯟꯅꯦ ꯃꯇꯦꯡ ꯄꯥꯡꯅꯍꯧꯔꯣ꯫ ꯑꯩꯗꯤ ꯍꯌꯦꯡ ꯅꯆꯦꯒꯤ ꯃꯅꯥꯛꯇ ꯆꯠꯈ꯭ꯔꯅꯤ꯫ ꯀꯩꯒꯤꯅꯣ ꯍꯥꯏꯁꯤꯕ? ꯅꯆꯦꯒꯤ ꯃꯅꯥꯛꯇ ꯂꯩꯔꯨꯗ꯭ꯔꯕꯗꯤ ꯑꯩꯅꯦ ꯀꯨꯏꯅ ꯄꯨꯟꯁꯤꯒꯅꯤ ꯊꯥꯖꯗ꯭ꯔꯦ꯫ ꯑꯩꯗꯤ ꯀꯨꯏꯅ ꯍꯤꯡꯅꯤꯡꯂꯤ꯫ ꯅꯆꯦꯅ ꯌꯨꯝꯁꯤꯗ ꯍꯔꯥꯎ ꯂꯥꯛꯆꯕꯗꯣ ꯑꯩ ꯂꯩꯈꯤꯗ꯭ꯔꯕꯗꯤ ꯌꯨꯝꯁꯤꯗ ꯈꯣꯡꯒꯨꯜ ꯇꯥꯔꯛꯀꯅꯤ ꯊꯥꯖꯗ꯭ꯔꯦ ꯑꯩꯅ꯫ ꯏꯃꯥ, ꯋꯥ ꯖꯥꯠ ꯌꯥꯝ ꯉꯥꯡꯒꯅꯨꯀꯣ ꯍꯅꯨꯊꯪꯗ꯫ ꯍꯥꯏ, ꯇꯥꯅꯤꯡꯗꯦ, ꯅꯣꯏꯅ ꯉꯥꯡꯕ ꯋꯥ ꯑꯝꯇꯅꯦ ꯇꯥꯅꯤꯡꯗꯤꯌꯦ ꯑꯩꯅ꯫ ꯇꯥꯅꯤꯡꯗꯕ ꯌꯥꯔꯣꯏ ꯏꯃꯥ, ꯍꯧꯖꯤꯛꯁꯦ ꯍꯤꯌꯥꯡꯒꯩ ꯊꯥ ꯌꯧꯔꯛꯇꯣꯔꯕꯅꯤ꯫ ꯏꯆꯦꯗꯣ ꯆꯥꯛ ꯀꯧꯕꯒꯤ ꯋꯥ ꯈꯟꯅꯗꯧ ꯃꯇꯝꯁꯤꯗ ꯏꯃꯥꯅ ꯏꯆꯦꯒꯤ ꯃꯅꯥꯛꯇ ꯂꯩꯈ꯭ꯔꯗꯤ ꯃꯤꯅ ꯀꯔꯤꯅ ꯉꯥꯡꯅꯈꯤꯗꯣꯏꯅꯣ? ꯊꯥꯅꯤꯜꯁꯨ ꯆꯪꯂꯛꯂꯒ ꯃꯇꯦꯡ ꯄꯥꯡꯁꯤꯜꯂꯛꯏ ꯃꯌꯥꯝꯕꯅ ꯍꯥꯏꯔꯤꯕꯗꯨꯗ꯫ ꯇꯥꯆꯧꯅ ꯍꯥꯏꯁꯨ ꯍꯥꯏꯕꯅꯤ ꯏꯃꯥ, ꯍꯟꯗꯛ ꯆꯥꯛꯀꯧꯕꯁꯤꯗꯤ ꯏꯆꯦꯒꯤ ꯀꯔꯤ ꯍꯥꯞꯄꯤꯁꯤꯒꯦ? ꯑꯗꯨꯗꯤꯅꯦ ꯑꯩꯉꯣꯟꯗ ꯍꯪꯗꯧ ꯅꯠꯇꯦ, ꯅꯪꯒꯤ ꯅꯨꯄꯤꯗ ꯍꯪꯅꯔꯛꯑꯣ꯫ ꯁꯛꯇꯥꯁꯤꯡꯁꯦ ꯇꯧꯊꯣꯔꯛꯄꯁꯤꯗꯤ ꯌꯦꯡꯅꯤꯡꯗꯦꯅꯦ꯫ ꯅꯇꯨꯁꯤꯡꯒꯤ ꯃꯃꯥꯡꯗꯗꯤ ꯑꯗꯨꯝꯕ ꯑꯐ ꯋꯥꯗꯣ ꯑꯃꯠꯇ ꯍꯦꯛ ꯉꯥꯡꯕ ꯉꯝꯖꯗꯦ, ꯅꯠꯇ꯭ꯔꯣ ꯅꯈꯣꯏ ꯑꯅꯤꯃꯛ? ꯑꯩꯈꯣꯏ ꯃꯥꯁꯤꯗꯤꯕ, ꯆꯥꯛꯀꯗꯣ ꯅꯆꯤꯟ ꯅꯅꯥꯎ ꯂꯣꯏꯁꯤꯟꯃꯤꯟꯅꯔꯒꯅꯦ ꯆꯥꯊꯣꯛꯃꯤꯟꯅꯔꯣꯀꯣ꯫ ꯑꯗꯨꯒ ꯂꯨꯈꯥꯛꯀꯗꯣ ꯂꯣꯏꯁꯤꯜꯂꯒ ꯇꯨꯝꯃꯨꯔꯣ,
ꯑꯩꯗꯤ ꯆꯥꯛꯀꯗꯨ ꯆꯥꯔꯣꯏ ꯍꯌꯦꯡ ꯉꯁꯤꯒꯤꯗ ꯑꯣꯏꯅ ꯆꯥꯎꯔꯒꯦ ꯑꯁꯤ ꯍꯥꯏꯗꯨꯅ ꯊꯣꯛꯈꯤ ꯏꯕꯦꯝꯍꯜ ꯃꯃꯥꯒꯤ ꯃꯁꯤꯡ ꯈꯪꯕꯅ ꯃꯈꯣꯏ ꯑꯅꯤꯁꯨ ꯈꯥꯝꯂꯨꯗ꯭ꯔꯦ ꯑꯃꯨꯛ ꯍꯟꯅ ꯏꯕꯦꯝꯍꯜ ꯑꯌꯨꯛ ꯉꯟꯇꯥ ꯍꯧꯒꯠꯇꯨꯅ ꯃꯆꯥꯅꯨꯄꯤꯒꯤ ꯃꯅꯥꯛꯇ ꯆꯠꯈꯤꯔꯝꯃꯤ ꯑꯍꯜꯒ ꯑꯣꯏꯁꯤꯜꯂꯛꯄꯒ ꯃꯆꯥ ꯃꯎ ꯑꯅꯤꯅ ꯇꯧꯊꯣꯔꯛꯄ ꯃꯑꯣꯡ ꯃꯇꯧꯅ ꯄꯦꯟꯗꯕꯅ ꯍꯦꯃꯟꯕꯅ ꯀꯔꯤꯁꯨ ꯇꯥꯛꯂꯝꯗ꯭ꯔꯤ ꯆꯠꯀꯅꯤ ꯍꯥꯏꯕ ꯐꯥꯎꯕ ꯇꯝꯐꯥ ꯏꯪꯈ꯭ꯔꯕ ꯑꯌꯨꯛꯇꯨꯗ ꯃꯃꯥꯅ ꯑꯄꯥꯕ ꯐꯤ ꯑꯃꯒ ꯃꯥꯒꯤ ꯃꯅꯥꯛꯇ ꯂꯥꯛꯄꯗꯨꯗ ꯍꯦꯟꯅ ꯊꯃꯣꯏ ꯀꯥꯏꯈ꯭ꯔꯦ ꯏꯃꯥ ꯌꯨꯝꯗ ꯈꯠꯅꯕ ꯌꯥꯎꯕ꯭ꯔꯣ ꯌꯥꯎꯗꯦ ꯑꯗꯨ ꯑꯣꯏꯔꯕꯁꯨ ꯑꯩꯅꯦ ꯌꯨꯝꯗ ꯂꯩꯅꯤꯡꯗꯗꯅ ꯏꯆꯥꯒꯤꯗ ꯂꯩꯒꯦ ꯍꯥꯏꯗꯅ ꯂꯥꯛꯏꯕꯅꯤ ꯊꯣꯝꯕꯗꯤ ꯃꯥꯗꯤ ꯃꯝꯂꯤꯉꯩꯗ ꯍꯧꯒꯠꯂꯒ ꯊꯕꯛ ꯆꯠꯈ꯭ꯔꯦ ꯏꯃꯥ ꯑꯣ ꯏꯁꯨ ꯂꯥꯡꯉꯝꯕꯗꯤ ꯅꯁꯨ ꯅꯨꯄꯥꯗꯤ ꯇꯨꯝ ꯍꯧꯒꯠꯇ꯭ꯔꯤ ꯏꯃꯥ ꯑꯣ ꯏꯃꯥ ꯑꯗꯣ ꯇꯥ ꯊꯣꯡꯕꯅ ꯆꯥꯎꯕꯅ ꯂꯣꯏꯔꯦ ꯑꯩꯈꯣꯏ ꯆꯧꯕꯒ ꯑꯇꯣꯡꯕꯒꯤ ꯃꯑꯣꯡ ꯃꯇꯧꯗꯨꯗ ꯀꯔꯤ ꯍꯥꯏꯔꯤꯅꯣꯅꯦ ꯃꯥꯅ ꯑꯍꯜ ꯑꯣꯏꯔꯕꯤ ꯏꯃꯥꯁꯦ ꯃꯣꯏ ꯃꯌꯥꯝ ꯂꯩꯅ ꯂꯩꯅ ꯊꯕꯛ ꯁꯨꯍꯜꯂꯤ ꯁꯤꯗ ꯊꯝꯂꯁꯤꯔ ꯈꯪꯗꯦ ꯃꯣꯏꯒꯤ ꯃꯇꯧꯗꯣ ꯌꯦꯡꯕꯗ ꯅꯨꯄꯤꯅ ꯉꯝꯕ ꯑꯣꯏꯅ ꯂꯣꯏꯅ ꯎꯏ 이마는 레키다부 톡라바디 하잉와이 이밤다 정갈라까도 만데나 얌 하이마 좀 미니만 하리부두소 이마게 소비야 나랑수 이행우다나 나코이 락디부 가이도 마기 가다기 통나락지부도 아두기디 아이카리수 칸데다이마 아두다 아이니 헤네 가이자리세 다 통먹기 마망다 아이세 윰낙사가이 온두나 윰빤크레 미덕 온크레 마다군 마코이 매암 닝톡두나 람나 탐바 만마두니 Hera, moina tauning ba tausan ima leiringai di ima na ngamna ba tawni isagi di malay sidi somda mau anidu magi kada magi nupada tongan sarsi haiduna ningai tawrami tomalna nupi tongan sa bai du yari ima na su yari aina su pamdi karigi pamda bano ha karigi pamda bano ba aina haise ekoi gi phana bani as nupi nangi tongan sa ba gi wado chakau matuna khanasi ko chakau ba hairaga moita so ipamgi manane handakti moita sausu ada saksa se haibani ko yaroi da madu bi ekhogi su isi sakau do sidi yada bi yaroi kunu pa aidi hoi hakrabani mada hoi kona khanar si madu gi wadu ma somna su sakhi to bina kana takli magi nupa da nupa isi su itei de tongan jar sina tei si uridana aduna ne ekhoi ni su moin tongan jar jingai da ekhoi ne han sa si ko तानिंगदे नुपी इतै मगन ओइनि सिना तोंगान सासिदाय इमुंगी थबक्ति मनामदा तौनिंगदेने हो इमुंगी थबक्तुदिने थोइगिने लौतानागी यावना लौतानारिबा खंगबा हयेंग तोंगान चानरा मतुंगदा लौतानारुई खंगबो थबक्तुदि तानिंगदेको तुमि लेयो नुपी इमानगा ताखरगा मथोय मु नुगाइखिरोय इ करिगी थवाय नुगाइरोइदुरिबा मादि ए मिना ngangiसी करिनो खंगमन्देदको नुपी नंगसे खंगजरे अखोइदी अबंगबिनीना अदु मोय तातोन हंदकी साकौबसिदी आ इपांगी माना चाकतो पुने सामिना सिनाइरे यादब यारगो नुपा होय येंगसे इसेसु चाकौदोइनिना इनमदी इमा लेरिसिदी इमाना दम कौजसनी अखोयागी इनमदा याम फतेबा अदुना इमा मथंतननि सिंदोइसे नसाना वखल ताजरोगो नुपा होय अदु नुपा इमासी हलक्ट्रदि फादौनी माने इसौ लांगबदो आई निंग्रेबा यामना नुपी नंगबु तुमि लेयुनी मदुगी वादो मी ताकिनीने फरसु पत्रसु ऐसे तोमनी इमा कोंदोरिबा नंगना अदुमने हे हायरबदी तासौ कैतै मगना खुदोंग जाब लौखिनीने होइनि नुपा सिंगिदको आइगी नुपासे अदुनबु पाबना थाले लाइना कौबिरमिनी कैनो मसी मनाव अनीदु ममा लेरमदबगी करिसु वादा मखोगी थोकपा अदुम लेनरमी इबेमहल नुंथि नुंसा नेमथरक्लगा थोमना थिनबिरक्लमी तोमाल ममा उबदाइरे इमा अइनो ओइरोय हाइद्रो हाय नोयनिने अइगोना वामदा गांलकनुको खंगलब्रा इमा ओइरोयदब थबक्ता याम तोइदा अनु थंगसिदा वाथि गांलगा लेदु सरुपुदिने सिंगदा कारगा मैतिकननबा सिंग चलुसो चलो ngamaroide ma sarkan sida aibu sing chaloso kaina जाउबी मखोगी कादगी लाउरई हो ताबिरी ब्रो अइना करी हाइखिगे होय लौरगे नंगी नुपीना करी पखोल मुक थाबिरे इसा धामरा अहलदा पखोल थाबना टीमा चाकौबु चटपदा इननबा फी म सिंगमी नमौ नुपीना अदुदो लोइरमनी अमता लौबिरो ना हाइबा असौबा मा
องทุจะลุกขี้เกาอาศัยรำดุนสัตว์ขีรำมีตัวมานุมิตัวเขาครำมาตุงมาสิมานาวอันนี้ดูมาเสียสักเขาบุกิเป่าให้บุจัดปกิอินาไม่ยาบีอินารำลำมาตุงมาคุยอันนี้มึงเนี่ยจัดเลยกะมาสิบุสักเขาบุกิเป่าให้ขีรำมีฮิยังกะกินี่นี่ปานบ่ายายพระบนุมินี่นิงโกลอยบีกะยานะเขารังนังไงจะรักบ่กุมอมกิฮิยังกะทากินี่ปานบนุมินี่นิงโกลอยบีกะยานะมากิเลยจะบ่พิเศษจาร์ดุนะมาปามดามาบุงมกบ่มาปาสิงกะฮราวนะสักสารามาสามินดุนะอวานุไงวริสาดุนะมมวนมินกปุณณตามินนาวรนิคันดุนะลักจะบนุมินตัวมาละมาดิทานิลดีมากินุปีมาปามดาทินบุษกิบดกีฮัลักลำดีอีเบียมฮัลนะมาซานุปาสิงฮัลักปังไงบ่อยนะใจสังทงพาวโลสิลักลำนี้ตัมพาสุมาซานุปาลังมาปูดุนะจักอุบลักเลยฮาราวโออีเบียมฮัลนะมาซานุปีบุอิสาลักเลยนะกระไดอิมาทางดกีนักกตะกี้คงปากกันตัวโหยมาอิสอุนทุกนิยามนุปุระเครดาโซเปียสีพาวดานายานุปานะคาร์ขับสิงโคโฮเรนเย็นบกคนอร่อยนะไฮรีเนมาว่าข้างกับยานุปานีว่างานกันเดบกี้กะริสุขังเดบมันบกี้วานีไอ้หิมุงดาเฮาสิอวยริบพิบัมเสมานี่นะข้างเลบันิดาอิมางะสีดีอดุมวาดออัมดังงาวนันไอ้คุยเมียมฮาราวเลยเสียบโหยลาวอิสุถอยบ้าบุบกไอ้มุงเดสังละสิลางมบะมาขุดมาซาดุนะมาบกิมาขุดซ้ำละกะโหยบุบตัมพะกวยเลยดุนะยิงละกะอิมาอสบะอตุมหอยดีก็ได้สักขี้มวยบ่เลยบูเดนะโอ้นุปีมาปามดันเนี่ยจะเข้าไปที่มิสักขี้บันนี่อายุอังันบัดกี้นาทีมวยบูก็สิเสียจะเข้าไปนุมินให้บักก่อนมาซาละบะกองนิ่งใครเก่าสุดอิสากีดีอิมาเลยดิสิดีอิมาไอ้ในยุมสิเดกี้คงทางดกตุนะอาตุปยุมนักสักไอเด็ดสักขี้บันมิตุเดกี้ไอ้แสมีทุบน้ำลานบีอวยเด็กกว่าสินะนิงเงินอวยบีก็ยิบอุ่นสีให้ไปเสียมาไอ้นั่นดีมาคุยบ้านนะก็อาตุบอกนุ่งสีแบบพ่อนี่อาตุบอกไอ้กี่วันนี่กี่มาพัมตัดเองมาเจี๊ยบนุ่งสีแบบจังต่อฮันดักรำมาเลยก็อีมาอีมาเกี่ยโซเบียมาคุยสู้ยืมเอามาปาลักนี่นะให้เองมาซานิงเงินยารักเล่มมาตำดาข้างจะรักษานี่เล่าอิสู้ถอยปะกะคุยหุ่มเนี่ยปุ่นน่ะสักสะทกดูระสิอีมาเงียบได้ง่ายคิดสิตามาคุยนี่หลักปะท่าดิท่าจะจีอีมาดิฮันดูบุง่ายสิฮะตัมพะง่ายกว่าท่าเรามาตุงจะคุมเดสังดูนะมาณะทงบลอยระบะใจสังดูมากิบุคคำเต็งกว่าตาหับดูนะที่บ่าวรักลำมีบอกว่านี่หลังก็ง่ายบ่อยนะง่ายไปยาบังง่ายระบสู้ต่อมาแล้วไม่ได้ทานนิลดีฮัลลักปะกูบเลยจีอันนั้นมาคอยหุ่มจากตุมมวนนกในสะทกมินารีทำไว้เดฟันเปียนดับเลยระบสู้จิมาทงนาดีอาเซียมันมีนกในเล็กเตียงนารีจากตุปะกตัมพานะกุลิกวารมลุสิลกะมังกรดาพะกะมัทธาตุนพัมลกะเสียงกมลาโคกตุนสารีไงฮักกิมาตุงอีเบียมฮัลมากิกาดสังลักลกะมาสานุปิกิดมักมันหลังสินดุนทำซาบะพเนกอันนี้คักพุทโธรักลกะดักินาโอยนะมาสานุปิดปีรัมมีตัมพานะอิมายามันเครอามาคักตังปิโรพเนกสิให้ยาดีอิมานันเนี่ยอิสากินให้ดุนตัมเครบันิโกเสียสินะอิสุถอยปะกิบุบยามพเจยกิพริสิอาเซียงมกิพเจบรานิสุถอยบะพเจบุบบาจีกอิมากันนะเลยบีพริมาสุดกีบุบนั่นเลยบีบันเฮลิอะดูดีบุบเสียอิสุกิพริเลยบะยามให้ระจานิดันบุบมาตำนัดแห่งจิลักเลบันีนะตำพาสุมาปุเรบทมบนะเลวบลักตุนสัตขีรามีอะดูบุพนัดแห่งละเผาบะตัวมาลอมดิทานิลดีมายุมดาลักลำดีอีเบียมฮัลจากเอาบนุมิดอสิดกีเปลี่ยนดับเนเหมันบนะมาสามาตมตาปังคันดขันจินจับดาอนาบโอยดุนะวะคเลนันนายรักลำเองนุมิดอสิดกีมาสานุปาอันนี้ดีนุปีมาปามเลยคิดุนะมายุมดาลักลำดีจากเอามาตุงนุมิดหุมนีเฮาคิบกะตัมพามาทันตามากินักตามันอิงโคดทัศบะทับีอวาทับีคาเมนอัตยตปะมายามมาปูระดุนะมากิสรุกทินบลักลำเองอดูบุมันยุมมาดูยอรักเลวมาตุงมากิอวยริบะพี่บัมมาดูดาทั้งมวยส่งในกับละดุนให้เลยมานั่งเดินอาหารไว้ไอ้คุยส่งบกตัวบกปุกมาเถอะยามเราสึกขี้มาโตเจ้าพี่นั่งนี่มาเตียงปังกันนะบะ
ꯅꯧꯄꯥꯅꯤ ꯂꯩꯔꯦ ꯍꯥꯏꯗꯅ ꯑꯗꯨꯕꯨ ꯍꯧꯖꯤꯛꯇꯤ ꯅꯪꯕꯨ ꯍꯟꯅ ꯐꯥꯎꯕ ꯌꯦꯡꯕꯤꯗ꯭ꯔꯦꯀꯣ ꯏꯃꯥ ꯏꯕꯦꯝꯍꯜ ꯋꯥꯅ 이마게 아서비야 갑가노 이사나 갑바 이마나 우바 빰디 이마디 삿크라니 타이번게 아와바 뿜마 타독람 아두고 낭디 와하우라니네 나우빠 누빠 톡다바 누비는 엄마 아니에시가 이사나 이마 하이두네 까우라가 하라우 나나 빰베 락바도 이마디 우바 팡라로이다고 담파 마비도 팟팟 떼톡라가 이마 에이 마코이니보 까우르기 ꯑꯗꯨꯒ ꯋꯥꯁꯞ ꯁꯥꯕꯤꯕ ꯉꯥꯡꯅꯒꯦ ꯃꯣꯏꯅ ꯏꯃꯥꯕꯨ ꯑꯁꯨꯛ ꯋꯥꯅ ꯊꯝꯒꯗꯕ ꯑꯣꯏꯔꯕꯗꯤ ꯑꯩꯒꯤ ꯅꯥꯛꯇ ꯊꯝꯂꯒꯦ ꯍꯥꯏꯒꯤ ꯏꯃꯥ ꯑꯩ ꯌꯦꯡꯕ ꯉꯝꯗꯤꯌꯦ ꯅꯪꯒꯤ ꯑꯁꯨꯛ ꯄꯤꯕꯝ ꯁꯣꯛꯂꯕ ꯁꯛꯇꯝꯁꯤ ꯏꯃꯥ ꯑꯁꯤ ꯍꯥꯏꯗꯨꯅ ꯃꯃꯥꯒꯤ ꯀꯥꯗꯒꯤ ꯆꯦꯟꯊꯣꯔꯛꯏ ꯇꯝꯐꯥ ꯏꯕꯦꯝꯍꯜ ꯋꯥꯅ ꯃꯈꯨꯠꯇꯨ ꯇꯤꯡꯊꯣꯛꯂꯒ 이마기 아소비 찾기도 이마기 닭다기 이마기 아소비 ꯑꯁꯤ ꯍꯥꯏꯔꯗꯨꯅ ꯏꯕꯦꯝꯍꯜ ꯃꯁꯥꯗꯨ ꯐꯗ꯭ꯔꯥꯛ ꯇꯥꯔꯗꯨꯅ ꯄꯥꯡꯂꯝꯕ ꯃꯤꯠꯇꯨ ꯎꯏꯁꯤꯟꯈꯤꯔꯝꯃꯤ ꯇꯝꯐꯥ ꯊꯥꯡꯂꯝꯕ ꯈꯣꯡꯊꯥꯡꯗꯨ ꯆꯞ ꯂꯦꯞ ꯇꯨꯡ ꯍꯟꯅ ꯃꯃꯥꯒꯤ ꯐꯃꯨꯡꯗ ꯌꯦꯡꯂꯛꯄꯗ ꯃꯃꯥꯒꯤ ꯑꯣꯏꯔꯤꯕ ꯐꯤꯕꯝ ꯑꯗꯨꯗ ꯆꯦꯟꯁꯤꯜꯂꯛꯂꯒ ꯑꯁꯤꯕꯒꯨꯝ ꯇꯥꯗꯨꯅ ꯂꯩꯈ꯭ꯔꯕ ꯃꯃꯥꯒꯤ ꯍꯛꯆꯥꯡꯕꯨ ꯀꯣꯟꯈꯠꯇꯨꯅ ꯀꯞꯂꯒ ꯍꯥꯏꯔꯛꯏ ꯏꯃꯥ ꯅꯪꯗꯤ ꯅꯆꯥ ꯑꯩꯅ ꯂꯥꯛꯄꯁꯦ ꯋꯥꯅꯉꯥꯏꯗꯨꯅ ꯂꯩꯔꯝꯂꯤꯕ ꯑꯣꯏꯔꯦꯀꯣ ꯏꯃꯥ 이마 아이디 뺀기제다 꼬이마 이마기 세바 파오바 이마나 빼나바 떠오바 판기제 이마 이마 ꯊꯣꯝꯕ ꯑꯃꯗꯤ ꯇꯝꯐꯥꯅ ꯁꯤꯟꯗꯨꯅ ꯏꯕꯦꯝꯍꯜꯒꯤ ꯑꯔꯣꯏꯕ ꯃꯊꯧ ꯃꯉꯝ ꯄꯨꯝꯕ ꯄꯥꯡꯊꯣꯛꯄ ꯂꯣꯏꯔꯦ ꯇꯝꯐꯥꯅ ꯁꯥꯎꯕꯗꯒꯤ ꯃꯃꯥ ꯂꯩꯇꯕꯒꯤ ꯄꯥꯎ ꯐꯥꯎꯕ ꯃꯧꯄꯥꯅꯤꯗ ꯈꯪꯍꯜꯂꯝꯗꯦ ꯇꯣꯃꯥꯜ ꯑꯃꯗꯤ ꯊꯥꯅꯤꯜ ꯃꯥꯒꯤ ꯅꯨꯄꯤꯒ ꯂꯣꯏꯅꯅ ꯅꯨꯄꯤ ꯃꯄꯥꯝꯗ ꯊꯥꯃꯨꯛ ꯂꯩꯔꯨꯔꯒ ꯃꯌꯨꯝꯗ ꯍꯜꯂꯛꯂꯝꯃꯤ ꯆꯥꯎꯕꯤ ꯃꯅꯦꯝꯅ ꯌꯨꯝꯗ ꯂꯩꯔꯝꯗꯕꯗꯨꯗ ꯍꯥꯏꯔꯛꯏ ꯇꯨ ꯑꯩꯅ ꯍꯥꯏꯕꯗꯣ ꯆꯨꯝꯗ꯭ꯔꯦ ꯃꯣꯏ ꯇꯥꯁꯣ ꯏꯃꯥꯁꯦ ꯑꯩꯈꯣꯏ ꯂꯩꯇ꯭ꯔꯕꯅꯤꯅ ꯃꯆꯥꯅꯨꯄꯤꯒꯤ ꯃꯅꯥꯛꯇ ꯂꯩꯔꯝꯃꯅꯤ ꯍꯥꯏꯗꯅ ꯍꯣꯏ ꯆꯨꯝꯃꯤꯕ ꯅꯨꯄꯤ ꯑꯗꯨꯅꯕꯨ ꯅꯪꯅ ꯅꯣꯏꯗ ꯂꯩꯊꯣꯛꯑꯁꯦ ꯍꯥꯏꯕꯗꯣ ꯑꯩꯁꯨ ꯂꯩꯔꯤꯅꯤ ꯀꯩꯅꯣ ꯁꯥꯈꯤ ꯇꯣꯝꯕꯤꯅ ꯃꯣꯏ ꯇꯥꯇꯣꯟ ꯏꯃꯥ ꯂꯩꯇ꯭ꯔꯤꯉꯩꯁꯤꯗꯅꯦ ꯏꯇꯩ ꯅꯣꯏꯅꯤ ꯇꯥꯟꯅꯔꯒ ꯏꯪꯈꯣꯜꯁꯦ ꯌꯦꯟꯅꯊꯣꯛꯎ ꯑꯗꯨꯒꯅꯦ ꯑꯩꯈꯣꯏ ꯏꯄꯥꯝꯗ ꯏꯪꯈꯣꯜ ꯑꯃ ꯂꯩꯔꯒ ꯂꯩꯈ꯭ꯔꯁꯤ ꯁ꯭ꯋꯥꯏꯗ ꯑꯩ ꯀꯨꯏꯅ ꯂꯩꯅꯤꯡꯗ꯭ꯔꯦꯕ ꯂꯧꯇꯥꯟꯅꯕ ꯃꯔꯛꯁꯤꯗ ꯑꯁ ꯀꯩꯅꯣ ꯅꯨꯄꯤꯅ ꯉꯥꯡꯉꯤꯗꯨꯕꯣ ꯆꯥꯎꯕꯤꯅ ꯉꯥꯏꯈꯣ ꯁꯥꯈꯤ ꯅꯪꯅ ꯍꯧꯖꯤꯛ ꯀꯣꯁꯤ ꯃꯈꯣꯠꯂꯒ ꯍꯥꯏꯈꯤꯕꯗꯣ ꯀꯔꯤꯕ ꯑꯃꯨꯛꯇꯪ ꯍꯥꯏꯔꯧꯅꯦ ꯇꯥꯍꯧꯗ꯭ꯔꯕ ꯅꯠꯇ꯭ꯔꯣ ꯏꯆꯦ ꯑꯗꯨꯗꯤ ꯐꯔꯦ ꯀꯩꯅꯣ ꯀꯔꯤ ꯑꯩꯅꯕꯨ ꯇꯥꯍꯧꯗꯕ ꯋꯥ ꯂꯩꯕ꯭ꯔꯣ ꯍꯥ ꯅꯪꯅ ꯍꯧꯖꯤꯛ ꯂꯧꯇꯥꯟꯅ ꯃꯔꯛꯁꯤꯗ ꯂꯩꯅꯤꯡꯗ꯭ꯔꯦ ꯀꯥꯏꯅ ꯍꯥꯏꯈꯤꯕꯗꯣ ꯑꯩ ꯇꯥꯔꯝꯂꯣꯏ ꯁꯤꯅꯦꯕ ꯍꯥ ꯍꯣ ꯇꯥꯔꯗꯤ ꯀꯩꯒꯤ ꯑꯃꯨꯛ ꯍꯪꯕꯤꯔꯛꯏꯅꯣ ꯇꯣꯃꯥꯜꯅ ꯆꯩꯔꯛꯏ ꯌꯥꯔꯦ ꯅꯈꯣꯏ ꯑꯅꯤ ꯁꯤꯁꯨꯕ ꯏꯃꯥꯒꯤ ꯃꯃꯥꯡꯗꯅ ꯅꯨꯡꯁꯤꯅꯕ ꯁꯥꯔꯗꯤ ꯂꯩꯇ꯭ꯔꯀꯥꯟꯗꯅ ꯍꯨꯏ ꯍꯧꯗꯣꯡꯗꯒꯤꯅ ꯆꯤꯡꯅꯔꯛꯏꯅꯦ ꯁꯥꯈꯤ ꯇꯣꯝꯕꯤ ꯃꯥꯒꯤ ꯅꯨꯄꯥꯗ ꯏꯪꯒꯤꯠ ꯑꯃ ꯊꯛꯄꯤꯈꯤꯔꯝꯃꯤ ꯊꯥꯅꯤꯜ ꯃꯌꯥꯝꯕꯗ ꯍꯥꯏꯔꯛꯏ ꯇꯥꯁꯣ ꯏꯇꯩꯃꯒ ꯃꯣꯏ ꯑꯅꯤꯅ ꯍꯥꯏꯁꯨ ꯍꯥꯏꯕꯅꯤ ꯏꯪꯈꯣꯜꯁꯦ ꯌꯦꯟꯅꯊꯣꯛꯂꯁꯤ ꯇꯥꯁꯧꯒ ꯏꯕꯥꯅꯤꯅ ꯉꯁꯤꯁꯦ ꯑꯗꯨꯒ ꯅꯨꯡꯉꯥꯏ ꯂꯩꯅꯔꯁꯦꯕ ꯃꯥꯒꯤ ꯁꯔꯨꯛꯇ ꯍꯣꯏ ꯇꯣꯃꯥꯜꯅ ꯏꯪꯈꯣꯜ ꯑꯣꯟꯅꯕ ꯃꯤꯒ ꯀꯧꯗꯨꯅ ꯈꯨꯗꯛ ꯑꯗꯨꯗ ꯏꯪꯈꯣꯜꯗꯨ ꯇꯪꯈꯥꯏ ꯆꯞ ꯃꯥꯟꯅꯅ ꯌꯦꯟꯅꯊꯣꯛꯂꯝꯃꯤ ꯃꯧ ꯑꯅꯤꯗꯨꯗꯤ ꯍꯔꯥꯎꯕꯒꯤ ꯄꯟꯈꯩ ꯂꯩꯔꯝꯗꯦ ꯃꯥꯅ ꯅꯤꯡꯖꯕ ꯊꯨꯡꯂꯕꯗ ꯃꯊꯪꯒꯤ ꯑꯌꯨꯛꯅꯤ ꯃꯃꯥꯒꯤ ꯃꯣꯡꯐꯝꯗꯨ ꯃꯧꯄꯥ ꯑꯅꯤ ꯑꯃꯗꯤ ꯃꯧꯁꯤꯡꯅ ꯁꯤꯠꯇꯣꯛ ꯁꯦꯡꯗꯣꯛꯄ ꯇꯧꯔꯝꯂꯔꯣꯏ ꯈꯪꯕꯅ ꯇꯝꯐꯥ ꯃꯄꯥꯝꯗ ꯂꯥꯛꯂꯝꯃꯤ ꯑꯆꯧꯕ ꯑꯇꯣꯝꯕ ꯃꯧ ꯑꯅꯤꯗꯨ ꯃꯥꯒꯤ ꯀꯥꯗꯒꯤ ꯊꯣꯛꯂꯛꯂꯒ ꯍꯥꯏꯔꯛꯏ ꯆꯥꯎꯕꯤꯅ ꯏꯅꯝꯃ ꯃꯣꯏ ꯇꯥꯆꯧꯗꯤ ꯑꯩꯈꯣꯏ ꯏꯄꯥꯝꯗ ꯊꯕꯛ ꯑꯃꯒꯤ ꯆꯠꯈꯤꯕ ꯌꯥꯅꯤ ꯏꯅꯝꯃ ꯃꯣꯏ ꯇꯥꯆꯧꯗ ꯏꯅꯝꯃꯅ ꯍꯥꯏꯗꯧ ꯋꯥꯗꯣ ꯑꯩꯉꯣꯟꯗ ꯁꯨꯝ ꯍꯥꯏꯕꯤꯔꯝꯃꯨ ꯑꯩ ꯍꯣꯔꯦꯟ ꯃꯥ ꯂꯥꯛꯂꯒ ꯇꯝꯖꯔꯒꯦ ꯁꯥꯈꯤ ꯇꯣꯝꯕꯤꯅ 이놈아, ꯑꯩꯈꯣꯏꯒꯤꯁꯨ ꯃꯣꯏ ꯇꯥꯇꯣꯟꯗꯣ ꯏꯄꯥꯝꯗ ꯊꯕꯛ ꯑꯃ ꯆꯠꯇꯕ ꯌꯥꯗꯗꯅ ꯆꯠꯈ꯭ꯔꯦ.
ꯌꯥꯅꯤ ꯏꯅꯝꯃ ꯑꯩꯉꯣꯟꯗ ꯁꯨꯝ ꯍꯥꯏꯕꯤꯔꯝꯃꯨ ꯏꯅꯝꯃꯅ ꯍꯩꯅꯤꯡꯕ ꯋꯥꯁꯤꯡꯗꯣ ꯍꯣꯔꯦꯟ ꯍꯜꯂꯛꯂꯒ ꯑꯩ ꯃꯣꯏ ꯇꯥꯇꯣꯟꯗ ꯇꯝꯖꯒꯦ ꯇꯝꯐꯥ ꯍꯧꯖꯤꯛꯇꯗ ꯆꯨꯝꯃꯤ ꯈꯜꯂꯛꯏ ꯃꯃꯥꯅ ꯍꯤꯡꯂꯤꯉꯩ ꯃꯇꯝꯗ ꯇꯠꯇꯅ ꯍꯥꯏꯈꯤꯕ ꯏꯃꯥꯅ ꯂꯩꯇ꯭ꯔꯕ ꯃꯇꯝꯗ ꯅꯪꯗꯤ ꯋꯥꯔꯅꯤꯗꯀꯣ ꯍꯥꯏꯕ ꯋꯥꯍꯩꯗꯣ ꯁꯤꯟꯊꯔꯛꯂꯤꯕ ꯃꯄꯤꯗꯨ ꯐꯤꯖꯤꯅ ꯇꯩꯊꯣꯛꯂꯒ ꯍꯥꯏꯔꯛꯂꯝꯃꯤ ꯑꯆꯧꯕꯒ ꯑꯇꯣꯝꯕꯒꯗ ꯍꯣꯔꯦꯟ ꯅꯈꯣꯏ ꯑꯅꯤꯅ ꯇꯝꯂꯣ ꯏꯃꯥ ꯂꯩꯈꯤꯗꯕ ꯊꯥ ꯍꯦꯜꯂꯛꯂꯦ ꯍꯥꯏꯗꯅ ꯑꯗꯨꯗꯤ ꯏꯅꯝꯃ ꯆꯠꯂꯒꯦꯀꯣ ꯑꯃꯨꯛ ꯃꯧ ꯑꯅꯤꯗꯨꯗꯤ ꯇꯝꯐꯥꯒꯤ ꯋꯥꯗꯨ ꯇꯥꯔꯒ ꯍꯦꯟꯅ ꯑꯗꯨꯝ ꯅꯨꯡꯉꯥꯏꯔꯤ ꯃꯈꯣꯏꯗꯤ ꯌꯦꯜꯂꯛꯂꯔꯣꯏ ꯈꯟꯗꯨꯅ ꯅꯨꯃꯤꯗꯥꯡꯒꯤ ꯃꯇꯝꯅꯤ ꯆꯥꯎꯕꯤ ꯑꯃꯗꯤ ꯁꯈꯤ ꯇꯣꯝꯕꯤ ꯃꯄꯨꯔꯣꯏꯕꯗ ꯉꯁꯥꯏ ꯃꯅꯝꯃꯅ ꯍꯥꯏꯔꯝꯕ ꯋꯥꯗꯨ ꯇꯝꯂꯝꯃꯤ ꯇꯣꯃꯥ ꯌꯥꯝ ꯊꯥꯖꯗꯅ ꯍꯥ ꯏꯃꯥꯕꯨ ꯂꯩꯈꯤꯗꯕ ꯊꯥ ꯍꯦꯜꯂꯛꯂꯦ ꯍꯥꯏꯕ ꯃꯌꯥꯝꯒ ꯆꯞ ꯃꯥꯟꯅꯩ ꯊꯥꯅꯤꯜ ꯃꯥꯁꯨ ꯉꯛꯂꯤ ꯃꯃꯥ ꯂꯩꯈꯤꯗ꯭ꯔꯦ ꯇꯥꯕꯗ ꯃꯈꯣꯏ ꯑꯅꯤꯃꯛ ꯎꯌꯨꯡꯒꯨꯝꯅ ꯆꯞ ꯌꯨꯡꯅ ꯂꯦꯞꯇꯨꯅ ꯂꯩꯈꯤꯔꯝꯃꯤ ꯆꯥꯎꯕꯤ ꯁꯧꯔꯥꯡꯅꯅ ꯍꯣ ꯀꯔꯤꯅꯣ ꯃꯣꯏ ꯇꯥꯆꯧ ꯇꯧꯕꯤꯔꯤꯗꯨꯕꯣ ꯂꯥꯎ ꯆꯥꯛ ꯆꯥꯅꯕ ꯇꯧꯔꯁꯤ ꯑꯩ ꯆꯥꯛ ꯂꯥꯝꯕꯅ ꯂꯣꯏꯔꯕꯅꯤ ꯏꯃꯥ ꯁꯤꯕꯒꯤ ꯑꯗꯨꯃꯥꯏꯅ ꯇꯧꯔꯗꯤ ꯀꯃꯥꯏꯅ ꯇꯧꯅꯤ ꯑꯩꯗꯤ ꯂꯥꯎ ꯂꯥꯎ ꯆꯥꯛ ꯆꯥꯔꯁꯤ ꯍꯥꯏꯕ ꯇꯣꯃꯥꯜ ꯉꯁꯤꯗꯤ ꯁꯥꯎꯅ ꯃꯥꯒꯤ ꯅꯨꯄꯤꯒꯤ ꯃꯃꯥꯏꯗ ꯈꯨꯄꯥꯛꯅ ꯊꯥꯔꯗꯨꯅ ꯍꯥꯏꯔꯛꯏ ꯀꯔꯤ ꯅꯪꯒꯤ ꯅꯆꯤꯟꯗꯨꯃꯛꯅ ꯑꯗꯨꯝꯅ ꯍꯥꯏꯕ ꯅꯠꯇꯦꯛꯂꯥ ꯍꯥ ꯐꯔꯁꯨ ꯐꯠꯇ꯭ꯔꯕꯁꯨ ꯂꯩꯈꯤꯗ꯭ꯔꯕꯤꯗꯣ ꯃꯍꯥꯛꯅꯗꯣ ꯑꯩꯒꯤ ꯑꯄꯣꯛꯄ ꯏꯃꯥꯅꯤ ꯈꯪꯂꯕ꯭ꯔꯥ ꯏꯃꯥ ꯂꯩꯈꯤꯗ꯭ꯔꯦ ꯄꯥꯎ ꯇꯥꯔꯒ ꯃꯆꯥꯅꯨꯄꯥ ꯑꯩꯈꯣꯏꯅ ꯍꯔꯥꯎꯅ ꯆꯥꯛ ꯆꯥꯒꯅꯤ ꯈꯟꯕ꯭ꯔꯥ ꯏꯃꯥꯗꯨꯅ ꯀꯌꯥꯝ ꯋꯥꯔꯧꯅ ꯁꯤꯔꯝꯒꯅꯤ ꯅꯪ ꯀꯔꯤꯒꯤ ꯈꯪꯗꯦ ꯅꯪ ꯂꯧꯔꯨꯕꯗꯒꯤ ꯑꯩꯁꯦ ꯑꯁꯨꯝꯅ ꯄꯥꯡꯗꯕ ꯃꯤꯔꯛ ꯃꯤꯆꯗꯤ ꯑꯣꯏꯈꯤꯕ ꯅꯪꯅ ꯍꯥꯏꯕ ꯏꯜꯂꯨꯗꯅ ꯍꯦꯛ ꯄꯣꯛꯃꯤꯟꯅꯕ ꯏꯆꯦ ꯐꯥꯎꯕ ꯅꯨꯡꯁꯤꯕ ꯉꯝꯂꯨꯗ꯭ꯔꯦ ꯑꯩꯁꯦ ꯇꯨꯃꯤꯟꯅ ꯂꯩ ꯆꯥꯎꯕꯤ ꯃꯥꯒꯤ ꯅꯨꯄꯥꯅ ꯈꯨꯄꯥꯛꯅ ꯊꯥꯔꯛꯄꯒꯤ ꯈꯖꯥꯏꯗꯨ ꯅꯥꯜꯂꯗꯨꯅ ꯃꯄꯤꯔ ꯆꯦꯟꯕ ꯃꯈꯩ ꯁꯈꯤ ꯇꯣꯝꯕꯤ ꯃꯇꯩꯅ ꯃꯆꯦ ꯐꯨꯈꯤꯕꯗꯨ ꯎꯕꯗ ꯌꯥꯝ ꯑꯁꯤꯡꯕ ꯁꯥꯗꯅ ꯆꯤꯔꯣꯜ ꯇꯧꯔꯛꯏ ꯃꯥꯒꯤ ꯅꯨꯄꯥꯗ ꯃꯣꯏ ꯇꯥꯇꯣꯟ ꯏꯇꯩ ꯆꯥꯛ ꯆꯥꯗ꯭ꯔꯕꯁꯨ ꯑꯩꯈꯣꯏꯅꯤꯗꯤ ꯆꯥꯁꯤꯀꯣ ꯏꯟꯁꯥꯡꯗꯣ ꯉꯥ ꯊꯣꯡꯕꯅꯦꯕ ꯏꯃꯥ ꯁꯤꯔꯦ ꯏꯅꯝꯃꯅ ꯍꯥꯏꯔꯝꯕꯗꯨꯗ ꯍꯔꯥꯎꯃꯟꯈꯤꯗꯨꯅ ꯏꯆꯦ ꯕꯥꯅꯤꯅ ꯀꯩꯊꯦꯜꯗꯒꯤ ꯂꯩꯔꯨꯔꯒ ꯊꯣꯡꯕꯅꯤ ꯊꯥꯅꯤꯜꯁꯨ ꯃꯥꯒꯤ ꯅꯨꯄꯤꯗ ꯈꯨꯄꯥꯛꯅ ꯊꯥꯔꯒ ꯍꯥꯏꯔꯛꯏ ꯀꯔꯤ ꯅꯪꯒꯨꯝꯕꯤꯅ ꯑꯩꯕꯨ ꯍꯦꯛ ꯄꯣꯛꯂꯤꯕ ꯏꯃꯥ ꯂꯩꯇ꯭ꯔꯦ ꯍꯥꯏꯔꯒ ꯍꯔꯥꯎꯗꯨꯅ ꯉꯥ ꯂꯩꯗꯨꯅ ꯊꯣꯡꯂꯤꯕ ꯍꯥ ꯆꯠꯂꯅ ꯄꯥꯝꯗ ꯍꯧꯖꯤꯛ ꯆꯠꯈ꯭ꯔꯣ ꯆꯠꯂꯣ ꯅꯨꯃꯤꯗꯥꯡꯗꯨ ꯃꯈꯣꯏ ꯃꯔꯤ ꯀꯅꯥꯝꯇ ꯆꯥꯛ ꯆꯥꯅꯗ ꯃꯃꯤꯠ ꯀꯪꯂꯥ ꯑꯃꯇ ꯎꯁꯤꯟꯅꯗ ꯑꯍꯤꯡꯗꯨ ꯍꯧꯈꯤꯕ ꯈꯪꯍꯧꯔꯝꯗꯦ ꯇꯝꯐꯥ ꯑꯌꯨꯛ ꯑꯉꯟꯕꯗꯨ ꯃꯄꯨꯔꯣꯏꯕ ꯊꯣꯝꯕꯅ ꯊꯕꯛ ꯆꯠꯄ ꯅꯪꯅꯕ ꯆꯥꯛꯈꯨꯝꯗ ꯆꯥꯛ ꯀꯟꯅ ꯊꯣꯡꯂꯤ ꯊꯣꯝꯕ ꯃꯥꯒꯤ ꯅꯨꯄꯤ ꯇꯝꯐꯥꯅ ꯆꯥꯛ ꯂꯣꯏꯔꯛꯄ ꯉꯥꯏꯕ ꯑꯣꯏꯅ ꯁꯨꯃꯥꯡꯗꯨ ꯎꯔꯣꯡ ꯁꯨꯝꯖꯤꯠ ꯑꯃ ꯄꯥꯏꯗꯨꯅ ꯊꯣꯡꯒꯥꯜ ꯇꯝꯅ ꯁꯤꯛꯇꯣꯛꯏ ꯑꯁꯨꯝ ꯍꯥꯏꯗꯨꯅ ꯁꯨꯝꯖꯤꯠꯇꯨ ꯁꯤꯜꯂꯛꯄꯗ ꯁꯨꯃꯥꯡ ꯃꯇꯣꯟ ꯑꯗꯨꯗ ꯃꯁꯦꯟ ꯂꯦꯞꯇꯨꯅ ꯂꯩꯔꯝꯕꯗꯨ ꯎꯕꯗ ꯃꯥꯒꯤ ꯅꯨꯄꯤ ꯇꯥꯅꯕ ꯍꯥꯏꯔꯛꯏ ꯇꯝꯐꯥ ꯅꯪꯕꯨ ꯇꯥꯕ꯭ꯔꯣ ꯏꯆꯦ ꯑꯅꯤ ꯂꯥꯛꯏꯅꯦ ꯇꯝꯐꯥ ꯅꯪꯕꯨ ꯇꯥꯗꯕ꯭ꯔꯣ ꯇꯥꯔꯕꯗꯤ ꯃꯄꯥꯟꯗ ꯁꯠ ꯑꯝꯇ ꯊꯣꯛꯂꯛꯎꯅꯦ ꯏꯍꯦ ꯀꯩꯗꯧꯔꯤꯒꯦ ꯅꯪꯕꯨ ꯇꯝꯐꯥ ꯍꯩꯃꯥ ꯏꯆꯦ ꯑꯅꯤꯗ ꯅꯠꯇꯦꯗꯅ ꯁꯤꯗꯤ ꯏꯆꯟ ꯑꯅꯤꯁꯨ ꯌꯥꯎꯔꯛꯏꯅꯦ ꯅꯪꯕꯨ ꯀꯅꯥ ꯂꯥꯛꯑꯦ ꯍꯥꯏꯕꯅꯣ ꯇꯥꯊꯣꯡꯕ ꯏꯆꯦ ꯅꯣꯏ ꯂꯥꯛꯑꯦ ꯍꯥꯏꯕꯅꯤ ꯅꯪꯕꯨ ꯇꯨ ꯇꯝꯐꯥ ꯆꯦꯟꯈꯩ ꯆꯦꯟꯊꯣꯛꯂꯨꯔꯒ ꯃꯧꯄꯥ ꯑꯅꯤꯒ ꯃꯆꯥꯅꯨꯄꯤ ꯑꯅꯤꯒ ꯑꯣꯏꯔꯝꯕꯗꯨꯗ ꯁꯥꯎꯅ ꯍꯥꯏꯔꯛꯏ ꯑꯌꯨꯛ ꯑꯉꯟꯕꯁꯤꯗ ꯅꯈꯣꯏ ꯃꯐꯝꯁꯤꯗ ꯀꯩꯗꯧꯕ ꯂꯥꯛꯂꯤꯕꯅꯣ ꯍꯟꯈ꯭ꯔꯣ ꯌꯥꯝ ꯊꯨꯅ ꯇꯣꯃꯥꯜ ꯊꯥꯅꯤꯜ ꯑꯃꯠꯇ ꯑꯣꯏꯅ ꯍꯥꯏꯔꯛꯏ ꯏꯆꯦ ꯑꯩꯈꯣꯏ ꯂꯥꯟꯈ꯭ꯔꯦ ꯏꯆꯦꯒꯤ ꯃꯐꯝꯗ ꯅꯧꯄꯥ ꯑꯅꯤꯒꯤ ꯉꯥꯛꯄꯤꯐꯝ ꯊꯣꯛꯇ꯭ꯔꯕ ꯏꯔꯥꯜꯁꯦ ꯏꯆꯦ ꯅꯪꯅ ꯑꯃꯨꯛꯇ ꯉꯥꯛꯄꯤꯌꯨꯕ ꯉꯥꯛꯄꯤꯌꯨ ꯍꯥꯏꯕ ꯋꯥꯍꯩꯗꯨꯗꯤ ꯑꯩꯉꯣꯟꯗ ꯍꯥꯏꯒꯗꯕ ꯅꯠꯇꯦ ꯏꯃꯥꯗ ꯍꯥꯏꯒꯗꯕꯅꯤ ꯏꯃꯥꯗ ꯃꯧ ꯑꯅꯤꯗꯨꯁꯨ ꯑꯃꯠꯇ ꯑꯣꯏꯅ ꯍꯥꯏꯔꯛꯂꯝꯃꯤ ꯇꯞꯅ ꯏꯅꯝꯃ ꯑꯩꯈꯣꯏ ꯏꯅꯝꯃ ꯑꯃꯗꯤ ꯏꯃꯥꯒꯤ ꯃꯐꯝꯗ ꯌꯥꯝ ꯂꯥꯟꯈ꯭ꯔꯦ ꯉꯥꯛꯄꯤꯐꯝ ꯊꯣꯛꯇ꯭ꯔꯕ ꯅꯆꯜ ꯑꯩꯈꯣꯏꯗꯒꯤ ꯏꯔꯥꯜꯁꯦ ꯏꯅꯝꯃ ꯅꯍꯥꯛꯅ ꯑꯃꯨꯛꯇ ꯉꯥꯛꯄꯤꯌꯨ ꯆꯥꯎꯕꯤ ꯁꯈꯤ ꯅꯈꯣꯏꯅꯤ ꯂꯥꯟꯗꯦ ꯂꯥꯜꯂꯤꯕꯗꯤ ꯏꯅꯝꯃꯅꯤ ꯆꯥꯎꯕꯤꯅ ꯏꯅꯝꯃ ꯑꯩ ꯇꯁꯦꯡꯅ ꯂꯥꯟꯈ꯭ꯔꯦ ꯏꯅꯝꯃ ꯑꯃꯗꯤ ꯏꯃꯥꯒꯤ ꯃꯐꯝꯗ ꯑꯩꯒꯤ ꯅꯨꯄꯥꯕꯨ ꯑꯩꯒꯤ ꯈꯨꯗꯣꯝꯕꯤꯗ ꯍꯥꯞꯇꯨꯅ ꯎꯅꯤꯡꯂꯨꯕ ꯄꯨꯝꯅꯃꯛ ꯑꯩꯒꯤ ꯏꯔꯥꯜ ꯑꯣꯏꯔꯝꯂꯦ ꯑꯩꯒꯤ ꯑꯔꯥꯟꯕ ꯋꯥꯈꯜ ꯑꯣꯏꯔꯝꯂꯦ ꯏꯃꯥ ꯁꯈꯤ ꯇꯣꯝꯕꯤꯅ ꯏꯅꯝꯃ ꯋꯥꯈꯜ ꯊꯦꯟꯕꯤ ꯅꯆꯜ ꯑꯩꯍꯥꯛꯀꯤ ꯉꯥꯛꯄꯤꯐꯝ ꯊꯣꯛꯇ꯭ꯔꯕ ꯏꯔꯥꯜꯁꯦ ꯑꯃꯨꯛꯇꯗꯤ ꯉꯥꯛꯄꯤꯌꯨꯕ ꯏꯅꯝꯃꯅ ꯑꯃꯨꯛꯇ ꯉꯥꯛꯄꯤꯌꯨ ꯀꯔꯤꯒꯨꯝꯕ ꯏꯅꯝꯃꯅ ꯑꯩꯈꯣꯏꯒꯤ ꯏꯔꯥꯜꯁꯦ ꯉꯥꯛꯄꯤꯗꯕ ꯇꯥꯔꯕꯗꯤ ꯏꯆꯦꯒ ꯑꯩꯈꯣꯏ ꯑꯅꯤ
ꯌꯨꯝꯗꯨꯗ ꯑꯃꯨꯛ ꯍꯟꯅ ꯂꯩꯕ ꯌꯥꯔꯣꯏ ꯌꯦꯡꯅꯕ ꯇꯝꯐꯥ ꯃꯥꯒꯤ ꯊꯧꯔꯕ ꯃꯃꯤꯠ ꯑꯅꯤꯅ ꯃꯈꯣꯏ ꯃꯔꯤꯗ ꯑꯃꯨꯛꯇꯪ ꯂꯩꯗꯨꯅ ꯌꯦꯡꯂꯛꯏ ꯇꯥꯔꯦ ꯃꯩꯊꯣꯡ ꯑꯗꯨꯗ ꯍꯥꯟꯅꯒ ꯃꯥꯟꯅꯗꯕ ꯃꯃꯤ ꯈꯔ ꯇꯝꯐꯥ ꯃꯥꯁꯨ ꯊꯃꯣꯏ ꯀꯟꯕꯤ ꯁꯥꯗꯨꯅ ꯍꯥꯏꯔꯛꯏ ꯉꯥꯛꯄꯤꯔꯦ ꯅꯈꯣꯏ ꯃꯔꯤꯕꯨ ꯑꯩꯅ ꯑꯗꯨꯅ ꯅꯈꯣꯏ ꯃꯔꯤ ꯈꯔ ꯊꯨꯅ ꯆꯠꯈ꯭ꯔꯣ ꯃꯐꯝ ꯑꯁꯤꯗꯒꯤ ꯑꯗꯨꯕꯨ ꯇꯣꯝꯕ ꯊꯥꯅꯤꯜ ꯅꯈꯣꯏ ꯑꯅꯤ ꯅꯨꯄꯥ ꯊꯣꯛꯅ ꯏꯃꯥꯅ ꯍꯤꯡꯂꯤꯉꯩ ꯃꯇꯝꯗ ꯄꯥꯝꯖꯔꯝꯕ ꯄꯨꯟꯁꯤ ꯃꯍꯤꯡꯗꯣ ꯃꯗꯨ ꯉꯝꯅꯕ ꯅꯈꯣꯏ ꯍꯣꯠꯅꯔꯣ ꯆꯠꯂꯣ ꯃꯁꯤꯒꯤ ꯋꯥꯍꯩ ꯇꯥꯕꯗ ꯄꯤꯔꯥꯡꯂꯛꯇ ꯅꯤꯡꯉꯝꯗꯕ ꯃꯤꯠꯌꯦꯡ ꯑꯃ ꯃꯁꯤꯗ ꯌꯦꯡꯂꯝꯗꯨꯅ ꯃꯈꯣꯏ ꯃꯔꯤꯃꯛ ꯃꯐꯝꯗꯨ ꯊꯥꯗꯣꯛꯇꯨꯅ ꯂꯥꯛꯂꯝꯃꯤ ꯅꯨꯃꯤꯠ ꯑꯁꯤꯗꯒꯤ ꯇꯣꯃꯥꯜ ꯊꯥꯅꯤꯜ ꯍꯥꯟꯅꯒ ꯃꯥꯟꯅꯗꯅ ꯅꯨꯄꯥ ꯊꯣꯛꯅ ꯊꯕꯛ ꯁꯨꯗꯨꯅ ꯏꯃꯨꯡ ꯃꯅꯨꯡ ꯍꯔꯥꯎ ꯇꯌꯥꯝꯅ ꯂꯩꯕ ꯍꯧꯔꯛꯂꯝꯃꯤ ꯃꯇꯝ ꯀꯧꯕꯤ ꯂꯩꯔꯦꯝꯕꯤ ꯃꯥꯅ ꯄꯨꯟꯁꯤꯒꯤ ꯑꯋꯥ ꯅꯨꯡꯉꯥꯏ ꯀꯌꯥ ꯄꯨꯗꯨꯅ ꯇꯞꯅ ꯇꯞꯅ ꯁꯨꯝ ꯆꯠꯈꯤꯕꯅ ꯉꯁꯤꯁꯨ ꯂꯥꯛꯂꯤ ꯀꯨꯝ ꯑꯃꯒꯤ ꯑꯃꯨꯛꯇꯪ ꯊꯣꯛꯄ ꯍꯤꯌꯥꯡꯒꯩꯒꯤ ꯅꯤꯡꯉꯣꯜ ꯆꯥꯛꯀꯧꯕ ꯉꯁꯤꯗꯤ ꯃꯧ ꯑꯅꯤ ꯑꯗꯨꯅ ꯑꯌꯨꯛ ꯉꯟꯇꯥ ꯍꯧꯒꯠꯇꯨꯅ ꯏꯔꯨꯖꯊꯣꯛꯇꯨꯅ ꯃꯊꯦꯜ ꯂꯨꯀꯣꯏ ꯃꯌꯥꯝ ꯑꯃ ꯂꯥꯡꯗꯨꯅ ꯊꯣꯡ ꯊꯥꯛ ꯇꯧꯔꯤ ꯇꯣꯃꯥꯜꯒ ꯊꯥꯅꯤꯜꯒꯅ ꯃꯁꯤꯒꯤ ꯗꯈꯤꯅꯥꯒꯤꯗꯃꯛ ꯀꯣꯏꯆꯦꯟ ꯆꯦꯟꯗꯨꯅ ꯁꯤꯜ ꯂꯥꯡꯂꯤ ꯉꯥꯏꯍꯥꯛꯀꯤ ꯃꯇꯨꯡ ꯇꯝꯐꯥꯁꯨ ꯃꯥꯒꯤ ꯂꯩꯖꯕ ꯁꯦꯠꯇꯨꯅ ꯃꯆꯥꯅꯨꯄꯥ ꯂꯥꯡꯉꯝꯕꯒ ꯃꯈꯣꯏ ꯑꯅꯤ ꯃꯄꯨꯔꯣꯏꯕ ꯊꯣꯡꯕꯅ ꯊꯤꯟꯕꯤꯔꯛꯂꯝꯃꯤ ꯃꯁꯤ ꯂꯥꯛꯄ ꯎꯕꯗ ꯉꯁꯤꯗꯤ ꯃꯧꯄꯥ ꯑꯅꯤꯗꯨ ꯍꯔꯥꯎ ꯍꯔꯥꯎ ꯆꯦꯟꯊꯣꯔꯛꯇꯨꯅ ꯑꯣꯛꯂꯗꯨꯅ ꯍꯥꯏꯔꯛꯏ ꯏꯆꯦ ꯅꯪ ꯂꯥꯛꯑꯣ ꯑꯩꯈꯣꯏꯅ ꯈꯔ ꯉꯟꯅ ꯂꯥꯛꯑꯣꯅ ꯍꯥꯏꯔꯒ ꯇꯦꯛꯅꯦꯠꯇ ꯂꯥꯛꯏ ꯏꯆꯦ ꯅꯪ ꯁꯤꯗꯤꯕ ꯌꯥꯗ ꯇꯧꯔꯤꯅꯤꯅꯦ ꯑꯆꯧꯕ ꯑꯇꯣꯝꯕ ꯂꯝꯅꯒ ꯂꯥꯞꯄꯅꯤꯅ ꯍꯦꯛꯇ ꯊꯦꯡꯗꯣꯛꯈꯤ ꯏꯆꯦꯁꯤ ꯊꯣꯝꯕꯅ ꯑꯗꯨꯗꯤ ꯅꯃꯥꯅ ꯆꯥ ꯂꯩꯍꯧꯔꯣꯀꯣ ꯑꯩꯁꯨ ꯑꯃꯨꯛ ꯍꯟꯈ꯭ꯔꯒꯦ ꯍꯣꯏ ꯍꯣꯏ ꯇꯣꯃꯥꯜꯅ ꯏꯕꯥꯏꯁꯨ ꯁꯤꯗ ꯆꯥꯛ ꯆꯥꯈ꯭ꯔꯁꯤ ꯀꯩꯅꯣꯅꯦ ꯍꯥꯏꯔꯤꯁꯤꯕꯨ ꯇꯣꯃꯥ ꯅꯆꯦ ꯆꯥꯛꯀꯧꯕꯗ ꯅꯕꯥꯏ ꯑꯩꯁꯨ ꯌꯥꯎꯔꯕ꯭ꯔꯣ ꯊꯥꯅꯤꯜꯅ ꯑꯃꯨꯛ ꯂꯝꯅꯒ ꯂꯥꯞꯄꯅꯤꯅ ꯏꯕꯥꯏꯒꯤ ꯆꯥꯛ ꯁꯔꯨꯛꯀ ꯍꯥꯞꯂꯒ ꯊꯣꯡꯕ ꯂꯣꯏꯈ꯭ꯔꯦꯗ ꯅꯆꯜꯂꯅꯤꯅ ꯑꯁ ꯅꯣꯏꯗꯤ ꯈꯨꯃꯥꯡ ꯌꯥꯝꯅ ꯆꯧꯁꯤꯜꯂꯦꯀꯣ ꯊꯥꯅꯤꯜ ꯏꯕꯥꯏꯗꯤ ꯏꯀꯥꯏꯗꯧꯔꯤꯗꯣꯟ ꯊꯣꯛꯅ ꯏꯀꯥꯏꯕꯒ ꯂꯥꯏꯗꯤ ꯏꯕꯥꯏ ꯆꯥꯛ ꯆꯥꯔꯨꯁꯤ ꯊꯥꯅꯤꯜ ꯏꯕꯥꯏ ꯇꯜꯂꯤꯗ ꯆꯥꯛ ꯆꯥꯕ ꯉꯁꯤꯒ ꯅꯈꯣꯏ ꯄꯨꯟꯅ ꯆꯥꯛꯇꯣ ꯍꯥꯎꯅ ꯆꯥꯊꯣꯛꯃꯤꯟꯅꯧꯔꯣ ꯏꯆꯦ ꯏꯕꯥꯏꯁꯤ ꯈꯔ ꯍꯥꯏꯌꯨ ꯑꯩꯈꯣꯏꯅ ꯍꯥꯏꯕ ꯌꯥꯗ꯭ꯔꯤꯁꯤ ꯏꯆꯦꯅ ꯍꯥꯏꯔꯗꯤ ꯏꯕꯥꯏꯁꯦ ꯁꯣꯏꯗꯅ ꯌꯥꯔꯛꯀꯅꯤꯕ ꯇꯝꯐꯥ ꯃꯧꯄꯥ ꯑꯅꯤꯒꯤ ꯃꯇꯧꯗꯨꯗ ꯃꯣꯃꯣꯟ ꯅꯣꯛꯂꯒ ꯍꯥꯏꯔꯛꯏ ꯃꯄꯨꯔꯣꯏꯕꯗ ꯆꯥꯛ ꯆꯥꯈ꯭ꯔꯁꯤ ꯇꯥ ꯊꯣꯡꯕꯁꯨ ꯁꯤꯗ ꯑꯉꯥꯡꯁꯤꯡꯁꯤꯒ ꯍꯔꯥꯎ ꯍꯔꯥꯎ ꯑꯩꯈꯣꯏ ꯃꯌꯥꯝ ꯄꯨꯟꯅ ꯑꯁ ꯆꯥꯕꯗ ꯇꯥꯔꯕ꯭ꯔꯣ ꯑꯩꯕꯣ ꯇꯣꯃꯥꯜꯅ ꯂꯥꯎ ꯏꯕꯥꯏ ꯀꯥꯟꯅꯔꯨꯏ ꯆꯪꯉꯁꯤ ꯏꯃꯨꯡ ꯂꯝꯗꯣꯟꯁꯤꯡꯗꯨꯅ ꯑꯃꯨꯛ ꯍꯥꯏꯔꯛꯏ ꯆꯥꯎꯕꯤ ꯏꯆꯦ ꯍꯣꯏ ꯂꯥꯛꯑꯦ ꯊꯣꯛꯂꯣꯅꯦ ꯅꯣꯏꯕꯣ ꯇꯥꯔꯦ ꯊꯣꯛꯂꯛꯑꯒꯦ ꯏꯅꯝꯃ ꯂꯥꯛꯑꯃꯦꯅ ꯏꯅꯥꯎ ꯑꯩꯈꯣꯏꯅꯤꯗꯤ ꯆꯥꯛꯈꯨꯝꯗ ꯂꯩꯔꯤꯉꯩꯗ ꯏꯅꯝꯃ ꯂꯥꯛꯄꯒ ꯑꯝꯇ ꯇꯥꯍꯧꯗ꯭ꯔꯦ ꯍꯧꯖꯤꯛꯇ ꯌꯧꯔꯛꯄꯗ ꯉꯥꯏꯔꯤꯌꯦ ꯆꯥꯎꯕꯤ ꯂꯥꯎ ꯏꯅꯝꯃ ꯄꯣꯠꯆꯩꯁꯤꯡꯁꯦ ꯑꯩ ꯄꯨꯁꯤꯜꯂꯛꯑꯒꯦ ꯍꯣꯏ ꯏꯆꯦꯁꯦ ꯁꯥꯈꯤ ꯇꯣꯝꯕꯤꯅ ꯏꯆꯦꯅ ꯏꯅꯝꯃꯅ ꯄꯨꯔꯛꯄ ꯄꯣꯠꯆꯩꯁꯤꯡꯁꯦ ꯄꯨꯁꯟꯈ꯭ꯔꯕꯅꯤꯅ ꯑꯩꯅ ꯏꯃꯨꯡ ꯃꯆꯥꯁꯦ ꯄꯝꯂꯒ ꯄꯨꯁꯤꯜꯂꯛꯄ ꯇꯥꯔꯦ ꯂꯥꯎ ꯂꯥꯡꯉꯝꯕ ꯅꯤꯅꯦ ꯄꯝꯒꯦ ꯅꯤꯅꯦ ꯇꯞꯅ ꯄꯝꯃꯨꯀꯣ ꯑꯩ ꯇꯥꯅꯤ ꯍꯣꯏ ꯏꯌꯥꯁꯦ ꯃꯁꯛꯀ ꯌꯥꯝ ꯐꯖꯔꯤ ꯖꯥꯠꯅꯤꯅꯦ ꯑꯁꯨꯝꯅ ꯃꯌꯥꯝꯗꯨ ꯍꯔꯥꯎ ꯍꯔꯥꯎ ꯏꯃꯨꯡꯗ ꯆꯪꯃꯤꯟꯅꯔꯛꯂꯤ ꯆꯥꯛ ꯆꯥꯔꯝꯗꯥꯏ ꯑꯗꯨꯗ ꯃꯃꯥꯒꯤ ꯃꯣꯡꯐꯝ ꯑꯗꯨꯗ ꯃꯃꯥꯒꯤ ꯆꯥꯛ ꯁꯔꯨꯛꯇꯨ ꯃꯆꯤꯟ ꯃꯅꯥꯎ ꯃꯈꯣꯏ ꯑꯍꯨꯝꯅ ꯀꯠꯊꯣꯛꯂꯝꯃꯤ ꯇꯝꯐꯥ ꯅꯣꯛꯃꯤ ꯄꯥꯎꯗꯝꯖꯔꯤ ꯃꯣꯡꯐꯝ ꯑꯗꯨꯗ ꯏꯃꯥ ꯃꯃꯥꯒꯤ ꯆꯍꯤ ꯀꯌꯥꯗ ꯏꯃꯥꯅ ꯎꯕ ꯄꯥꯝꯖꯈꯤꯕ ꯁꯛꯇꯝ ꯑꯗꯣ ꯉꯁꯤꯗꯤ ꯊꯥꯖꯗꯅ ꯇꯥꯏꯕꯪ ꯑꯁꯤꯗ ꯊꯣꯛꯂꯔꯦꯗꯣ ꯑꯁꯤ ꯂꯩꯕꯥꯛꯇꯒꯤ ꯍꯔꯥꯎ ꯃꯉꯣꯟ ꯃꯤꯅꯣꯛ ꯇꯝꯅ ꯌꯦꯡꯂꯛꯎꯀꯣ ꯏꯃꯥ ꯉꯁꯤꯒꯤ ꯅꯆꯥ ꯑꯩꯈꯣꯏ ꯃꯌꯥꯝꯒꯤ ꯀꯨꯝꯍꯩ ꯑꯁꯦ ꯊꯥꯅꯤꯜꯅ ꯏꯆꯦ ꯂꯥꯛꯑꯣ ꯆꯥꯛ ꯆꯥꯎꯔꯁꯤ ꯑꯩꯗꯤ ꯆꯥꯛ ꯂꯥꯝꯅ ꯂꯣꯏꯔꯕꯅꯤ ꯍꯣꯏ ꯂꯥꯛꯑꯣ ꯆꯥꯎꯔꯁꯤ ꯆꯥꯛꯈꯨꯃꯥꯡ ꯑꯗꯨꯗ ꯃꯌꯥꯝ ꯄꯨꯂꯞ ꯃꯊꯪ ꯃꯅꯥꯎ ꯅꯥꯏꯅ ꯏꯀꯣꯏ ꯀꯣꯏꯅ ꯆꯥꯛ ꯆꯥꯃꯤꯟꯅꯔꯤ ꯍꯧꯈ꯭ꯔꯕ ꯊꯧꯗꯣꯛ ꯀꯌꯥꯕꯨ ꯆꯤꯡꯊꯣꯛꯇꯨꯅ ꯋꯥꯔꯤꯅꯗꯨꯅ ꯃꯌꯥꯝꯗꯨ ꯑꯃꯨꯛꯁꯨ ꯋꯥ ꯅꯣꯛꯂꯤ ꯍꯧꯈꯤꯕ ꯊꯧꯗꯣꯛꯁꯤꯡ ꯅꯤꯡꯁꯤꯡꯂꯨꯕꯗ ꯇꯝꯐꯥ ꯃꯧꯄꯥ ꯅꯨꯄꯥ ꯑꯅꯤꯗ ꯌꯦꯡꯂꯒ ꯍꯥꯏꯔꯛꯏ ꯑꯆꯧꯕ ꯑꯇꯣꯝꯕ ꯏꯆꯦ ꯆꯥꯛ ꯏꯟꯒꯦ ꯇꯣꯃꯥꯜꯅ ꯍꯣꯏ ꯏꯆꯦ ꯏꯜꯂꯛꯑꯣ ꯊꯥꯏꯅ ꯑꯩꯈꯣꯏꯅ ꯑꯉꯥꯡ ꯑꯣꯏꯔꯤꯉꯩꯗ ꯏꯆꯦꯅ ꯆꯥꯛ ꯏꯟꯕꯤꯕꯗꯣ ꯌꯥꯝ ꯍꯥꯎꯈꯤꯕꯅꯤ ꯊꯥꯅꯤꯜꯅ ꯇꯥꯆꯧ ꯅꯪꯅ ꯃꯨꯜꯂꯒ ꯆꯥꯔꯛꯄꯅꯤ ꯆꯥꯛꯈꯨꯝꯗꯣ ꯏꯆꯦꯅ ꯑꯩꯉꯣꯟꯗ ꯏꯜꯂꯛꯄ ꯈꯨꯗꯤꯡꯒꯤ ꯆꯥꯗ꯭ꯔꯗꯤ ꯀꯩꯅꯣ ꯑꯩꯅ ꯑꯍꯜꯅꯤ ꯑꯗꯨꯅ ꯆꯥꯕꯅꯤ ꯌꯥꯔꯦ ꯈꯟꯅꯔꯅꯨ ꯉꯁꯤꯗꯤ ꯏꯆꯦꯅꯅꯦ ꯅꯈꯣꯏ ꯑꯅꯤꯃꯛ ꯆꯞ ꯃꯥꯟꯅꯅ ꯏꯟꯗꯣꯏꯅꯤ ꯑꯁꯤ ꯍꯥꯏꯗꯨꯅ ꯇꯣꯃꯥꯜ ꯑꯃꯗꯤ ꯊꯥꯅꯤꯜꯗ ꯆꯥꯛ ꯏꯟꯕꯤꯔꯤ ꯆꯥꯎꯕꯤꯅ ꯏꯁ ꯉꯁꯤꯗꯤ ꯑꯉꯥꯡ ꯍꯅꯨꯕ ꯑꯅꯤꯁꯦ ꯌꯥꯝ ꯀꯦꯔꯦꯗ ꯉꯁꯤ ꯂꯥꯛꯄꯁꯤꯗ ꯍꯣꯏ ꯈꯔ ꯀꯦꯖꯔꯦ ꯍꯥꯏꯇꯥꯔꯦ ꯉꯁꯤꯗꯤ ꯅꯕꯥꯅꯤ ꯆꯥꯎ
ꯆꯥꯛꯆꯗꯦ ꯈꯣꯏ ꯇꯝꯐꯥ ꯍꯦꯟꯅ ꯃꯣꯃꯣ ꯅꯣꯛꯂꯒ ꯁꯦ ꯏꯆꯟ ꯑꯅꯤꯒꯤꯁꯨ ꯏꯅꯕꯅ ꯆꯥꯛ ꯏꯟꯒꯦ ꯄꯨꯟꯁꯤ ꯆꯨꯞꯄ ꯈꯠꯅꯗꯅ ꯑꯋꯥ ꯅꯨꯡꯉꯥꯏ ꯇꯥꯊꯣꯛ ꯇꯥꯁꯤꯟ ꯇꯧꯗꯨꯅ ꯍꯤꯡꯃꯤꯟꯅꯅꯕ ꯑꯁ ꯏꯅꯝꯃ ꯌꯥꯝ ꯍꯥꯎꯏ ꯏꯅꯝꯃꯅ ꯏꯟꯕ ꯆꯥꯛꯁꯤ ꯍꯥꯎꯇ꯭ꯔꯅꯤ ꯏꯅꯥꯎ ꯌꯥꯝ ꯍꯥꯎꯏ ꯏꯆꯦ ꯌꯦꯡꯉꯣꯏ ꯆꯥꯎꯕꯤ ꯁꯥꯈꯤ ꯉꯁꯤꯗꯤ ꯏꯅꯝꯃ ꯋꯥ ꯍꯥꯏꯒꯦ ꯑꯩꯈꯣꯏ ꯄꯨꯟꯅ ꯆꯥꯛ ꯆꯥꯃꯤꯟꯅꯔꯤꯉꯩ ꯑꯁꯤꯗ ꯅꯤꯡꯉꯣꯜ ꯄꯣꯛꯄꯤ ꯃꯃꯥꯁꯤꯡꯅ ꯃꯆꯥ ꯅꯤꯡꯉꯣꯜꯁꯤꯡꯒꯤꯗꯃꯛ ꯀꯌꯥ ꯋꯥꯖꯩ ꯍꯥꯏꯕ ꯍꯌꯦꯡ ꯅꯈꯣꯏꯅ ꯅꯆꯥ ꯅꯤꯡꯉꯣꯜ ꯌꯥꯎꯔꯛ ꯃꯇꯝꯗ ꯈꯪꯂꯛꯀꯅꯤ ꯏꯃꯥꯅ ꯍꯤꯡꯂꯤꯉꯩ ꯃꯇꯝꯗ ꯑꯩꯒꯤꯗꯃꯛ ꯃꯍꯥꯛꯅꯁꯨ ꯌꯥꯝꯅ ꯋꯥꯕꯤꯈꯤ ꯏꯃꯥꯅ ꯇꯣꯏꯅ ꯇꯠꯇꯅ ꯍꯥꯏ ꯑꯩꯅ ꯏꯄꯥꯝꯗ ꯂꯥꯛꯄ ꯈꯨꯗꯤꯡꯒꯤ ꯑꯆꯧꯕꯤ ꯅꯪꯗꯤ ꯌꯥꯝꯅ ꯋꯥꯍꯧꯔꯅꯤꯗꯀꯣ ꯏꯃꯥꯅ ꯂꯩꯈꯤꯗ꯭ꯔꯕ ꯃꯇꯝꯗ ꯑꯩꯅꯁꯨ ꯈꯟꯈꯤ ꯑꯩꯁꯦ ꯏꯃꯥꯅ ꯍꯥꯏꯕꯒꯨꯝ ꯇꯁꯦꯡꯅ ꯋꯥꯔꯗ꯭ꯔꯥ ꯍꯥꯏꯗꯅ ꯑꯗꯨꯕꯨ ꯃꯥꯡꯈ꯭ꯔꯦ ꯄꯨꯝꯅꯃꯛ ꯑꯩꯒꯤ ꯏꯄ꯭ꯋꯥ ꯑꯅꯤꯅ ꯋꯥꯈꯜ ꯇꯥꯔꯛꯄ ꯃꯤꯀꯨꯞ ꯑꯗꯨꯗ ꯑꯩ ꯄꯦꯟꯅ ꯀꯞꯄꯤ ꯂꯩꯔꯣꯏꯈ꯭ꯔꯕ ꯏꯃꯥꯕꯨ ꯀꯧꯗꯨꯅ ꯍꯔꯥꯎꯕꯅ ꯍꯦꯟꯃꯟꯕꯅ ꯏꯁꯥꯁꯦ ꯑꯃꯨꯛꯁꯨ ꯍꯥꯏꯖꯈꯤ ꯏꯆꯤꯟꯁꯦ ꯄꯦꯟꯅ ꯑꯁꯤꯔ ꯅꯤꯡꯉꯣꯜ ꯑꯣꯏꯅ ꯄꯣꯛꯂꯨꯕꯤ ꯅꯤꯡꯉꯣꯜ ꯑꯩꯈꯣꯏꯒꯤ ꯂꯥꯏꯕꯛ ꯉꯁꯤꯗꯤ ꯅꯣꯛꯂꯔꯤ ꯌꯨꯝ ꯑꯁꯤꯗ ꯃꯑꯣꯟ ꯃꯤꯅꯣꯛ ꯑꯃ ꯅꯈꯣꯏ ꯃꯌꯥꯝꯒ ꯄꯨꯟꯅ ꯏꯅꯝꯃꯅ ꯅꯤꯡꯉꯣꯜꯒꯤ ꯃꯄꯣꯛ ꯑꯣꯏꯅ ꯄꯣꯛꯂꯨꯕꯅ ꯃꯁꯤꯔ ꯅꯤꯡꯉꯣꯜ ꯑꯣꯏꯅ ꯄꯣꯛꯆꯔꯨꯕꯒꯤ ꯅꯨꯡꯉꯥꯏꯖꯕ ꯅꯤꯡꯉꯣꯜꯒꯤ ꯄꯨꯟꯁꯤ ꯍꯥꯏꯕꯗꯣ ꯈꯨꯜ ꯑꯃꯗ ꯆꯥꯎꯊꯣꯏ ꯀꯧꯕ ꯆꯍꯤ ꯈꯔ ꯂꯩꯁꯤꯜꯂꯛꯂꯕ ꯅꯨꯄꯥ ꯑꯃ ꯂꯩꯔꯝꯃꯤ ꯃꯥꯒꯤ ꯃꯆꯥ ꯅꯤꯡꯉꯣꯜ ꯑꯃꯈꯛꯇꯃꯛ ꯌꯥꯎꯖꯕꯤ ꯊꯥꯔꯤꯛ ꯑꯗꯨ ꯂꯨꯍꯣꯡꯒꯗꯕ ꯊꯥꯕꯝ ꯑꯃ ꯐꯥꯖꯤꯜꯂꯛꯇ꯭ꯔꯤ ꯃꯆꯥ ꯅꯤꯡꯉꯣꯜ ꯑꯗꯨꯅ ꯃꯈꯣꯏꯕꯨ ꯊꯥꯗꯣꯛꯂꯝꯗꯨꯅ ꯂꯝꯂꯥꯟꯕ ꯀꯅꯥꯒꯤ ꯃꯀꯥꯗ ꯆꯠꯈ꯭ꯔꯒꯅꯤ ꯈꯟꯕꯗ ꯊꯕꯥꯗꯤ ꯑꯅꯝꯕ ꯃꯇꯝꯗ ꯀꯞꯇꯨꯅꯇ ꯂꯩꯈ꯭ꯔꯦ ꯊꯕꯥꯅ ꯌꯦꯅꯈꯥꯗ ꯃꯊ꯭ꯋꯥꯏ ꯅꯨꯡꯉꯥꯏꯇꯅ ꯐꯝꯂꯤꯕꯗꯨ ꯎꯕꯗ ꯃꯈꯣꯏꯒꯤ ꯌꯨꯝꯊꯪꯅꯕꯒꯤ ꯃꯆꯦ ꯆꯥꯎꯕꯤꯗꯨ ꯊꯕꯥꯒꯤ ꯃꯅꯥꯛꯇ ꯂꯥꯛꯂꯝꯃꯤ ꯊꯕꯥ ꯅꯪꯕꯨ ꯑꯗꯨꯅ ꯁꯨꯝ ꯎꯪꯗꯨꯅꯇ ꯂꯩꯔꯕ꯭ꯔꯣ ꯏꯆꯦꯅꯦ ꯅꯪꯅ ꯎꯪꯗꯨꯅ ꯐꯝꯂꯤꯕꯗꯨ ꯎꯕꯗ ꯂꯥꯛꯂꯤꯕꯅꯤꯅꯦ ꯍꯩꯃꯥ ꯏꯆꯦ ꯐꯝꯂꯨ ꯂꯥꯛꯑꯣꯁꯦ ꯀꯔꯤ ꯑꯋꯥꯠ ꯑꯄꯥ ꯑꯃꯨꯛꯇ ꯌꯦꯡꯃꯤꯟꯅꯈꯤꯁꯤ ꯍꯣꯏꯅꯦ ꯑꯗꯨ ꯅꯪꯁꯨ ꯑꯗꯨꯝꯅ ꯁꯨꯝ ꯇꯧꯒꯅꯨ ꯅꯁꯥꯗꯣ ꯅꯥꯔꯛꯀꯅꯤꯀꯣ ꯑꯃꯨꯛ ꯏꯆꯥ ꯂꯨꯍꯣꯡꯉꯝꯗꯥꯏꯁꯤꯗ ꯅꯥꯕꯒ ꯌꯥꯕ ꯅꯠꯇꯦꯅꯦ ꯈꯪꯗꯦ ꯏꯆꯦ ꯏꯆꯥ ꯅꯨꯄꯤꯁꯤ ꯌꯨꯝꯁꯦ ꯊꯥꯗꯣꯛꯂꯝꯂꯒ ꯆꯠꯈ꯭ꯔꯒ ꯃꯄꯥ ꯑꯩꯈꯣꯏ ꯑꯅꯤꯗ ꯃꯇꯧ ꯀꯔꯝꯅ ꯌꯨꯝ ꯑꯁꯤꯗ ꯂꯩꯍꯧꯒꯗꯕꯅꯣ ꯍꯥꯟꯅꯗꯤ ꯃꯥꯅ ꯄꯨꯝꯂꯥꯡ ꯍꯦꯛ ꯂꯥꯡꯗꯨꯅ ꯂꯩꯖꯔꯝꯕꯅꯤ ꯃꯁꯤꯅꯤ ꯇꯥꯏꯕꯪꯒꯤ ꯆꯠꯅꯕꯤ ꯍꯥꯏꯔꯤꯕꯁꯤ ꯅꯤꯡꯉꯣꯜ ꯑꯣꯏꯅ ꯄꯣꯛꯂꯕꯗꯤ ꯅꯣꯡꯃꯗꯤ ꯁꯣꯏꯗꯅ ꯌꯨꯝ ꯊꯥꯗꯣꯛꯇꯨꯅ ꯆꯠꯄ ꯍꯥꯏꯕꯁꯦ ꯍꯧꯅ ꯁꯥꯅꯤꯅꯦ ꯅꯪꯕꯣ ꯏꯆꯦ ꯍꯧꯖꯤꯛꯇꯗ ꯈꯪꯂꯛꯏꯗ ꯀꯔꯤꯅꯨꯡꯒꯤ ꯏꯆꯥ ꯅꯤꯡꯉꯣꯜ ꯄꯣꯛꯂꯨꯕꯅꯣ ꯍꯥꯏꯗꯅ ꯑꯩꯒꯤ ꯃꯤꯠꯁꯤꯗꯗꯤ ꯉꯔꯥꯡꯗ ꯀꯣꯏꯆꯦꯟ ꯆꯦꯟꯅ ꯁꯥꯟꯅꯈꯤꯕꯗꯣ ꯑꯗꯨꯝꯅ ꯑꯗꯨꯃꯛ ꯎꯔꯤꯕ ꯍꯣꯏ ꯌꯥꯔꯤꯁꯤ ꯍꯧꯒꯠꯂꯣ 이몽대 쌍두나 카리카리노 아왓 아빠도 ꯌꯦꯡꯗꯨꯅꯅꯦ ꯋꯥꯔꯤ ꯁꯥꯔꯨꯁꯤꯁꯦ ꯂꯥꯛꯑꯣꯁꯦ ꯍꯣꯏ ꯏꯆꯦ ꯆꯪꯉꯁꯤ ꯂꯥꯛꯑꯣ 이마 이베마 파네카시디 ꯊꯣꯛꯅꯕ ꯌꯥꯝꯈ꯭ꯔꯦꯗ ꯇꯧꯔꯤꯕꯁꯤꯗꯤ ꯊꯥꯔꯤꯛ ꯅꯪꯒꯤ ꯏꯃꯥꯅ ꯅꯪꯉꯣꯟꯗ ꯄꯤꯔꯤꯕ ꯐꯅꯦꯛ ꯃꯌꯥꯝꯁꯤꯗꯤ ꯅꯪꯅꯅꯦ ꯆꯍꯤ ꯑꯃ ꯁꯤꯟꯗꯅ ꯁꯦꯠꯂꯕꯁꯨ ꯂꯣꯏꯕ ꯅꯥꯏꯔꯣꯏꯀꯣ 이마ꯕꯣ ꯑꯩꯅꯗꯤ ꯌꯥꯝ ꯂꯩꯔꯅꯨꯅ ꯍꯥꯏꯕꯅꯤ 이마ꯅ ꯌꯥꯗꯦ ꯂꯩꯗ ꯂꯩꯌꯦ ꯑꯁꯣꯝꯗꯁꯨ ꯇꯥꯃꯂꯪꯕꯣꯏꯒꯤ 이마ꯅ ꯑꯎꯟꯄꯣꯠꯀ ꯄꯨꯔꯛꯀꯅꯨ ꯃꯈꯣꯏꯒꯤꯗꯤ ꯌꯨꯝ ꯀꯩꯁꯨ ꯅꯤꯡꯊꯤꯅ ꯁꯥꯗꯦ ꯏꯀꯥꯏꯖꯩ ꯍꯥꯏꯅ ꯍꯥꯏꯔꯛꯂꯤꯕꯅꯤ ꯊꯕꯥꯅ ꯍꯩ ꯃꯈꯣꯏꯅ ꯍꯥꯏꯔꯦ ꯍꯥꯏꯗꯨꯅꯁꯨ ꯏꯆꯥꯒꯤ ꯀꯔꯤꯝꯇ ꯄꯤꯗꯕ ꯌꯥꯕ ꯅꯠꯇꯦꯅꯦ ꯅꯄꯥ ꯑꯩꯈꯣꯏ ꯑꯅꯤꯗꯤ ꯍꯟꯅꯨꯔꯦ ꯂꯩꯔꯤꯕ ꯄꯨꯝꯕ ꯏꯆꯥꯒꯤ ꯉꯥꯛꯇꯅꯤ ꯃꯌꯨꯝ ꯑꯃꯁꯨ ꯄꯤꯅꯤꯡꯂꯤꯕꯅꯤ ꯂꯩꯇꯕꯒꯤ ꯇꯧꯕꯅꯤ ꯆꯥꯎꯕꯤꯅ ꯆꯨꯝꯃꯤꯅꯦ ꯅꯃꯥꯅ ꯍꯥꯏꯔꯤꯕꯁꯤꯁꯨ ꯏꯆꯥꯗ ꯄꯤꯕꯗꯤ ꯃꯄꯥ ꯅꯥꯏꯕ ꯅꯠꯇꯦ ꯑꯔꯩꯕ ꯃꯈꯩ ꯂꯣꯏꯅ ꯄꯤꯅꯤꯡꯂꯤꯕꯅꯤ ꯑꯗꯨꯅꯅꯦ ꯅꯃꯥꯅ ꯄꯪꯂꯩꯗ ꯂꯩꯔꯤꯕꯁꯤꯅꯤ ꯏꯃꯥꯒꯤ ꯊꯥꯔꯤꯛ ꯀꯗꯥꯏꯗꯅꯣ ꯑꯃꯨꯛ ꯊꯣꯛꯂꯤꯕꯗꯨꯕꯣ ꯀꯣꯏꯆꯠ ꯆꯠꯈ꯭ꯔꯅꯨꯀꯣ ꯍꯣꯏ ꯏꯃꯥ ꯅꯨꯡꯁꯤꯗ ꯑꯩꯈꯣꯏꯒꯤ ꯌꯨꯝ ꯑꯩꯈꯣꯏꯒꯤ ꯏꯪꯈꯣꯜꯁꯦ ꯃꯐꯝꯁꯤꯗ ꯄꯣꯛꯂꯛꯄꯅꯤ ꯃꯐꯝꯁꯤꯗ ꯆꯥꯎꯔꯛꯄꯅꯤ ꯑꯗꯨꯕꯨ ꯉꯁꯤꯗꯤ ꯅꯤꯡꯉꯣꯜ ꯃꯄꯣꯛꯇ ꯄꯣꯛꯂꯨꯕꯅ ꯅꯨꯡꯁꯤꯔꯕ ꯌꯨꯝ ꯏꯃꯥ ꯏꯄꯥ ꯊꯥꯗꯣꯛꯂꯝꯂꯅ ꯆꯠꯀꯗꯧꯔꯦ ꯆꯥꯎꯕꯤꯅ ꯊꯕꯥ ꯁꯤꯒꯤ ꯐꯅꯦꯛ ꯍꯪꯒꯥꯝ ꯃꯔꯨ ꯄꯣꯈꯥꯏꯕꯤ ꯃꯆꯨꯁꯤꯗꯤ ꯐꯖꯈ꯭ꯔꯦꯗ ꯏꯆꯥ ꯊꯥꯔꯤꯛꯇꯗꯤ ꯄꯣꯊꯣꯛꯅ ꯌꯥꯝ ꯄꯛꯂꯅꯤꯕꯣ 마디 구수수 ngꯧꯔꯣꯛ ngꯧꯕꯅꯤ나 이제 ꯑꯩꯅꯁꯨ ꯄꯛꯀꯗ ꯃꯥꯜꯂꯦ ꯍꯥꯏꯗꯅ ꯂꯩꯔꯛꯂꯤꯕꯅꯤ ꯃꯥꯅꯁꯨ ꯄꯥꯝꯖꯈ꯭ꯔꯕ ꯑꯗꯨ ꯏꯆꯦ ꯑꯩꯗꯤ ꯋꯥꯈꯜꯁꯦ ꯏꯆꯥꯒ ꯂꯥꯞꯅꯒꯅꯤ ꯍꯦꯛ ꯈꯟꯕꯗ ꯂꯩꯐꯝ ꯆꯥꯐꯝꯒ ꯈꯪꯗꯦꯗ ꯊꯕꯥ ꯀꯔꯤꯒꯤ ꯂꯥꯞꯅꯔꯨꯅꯤ ꯍꯥꯏꯒꯦ
ꯏꯁꯥꯕꯨ ꯃꯌꯨꯝ ꯄꯥꯟꯗ꯭ꯔꯦ ꯌꯨꯝꯅꯥꯛ ꯁꯥꯒꯩ ꯑꯣꯟꯈ꯭ꯔꯦ ꯍꯥꯏꯗꯨꯅ ꯍꯦꯛꯇ ꯂꯥꯞꯅꯕ ꯌꯥꯕ ꯅꯠꯇꯦꯅꯤ ꯅꯪꯕꯣ ꯑꯗꯨ ꯑꯣꯏꯔꯕꯁꯨ ꯏꯆꯦ ꯃꯃꯥ ꯑꯩꯒꯤ ꯏꯅꯥꯛꯇ ꯆꯥꯅꯤꯡꯕꯗ ꯆꯥ ꯁꯦꯠꯅꯤꯡꯕꯗ ꯁꯦꯠ ꯇꯧꯗꯨꯅ ꯃꯅꯤꯡ ꯇꯧꯗꯨꯅ ꯂꯩꯖꯔꯝꯕꯁꯦ ꯐꯪꯂꯔꯣꯏ ꯈꯟꯕꯗ ꯑꯍꯤꯡꯁꯦ ꯃꯤꯠ ꯀꯛꯂꯥ ꯑꯃ ꯐꯥꯎꯕ ꯎꯏꯊꯕ ꯌꯥꯕ ꯅꯠꯇꯦꯅꯤ ꯏꯆꯦ ꯅꯪꯕꯣ ꯌꯥꯝꯅ ꯍꯦꯟꯖꯤꯟꯅ ꯈꯟꯒꯅꯨꯀꯣ ꯇꯥꯏꯕꯪꯒꯤ ꯆꯠꯅꯕꯤꯅꯤ ꯅꯪꯁꯨ ꯃꯇꯝ ꯑꯃꯗ ꯅꯪꯒꯤ ꯅꯨꯡꯁꯤꯔꯕ ꯏꯃꯥ ꯄꯥꯕ ꯊꯥꯗꯣꯛꯂꯝꯗꯨꯅ ꯁꯥꯎꯊꯣꯏꯒꯤ ꯃꯅꯥꯛꯇ ꯂꯥꯛꯂꯤꯕꯗꯨꯅꯤꯅꯦ ꯏꯆꯦ ꯍꯧꯖꯤꯛꯇꯗ ꯈꯪꯂꯛꯄꯒꯨꯝ ꯇꯧꯔꯛꯏ ꯃꯇꯝꯗꯨꯗꯁꯨ ꯑꯩꯈꯣꯏꯒꯤ ꯏꯃꯥ ꯏꯄꯥꯅ ꯅꯨꯡꯉꯥꯏꯔꯝꯂꯣꯏꯗꯕ ꯋꯥꯔꯝꯒꯗꯕꯗꯣ ꯏꯃꯥ ꯏꯄꯥꯒꯤ ꯃꯒꯨꯟ ꯏꯃꯥ ꯏꯄꯥꯒꯤ ꯅꯨꯡꯁꯤꯕ ꯂꯥꯞꯊꯣꯛꯅꯔꯛꯂ ꯃꯇꯝꯗꯇꯅꯦ ꯍꯦꯟꯅ ꯍꯦꯟꯒꯠꯂꯛꯄꯅꯤ ꯏꯆꯦ ꯅꯨꯡꯁꯤꯀꯣ ꯃꯤꯑꯣꯏꯕ ꯑꯩꯈꯣꯏꯁꯦ ꯅꯛꯅꯔꯝꯕ ꯄꯨꯝꯕ ꯂꯣꯏꯅ ꯍꯦꯛ ꯂꯥꯞꯅꯈꯤ ꯃꯇꯝꯒꯤ ꯈꯣꯡꯆꯠꯁꯤꯅ ꯊꯥꯏꯅ ꯄꯤꯛꯂꯤꯉꯩꯗꯒꯤ ꯇꯤꯟꯅꯔꯛꯄ ꯏꯇꯥꯁꯤꯡꯁꯦ ꯌꯨꯝ ꯍꯦꯛ ꯄꯥꯟꯅꯈꯤꯕꯗꯒꯤ ꯑꯃꯨꯛ ꯐꯥꯎꯕ ꯊꯦꯡꯅꯈꯤꯗꯕꯒ ꯌꯥꯎꯔꯛꯄꯣꯠꯅꯤꯗ ꯏꯆꯦ ꯑꯗꯨꯗꯤ ꯇꯣꯛꯈ꯭ꯔꯣ ꯏꯆꯥꯅꯨꯄꯤ ꯑꯇꯣꯝꯕꯤꯁꯤꯅ ꯃꯌꯨꯝ ꯄꯥꯜꯂꯤꯕꯁꯦ ꯂꯥꯞꯃꯟꯈ꯭ꯔꯗꯅ ꯅꯨꯃꯤꯠ ꯊꯕꯥꯟ ꯌꯦꯡꯂꯒꯅꯤ ꯃꯥꯅ ꯂꯥꯛꯇꯣꯏꯁꯦ ꯍꯌꯦꯡ ꯍꯣ ꯍꯥ ꯍꯥꯏꯔꯛꯄꯗ ꯀꯔꯤꯝꯇ ꯅꯪꯕ ꯅꯠꯇꯦ ꯏꯆꯥꯒꯤ ꯃꯁꯛꯀꯥꯁꯦ ꯎꯕ ꯐꯪꯗꯅ ꯁꯤꯒꯗꯕ ꯑꯃꯨꯛ ꯃꯥꯜꯂꯤ ꯄꯣꯠꯅꯤꯅꯤ ꯅꯪꯕꯣ ꯏꯆꯦ ꯅꯤꯡꯉꯣꯜ ꯄꯣꯛꯄꯤ ꯃꯃꯥ ꯑꯩꯈꯣꯏꯁꯦ ꯑꯃꯔꯣꯝꯗꯗꯤ ꯂꯥꯏꯕꯛ ꯌꯥꯝꯅ ꯐꯩ ꯍꯥꯏꯕꯕꯨ ꯑꯃꯔꯣꯝꯗꯗꯤ ꯌꯥꯝ ꯋꯥꯏꯀꯣ ꯆꯨꯝꯃꯤ ꯃꯤꯅ ꯍꯥꯏꯅꯔꯤꯕꯅꯤ ꯅꯤꯡꯉꯣꯜꯅ ꯃꯃꯥ ꯃꯄꯥ ꯑꯩꯈꯣꯏꯕꯨ ꯅꯨꯡꯁꯤꯕ ꯍꯦꯜꯂꯤ ꯍꯥꯏꯗꯅ ꯃꯁꯤ ꯆꯨꯝꯃꯤꯀꯣ ꯂꯥꯛꯄ ꯌꯥꯗꯦ ꯏꯃꯥ ꯀꯔꯤ ꯆꯥꯔꯤ ꯀꯔꯤ ꯅꯨꯡꯉꯥꯏꯇꯦ ꯀꯔꯤ ꯋꯥꯠꯂꯤ ꯅꯣꯡꯃꯇ ꯏꯆꯥꯅꯨꯄꯥꯁꯤꯅ ꯍꯪꯗꯦ ꯃꯥꯒꯤ ꯍꯥꯏꯕꯕꯨ ꯑꯩꯈꯣꯏꯅ ꯄꯤꯌꯨ ꯋꯥꯠꯂꯤ ꯍꯥꯏꯔꯕ ꯀꯥꯟꯗ ꯄꯤꯕ ꯁꯤ ꯈꯛꯇꯅꯤ ꯑꯗꯨ ꯏꯆꯦ ꯍꯥꯏꯅ ꯏꯆꯦꯒꯤꯗꯤ ꯏꯆꯥꯅꯨꯄꯥ ꯑꯃ ꯂꯩꯕꯅꯤꯅ ꯐꯩꯗꯣ ꯑꯩꯒꯤꯗꯤ ꯑꯗꯨꯁꯨ ꯑꯃꯠꯇ ꯂꯩꯕ ꯅꯠꯇꯦ ꯍꯌꯦꯡ ꯑꯍꯜ ꯑꯣꯏꯁꯤꯜꯂꯛꯂꯕ ꯀꯥꯟꯗ ꯀꯔꯝ ꯇꯧꯒꯗꯕꯅꯣ ꯈꯪꯗꯦꯗ ꯅꯆꯥ ꯊꯥꯔꯤꯛ ꯂꯩꯔꯤꯕꯁꯤꯗꯤ ꯆꯞ ꯃꯥꯟꯅꯩ ꯀꯩꯗꯧꯕꯒꯤ ꯅꯪꯕꯣ ꯁꯤꯗ ꯃꯥꯒꯤ ꯅꯨꯄꯥꯗꯨꯒ ꯅꯈꯣꯏ ꯂꯩꯔꯤꯉꯩ ꯃꯇꯝ ꯈꯔ ꯂꯩꯔꯁꯨ ꯑꯗꯨꯝ ꯂꯩꯖꯁꯅꯤꯅꯦ ꯏꯆꯦ ꯃꯗꯨꯗ ꯃꯤꯅ ꯌꯥꯑꯣꯡ ꯏꯟꯕ ꯀꯥꯏꯅ ꯍꯦꯛ ꯍꯥꯏꯅꯕꯗꯣ ꯌꯥꯗꯨꯅ ꯅꯨꯡꯉꯥꯏꯔꯣꯏꯗ꯭ꯔꯥ ꯍꯥꯏꯅ ꯈꯜꯂꯤꯕ ꯍꯦꯔ ꯊꯕ ꯃꯆꯥꯅꯨꯄꯥ ꯈꯛꯅ ꯃꯃꯥ ꯃꯄꯥ ꯂꯩꯕ꯭ꯔꯣ ꯅꯨꯄꯤꯁꯨ ꯃꯃꯥ ꯃꯄꯥꯅ ꯄꯣꯛꯂꯤꯕꯅꯤꯅꯦ ꯑꯩ ꯅꯨꯄꯤꯅꯤ ꯍꯥꯏꯗꯨꯅ ꯑꯩꯕꯨ ꯄꯣꯛꯂꯤꯕ ꯏꯃꯥ ꯏꯄꯥꯗꯣ ꯏꯕꯨꯡ ꯏꯄ꯭ꯋꯥ ꯑꯃꯁꯨ ꯂꯩꯕ ꯅꯠꯇꯕꯗꯨꯗ ꯍꯨꯟꯗꯣꯛꯇꯨꯅ ꯊꯝꯕ ꯌꯥꯕ꯭ꯔꯣ ꯃꯁꯤꯗ ꯀꯔꯤꯁꯨ ꯈꯟꯐꯝ ꯊꯣꯛꯇꯦ ꯅꯨꯄꯥ ꯍꯥꯏꯕ ꯂꯩꯇꯦ ꯅꯨꯄꯤ ꯍꯥꯏꯕ ꯂꯩꯇꯦ ꯇꯉꯥꯏ ꯐꯗ꯭ꯔꯕꯗꯤ ꯂꯣꯏꯅ ꯂꯩꯃꯤꯟꯅꯕ ꯇꯥꯕꯅꯤ ꯑꯗꯨꯕꯨꯗꯤ ꯆꯨꯝꯕ ꯏꯆꯦ ꯊꯕ ꯃꯤꯅ ꯅꯣꯛꯅꯔꯤꯕ ꯌꯥꯑꯣꯡ ꯏꯟꯕ ꯍꯥꯏꯗꯨꯗꯤꯅꯦ ꯃꯇꯨꯒꯤ ꯋꯥꯗ ꯏꯟꯗꯨꯅ ꯃꯌꯨꯝꯗ ꯃꯅꯦꯝ ꯃꯀꯨꯒꯤ ꯁꯦꯕꯥ ꯇꯧꯅꯤꯡꯗꯗꯨꯅ ꯃꯄꯥꯝꯗ ꯃꯕꯨꯡ ꯃꯧꯄ꯭ꯋꯥ ꯃꯔꯛꯇ ꯃꯥꯒꯤ ꯅꯨꯄꯥꯗꯣ ꯄꯨꯔꯛꯇꯨꯅ ꯂꯩꯕ ꯀꯥꯡꯕꯨ ꯈꯔꯗꯨꯅꯤꯗ ꯃꯗꯨ ꯅꯠꯇꯦ ꯅꯪꯒꯤ ꯅꯌꯥꯅ ꯃꯐꯝ ꯑꯁꯤ ꯂꯩꯕ ꯍꯥꯏꯕꯗꯨꯗꯤ ꯃꯤꯅꯨꯡꯁꯤꯅꯤ ꯑꯍꯤꯡ ꯇꯥꯏꯕꯪ ꯈꯪꯗꯅ ꯅꯥꯔꯛ ꯌꯦꯛꯂꯛꯄ ꯃꯇꯝꯗ ꯅꯨꯄꯤ ꯈꯛꯅ ꯌꯥꯗꯕ ꯃꯇꯥꯡ ꯍꯥꯏꯕ ꯑꯃꯁꯨ ꯂꯩ ꯃꯗꯨꯗ ꯎꯀꯟ ꯑꯣꯏꯒꯗꯧꯔꯤꯕꯅꯤ ꯆꯨꯝꯃꯤ ꯏꯆꯦ ꯃꯈꯣꯏꯕꯨ ꯄꯨꯟꯁꯤ ꯆꯨꯞꯄ ꯃꯐꯝꯁꯤꯗ ꯂꯩꯌꯨ ꯍꯥꯏꯕꯁꯨ ꯍꯥꯏꯔꯣꯏ ꯍꯧꯖꯤꯛ ꯍꯣꯔꯦꯟꯒꯤ ꯋꯥꯁꯨ ꯅꯠꯇꯦꯗ ꯑꯗꯨꯕꯨ ꯃꯈꯣꯏ ꯃꯄꯥ ꯑꯩꯈꯣꯏ ꯑꯅꯤꯅ ꯁꯣꯜꯂꯛꯂ ꯃꯇꯝꯗꯗꯤ ꯃꯈꯣꯏ ꯅꯠꯇꯅ ꯀꯅꯥꯕꯨ ꯂꯩꯔꯨꯅꯤ ꯃꯇꯝꯗꯨꯗꯗꯤ ꯆꯍꯤ ꯈꯔꯗꯤ ꯏꯅꯥꯛꯇ ꯂꯩꯍꯟꯅꯤꯡꯂꯤꯕ ꯂꯩꯕ ꯇꯥꯕꯅꯤꯅꯤ ꯊꯕ ꯃꯗꯨꯗꯤꯅꯦ ꯇꯧꯗꯕ ꯌꯥꯗꯕ ꯃꯈꯣꯏꯒꯤ ꯊꯧꯗꯥꯡꯅꯤ ꯅꯪ ꯃꯗꯨꯗ ꯀꯔꯤꯁꯨ ꯍꯦꯟꯖꯤꯟꯅ ꯈꯟꯖꯤꯟꯒꯅꯨꯀꯣ ꯉꯥꯏꯍꯥꯛꯀꯤ ꯃꯇꯨꯡꯅꯤ ꯊꯥꯔꯤꯛꯀꯤ ꯃꯇꯥ ꯂꯦꯝꯕꯤꯁꯨ ꯂꯥꯛꯂꯝꯃꯤ ꯊꯥꯔꯤꯛ ꯀꯩꯅꯣ ꯅꯪꯅ ꯏꯪꯈꯣꯜꯁꯤꯗ ꯀꯣꯏꯆꯠ ꯆꯠꯇꯨꯅ ꯑꯃꯨꯛ ꯂꯩꯔꯝꯂꯤꯕꯁꯤꯅ ꯀꯩ ꯌꯦꯡꯉꯤꯅꯣ ꯍꯌꯦꯡ ꯅꯄꯥꯝꯅ ꯂꯥꯛꯄꯗ ꯍꯥꯄꯛꯄ ꯌꯥꯕ ꯃꯅꯥ ꯃꯁꯤꯡ ꯌꯥꯎꯕ꯭ꯔꯅ ꯌꯦꯡꯉꯤꯔꯕ ꯅꯠꯇꯦꯅꯦ ꯅꯪ ꯍꯦꯛ ꯉꯥꯡꯕꯁꯤꯃ ꯁꯨꯝ ꯅꯨꯡꯁꯤꯅ ꯌꯦꯡꯉꯝꯕꯅꯤ ꯑꯗꯣ ꯑꯩꯈꯣꯏꯗ ꯂꯥꯛꯏ ꯅꯠꯇ꯭ꯔꯣ ꯍꯣꯔꯦꯟ ꯅꯨꯃꯤꯗꯥꯡ ꯆꯥꯛ ꯇꯣꯛꯑꯒ ꯍꯜꯂꯨꯀꯣ ꯃꯣꯏꯗ ꯂꯥꯛꯏꯃꯛꯇꯗ ꯃꯣꯏꯗ ꯂꯥꯛꯏꯔꯏ ꯀꯩꯅꯣ ꯃꯁꯤ ꯅꯨꯄꯤꯁꯤꯕꯣ ꯂꯨꯍꯣꯡꯉꯝꯗꯥꯏꯁꯤꯗ ꯉꯥꯎꯔꯕ꯭ꯔꯥ ꯀꯩꯅꯣꯝ ꯇꯧꯔꯦꯗ ꯑꯩꯅ ꯍꯪꯕꯗꯤ ꯑꯇꯣꯞꯄ ꯊꯕꯛ ꯆꯠꯅꯕ ꯂꯩꯔꯤꯕ꯭ꯔꯥ ꯍꯥꯏꯕꯅꯤꯕ ꯍꯣꯏ ꯂꯩꯇ꯭ꯔꯦ ꯅꯪꯅ ꯂꯥꯛꯑꯣꯗ ꯍꯥꯏꯕꯗꯨꯗ ꯂꯥꯛꯑꯕꯅꯤ ꯑꯗꯣ ꯏꯃꯥ ꯍꯣꯏꯗꯤ ꯀꯥꯏꯗ ꯂꯩꯈ꯭ꯔꯒꯦ ꯏꯃꯥꯒ ꯏꯃꯥꯕꯣꯛ ꯆꯥꯎꯕꯤꯒ ꯏꯃꯨꯡꯗ ꯐꯤꯗꯨ ꯐꯧꯔꯤꯕꯅꯤ ꯑꯗꯨ ꯊꯥꯔꯤꯛ ꯅꯪꯕꯨ ꯆꯥꯛꯀ ꯅꯤꯡꯊꯤ ꯅꯨꯡꯉꯥꯏꯅ ꯆꯥꯗ꯭ꯔꯕꯣ ꯀꯩꯅꯣ ꯂꯨꯍꯣꯡꯉꯝꯗꯥꯏꯁꯤꯗ ꯅꯌꯥꯡꯒꯗꯣ ꯏꯀꯪ ꯀꯪꯁꯤꯜꯂꯦꯀꯣ ꯅꯪ ꯈꯪꯗꯦꯗ ꯂꯦꯝꯕꯤ ꯆꯥꯅꯤꯡ ꯊꯛꯅꯤꯡꯕꯒ ꯑꯝꯇ ꯐꯥꯎꯗꯦ ꯏꯃꯥꯒ ꯄꯥꯕꯒ ꯃꯈꯣꯏ ꯑꯅꯤꯗꯤ ꯂꯩꯍꯧꯒꯗꯣꯏꯁꯦ ꯃꯁꯤꯗ ꯈꯟꯕꯗ ꯃꯣꯏ ꯑꯅꯤꯗꯤ ꯅꯣꯡꯃꯇ ꯑꯩ ꯌꯥꯎꯗ꯭ꯔꯕꯗꯤ ꯆꯥꯛ ꯆꯥꯗꯕꯅꯤ ꯑꯩ ꯂꯩꯇ꯭ꯔꯗꯤ
ꯑꯩꯈꯣꯏ ꯀꯃꯥꯏꯅ ꯇꯧꯅꯤ ꯑꯁ ꯌꯥꯔꯦꯍꯦ ꯂꯨꯍꯣꯡꯉꯝꯗꯥꯏ ꯋꯥꯈꯜ ꯅꯨꯡꯉꯥꯏꯕ ꯈꯟꯒꯗꯕꯅꯤ ꯃꯁꯤꯒꯤ ꯃꯇꯝꯁꯤꯗ ꯑꯗꯨꯃꯥꯏꯅ ꯈꯟꯕ ꯃꯇꯝꯗ ꯍꯧꯖꯤꯛꯄꯣ ꯈꯪꯗꯦ ꯂꯦꯝꯃꯤ ꯑꯩ ꯏꯃꯥ ꯄꯥꯕꯒꯤ ꯈꯟꯕꯗ ꯏꯈꯣꯡꯁꯦ ꯐꯥꯖꯤꯟꯕꯒꯨꯝ ꯇꯧꯏ ꯀꯔꯤꯒꯤ ꯑꯩꯕꯨ ꯅꯨꯄꯤ ꯑꯣꯏꯅ ꯄꯣꯛꯄꯤꯔꯝꯂꯤꯕꯅꯣ ꯈꯪꯗꯦ ꯅꯨꯄꯥ ꯑꯣꯏꯅ ꯄꯣꯛꯂꯝꯂꯕꯗꯤ ꯄꯨꯟꯁꯤ ꯆꯨꯞꯄ ꯏꯃꯥ ꯄꯥꯕꯒꯤ ꯃꯅꯥꯛꯇ ꯂꯩꯖꯕꯁꯨ ꯐꯪꯂꯝꯒꯅꯤꯀꯣ ꯅꯪꯗ ꯅꯠꯇꯦ ꯑꯩꯁꯨ ꯅꯣꯡꯃꯗꯤ ꯍꯣꯡꯗꯣꯏꯅꯤ ꯅꯪ ꯌꯨꯝ ꯄꯥꯟꯗꯅ ꯂꯩꯕꯗꯨꯅꯅꯦ ꯍꯦꯟꯅ ꯋꯥꯗꯣꯏꯅꯤ 이마가 바보가 레이케디 파이 마코이 레이트라 마담다 낭기네 하이바다 까납다 레로이도이니 아두부 낭 루홍도라바니나 다마랑바나 푸치수파 낭기 좀 레빠니 다마랑바나 누비 오이라가 아이나 누바 오이라바니 핵파가다바 아두디 박사바나 로이라니 다마랑바나 파네가 셀라가 자가 토보도 아두다 낭나 구데기 셀라가 예보도 ꯋꯥꯛꯇꯦ ꯍꯥꯏꯕ ꯌꯥꯗꯦ ꯍꯦꯟꯖꯤꯜꯂꯛꯀꯅꯤꯕ ꯁꯣꯝꯅ ꯊꯥꯔꯤꯛꯀꯤ ꯅꯨꯄꯥ ꯃꯌꯨꯝ ꯑꯣꯏꯒꯗꯧꯔꯤꯕ ꯃꯥꯂꯪꯕꯒꯤ ꯌꯨꯝꯗꯗꯤ ꯃꯥꯂꯪꯕꯒꯤ ꯃꯃꯥ ꯇꯔꯨꯗꯤ ꯃꯃꯧ ꯂꯥꯛꯂꯅꯤ ꯈꯟꯕꯗ ꯍꯔꯥꯎꯕꯅ ꯂꯣꯏꯈ꯭ꯔꯦ ꯃꯈꯣꯏꯒꯤ ꯂꯩꯀꯥꯏꯒꯤ ꯍꯤꯒꯥꯏ ꯋꯥꯏꯀꯟꯕꯤ ꯅꯨꯄꯤ ꯈꯔꯁꯨ ꯂꯥꯛꯇꯨꯅ ꯐꯝꯂꯤ ꯇꯔꯨꯅ ꯏꯃꯥꯒꯤ ꯃꯥꯂꯪꯕ ꯇꯞꯅ ꯇꯧꯅꯦ ꯅꯪꯕꯣ ꯅꯪ ꯍꯧꯖꯤꯛ ꯁꯣꯛꯄ ꯄꯟꯕ ꯌꯥꯕ ꯃꯇꯝ ꯅꯠꯇꯦꯀꯣ ꯅꯤꯡꯊꯤꯅ ꯇꯧ ꯍꯣꯏꯕ ꯏꯃꯥ ꯀꯩꯁꯨ ꯇꯧꯔꯣꯏ ꯑꯗꯨꯝꯅ ꯍꯦꯛꯇ ꯍꯥꯏꯒꯗꯨꯅꯦ ꯅꯪ ꯁꯣꯏꯒꯗꯧꯔꯦ ꯍꯥꯏꯗꯨꯅ ꯀꯅꯥꯅꯁꯨ ꯅꯪꯉꯣꯟꯗ ꯇꯥꯛꯂꯝꯒꯗꯕ ꯅꯠꯇꯦꯀꯣ ꯑꯗꯣ ꯅꯪꯅ ꯇꯧꯔꯤꯕꯗꯨꯅ ꯂꯣꯏꯒꯗꯕ ꯀꯌꯥꯝ ꯋꯥꯠꯂꯤꯒꯦ ꯂꯣꯏꯗꯧꯔꯤꯗ ꯏꯃꯥ ꯂꯣꯏꯁꯤꯜꯂꯣ ꯑꯗꯨꯒꯅꯦ ꯏꯃꯥ ꯏꯆꯥ ꯆꯪꯗꯨꯅ ꯌꯨꯝꯁꯦ ꯅꯥꯅꯕ ꯑꯃꯨꯛꯇ ꯂꯣꯏꯁꯤꯟꯅꯕ ꯇꯧꯁꯤꯁꯦ ꯌꯨꯝ ꯀꯩ ꯊꯤꯕ ꯐꯖꯕ ꯍꯥꯏꯕꯗꯨꯅ ꯃꯈꯜ ꯑꯃ ꯑꯣꯏꯈ꯭ꯔꯒ ꯃꯤꯅ ꯍꯦꯛ ꯌꯦꯡꯕꯗ ꯇꯅꯥꯟ ꯇꯅꯥꯟ ꯂꯩꯇꯕꯁꯦ ꯃꯤꯅ ꯀꯩꯁꯨ ꯎꯁꯤꯠꯇꯕꯅꯤ ꯏꯃꯥ ꯑꯩ ꯋꯥꯔꯦ ꯇꯥꯆꯧꯗꯔ ꯏꯅꯥꯎꯕꯗꯔ ꯀꯩꯅꯣꯝ ꯍꯥꯏꯌꯣ ꯉꯥꯛꯇ ꯄꯣꯊꯥꯗꯤ ꯊꯕꯛꯁꯤ ꯆꯦꯟꯕꯗ ꯉꯝꯃꯔꯣꯏꯀꯣ ꯑꯩ ꯀꯌꯥꯗꯅ ꯌꯦꯡꯉꯨꯅꯦ ꯊꯕꯛ ꯈꯔ ꯈꯛ ꯇꯧꯕꯁꯤꯗ ꯋꯥꯔꯤ ꯑꯗꯨꯒꯤ ꯃꯑꯣꯡꯗꯨꯗ ꯅꯇꯨ ꯊꯤꯔꯗꯤ ꯅꯪꯗꯤ ꯀꯃꯥꯏꯅ ꯇꯧꯗꯣꯏꯕ ꯍꯥ ꯏꯃꯥ ꯉꯥꯡꯈ꯭ꯔꯦꯗ ꯏꯃꯥꯅ ꯉꯥꯡꯃꯟꯕꯁꯤ ꯇꯥꯕꯗꯅꯦ ꯑꯩꯗꯤ ꯅꯨꯄꯤꯒ ꯊꯤꯒꯗꯕ ꯇꯜꯂꯕꯅꯤ ꯍꯌꯦꯡꯋꯥꯏ ꯏꯃꯥꯗꯧꯅ ꯑꯗꯨꯝ ꯉꯥꯡꯉ ꯂꯩꯒꯗ꯭ꯔꯅ ꯈꯟꯕꯗ ꯇꯜꯂꯝꯂꯅꯤꯌꯦ ꯁꯣꯏꯗ꯭ꯔꯦ ꯅꯣꯛꯄꯨ ꯅꯣꯛꯆꯅꯤꯡꯉꯤꯗꯀꯣ ꯁꯥꯈꯤ ꯇꯣꯝꯕꯤ ꯅꯈꯣꯏꯅꯤ ꯂꯥꯛꯂꯤꯕꯁꯦ ꯉꯥꯏꯍꯥꯛꯇꯒ ꯐꯝꯃꯤꯟꯅꯕ ꯁꯪꯕ ꯅꯠꯇꯦ ꯀꯣꯏꯆꯦꯟ ꯍꯦꯛ ꯆꯦꯟꯕꯗ ꯉꯥꯏꯍꯥꯛꯇ ꯑꯗꯨꯝ ꯐꯝꯗꯣꯛꯈꯤꯒꯦꯗ ꯍꯩ ꯋꯥꯔꯦꯕ ꯁꯥꯈꯤꯅ ꯏꯆꯦ ꯅꯃꯧ ꯂꯥꯛꯑꯝꯗꯥꯏꯁꯦ ꯌꯥꯝ ꯍꯔꯥꯎꯕ ꯃꯥꯜꯂꯤꯀꯣ ꯃꯥꯏꯊꯣꯡꯒꯁꯦ ꯌꯥꯝ ꯃꯀꯥ ꯂꯥꯝꯅ ꯎꯏꯌꯦꯕ ꯅꯨꯡꯉꯥꯏꯕꯅ ꯏꯃꯧ ꯂꯥꯛꯂꯅꯤ ꯏꯃꯧꯒꯤ ꯁꯦꯕꯥ ꯐꯪꯂꯅꯤ ꯈꯟꯕꯗꯅꯦ ꯏꯁꯥꯒꯁꯦ ꯃꯊꯨꯝ ꯃꯔꯥꯡ ꯍꯦꯛ ꯍꯧꯕꯖꯥꯅꯤꯗ ꯏꯕꯦꯝꯃ ꯍꯣꯏ ꯅꯈꯣꯏꯁꯨ ꯃꯇꯝꯗꯣ ꯌꯧꯔꯛꯂꯒ ꯈꯪꯂꯛꯀꯅꯤꯀꯣ ꯇꯣꯝꯕꯤꯅ ꯏꯆꯦ ꯃꯅꯦꯝ ꯑꯣꯏꯗꯧꯔꯦ ꯍꯥꯏꯗꯅ ꯑꯍꯜ ꯑꯩꯈꯣꯏꯅꯗꯤ ꯍꯔꯥꯎꯖꯔꯤꯕ ꯑꯗꯨꯕꯨ ꯍꯧꯖꯤꯛ ꯃꯇꯝꯒꯤ ꯃꯧꯁꯤꯡꯁꯦ ꯀꯅꯥꯅꯣ ꯀꯔꯤꯅꯣ ꯈꯪꯗꯅ ꯍꯦꯛꯇ ꯍꯔꯥꯎꯔꯨꯕꯁꯨ ꯌꯥꯕ ꯅꯠꯇꯦꯀꯣ ꯈꯪꯗ꯭ꯔꯦꯗ ꯇꯣꯝꯕꯤ ꯁꯥꯈꯤꯅ ꯏꯆꯦ ꯇꯣꯝꯕꯤꯅ ꯍꯥꯏꯔꯤꯕꯁꯤ ꯆꯨꯝꯗꯤ ꯆꯨꯝꯂꯤꯕꯅꯤ ꯍꯧꯖꯤꯛ ꯃꯇꯝꯒꯤ ꯃꯧꯁꯤꯡꯁꯦ ꯇꯧꯕꯕꯨ ꯑꯣꯟꯊꯣꯛꯅꯁꯨ ꯉꯝꯅꯈ꯭ꯔꯕ ꯉꯥꯛꯇꯅꯤ ꯃꯅꯦꯝ ꯃꯀꯨ ꯀꯣꯟꯅꯤꯡꯗꯕꯤ ꯄꯤꯖꯅꯤꯡꯗꯕꯤ ꯉꯥꯛꯇ ꯉꯥꯏꯔꯕꯅꯤ ꯇꯣꯝꯕꯤꯅ ꯑꯗꯨꯅꯤ ꯅꯍꯥꯟꯋꯥꯏ ꯑꯩꯈꯣꯏꯅ ꯃꯧ ꯑꯅꯧꯕꯤ ꯑꯣꯏꯔꯤꯉꯩ ꯃꯇꯝꯗꯗꯤ ꯑꯗꯨꯝꯅꯒ ꯇꯧꯖꯔꯛꯇꯦꯀꯣ ꯇꯔꯨꯅ ꯑꯗꯨꯕꯨ ꯈꯨꯗꯤꯡꯃꯛ ꯐꯠꯇꯦ ꯍꯥꯏꯁꯨ ꯂꯥꯟꯒꯅꯤꯗ ꯂꯥꯛꯀꯗꯧꯔꯤꯕ ꯃꯧꯗꯨꯗꯅꯦ ꯃꯅꯦꯝ ꯑꯣꯏꯕ ꯑꯩꯈꯣꯏꯅ ꯅꯨꯡꯁꯤꯅ ꯏꯆꯥ ꯅꯤꯉꯣꯜꯗ ꯅꯤꯉꯣꯜꯒꯨꯝꯅ ꯈꯟꯗꯨꯅ ꯂꯣꯏꯅꯕꯤꯔꯕꯗꯤ ꯃꯧ ꯑꯣꯏꯔꯤꯕ ꯃꯈꯣꯏꯁꯨ ꯑꯩꯈꯣꯏꯕꯨꯅꯦ ꯑꯄꯣꯛꯄꯤ ꯃꯃꯥꯃꯛꯅꯤ ꯈꯜꯂꯛꯀꯗꯧꯔꯤꯕꯅꯤꯅꯦ ꯇꯣꯝꯕꯤꯅ ꯏꯆꯦ ꯃꯗꯨꯗꯤ ꯋꯥꯍꯩ ꯐꯖꯅꯕ ꯍꯥꯏꯗꯅ ꯄꯪꯍꯥꯏ ꯍꯥꯏꯔꯤꯕ ꯍꯥꯏꯗꯨꯅꯤꯗ ꯏꯆꯥ ꯅꯤꯉꯣꯜ ꯑꯩꯈꯣꯏꯅ ꯍꯦꯛ ꯄꯣꯛꯂꯤꯕꯗꯨꯒ ꯃꯧ ꯃꯈꯣꯏꯒꯗꯤ ꯀꯗꯥꯏꯗꯒꯤ ꯃꯥꯟꯅꯕ ꯌꯥꯔꯗꯒꯤꯅꯦ ꯑꯗꯨꯅꯗꯤ ꯃꯧꯁꯤꯡꯅꯁꯨꯅꯦ ꯑꯗꯨꯝꯅ ꯈꯜꯂꯒ ꯃꯅꯦ ꯃꯀꯨꯗꯣ ꯑꯗꯨꯝ ꯅꯨꯡꯁꯤꯗꯕ ꯇꯥꯕꯅꯤꯅꯦ ꯁꯥꯈꯤꯅ ꯑꯗꯨꯕꯨꯅꯤ ꯏꯆꯦ ꯑꯩꯈꯣꯏꯅ ꯐꯅ ꯂꯨꯅ ꯅꯨꯡꯁꯤꯅ ꯇꯧꯔꯕꯁꯨ ꯐꯠꯂꯣꯏꯅ ꯐꯠꯇꯕ ꯃꯧꯁꯤꯡꯗꯤ ꯑꯗꯨꯃꯛ ꯐꯠꯇꯕꯅꯤ ꯑꯩꯗꯤ ꯃꯧ ꯐꯠꯇꯕꯁꯦ ꯀꯤꯕꯨ ꯀꯤ ꯇꯣꯝꯕꯤꯅ ꯃꯅꯤꯡꯒꯤ ꯏꯆꯦ ꯖꯥꯃꯤꯅꯤꯒꯤ ꯃꯃꯧ ꯅꯨꯄꯤꯗꯣ ꯑꯁ ꯃꯅꯦꯝꯕꯨꯒꯤ ꯆꯥꯛꯀ ꯅꯤꯡꯊꯤ ꯅꯨꯡꯉꯥꯏꯅ ꯍꯥꯞꯄꯤꯗ ꯃꯥꯜꯂꯤꯅꯦ ꯃꯗꯨꯒꯤ ꯃꯆꯥ ꯅꯤꯉꯣꯜꯁꯤꯡ ꯂꯥꯛꯂꯒ ꯑꯃꯨꯛ ꯇꯣꯏꯕ ꯈꯠꯅꯕꯗ ꯁꯥ ꯂꯥꯅꯤꯀꯣ ꯀꯨꯝꯍꯩꯅꯤ ꯁꯥꯈꯤꯅ ꯍꯣꯏ ꯍꯣꯏ ꯃꯗꯨꯒꯤ ꯄꯥꯎꯗꯣ ꯑꯩꯁꯨ ꯇꯥꯏꯅꯦ ꯅꯍꯥꯟ ꯑꯩꯈꯣꯏ ꯅꯨꯄꯥꯅ ꯇꯝꯃꯛꯏ ꯃꯈꯣꯏ ꯃꯃꯥꯟꯅꯕꯁꯤꯡ ꯄꯨꯟꯕꯗ ꯋꯥꯔꯤ ꯁꯥꯔꯛꯄ ꯌꯥꯎꯕ ꯃꯥꯜꯂꯤ ꯑꯁ ꯆꯥꯛ ꯄꯤꯖꯗꯕꯗ ꯅꯠꯇ ꯃꯥꯜꯂꯤꯗ ꯌꯥꯝ ꯊꯤꯅꯁꯨ ꯐꯨꯕꯤ ꯍꯥꯏꯒꯦ ꯇꯧꯔꯤꯕ ꯇꯔꯨꯅ ꯅꯨꯡꯉꯥꯏꯇꯦꯗ ꯏꯆꯦ ꯖꯥꯃꯤꯅꯤꯗꯣ ꯁꯣꯟꯕꯁꯨ ꯌꯥꯝ ꯁꯣꯟꯖꯤꯜꯂꯕꯅꯤ ꯍꯥꯟꯅꯒꯨꯝ ꯇꯧꯗ꯭ꯔꯦ ꯍꯧꯒꯠ ꯀꯥꯡꯈꯠꯄꯒ ꯅꯤꯡꯊꯤꯅ ꯉꯝꯗ꯭ꯔꯕꯅꯤꯅꯦ ꯁꯥꯈꯤꯅ ꯍꯧꯖꯤꯛ ꯃꯇꯝꯒꯤ ꯃꯧꯁꯤꯡꯁꯤꯗꯤꯅꯦ ꯏꯄꯥꯡꯒꯜꯅ ꯀꯜꯂꯤꯉꯩ ꯃꯇꯝꯗ
खरा फरंबगी वानी सोनजिलक्लबदी अफबा अमत्ता लैबा नत्तेदा तोंबीना अदुननी इचिया अखोइगी वादी खरा दौरिङैदा मनेम ओइगदोरिबा इसेबु खरा की हंगोइना चलहनबिहौ हारिबसिनी नत्रबदि हयें थक हेक्ता कारकदौरिबनी साखीना असेंगमनी हौजिक मतमदा मखोइबु नुंसिरिबनी हाइदना मिनुंसिगा अमत्ता उलुबा याबा नत्तेको मालंगबना इनौबा अखोइ मासे दकौदुसु चलो असि लाक्लिबा मवोनिसे इमादा अफबा अमता हाइरमोइ फदबा ngaktana moy हाइरमदुइसि ngamjaroi tayai dum kawruso ai masiki nupi ni sig masakse yengingdeba kaya aduna yengni masi ngangse pakhom ta haiba yaroiba ma dog madum khumakani ba tayai adudi hainuda tasoga tayai ga imaga gi pakhon daise kongdrum sa makai oliba natro anganga sidine sangi mamaiga chapmane hainarimni numidangi matamni cha ising toknaraduna magi ka da sangnakre sakthoi amadi thaba makhoi ani su masagi awat apa tanari chawthoina mama nangna nasagi sana masa masabi haibduna karam tawraba mapa loiga dawre pikmalabasu phazaroi haidana khara sauni hekta sajalamlabani karinu mama nangna nasagi na haiduna lariba mayamsibo yamsi yamankreda karinu mapa isa matomtani amuktang hongmalu hongmani isagi karimata walhanba yaba nati sumaina sum asaurum tanarakpadagini अखोइगी समाज असिदा ngasi अहोंगना पिक थलक्लिबसे सेल पाइदबा ममा मपासिंगनि हौजिकी मतमदा मसासिंग लुहोंगनि खनबदा अकीब पोकनरबनि अरेबा खरा पीबगी चनबिसे मांगसिलपगुम तौनरकले अस यारे कदरबगी मपा अदु मपा इसानुपीगी लुहोंगसिबु नुमित कयानिदा ngairage ngasi इंगागी तरे निपानबा अदुनदी पूर्णिमा नुंगोनबदा हैजिंग खराई पुगदबा नुमित निपानी खक्ता ngairene tarani subudadi tuhongba numiti mapa numit ado aidi yauhaningtre ngarang da oir puiningi mapa na piktru pikli isa makut samtuna pukiba poduna pamduna mana ningai thiepkiba do mapa madam dudadi aikhoi anina isana sarokpa mapung mari pharakpado kaya da wana ngai jarakhiba adubang asidi isana mapung mari pharakla matam sidadi hanagum among aikhoi khut samtuna aikhoi tung inabado abuk pamlakle mama masini tai bangi khongsat haibase aikhoi na matamgi khongsat phaduna khamduna thamba ngamba natene aidi khangde mapa isagi masa udan leiba gamkataba mate isa se mikup amatasu inakdagi lapthok haningte mama adum na haiganu ni nangbo nang aise asum nasu pangal kandra layu haiba yagadaba natene aikhoi na kallingai isagi mpham saba makhanglibase masidagi hena phaba amata leitrabani thaba kari sukhumde tarakli mapidu tapna taithoksai sauthoi amuka su makha taraklami matam magi khongsatna nang aisu nongmodi soidana taibang palase thadokuna satkadoribani aikhoi na hausi isabu nungsi haiduna konsinduna thamlabadi aikhoi na leitra matamda isadi kanaga lehogani madusu khandaba yadabani ne mapa aina wariba asiko ningol pokpi mama mapa khudingma waram katra aisibu kama hemalabrani mapa mama mapa khudingmakna masasingbu chap manana nungsi nangna nasabu nungsiriba adudagi chara ani suna masada pisaba ngamdaba mamanasu karisu tadana masabu nungsiramgani se karisu khaluranu haujiktine isagi tungi punsina nungaina leikhiba haibase masi oina khangadabani ne asumna warengak saram matung sauthoidi tumthakre thabadi tumthaba yadraduna mapalda tholaklami mana tholakpada thariksu mapanda phamdur leirami imagi thari karino isana suk thengla si phawbada mapala sida phamdur leiribasibo ha isab tumbaga yadabraba imasu tumdrabo kaidorage hayengdi ngana mahogalaga thabagi koi enselani koktum thokpa yadroima imagi thari ngasidi ima
ꯏꯁꯥꯗ ꯋꯥ ꯈꯔ ꯍꯥꯏꯒꯦ ꯍꯥꯏꯔꯛꯑꯣ ꯏꯃꯥ ꯁꯤ ꯍꯥꯏꯗꯨꯅ ꯊꯥꯔꯤꯛ ꯃꯃꯥꯗ ꯇꯞꯅ ꯀꯣꯜꯂꯛꯂꯝꯃꯤ ꯃꯁꯥꯒꯤ ꯑꯣꯏꯅ ꯃꯇꯧꯗꯨꯗ ꯊꯕꯥ ꯃꯁꯥꯒꯤ ꯃꯀꯣꯛꯇ ꯇꯞꯅ ꯅꯥꯟꯕꯤꯗꯨꯅ ꯍꯥꯏꯔꯛꯂꯝꯃꯤ ꯌꯦꯡꯉꯣꯏ ꯅꯪ ꯁꯤꯗꯒꯤꯗꯤ ꯌꯨꯝ ꯑꯃꯒꯤ ꯃꯧ ꯍꯥꯏꯕꯗꯣ ꯑꯣꯏꯔꯨꯔꯗꯕꯅꯤ ꯑꯗꯨꯅꯅꯤ ꯏꯃꯥꯒꯤ ꯏꯕꯦꯝꯃ ꯃꯇꯝ ꯆꯨꯞꯄꯗ ꯂꯩꯃꯤꯟꯅꯒꯗꯧꯔꯤꯕ ꯅꯆꯤꯟ ꯅꯅꯥꯎ ꯅꯅꯦꯝ ꯅꯀꯨꯕꯨ ꯅꯨꯡꯁꯤꯅ ꯂꯣꯏꯅꯒꯗꯕꯅꯤꯀꯣ ꯅꯄꯨꯔꯣꯏꯕꯕꯨ ꯏꯁꯣꯔꯃꯛꯅꯤ ꯍꯥꯏꯅ ꯈꯟꯒꯗꯕꯅꯤ ꯅꯅꯦꯝꯅ ꯈꯪꯅ ꯍꯩꯅꯕ ꯇꯥꯛꯄ ꯉꯥꯡꯕꯗ ꯁꯥꯎꯕ ꯌꯥꯗꯦꯀꯣ ꯍꯣꯏ ꯏꯃꯥ ꯑꯩ ꯏꯃꯥꯅ ꯍꯥꯏꯕ ꯂꯣꯏꯅ ꯏꯟꯒꯅꯤ ꯏꯃꯥ ꯑꯃꯗꯤ ꯄꯥꯕꯒꯤ ꯃꯥꯏꯁꯣꯞꯅꯕ ꯅꯁꯥꯅ ꯀꯩꯁꯨ ꯇꯧꯔꯣꯏ ꯏꯃꯥ ꯑꯗꯨꯅꯤꯗꯅ ꯑꯩꯒꯤ ꯏꯆꯥ ꯍꯥꯏꯁꯤꯗꯤ ꯅꯅꯦꯝ ꯅꯀꯨꯕꯨ ꯍꯦꯛ ꯑꯄꯣꯛꯄ ꯏꯃꯥ ꯏꯄꯥꯅꯤ ꯍꯥꯏꯅ ꯈꯜꯂꯕ ꯃꯈꯣꯏꯅ ꯉꯥꯏꯍꯥꯛ ꯁꯥꯎꯕꯒꯤ ꯉꯥꯡꯕꯗꯅꯦ ꯋꯥꯔꯧ ꯄꯨꯛꯂꯧ ꯊꯝꯗ꯭ꯔꯕ ꯀꯩꯗꯧꯅꯨꯡꯗꯁꯨ ꯅꯨꯡꯁꯤꯅꯗꯕ ꯂꯩꯔꯣꯏ ꯑꯍꯜꯅ ꯉꯥꯡꯕꯗ ꯁꯥꯎꯔꯤꯕꯅꯤ ꯍꯥꯏꯗꯨꯅ ꯅꯪꯒꯤ ꯍꯧꯅꯕꯤ ꯄꯩꯗꯨꯅ ꯂꯩꯕꯗꯣ ꯃꯗꯨ ꯇꯧꯒꯅꯨꯀꯣ ꯅꯪꯅ ꯑꯉꯥꯡꯅꯤ ꯉꯥꯏꯍꯥꯛ ꯁꯥꯎꯔꯕꯁꯨ ꯉꯥꯏꯍꯥꯛ ꯂꯩꯔꯒꯅꯦ ꯏꯃꯥ ꯀꯔꯤ ꯇꯧꯁꯤꯒꯦ ꯑꯗꯨ ꯑꯗꯥ ꯍꯥꯏꯒꯗꯕꯅꯤ ꯑꯗꯣ ꯏꯃꯥ ꯄꯥꯕ ꯅꯈꯣꯏ ꯑꯅꯤ ꯑꯩ ꯌꯥꯎꯗꯕꯗ ꯆꯥꯛ ꯆꯥꯗꯕꯗꯣ ꯇꯧꯒꯅꯨꯀꯣ ꯆꯥꯛ ꯅꯨꯡꯇꯤꯒꯤ ꯊꯣꯛꯈꯣ ꯄꯨꯛ ꯊꯟꯅ ꯊꯟꯅ ꯆꯥꯎꯀꯣ ꯏꯃꯥꯒꯤ ꯊꯥꯔꯤ ꯅꯨꯡꯁꯤꯗ ꯏꯆꯥꯁꯦ ꯅꯨꯃꯤꯠ ꯈꯖꯤꯛꯇ ꯉꯥꯏ ꯃꯤꯒꯤ ꯑꯣꯏꯈꯤꯒꯗꯕ ꯏꯆꯥꯒ ꯂꯥꯞꯅꯒꯅꯤ ꯈꯟꯕꯗ ꯏꯃꯥꯗꯤ ꯋꯥꯔꯦ ꯏꯃꯥ ꯑꯩꯁꯦ ꯏꯃꯥꯒ ꯄꯥꯕꯒꯤ ꯃꯅꯥꯛꯇ ꯑꯗꯨꯃꯛ ꯂꯩꯅꯤꯡꯉꯤ ꯏꯃꯥ ꯀꯩꯒꯤꯅꯣ ꯑꯩꯕꯨ ꯅꯨꯄꯤ ꯑꯣꯏꯅ ꯄꯣꯛꯂꯝꯂꯤꯕ ꯃꯊꯪ ꯃꯄꯣꯛ ꯍꯥꯏꯕꯗꯨ ꯂꯩꯔꯝꯂꯕꯗꯤ ꯑꯩꯁꯦ ꯏꯃꯥꯒꯤ ꯅꯆꯥꯅꯨꯄꯥ ꯑꯣꯏꯅ ꯄꯣꯛꯆꯒꯦꯀꯣ ꯏꯃꯥ ꯄꯨꯟꯁꯤ ꯆꯨꯞꯄ ꯏꯃꯥꯒ ꯄꯥꯕꯒꯤ ꯃꯅꯥꯛꯇ ꯑꯗꯨꯝ ꯂꯩꯕ ꯐꯪꯅꯕ ꯑꯉꯥꯎꯕꯤ ꯑꯗꯨꯝꯅ ꯈꯟꯒꯅꯨ ꯅꯨꯄꯤꯒꯤ ꯃꯄꯣꯛꯇꯤ ꯈ꯭ꯋꯥꯏꯗꯒꯤ ꯂꯥꯏꯕꯛ ꯐꯕ ꯃꯄꯣꯛꯅꯤꯅꯦ ꯏꯆꯥꯅ ꯐꯕ ꯅꯨꯄꯤ ꯑꯃ ꯑꯣꯏꯔꯕ ꯅꯪꯅ ꯊꯨꯡꯂꯨꯒꯗꯧꯔꯤꯕ ꯏꯃꯨꯡ ꯑꯗꯣ ꯑꯐꯕ ꯅꯨꯡꯉꯥꯏꯕ ꯅꯨꯡꯁꯤ ꯆꯥꯟꯅꯅ ꯂꯩꯕ ꯏꯃꯨꯡ ꯑꯃ ꯑꯣꯏꯒꯗꯧꯔꯤꯕꯅꯤ ꯅꯪꯒꯤ ꯏꯃꯨꯡꯅ ꯇꯨꯝꯅ ꯂꯩꯕ ꯍꯥꯏꯕꯁꯤ ꯅꯪꯒꯤ ꯈꯨꯜ ꯑꯗꯨꯒꯤ ꯃꯤꯁꯤꯡꯅ ꯇꯝꯖꯅꯤꯡꯉꯥꯏꯅꯤ ꯏꯃꯥ ꯄꯥꯕ ꯅꯈꯣꯏ ꯑꯅꯤ ꯑꯩ ꯌꯥꯎꯗꯅ ꯀꯃꯥꯏꯅ ꯂꯩꯍꯧꯗꯣꯏꯅꯣ ꯏꯃꯥ ꯑꯩ ꯌꯨꯝꯗ ꯇꯣꯏꯅ ꯇꯣꯏꯅ ꯂꯥꯛꯀꯦꯀꯣ ꯂꯥꯛꯄ ꯇꯥꯕꯅꯤ ꯏꯃꯥꯒ ꯄꯥꯕꯒꯤꯗꯤ ꯏꯆꯥ ꯅꯠꯇꯅ ꯀꯅꯥꯁꯨ ꯂꯩꯇꯦ ꯏꯆꯥꯅ ꯑꯩꯈꯣꯏꯕꯨ ꯌꯦꯡꯁꯤꯟꯗ꯭ꯔꯕꯗꯤ ꯑꯩꯈꯣꯏꯗꯤ ꯀꯅꯥꯅ ꯌꯦꯡꯁꯤꯟꯕꯤꯅꯤ ꯑꯗꯨꯕꯨꯅꯦ ꯂꯥꯛꯑꯦ ꯍꯥꯏꯗꯨꯅꯁꯨ ꯀꯨꯁꯤ ꯔꯥꯁꯤ ꯇꯧꯕꯗꯤ ꯌꯥꯗꯦꯀꯣ ꯅꯅꯦꯝ ꯅꯀꯨ ꯑꯃꯗꯤ ꯅꯄꯨꯔꯣꯏꯕꯒꯤ ꯑꯌꯥꯕ ꯂꯧꯗꯨꯅ ꯂꯥꯛꯀꯗꯕꯅꯤ ꯑꯗꯣ ꯏꯃꯥ ꯃꯈꯣꯏꯅ ꯌꯥꯔꯛꯇ꯭ꯔꯗꯤ ꯀꯔꯤꯒꯤ ꯌꯥꯗꯅꯤ ꯏꯃꯥꯒꯤ ꯊꯥꯔꯤꯛ ꯌꯥꯕ ꯌꯥꯗꯕ ꯍꯥꯏꯕ ꯄꯨꯝꯕꯁꯦ ꯅꯨꯡꯁꯤꯅꯕꯒꯤ ꯃꯈꯥ ꯂꯣꯏꯅ ꯄꯣꯟꯕꯅꯤꯅꯦ ꯅꯪꯅ ꯅꯨꯡꯁꯤꯅ ꯍꯥꯏꯖꯕꯗ ꯅꯪꯒꯤ ꯏꯃꯥ ꯄꯥꯕꯅ ꯌꯥꯗꯕ ꯀꯔꯤꯁꯨ ꯇꯧꯔꯣꯏꯗ ꯏꯃꯥ ꯑꯩꯈꯣꯏꯅ ꯁꯣꯝꯗ ꯀꯞꯅꯔꯤꯕ ꯁꯨꯃꯥꯏꯅ ꯃꯈꯣꯏꯁꯨ ꯀꯞꯅꯔꯝꯒꯗ꯭ꯔꯥ ꯅꯨꯡꯉꯥꯏꯔꯝꯃꯣꯏꯗ꯭ꯔꯥ ꯑꯉꯥꯎꯕꯤꯁꯤꯗꯤ ꯑꯩꯇꯅꯕꯨ ꯏꯆꯥꯁꯦ ꯏꯐꯝꯗꯒꯤ ꯂꯥꯞꯈ꯭ꯔꯅꯤ ꯈꯟꯕꯒꯤ ꯋꯥꯖꯕꯅꯤ ꯃꯈꯣꯏꯗꯤꯅꯦ ꯃꯃꯧ ꯅꯨꯄꯤ ꯃꯁꯛ ꯐꯖꯕꯤ ꯑꯃ ꯂꯥꯛꯇꯧꯔꯦ ꯍꯥꯏꯗꯅ ꯍꯔꯥꯎꯕꯗ ꯂꯣꯏꯔꯝꯗꯣꯏꯅꯤ ꯏꯃꯥ ꯑꯩꯁꯤ ꯏꯁꯛ ꯐꯖꯕ꯭ꯔꯥ ꯌꯥꯝꯅ ꯐꯖꯩ ꯊꯥꯏꯅ ꯅꯪꯅ ꯑꯉꯥꯡ ꯑꯣꯏꯔꯤꯉꯩ ꯃꯇꯝꯗ ꯅꯄꯥꯅ ꯅꯪꯁꯦ ꯃꯥꯅ ꯍꯦꯛ ꯆꯠꯂꯤꯕ ꯃꯈꯩ ꯑꯩꯈꯣꯏ ꯄꯨ ꯄꯨꯔꯤꯕꯅꯤ ꯊꯕꯛ ꯁꯨꯕ ꯆꯠꯄ ꯈꯛꯇꯅꯤ ꯃꯥꯅ ꯅꯪꯕꯨ ꯌꯨꯝꯗ ꯊꯅꯝꯗꯣꯏꯁꯦ ꯏꯆꯥꯁꯦ ꯄꯨꯔꯅꯤꯃꯥ ꯊꯥꯖꯃꯨꯛ ꯐꯖꯩ ꯍꯥꯏꯗꯅ ꯑꯁꯨꯛ ꯐꯖꯈ꯭ꯔꯕ ꯏꯆꯥꯁꯦ ꯃꯤꯒꯤ ꯑꯣꯏꯈꯤꯅꯤ ꯈꯟꯕꯗ ꯏꯃꯥꯗꯤ ꯄꯥꯝꯃꯨ ꯄꯥꯝꯃꯨꯔꯦꯗ ꯑꯗꯣ ꯏꯃꯥ ꯑꯩꯒꯤꯁꯨ ꯏꯕꯨꯡ ꯅꯠꯇ꯭ꯔꯒ ꯏꯄꯥ ꯑꯃꯇꯪ ꯂꯩꯖꯔꯝꯂꯕꯗꯤ ꯀꯌꯥꯗ ꯅꯨꯡꯉꯥꯏꯒꯗꯕ ꯏꯃꯥꯒ ꯄꯥꯕꯒ ꯈꯛ ꯌꯨꯝꯁꯤꯗ ꯇꯔꯛ ꯇꯔꯛ ꯂꯩꯍꯧꯔꯅꯤ ꯏꯃꯥꯒꯤ ꯊꯥꯔꯤꯛ ꯊꯦꯡꯂꯤꯁꯦ ꯇꯨꯝꯊꯣꯛꯅꯕ ꯇꯧꯔꯁꯤ ꯆꯪꯂꯧ ꯂꯥꯛꯑꯣ ꯂꯨꯍꯣꯡꯕ ꯃꯌꯥꯁꯤꯗꯅꯦ ꯑꯃꯨꯛ ꯅꯥꯔꯛꯀꯅꯤ ꯏꯃꯥ ꯑꯩꯕꯨ ꯏꯃꯥꯅ ꯑꯉꯥꯡ ꯑꯣꯏꯔꯤꯉꯩꯗ ꯀꯣꯟꯗꯨꯅ ꯁꯨꯝꯕꯤꯈꯤꯕ ꯑꯗꯨꯕꯨ ꯉꯁꯤꯗꯤ ꯅꯆꯥꯕꯨ ꯀꯣꯟꯗꯨꯅ ꯑꯃꯨꯛꯇ ꯁꯨꯝꯕꯤꯌꯨ ꯏꯃꯥ ꯍꯥꯏ ꯀꯞꯀꯅꯨꯅꯦ ꯅꯪꯕꯨ ꯑꯐ ꯅꯨꯡꯉꯥꯏ ꯇꯥꯡꯈꯠꯂꯛꯄ ꯃꯇꯝꯗ ꯀꯞꯄ ꯇꯧꯍꯩꯗꯦ ꯂꯨꯍꯣꯡꯕ ꯅꯨꯃꯤꯠꯇꯒꯤꯗꯤ ꯅꯪꯒꯤ ꯑꯅꯧꯕ ꯄꯨꯟꯁꯤꯒꯤ ꯈꯣꯡꯊꯥꯡ ꯑꯃ ꯍꯧꯔꯕꯅꯤ ꯆꯠꯀꯗꯧꯔꯤꯕ ꯄꯨꯟꯁꯤ ꯂꯝꯕꯤ ꯑꯗꯨꯗꯅꯦ ꯇꯦꯛꯇ ꯀꯥꯏꯗꯅ ꯈꯣꯡꯂꯧ ꯄꯜꯂꯧꯗꯅ ꯑꯅꯥ ꯑꯌꯦꯛ ꯌꯥꯎꯗꯕ ꯑꯣꯏꯒꯦ ꯍꯥꯏꯗꯨꯅ ꯏꯁꯣꯔꯗ ꯈꯨꯔꯨꯝꯖꯒꯗꯕꯅꯤ
इमा अꯩꯅ लुहोंख्रबदꯤ पापꯒ तखोय अनि अꯩबु काउगद्रा इमा करिनो नंग nganglibadu asuk nungsiba isa nangbu nang pabaga aigana karigi kauni nang dumne aikhoi kaukhi dei oirini nupa mayumda nungaina leimandana chawthoina ai karino mama angama sadongna nangna kangduda amuk hairi wadubo mapa imai jasu phagi tongdabani ba asuk thenglabasi phawba karino mapalduda hojikse ahingni changau sangau asumna sum hawkhibana tharik amadi malangmagi luhongbadu numit mangani da gaisilakle taruna malangba nangi nupidubu masinga kan lakbro kaidi masing kan madu dei ba pakrajani nasana khwaidagi phare khalaga lawribu nupini kadawrage inaubana ima aihoi dai da hangadi asmai du khumakani mai nupibu kamaina phatte aidu phai phatte dudine hayeng leiminara matamna khangadaba malangmana hairaboni angang ni kaina chumbu sumdro te yai adoima atei di khangde itei mata asakti pache malangmana nayabagi saksi uridana masidabu aina phasabu nupi lawdradi mina nokna khiroidro yare yare masada masa thagalabadinya kasin ko ya he yawe duni isani isagi phazaba aphaba khangjari basingsa thagatsadana kana thagat bini ma ngangdra leiragum sise luhongbase numit mangani da ngairabani nathongna thongdo amukta pukning sangna taw ima tayai luhongbagi yung kai gase khara nalingai sida aisu dum namong nupi ma pusilobu yaraponi hey nang madugi matam ya wali ko nupi du thiraga nupsit pizaraga thamba yaba natene agang wana matu ga su thiningli thigeda maya masina thiwa haiba yadre aduga nakhoi ni oina thire leire malangmana ima aidi ta sawdongna pakhangari boiba talena kharangana thibagi wanida ado inauba nangdi ta zongai khoe angang oi maliba yari kaidawrage thabak tu tawro haiwani noiba ima aidi luhongba numit khutek tuna babdu wareda ho ikaibaga amada khangnadre mi sikse kamai tawno khangdeda aigi sana sune khit mahel ikaiba khangdaba inaubana ima luhongam daise akoi ta yaidawna ikaiba khangnadabro kana khangpo noibu ngohoi nangi da namu hen brasu tarik amadi lembi makoi ani su phi thupli lembi na as tarik nangna pudui mayam se yamni yami he hayeng nupa mayumda pot mayam se thamba santadana sangoi da thamba soidramni kaino khangde khoi ma se lairono haibasu su yadeba aisigi mayam se puraga kaidongna doino ba siznagadaba khara puraga loirabasida ibema nangdi naraibo pharabani hayeng aikhoi luhongbada nangna puriba sumaina ne pujage harabasu phangloidoine khangaba sela du kana taliba nangna leitabaga mungsarakano adu lembe luhongbase kuitre as ai hayeng tamalang hoida leibado aina gadra khangdebo jahi muk mangai nangna aikhoi ga ningsingdoisi adudagidi nasabe yaukibadagidi ne leiba haina dabadi tokro napamdagane amata lakningaroidabni is nagyam tawdo mali aidi adumaina kamta tawzaroi adu lembe sidagidi aikhoi hana gumtinaba chatminaba chaminaba do phanglaroi ko phanglaroi thari nang tama langbagi manakta nungaina layu ko hoi lembe khangde pukning siamna nuksi ningol mapo oirubana ngasidi nungsiraba pukna phamlamdam ase thadokpagi matam yausilakle mapam asida aikoina rauna chena sokta sada sakibasingdo yam nuksire matamdudadi aikoise nongmadi asumna lapnarakani haiba nongdasu khaludeko adubu ngasidi matamgi khongsana ahoma kayamasu buduna lai khangdeda ningol mapokse yam tole lembi nang aina numit khudingi lakpa ngamdrabaso aikhoi maga pabagase numit khudingi khara khara yengsinbiyu ko as nadum yengdu leirasida aidine aikhoi gang mayam duga yumda leibamga khangtre noidoina imaga pabaga aikhoi yum leirasirada khaliga isida bharan esengba leiro
ꯅꯪ ꯂꯩꯔꯗꯤ ꯑꯩꯁꯨ ꯋꯥꯈꯜꯁꯦ ꯈꯔ ꯆꯥꯎꯊꯣꯛꯀꯅꯤꯗꯅ ꯅꯠꯇ꯭ꯔꯗꯤ ꯏꯃꯥꯒ ꯄꯥꯕꯒꯤ ꯈꯟꯕꯗ ꯑꯩ ꯅꯦꯅꯥ ꯇꯥꯅ ꯂꯩꯕ ꯉꯝꯒꯗꯕ ꯃꯥꯟꯗꯦ ꯀꯩꯁꯨ ꯈꯟꯒꯅꯨꯁꯦ ꯑꯩꯈꯣꯏ ꯑꯁꯨꯛ ꯌꯥꯝꯅ ꯂꯩꯔꯤꯕꯁꯤꯗꯤ ꯑꯗꯨꯒꯤꯁꯨ ꯃꯊꯛꯇ ꯏꯃꯥꯒ ꯄꯥꯕꯒ ꯁꯣꯜꯂꯕꯁꯨ ꯅꯠꯇꯦ ꯑꯁꯨꯛ ꯅꯍꯥ ꯑꯣꯏꯔꯤꯕꯁꯤꯕꯣ ꯂꯤꯕꯤ ꯑꯩ ꯀꯩ ꯍꯥꯏꯗꯣꯏꯅꯣ ꯈꯪꯗꯦ ꯅꯨꯡꯁꯤ ꯄꯟꯊꯨꯡ ꯌꯧꯔꯦ ꯅꯨꯡꯁꯤ ꯕꯕꯥꯒꯤ ꯃꯅꯥꯛꯇ ꯄꯨꯟꯁꯤ ꯆꯨꯞꯄ ꯂꯩꯔꯨꯔꯅꯤ ꯍꯥꯏꯕꯒꯤ ꯍꯔꯥꯎꯒꯗ꯭ꯔꯥ ꯅꯠꯇ꯭ꯔꯒ ꯑꯄꯣꯛꯄꯤ ꯏꯃꯥ ꯄꯥꯕ ꯃꯈꯣꯏꯒ ꯂꯥꯞꯅꯔꯅꯤ ꯈꯟꯕꯒꯤ ꯋꯥꯒꯗ꯭ꯔꯥ ꯑꯗꯨꯗꯤ ꯃꯤꯑꯣꯏꯕ ꯈꯨꯗꯤꯡꯃꯛꯀꯤꯅꯤ ꯊꯥꯏꯅ ꯏꯃꯥ ꯍꯣꯏꯁꯨ ꯑꯗꯨꯃꯥꯏꯅ ꯂꯣꯏꯅ ꯇꯧꯔꯝꯗꯣꯏꯅꯤ ꯅꯪ ꯍꯦꯟꯖꯤꯟꯅ ꯈꯟꯒꯅꯨ ꯇꯥꯏꯕꯪꯒꯤ ꯆꯠꯅꯕꯤꯕꯨ ꯑꯩꯈꯣꯏꯅ ꯏꯟꯗꯕ ꯌꯥꯕ ꯅꯠꯇꯦ ꯑꯗꯨꯒꯤ ꯁꯔꯨꯛꯅꯦ ꯄꯥꯝꯃꯨꯕ ꯃꯅꯥꯛꯇ ꯄꯨꯟꯁꯤ ꯆꯨꯞꯄ ꯂꯩꯕ ꯐꯪꯂꯅꯤ ꯈꯜꯂꯒ ꯅꯨꯡꯉꯥꯏꯅ ꯂꯩꯊꯣꯛꯑꯣ ꯂꯨꯍꯣꯡꯕꯒꯤ ꯑꯌꯨꯛꯅꯤ ꯆꯥꯎꯊꯣꯏꯒꯤ ꯌꯨꯝꯗꯨ ꯃꯤꯅ ꯑꯋꯥꯠ ꯑꯄꯥ ꯂꯩꯇ ꯃꯈꯩ ꯇꯤꯜꯂꯤ ꯑꯃ ꯆꯠꯈꯤ ꯑꯃ ꯂꯥꯛꯏ ꯄꯣꯠꯌꯦꯡ ꯊꯤꯟꯕ ꯂꯥꯛꯄ ꯂꯩꯀꯥꯏꯒꯤ ꯑꯉꯥꯡꯁꯤꯡ ꯊꯔꯤꯛꯅ ꯂꯩ ꯂꯦꯡꯂꯤꯕꯗꯨ ꯌꯦꯡꯕ ꯂꯥꯛꯄꯁꯤꯡꯅ ꯅꯨꯄꯤ ꯑꯃꯅ ꯊꯕꯥ ꯑꯁ ꯏꯆꯥ ꯊꯔꯤꯛꯁꯦ ꯑꯣꯟꯊꯣꯛꯅꯁꯨ ꯐꯖꯈ꯭ꯔꯦꯗ ꯄꯥꯝꯃꯨꯏꯍꯦ ꯁꯩꯇ ꯑꯁꯨꯛ ꯐꯖꯕꯁꯦ ꯃꯤꯒꯤ ꯑꯣꯏꯈꯤꯗꯧꯔꯤꯁꯦ ꯏꯆꯦ ꯏꯆꯥꯁꯤ ꯃꯁꯛꯄꯨꯗꯤ ꯐꯖꯕꯅꯤ ꯃꯃꯥ ꯑꯩ ꯂꯧꯗꯅ ꯄꯥꯝꯃꯨꯏ ꯍꯥꯏꯗꯨꯅ ꯁꯨꯝ ꯀꯣꯟꯁꯤꯟꯗꯨꯅ ꯊꯝꯕꯗꯤ ꯌꯥꯗꯕꯅꯤꯅ ꯑꯗꯨꯝ ꯑꯣꯏꯈꯤꯕ ꯇꯥꯕꯅꯤ ꯑꯃꯅꯕꯨ ꯆꯥꯎꯊꯣꯏꯅ ꯈꯣꯏ ꯑꯅꯤꯁꯨ ꯀꯔꯤꯁꯨ ꯈꯜꯂꯨꯔꯅꯨꯗ ꯈꯔ ꯂꯩꯔꯒ ꯅꯆꯥꯒꯅ ꯌꯥꯒꯅꯅꯦ ꯑꯃꯨꯛ ꯌꯦꯡꯁꯤꯟꯖꯔꯁꯅꯤ ꯑꯗꯣ ꯑꯩꯈꯣꯏ ꯑꯃꯨꯛ ꯆꯠꯂꯨꯈꯤꯒꯦ ꯅꯨꯃꯤꯗꯥꯡ ꯉꯟꯇꯥꯅ ꯂꯥꯛꯀꯦꯀꯣ ꯍꯣꯏ ꯍꯣꯏ ꯏꯆꯦ ꯃꯄꯥ ꯀꯩꯗꯧꯔꯤ ꯎꯪꯗꯨꯅ ꯂꯩꯔꯕꯗꯤ ꯀꯔꯤꯁꯨ ꯇꯧꯗꯦꯗ ꯃꯃꯥ ꯑꯩꯈꯣꯏꯒꯤ ꯏꯆꯥꯁꯤ ꯂꯩꯁꯥꯕꯤ ꯐꯥꯔꯦꯀꯣ ꯉꯁꯤꯗꯒꯤꯗꯤ ꯃꯧꯒ ꯍꯥꯏꯕꯗꯣ ꯑꯣꯏꯈ꯭ꯔꯒꯅꯤ ꯃꯁꯤꯕꯨ ꯃꯧ ꯑꯣꯏꯕꯗ ꯄꯛꯆꯒꯗ꯭ꯔꯥ ꯍꯥꯏꯗꯅ ꯌꯦꯡꯂꯤꯕꯅꯤꯅꯦ ꯄꯛꯇ꯭ꯔꯗꯤ ꯀꯔꯤꯅꯣ ꯑꯁꯨꯛ ꯐꯖꯕ ꯏꯆꯥꯁꯤꯕꯣ ꯃꯄꯥ ꯑꯩꯈꯣꯏ ꯑꯅꯤꯒꯤ ꯏꯆꯥ ꯊꯔꯤꯛꯁꯦ ꯑꯣꯟꯊꯣꯛꯅꯁꯨ ꯐꯖꯩꯀꯣ ꯉꯁꯤꯅ ꯑꯃꯨꯛ ꯍꯦꯜꯂꯤ ꯌꯦꯡꯕꯒꯤ ꯄꯦꯟꯕꯒ ꯑꯝꯇ ꯅꯥꯏꯗꯦꯗ ꯐꯖꯔꯤꯕꯁꯤꯕꯨꯗꯤ ꯃꯄꯥ ꯑꯩ ꯂꯧꯕ ꯑꯗꯨꯅꯅꯤꯗ ꯅꯪꯕꯨ ꯀꯩꯗ ꯐꯖꯒꯦ ꯃꯃꯥ ꯑꯩꯅꯤ ꯏꯆꯥꯒꯤ ꯃꯥꯏꯊꯣꯡꯁꯤꯅ ꯃꯥꯜꯂꯤꯕꯁꯦ ꯃꯃꯥꯏꯒꯁꯦ ꯄꯤꯇꯛ ꯂꯥꯛꯇꯛ ꯅꯨꯡꯁꯤꯔꯤꯕꯁꯦ ꯅꯆꯥ ꯅꯨꯡꯃꯥꯏꯁꯦ ꯄꯤꯇꯛ ꯂꯥꯛꯇꯛ ꯇꯧꯖꯕꯒꯤ ꯋꯥꯅꯤ ꯃꯃꯥ ꯅꯪꯒꯤ ꯅꯃꯥꯏꯗꯨꯗꯤ ꯌꯥꯡꯀꯣꯛꯃꯨꯛ ꯄꯥꯛꯏꯗ ꯑꯁ ꯃꯄꯥ ꯏꯆꯥꯒꯤ ꯂꯨꯍꯣꯡꯕ ꯅꯨꯃꯤꯠꯁꯤꯗꯅꯦ ꯑꯩꯉꯣꯟꯗ ꯈꯟꯅꯕ ꯍꯧꯔꯛꯀꯅꯨꯀꯣ ꯑꯩ ꯁꯥꯎꯔꯛꯀꯅꯤ ꯁꯥꯎꯅꯨ ꯁꯥꯎꯅꯨ ꯐꯥꯒꯤ ꯇꯧꯕꯅꯤ ꯅꯪꯁꯨ ꯐꯖꯩꯗ ꯅꯪꯒꯤ ꯐꯖꯕꯗ ꯅꯠꯇ꯭ꯔꯣ ꯊꯥꯏꯅ ꯑꯩꯅ ꯉꯥꯎꯈꯤꯕꯗꯣ ꯅꯈꯣꯏ ꯈꯨꯜꯗꯒꯤ ꯁꯨꯍꯟ ꯍꯟꯗꯗꯅ ꯏꯀꯨꯕꯣꯛꯅ ꯅꯪꯁꯦ ꯄꯨꯖꯈ꯭ꯔꯣ ꯍꯥꯏꯗꯅ ꯑꯩꯉꯣꯟꯗ ꯄꯤꯊꯣꯔꯛꯄꯗꯣ ꯌꯥꯔꯦꯗ ꯃꯄꯥ ꯃꯤꯒ ꯇꯥꯔꯒ ꯁꯣꯏꯗꯅ ꯅꯣꯛꯅꯕ ꯇꯥꯔꯦ ꯇꯣꯛꯄꯤꯔꯣ ꯍꯅꯨꯊꯪꯁꯤꯗ ꯍꯅꯨꯔꯁꯨ ꯊꯥꯏꯅ ꯅꯪꯕꯨ ꯅꯨꯡꯁꯤꯈꯤꯕ ꯅꯪꯉꯣꯟꯗ ꯉꯥꯎꯖꯈꯤꯕꯗꯨꯗꯤ ꯍꯧꯖꯤꯛꯁꯨ ꯀꯥꯎꯕ ꯂꯩꯇꯦꯗ ꯃꯃꯥ ꯑꯁꯨꯝꯅ ꯍꯧꯍꯧ ꯇꯧꯗꯅ ꯂꯨꯍꯣꯡꯕꯗꯨꯁꯨ ꯂꯣꯏꯁꯤꯟꯈ꯭ꯔꯦ ꯊꯕꯥꯗꯤ ꯃꯆꯥꯅꯨꯄꯤꯅ ꯌꯨꯝ ꯑꯗꯨꯗꯒꯤ ꯈꯣꯡꯊꯥꯡꯗꯣꯛꯇꯨꯅ ꯆꯠꯈꯤꯕꯗꯨꯗ ꯃꯕꯨꯛꯅꯤꯡ ꯅꯨꯡꯁꯤꯗꯨꯅ ꯀꯞꯇꯨꯅ ꯃꯁꯥꯒꯤ ꯃꯥꯏꯀꯩꯕꯨ ꯌꯦꯡꯍꯧꯔꯤ ꯂꯩꯍꯧꯕ ꯈꯨꯜꯒꯤ ꯅꯨꯄꯤ ꯈꯔꯅ ꯊꯕꯥꯕꯨ ꯊꯦꯝꯖꯤꯟꯕꯤꯔꯤ ꯁꯣꯝꯗ ꯊꯥꯔꯤꯛꯁꯨ ꯃꯥꯒꯤ ꯃꯄꯨꯔꯣꯏꯕꯒꯤ ꯑꯁꯦꯡꯕ ꯃꯌꯨꯝ ꯑꯗꯨꯗ ꯌꯧꯈ꯭ꯔꯦ ꯅꯨꯄꯤ ꯊꯤꯟꯕ ꯆꯠꯂꯨꯕ ꯄꯨꯝꯕꯁꯨ ꯍꯟꯅꯔꯛꯂꯦ ꯆꯥꯎꯕꯤꯅ ꯑꯁ ꯊꯕꯥ ꯏꯆꯥ ꯊꯥꯔꯤꯛꯀꯤ ꯃꯅꯦ ꯃꯀꯨ ꯑꯣꯏꯒꯗꯧꯔꯤꯕ ꯀꯥꯗꯣ ꯑꯣꯟꯊꯣꯛꯅꯁꯨ ꯐꯒꯗꯧ ꯃꯥꯟꯈ꯭ꯔꯦ ꯃꯈꯣꯏꯗꯤꯅꯦ ꯃꯃꯧ ꯐꯪꯕꯒꯤꯕꯨꯅꯦ ꯑꯣꯟꯊꯣꯛꯅ ꯍꯔꯥꯎꯕꯅ ꯂꯣꯏꯍꯧꯔꯦ ꯄꯣꯠꯅꯤꯅꯦ ꯏꯆꯦ ꯏꯆꯥꯅ ꯅꯨꯡꯉꯥꯏꯅ ꯂꯩꯖꯈꯤꯕꯗꯨꯗꯒꯤ ꯍꯦꯟꯅ ꯅꯨꯡꯉꯥꯏꯕ ꯑꯝꯇ ꯂꯩꯇ꯭ꯔꯦꯗ ꯅꯨꯄꯤ ꯑꯃꯅ ꯑꯗꯨꯗꯤ ꯊꯕꯥ ꯑꯩꯈꯣꯏꯁꯨ ꯆꯠꯂꯒꯦ ꯅꯪ ꯀꯞꯂꯅꯨꯀꯣ ꯅꯆꯥꯒꯤ ꯐꯕ ꯅꯨꯃꯤꯠꯅꯤ ꯅꯪꯅ ꯑꯗꯨꯝꯅ ꯀꯞꯄ ꯍꯧꯅꯗꯦ ꯑꯗꯨꯒꯤ ꯁꯔꯨꯛ ꯅꯨꯡꯉꯥꯏꯅ ꯑꯗꯨꯝ ꯂꯩꯊꯣꯛꯎ ꯍꯣꯏ ꯑꯗꯣ ꯍꯌꯦꯡ ꯉꯟꯅ ꯉꯟꯅ ꯂꯥꯛꯅꯧꯀꯣ ꯂꯥꯛꯇ꯭ꯔꯗꯤ ꯀꯔꯤꯅꯣ ꯉꯟꯇꯥꯅ ꯍꯦꯛꯇ ꯂꯥꯛꯀꯗꯧꯔꯤꯕꯅꯤ ꯑꯗꯣ ꯂꯨꯍꯣꯡꯕ ꯆꯠꯈ꯭ꯔꯒ ꯑꯃꯠꯇ ꯍꯜꯂꯛꯇ꯭ꯔꯥ ꯍꯥꯏꯅꯔꯝꯃꯅꯤ ꯆꯠꯂꯦ ꯏꯆꯦ ꯆꯥꯎꯕꯤ ꯍꯜꯂꯝꯃꯦꯀꯣ ꯍꯣꯏ ꯍꯣꯏ ꯍꯜꯂꯝꯃꯣ ꯑꯩꯁꯨ ꯆꯠꯂꯗꯧꯅꯤ ꯏꯆꯦ ꯑꯩꯈꯣꯏꯗ ꯆꯥꯛ ꯆꯥꯈ꯭ꯔꯁꯤ ꯌꯦꯅꯈꯥꯗ ꯂꯩꯔꯕ ꯌꯨꯝꯁꯤꯗ ꯆꯠꯂꯒꯦꯅ ꯍꯥꯏ ꯃꯥꯂꯪꯕꯅ ꯊꯥꯔꯤꯛ ꯉꯁꯤꯗꯤ ꯑꯩꯈꯣꯏꯅꯤꯅ ꯃꯇꯝ ꯀꯨꯏꯅꯗꯒꯤ ꯈꯧꯔꯥꯡꯅ ꯉꯥꯏꯖꯔꯛꯄ ꯅꯨꯡꯁꯤ ꯄꯟꯊꯨꯡ ꯍꯥꯏꯕꯗꯨ ꯌꯧꯔꯦꯀꯣ ꯑꯗꯣ ꯀꯞꯀꯅꯨꯁꯦ ꯋꯥꯏꯒꯦ ꯅꯪꯅ ꯑꯗꯨꯝꯅ ꯁꯨꯝ ꯀꯞꯄꯒ ꯂꯩꯔꯗꯤ ꯑꯩꯁꯨ ꯇꯧꯐꯝ ꯈꯪꯗꯦ ꯀꯞꯄꯔꯣꯏ ꯑꯗꯣ ꯊꯥꯃꯂꯪꯕ ꯑꯩꯈꯣꯏ ꯑꯅꯤꯒꯤ ꯄꯨꯟꯁꯤꯗ ꯑꯁꯨꯝꯅ ꯊꯦꯡꯅꯔꯛꯀꯅꯤ ꯍꯥꯏꯕꯁꯦ ꯅꯣꯡꯃꯇꯁꯨ ꯊꯥꯖꯔꯨꯗꯦꯀꯣ ꯊꯥꯖꯗ꯭ꯔꯕꯁꯨ ꯍꯧꯖꯤꯛꯇꯤ ꯊꯦꯡꯅꯔꯦꯗꯅ ꯁꯤꯗꯒꯤꯗꯤ ꯑꯩꯅ ꯅꯪꯕꯨ ꯅꯨꯡꯉꯥꯏꯅ ꯊꯝꯗꯣꯏꯅꯤ
ꯃꯔꯝꯕꯨ ꯃꯣꯕ ꯅꯪꯅ ꯍꯥꯏꯔꯤꯕꯈꯩ ꯂꯣꯏ ꯌꯥꯗꯣꯏꯅꯤ ꯏꯁ ꯑꯩꯕꯨ ꯂꯝ ꯌꯥꯝꯅ ꯍꯦꯟꯕꯒꯤ ꯃꯑꯣꯡꯗ ꯑꯗꯨ ꯇꯥꯃꯂꯪꯕ ꯑꯩꯕꯨ ꯄꯨꯟꯁꯤꯒꯤ ꯑꯣꯏꯅ ꯊꯥꯗꯣꯛꯄꯤꯒꯅꯨꯀꯣ ꯊꯥꯗꯣꯛꯂꯔꯣꯏ ꯈꯟꯕꯒꯤꯅꯤ ꯅꯪꯕꯨ ꯏꯅꯥꯛꯇ ꯊꯝꯂꯤꯕꯁꯦ ꯄꯨꯟꯁꯤꯒꯤꯗꯨ ꯅꯠꯇꯦ ꯃꯄꯣꯛ ꯃꯄꯣꯛ ꯈꯨꯗꯤꯡꯒꯤ ꯑꯁꯨꯝꯅ ꯅꯨꯃꯤꯠ ꯑꯁꯤꯗꯒꯤ ꯊꯥꯔꯤꯛ ꯑꯃꯗꯤ ꯃꯂꯪꯕ ꯃꯈꯣꯏ ꯑꯅꯤꯁꯨ ꯈꯠꯅ ꯆꯩꯅ ꯌꯥꯎꯗꯅ ꯏꯃꯨꯡ ꯑꯅꯤꯗꯨ ꯅꯨꯡꯁꯤꯅꯅ ꯅꯨꯡꯉꯥꯏꯅ ꯄꯥꯟꯈꯤꯔꯝꯃꯤ ꯑꯌꯨꯛꯀꯤ ꯃꯇꯝꯅꯤ ꯅꯨꯄꯤ ꯃꯆꯥ ꯑꯃꯈꯛ ꯃꯈꯨꯠ ꯑꯗꯨꯗꯁꯨ ꯁꯨꯔꯖꯗꯦꯕ ꯏꯄꯥ ꯃꯍꯥꯛꯄꯨ ꯈꯨꯔꯨꯝꯖꯅꯕꯒꯤꯗꯃꯛꯇ ꯄꯤꯛꯇꯛ ꯇꯧꯕ ꯀꯣꯟ ꯃꯆꯥ ꯑꯗꯨꯗ ꯗꯨꯛ ꯊꯥꯎꯃꯩꯅ ꯆꯤꯡꯕꯁꯤꯡ ꯍꯥꯞꯇꯨꯅ ꯄꯥꯏꯔꯤ ꯇꯨꯡꯒꯤ ꯁꯝꯂꯥꯡ ꯅꯤꯡꯗꯨ ꯌꯩ ꯃꯥꯒꯤ ꯁꯝꯂꯥꯡ ꯀꯣꯏꯀꯛꯅ ꯑꯌꯨꯛꯀꯤ ꯉꯪꯂꯥꯅꯔꯕ ꯀꯣꯔꯧ ꯃꯥꯒꯤ ꯃꯁꯦꯛ ꯃꯉꯥꯜ ꯅꯥꯏꯅ ꯊꯣꯛꯂꯛꯂꯤꯕ ꯁꯨꯔꯖꯗꯦꯕ ꯏꯄꯥ ꯃꯍꯥꯛꯄꯨ ꯎꯕꯗ ꯃꯈꯨꯠꯇ ꯄꯥꯏꯔꯤꯕ ꯗꯨꯛ ꯃꯩꯔꯥ ꯑꯗꯨ ꯆꯨꯈꯠꯂꯕ ꯃꯇꯨꯡ ꯃꯈꯨꯠ ꯑꯅꯤꯗꯨ ꯂꯣꯟꯅꯗꯨꯅ ꯊꯃꯣꯏ ꯁꯦꯠꯅ ꯏꯄꯥ ꯃꯍꯥꯛꯄꯨ ꯈꯨꯔꯨꯝꯖꯔꯝꯃꯤ ꯉꯥꯏꯍꯥꯛꯀꯤ ꯃꯇꯨꯡ ꯂꯣꯏꯔꯗꯨꯅ ꯏꯃꯨꯡꯂꯣꯝꯗ ꯑꯃꯨꯛ ꯆꯪꯈꯤꯔꯝꯃꯤ ꯑꯗꯨꯒ ꯆꯥꯛꯈꯨꯝ ꯑꯗꯨꯗ ꯆꯥꯛ ꯑꯗꯨ ꯑꯃꯨꯛ ꯊꯣꯡꯅꯕ ꯍꯣꯠꯅꯖꯩ ꯁꯥꯈꯤ ꯃꯁꯝꯗꯨ ꯏꯐꯥ ꯐꯥꯕ ꯃꯈꯩ ꯍꯀꯥꯝ ꯑꯗꯨ ꯋꯥ ꯋꯥ ꯆꯟꯗꯨꯅ ꯃꯪꯒꯣꯜ ꯑꯗꯨ ꯊꯣꯛꯂꯛꯏ ꯑꯗꯨꯒ ꯁꯨꯃꯥꯡ ꯑꯗꯨꯗ ꯅꯤꯡꯊꯤꯖꯅ ꯀꯠꯂꯝꯂꯤꯕ ꯗꯨꯛ ꯊꯥꯎꯃꯩ ꯑꯗꯨ ꯎꯕꯗ ꯃꯉꯛ ꯑꯗꯨ ꯈꯖꯤꯛ ꯅꯣꯟꯊꯗꯨꯅ ꯈꯨꯔꯨꯝꯂꯝꯃꯤ ꯑꯗꯨꯒ ꯍꯩ ꯇꯥꯕ꯭ꯔꯥ ꯇꯝꯐꯥ ꯃꯄꯥꯟꯗ ꯊꯣꯛꯂꯛꯎ ꯇꯝꯐꯥꯅ ꯀꯩ ꯍꯥꯏꯒꯦ ꯏꯃꯥꯇꯣꯟ ꯅꯆꯥ ꯍꯥꯏꯕ ꯀꯧꯕꯤꯕꯕꯣ ꯍꯩ ꯆꯤꯟꯗꯣ ꯂꯩꯇꯣꯟ ꯐꯕꯤꯌꯥ ꯅꯪ ꯑꯩꯅ ꯉꯔꯥꯡ ꯁꯨ ꯍꯥꯏꯕ ꯐꯤ ꯑꯗꯨ ꯁꯨꯔꯕ꯭ꯔꯥ ꯍꯥ ꯇꯝꯐꯥ ꯃꯥꯅ ꯄꯤꯁꯛ ꯄꯤꯛꯂꯤꯉꯩ ꯃꯍꯥꯛꯀꯤ ꯑꯄꯣꯛꯄꯤ ꯃꯃꯥ ꯊꯦꯝꯕꯤ ꯂꯩꯌꯣꯡ ꯈꯪꯗꯕ ꯑꯅꯥꯕ ꯑꯃꯅ ꯃꯔꯝ ꯑꯣꯏꯔꯒ ꯉꯟꯅ ꯇꯥꯏꯕꯪꯄꯥꯜ ꯑꯗꯨ ꯊꯥꯗꯣꯛꯈꯤꯔꯝꯃꯤ ꯊꯦꯝꯕꯤꯅ ꯇꯥꯏꯕꯪꯄꯥꯜ ꯊꯥꯗꯣꯛꯈ꯭ꯔꯕ ꯃꯇꯨꯡ ꯇꯝꯐꯥꯒꯤ ꯃꯄꯥ ꯏꯕꯨꯡꯉꯣ ꯏꯕꯣꯇꯣꯟꯅ ꯃꯈꯣꯏꯒ ꯈꯨꯜꯊꯪꯅ ꯂꯩꯕ ꯁꯥꯈꯤꯕꯨ ꯑꯃꯨꯛ ꯂꯨꯍꯣꯡꯗꯨꯅ ꯂꯧꯈꯤꯔꯝꯃꯤ ꯑꯗꯨꯕꯨ ꯏꯕꯣꯇꯣꯟꯁꯨ ꯏꯀꯨꯏ ꯀꯨꯏꯗꯅ ꯃꯆꯥꯅꯨꯄꯤ ꯑꯇꯣꯝꯕꯤ ꯍꯦꯟꯁꯅꯥꯕꯨ ꯄꯣꯛꯂꯝꯂꯕ ꯃꯇꯨꯡ ꯂꯥꯏꯕꯛ ꯊꯤꯕ ꯊꯧꯗꯣꯛ ꯑꯃꯗ ꯂꯩꯈꯤꯔꯝꯗꯦ ꯃꯇꯝ ꯑꯗꯨꯗꯒꯤ ꯍꯧꯔꯒ ꯁꯥꯈꯤꯅ ꯇꯝꯐꯥꯕꯨ ꯑꯄꯣꯛꯄꯤ ꯃꯆꯥ ꯅꯠꯇꯦ ꯍꯥꯏꯕꯒꯤ ꯃꯇꯥꯒꯨꯝ ꯇꯝꯐꯥꯕꯨ ꯑꯣꯠꯅꯩꯕ ꯐꯨꯕꯤꯕ ꯆꯩꯕꯤꯕ ꯀꯌꯥ ꯇꯧꯔꯛꯈꯤꯕꯅꯤ ꯇꯝꯐꯥꯅ ꯅꯆꯥꯅ ꯂꯣꯏꯅ ꯁꯨꯖꯔꯕꯅꯤ ꯏꯃꯥꯇꯣꯟ ꯑꯗꯨꯗꯤ ꯆꯠꯂꯣ ꯑꯩꯒꯤ ꯏꯔꯨ ꯃꯩꯊꯖꯅꯅꯕ ꯏꯁꯤꯡ ꯑꯁꯥꯕꯗꯣ ꯄꯨꯔꯛꯎ ꯍꯣꯏ ꯏꯃꯥꯇꯣꯟ ꯄꯨꯖꯔꯛꯂꯒꯦ ꯑꯁꯤ ꯍꯥꯏꯔꯝꯗꯨꯅ ꯇꯝꯐꯥ ꯈꯣꯡꯊꯥꯡ ꯑꯗꯨ ꯏꯃꯨꯡꯂꯣꯝꯗ ꯄ꯭ꯔꯞ ꯊꯥꯡꯗꯨꯅ ꯆꯪꯈꯤꯔꯝꯃꯤ ꯑꯗꯨꯒ ꯏꯁꯤꯡ ꯑꯁꯥꯕꯗꯨ ꯃꯌꯥꯏ ꯑꯣꯏꯔꯞ ꯆꯥꯎꯕ ꯄꯨꯟ ꯑꯃꯗ ꯍꯩꯗꯣꯛꯇꯨꯅ ꯄꯨꯈ꯭ꯔꯤ ꯃꯄꯥꯜ ꯑꯗꯨꯗ ꯏꯔꯨꯖꯗꯨꯅ ꯂꯩꯔꯤꯕꯤ ꯃꯃꯥꯇꯣꯟꯒꯤ ꯃꯅꯥꯛ ꯇꯝꯅ ꯄꯨꯔꯛꯇꯨꯅ ꯊꯝꯂꯝꯃꯤ ꯏꯃꯥꯇꯣꯟ ꯏꯁꯤꯡ ꯍꯥꯏꯕꯗꯣ ꯁꯤꯗ ꯂꯩꯖꯔꯦ ꯅꯪ ꯆꯥꯛꯇꯤ ꯂꯣꯏꯔꯕ꯭ꯔꯥ ꯂꯣꯏꯔꯕꯗꯤ ꯊꯤꯔꯝꯂꯣ ꯑꯩ ꯊꯕꯛ ꯆꯠꯀꯗꯕ ꯂꯩ ꯕꯦꯝꯃ ꯊꯦꯡꯒꯨꯒꯤ ꯃꯇꯧꯒꯨꯝꯅꯦ ꯊꯕꯛ ꯑꯃ ꯇꯧꯕꯗ ꯃꯣꯟꯒꯅꯨ ꯌꯦꯡꯅꯤꯡꯗꯦꯀꯣ ꯑꯩ ꯍꯣꯏ ꯏꯃꯥꯇꯣꯟ ꯑꯩ ꯊꯤꯖꯔꯝꯂꯒꯦ ꯑꯁꯤ ꯍꯥꯏꯔꯝꯗꯨꯅ ꯇꯝꯐꯥ ꯑꯗꯨ ꯏꯃꯨꯡꯂꯣꯝꯗ ꯆꯥꯛꯈꯨꯝ ꯇꯝꯅ ꯆꯪꯈꯤꯔꯝꯃꯤ ꯑꯗꯨꯒ ꯆꯥꯛ ꯑꯗꯨꯕꯨ ꯊꯤꯔꯝꯃꯤ ꯑꯃꯨꯛ ꯂꯣꯏꯔꯗꯨꯅ ꯃꯅꯥꯎꯅꯨꯄꯤ ꯍꯦꯟꯁꯅꯥꯅ ꯇꯨꯝꯂꯤꯕ ꯀꯥ ꯑꯗꯨꯗ ꯑꯃꯨꯛ ꯆꯪꯂꯛꯇꯨꯅ ꯃꯅꯥꯎꯅꯨꯄꯤꯅ ꯇꯨꯝꯕ ꯑꯗꯨ ꯍꯧꯗꯣꯛꯂꯝꯃꯤ ꯁꯅꯥ ꯁꯅꯥ ꯏꯆꯦꯒꯤ ꯕꯦꯝꯃ ꯁꯤ ꯃꯇꯝꯁꯦ ꯌꯥꯝ ꯊꯦꯡꯉꯤ ꯆꯥꯛ ꯆꯥꯅꯕ ꯇꯧꯔꯁꯤ ꯍꯧꯒꯠꯂꯣꯅꯦ ꯅꯪꯕꯣ ꯍꯦꯟꯁꯅꯥ ꯃꯥꯅ ꯅꯨꯡꯉꯥꯏꯅ ꯇꯨꯝꯂꯤꯉꯩꯗ ꯃꯆꯦꯅ ꯃꯥꯕꯨ ꯍꯧꯗꯣꯔꯛꯏ ꯍꯥꯏꯗꯨꯅ ꯇꯝꯐꯥꯕꯨ ꯌꯥꯝ ꯊꯤꯅ ꯆꯩꯔꯛꯂꯝꯃꯤ ꯏꯆꯦꯒꯤ ꯃꯥꯏꯁꯤꯕꯨ ꯀꯥꯏꯗ ꯄꯥꯟꯕꯤꯒꯦ ꯀꯩꯒꯤꯅꯣ ꯏꯆꯦꯅ ꯑꯩꯉꯣꯟꯗ ꯑꯁꯨꯛ ꯌꯦꯡꯁꯤꯟꯕꯤꯔꯤꯁꯤꯕꯣ ꯍꯦꯟꯁꯅꯥ ꯏꯆꯦ ꯁꯣꯏꯈ꯭ꯔꯦ ꯑꯩꯗꯤ ꯆꯥꯛ ꯂꯣꯏꯔꯦ ꯍꯥꯏꯗꯨꯅ ꯏꯅꯥꯎꯕꯨ ꯍꯧꯒꯠꯂꯣ ꯍꯥꯏꯅ ꯍꯥꯡꯗꯣꯛꯄ ꯈꯛꯇꯅꯤ ꯌꯥꯔꯦ ꯏꯆꯦ ꯁ꯭ꯋꯥꯏꯗꯅꯦ ꯑꯃꯨꯛ ꯅꯪꯊꯣꯛ ꯁꯥꯟꯅꯔꯅꯨ ꯆꯠꯂꯨꯆꯣ ꯌꯦꯡꯅꯤꯡꯗꯦꯕ ꯇꯝꯐꯥ ꯃꯅꯥꯎꯅꯨꯄꯤꯅ ꯑꯗꯨꯝꯅ ꯍꯥꯏꯔꯛꯄꯗꯨꯗꯗꯤ ꯃꯊꯃꯣꯏ ꯑꯗꯨ ꯈꯖꯤꯛꯇꯤ ꯅꯨꯡꯉꯥꯏꯖꯔꯝꯗꯦ ꯑꯗꯨꯕꯨ ꯀꯔꯤꯕꯨ ꯍꯥꯏꯔꯨꯒꯅꯤ ꯋꯥꯈꯜ ꯑꯗꯨ ꯅꯨꯡꯉꯥꯏꯇꯅ ꯀꯥ ꯑꯗꯨꯗꯒꯤ ꯊꯣꯛꯂꯛꯂꯝꯃꯤ ꯑꯗꯨꯒ ꯆꯥꯛꯈꯨꯝ ꯑꯗꯨꯗ ꯑꯃꯨꯛ ꯆꯪꯂꯛꯏ ꯃꯥꯅ ꯁꯨꯝꯅ ꯆꯪꯂꯛꯄꯗꯗꯤ ꯁꯥꯈꯤꯗꯨ ꯆꯥꯛꯈꯨꯝ ꯑꯗꯨꯗ ꯆꯥꯛ ꯑꯗꯨ ꯆꯥꯗꯨꯅ ꯂꯩꯔꯝꯃꯤ ꯇꯝꯐꯥꯅ ꯏꯃꯥ ꯀꯔꯤ ꯑꯋꯥꯠ ꯑꯄꯥ ꯂꯩꯒꯦ ꯅꯆꯥ ꯀꯔꯤ ꯍꯥꯞꯆꯔꯧꯒꯦ ꯑꯣ ꯌꯥꯔꯦ ꯍꯥꯞꯂꯛꯇ꯭ꯔꯕꯁꯨ ꯁꯥꯈꯤ ꯆꯥꯛ ꯑꯗꯨ ꯇꯞꯇꯥ ꯃꯈꯩ ꯆꯥꯔ ꯃꯇꯨꯡ ꯍꯧꯒꯠꯇꯨꯅ ꯃꯥꯒꯤ ꯀꯥꯗ ꯑꯃꯨꯛ ꯆꯪꯈꯤꯔꯝꯃꯤ ꯇꯝꯐꯥ ꯃꯥꯁꯨ ꯆꯥꯛ ꯑꯗꯨ ꯌꯥꯝꯅꯗꯤ ꯂꯥꯝꯂꯕꯅꯤ ꯑꯗꯨꯕꯨ ꯃꯅꯥꯎꯅꯨꯄꯤꯅ ꯇꯨꯝꯕ ꯍꯧꯒꯠꯂꯛꯇꯕꯗꯨꯗ ꯃꯥꯁꯨ ꯆꯥꯛ ꯑꯗꯨ ꯂꯥꯝꯂꯕꯁꯨ ꯂꯥꯝꯅ ꯃꯅꯥꯎꯅꯨꯄꯤꯕꯨ ꯉꯥꯏꯔꯒꯦ ꯍꯥꯏꯅ ꯈꯜꯂꯝꯃꯤ ꯑꯁꯨꯝꯅ ꯇꯝꯐꯥ ꯆꯥꯔꯤꯕꯁꯤꯡ ꯑꯗꯨꯕꯨ ꯂꯣꯏꯁꯤꯜꯂꯝꯃꯤ ꯉꯥꯏꯍꯥꯛꯀꯤ ꯃꯇꯨꯡ ꯍꯦꯟꯁꯅꯥ ꯑꯗꯨ ꯇꯨꯝꯕ ꯍꯧꯒꯠꯂꯛꯇꯨꯅ ꯏꯆꯦ ꯀꯥꯏꯅꯣ ꯑꯩꯒꯤ ꯆꯥꯛꯇꯣ ꯊꯤꯔꯨ ꯂꯥꯎ ꯑꯩ ꯆꯥꯛ ꯆꯥꯔꯒꯦ ꯍꯣꯏ ꯏꯆꯦ ꯂꯥꯛꯑꯦ ꯑꯁꯤ ꯍꯥꯏꯗꯨꯅ ꯇꯝꯐꯥ ꯃꯅꯥꯎꯅꯨꯄꯤ ꯍꯦꯟꯁꯅꯥꯒꯤ ꯆꯥꯛ ꯑꯗꯨꯕꯨ ꯊꯤꯕꯤꯔꯝꯃꯤ ꯍꯦꯟꯁꯅꯥ ꯏꯟꯁꯥꯡ ꯑꯗꯨ ꯎꯕꯗ ꯀꯩꯅꯣ ꯏꯟꯁꯥꯡꯅꯦꯅ ꯇꯧꯔꯤꯁꯤꯕꯣ ꯀꯥꯡꯁꯣꯏꯅꯤꯅ ꯃꯍꯤ ꯉꯥꯛꯇ ꯁꯤꯕꯨ ꯀꯅꯥ ꯆꯥꯅꯤꯡ ꯊꯣꯡꯉꯤꯅꯣ ꯁꯅꯥ ꯏꯆꯦꯅ ꯍꯣꯔꯦꯟ ꯄꯥꯠꯇ ꯆꯠꯇꯨꯅ ꯏꯅꯥꯎꯒꯤ ꯉꯥ ꯐꯥꯔꯨꯒꯦ ꯍꯧꯖꯤꯛꯀꯤꯗꯤꯅꯦ ꯑꯁꯤ ꯑꯗꯨꯝ ꯆꯥꯔꯣ
ꯍꯦꯟꯁꯅꯥ ꯁꯥꯎꯅ ꯌꯥꯔꯦ ꯏꯆꯦ ꯑꯩ ꯂꯣꯏꯅ ꯈꯪꯏ ꯏꯆꯦꯅ ꯄꯤꯖꯅꯤꯡꯗ ꯇꯧꯔꯤꯗꯣ ꯑꯩ ꯂꯣꯏꯅ ꯈꯪꯕꯖꯥꯠꯅꯤ ꯀꯔꯤꯅꯣ ꯅꯪꯅ ꯉꯥꯡꯂꯤꯕꯗꯨꯕꯣ ꯏꯆꯦꯅ ꯅꯪꯕꯨꯗꯤ ꯀꯔꯤꯒꯤ ꯄꯤꯖꯅꯤꯡꯂꯣꯏꯗꯧꯔꯤꯕꯅꯣ ꯌꯥꯔꯦ ꯏꯆꯦ ꯃꯈꯥ ꯇꯥꯕꯤꯔꯅꯨ ꯏꯆꯦꯅ ꯍꯥꯎꯅ ꯊꯣꯡꯕ ꯏꯟꯁꯥꯡꯁꯦ ꯏꯆꯦ ꯑꯗꯨꯝ ꯆꯥꯕꯤꯍꯧꯔꯣ ꯑꯁꯨꯝꯅ ꯍꯥꯏꯗꯨꯅ ꯍꯦꯟꯁꯅꯥ ꯑꯗꯨ ꯁꯥꯎꯅ ꯏꯟꯁꯥꯡ ꯇꯦꯡꯀꯣꯠ ꯑꯗꯨ ꯃꯈꯣꯡ ꯑꯗꯨꯅ ꯀꯥꯎꯊꯣꯛꯈꯤꯔꯝꯃꯤ ꯑꯗꯨꯒ ꯐꯦꯠ ꯍꯥꯏꯗꯣꯛꯇꯨꯅ ꯆꯠꯈꯤꯔꯝꯃꯤ ꯇꯝꯐꯥ ꯀꯔꯤꯁꯨ ꯍꯥꯏꯕ ꯅꯪꯍꯧꯗ ꯏꯟꯁꯥꯡ ꯇꯦꯡꯀꯣꯠ ꯑꯗꯨꯗ ꯃꯨꯟꯅ ꯌꯦꯡꯉꯤ ꯍꯦꯟꯁꯅꯥ ꯑꯗꯨ ꯌꯥꯝꯅ ꯁꯥꯎꯅ ꯃꯇꯥ ꯂꯩꯔꯥꯡ ꯍꯣꯏꯗ ꯂꯥꯛꯂꯝꯃꯤ ꯑꯗꯨꯒ ꯃꯇꯥꯕꯨ ꯀꯧꯔꯛꯂꯝꯃꯤ ꯏꯇꯥ ꯂꯩꯔꯥꯡꯁꯨ ꯇꯥꯔꯗꯨꯅ ꯃꯄꯥꯟ ꯑꯗꯨ ꯊꯣꯛꯂꯛꯂꯝꯃꯤ ꯏꯇꯥ ꯂꯥꯛꯏꯔꯣ ꯆꯪꯉꯣ ꯂꯥꯛꯑꯣ ꯍꯦꯟꯁꯅꯥꯁꯨ ꯃꯪꯒꯣꯜ ꯑꯗꯨꯗ ꯀꯥꯈꯠꯇꯨꯅ ꯑꯅꯤꯗꯨ ꯏꯃꯨꯡꯂꯣꯝꯗ ꯄꯨꯟꯅ ꯆꯪꯈꯤꯔꯝꯃꯤ ꯂꯩꯔꯥꯡꯅ ꯏꯇꯥ ꯅꯪꯕꯨ ꯀꯔꯤ ꯂꯩꯔꯕꯒꯦ ꯑꯌꯨꯛꯁꯤ ꯂꯥꯛꯏꯁꯤꯕꯣ ꯏꯇꯥ ꯑꯩꯅꯦ ꯌꯨꯝꯗꯨꯗ ꯁꯨꯛꯂꯩ ꯂꯩꯅꯤꯡꯗꯦ ꯑꯩꯈꯣꯏ ꯁꯤꯒꯤ ꯃꯁꯛꯇꯣ ꯎꯅꯤ ꯈꯟꯕꯗꯅꯤ ꯑꯩꯅ ꯌꯨꯝꯗꯒ ꯆꯪꯗꯣꯛ ꯇꯜꯂꯤꯁꯤ ꯍꯣꯏꯅꯦ ꯃꯗꯨꯒꯤ ꯂꯩꯁꯥꯕꯤ ꯑꯔꯤꯕꯤꯗꯣ ꯃꯌꯨꯝ ꯄꯥꯟꯒꯤꯒ ꯀꯣꯛ ꯄꯥꯟꯈ꯭ꯔꯣꯗꯅ ꯑꯗꯨꯗꯤ ꯅꯠꯇꯦ ꯅꯩꯁꯜꯂꯒ ꯑꯗꯨꯝ ꯍꯦꯛ ꯂꯩꯌꯦꯕ ꯑꯗꯨꯅꯤ ꯏꯇꯥ ꯑꯩꯅꯦ ꯃꯌꯥꯝ ꯆꯥꯟꯅꯗꯕ ꯖꯥꯠꯅꯤ ꯑꯩꯅ ꯈꯤꯇꯪꯒꯅꯦ ꯊꯦꯡꯅꯒꯠꯂꯨꯔꯕ ꯂꯣꯏꯔꯦ ꯕꯦꯝꯃ ꯏꯁꯧꯁꯤ ꯅꯝꯇꯣꯏꯕ ꯇꯥꯅꯤꯡꯏ ꯈꯪꯗꯦ ꯇꯥꯅꯤꯡꯗꯦ ꯈꯪꯗꯦ ꯅꯠꯇꯦ ꯃꯥꯕꯨ ꯈꯪꯅꯕ ꯅꯨꯄꯥꯒ ꯂꯩꯇꯕ ꯖꯥꯠꯂꯣ ꯀꯗꯥꯏꯗꯒꯤ ꯅꯨꯄꯥꯅꯣꯗ ꯏꯇꯥ ꯁꯛꯇꯥꯗꯨꯗꯕꯨ ꯀꯅꯥ ꯄꯥꯝꯕꯤꯗꯣꯏꯅꯣ ꯍꯣꯏꯁꯦ ꯐꯔꯦ ꯅꯪꯕꯨ ꯆꯥꯛꯀ ꯆꯥꯔꯕ ꯀꯥꯏꯗꯒꯤ ꯆꯥꯛꯅꯣꯗ ꯏꯇꯥ ꯆꯥꯛꯀꯅꯦ ꯑꯝꯇ ꯆꯥꯔꯛꯇꯦ ꯑꯩ ꯑꯗꯨꯗꯤ ꯐꯔꯦ ꯂꯥꯛꯑꯣ ꯑꯩꯒ ꯄꯨꯟꯅ ꯆꯥꯃꯤꯟꯅꯔꯁꯤ ꯑꯁꯤ ꯍꯥꯏꯗꯨꯅ ꯑꯅꯤꯗꯨ ꯏꯃꯨꯡ ꯑꯗꯨꯗ ꯆꯪꯈꯤꯔꯝꯃꯤ ꯅꯨꯡꯊꯤꯜꯒꯤ ꯃꯇꯝꯅꯤ ꯇꯝꯐꯥꯗꯨ ꯃꯅꯥꯎꯅꯨꯄꯤꯅ ꯆꯥꯛ ꯆꯥꯈꯤꯗꯕꯗꯨꯗ ꯋꯥꯈꯜ ꯑꯗꯨ ꯌꯥꯝꯅ ꯅꯨꯡꯉꯥꯏꯖꯔꯝꯗꯦ ꯑꯗꯨꯅ ꯃꯇꯥ ꯂꯩꯍꯥꯎꯒ ꯇꯧꯗꯨꯅ ꯄꯥꯠ ꯑꯗꯨꯗ ꯉꯥ ꯐꯥꯕ ꯆꯠꯂꯝꯃꯤ ꯉꯥꯗꯨ ꯐꯥꯅ ꯐꯥꯅ ꯑꯅꯤꯗꯨꯁꯨ ꯋꯥꯔꯤ ꯁꯥꯟꯅꯔꯤ ꯂꯩꯍꯥꯎꯅ ꯏꯇꯥ ꯇꯝꯐꯥ ꯑꯩꯗꯤ ꯅꯣꯏ ꯅꯅꯥꯎꯅꯨꯄꯤꯒꯤ ꯋꯥꯈꯜꯗꯣ ꯈꯤꯇꯪꯗꯤ ꯇꯥꯍꯟꯅꯤꯡꯕꯅꯤ ꯃꯃꯥꯃꯛꯀꯤ ꯁꯛꯇꯥꯃꯛꯅꯤ ꯈꯪꯗ꯭ꯔꯦꯗ ꯏꯇꯥ ꯑꯩꯅ ꯐꯅꯌꯥꯝꯅ ꯍꯣꯠꯅꯔꯕꯁꯨ ꯀꯔꯤꯝꯇ ꯍꯦꯛ ꯀꯥꯟꯅꯗꯦ ꯅꯪ ꯑꯃ ꯏꯇꯥ ꯈꯔꯁꯨ ꯉꯥꯡ ꯃꯥꯁꯨ ꯅꯨꯄꯤꯅꯤ ꯅꯤꯡꯉꯣꯜꯅꯤ ꯃꯥꯅ ꯍꯧꯖꯤꯛ ꯇꯧꯔꯤꯕꯗꯣ ꯍꯌꯦꯡꯋꯥꯏ ꯐꯥꯎꯕ ꯑꯗꯨꯝ ꯇꯧꯕ ꯌꯥꯕ ꯅꯠꯇꯦ ꯏꯇꯥ ꯑꯩꯅ ꯀꯔꯤꯕꯨ ꯑꯃꯨꯛ ꯍꯥꯏꯔꯨꯅꯤ ꯌꯨꯝ ꯑꯗꯨꯗ ꯃꯥꯒꯤ ꯃꯁꯤ ꯑꯣꯏꯅ ꯂꯩꯔꯕꯁꯨ ꯋꯥꯍꯩ ꯑꯃ ꯉꯥꯡꯕꯒꯤ ꯍꯛꯇꯤ ꯂꯩꯇꯦꯗ ꯏꯇꯥ ꯑꯁꯨꯝꯅ ꯑꯅꯤꯗꯨ ꯋꯥꯔꯤ ꯁꯥꯗꯅ ꯅꯣꯡꯗ꯭ꯔꯥꯏ ꯑꯗꯨꯕꯨ ꯀꯣꯠꯂꯝꯃꯤ ꯉꯥꯏꯍꯥꯛ ꯈꯣꯠꯂꯕ ꯃꯇꯨꯡꯗ ꯂꯩꯍꯥꯎꯅ ꯏꯇꯥ ꯀꯥꯅꯕ ꯇꯧꯔꯁꯤ ꯃꯇꯝꯁꯦ ꯌꯥꯝ ꯊꯦꯡꯉꯤ ꯍꯣꯏ ꯏꯇꯥ ꯀꯥꯔꯁꯤ ꯑꯁꯨꯝꯅ ꯃꯇꯥ ꯑꯅꯤꯗꯨ ꯉꯥ ꯈꯔ ꯐꯥꯔꯕ ꯃꯇꯨꯡ ꯃꯌꯨꯝꯂꯣꯝꯗ ꯑꯃꯨꯛ ꯀꯥꯔꯛꯂꯝꯃꯤ ꯊꯕꯥꯒ ꯂꯩꯍꯥꯎꯒꯁꯤ ꯌꯥꯝꯅ ꯂꯥꯞꯅꯕ ꯅꯠꯇꯦ ꯁꯨꯞꯅꯇꯒꯤ ꯁꯝꯕꯜ ꯋꯥꯡꯃ ꯑꯣꯏꯗꯨꯅ ꯌꯨꯝ ꯊꯪꯅꯅ ꯂꯩꯕꯅꯤ ꯑꯅꯤꯗꯨ ꯃꯌꯨꯝ ꯑꯗꯨꯗ ꯆꯪꯃꯤꯟꯅꯔꯛꯂꯝꯃꯤ ꯇꯝꯐꯥ ꯃꯅꯥꯎꯅꯨꯄꯤꯕꯨ ꯀꯧꯗꯨꯅ ꯍꯔꯥꯎꯅ ꯁꯅꯥ ꯏꯆꯦꯒꯤ ꯕꯦꯝꯃ ꯃꯄꯥꯟꯗ ꯑꯝꯇ ꯊꯣꯛꯂꯛꯑꯣ ꯀꯩꯅꯣ ꯏꯆꯦ ꯁꯨꯃꯥꯡꯗꯨꯗ ꯀꯣꯏꯔꯥꯎ ꯂꯥꯎꯔꯤꯕꯗꯨꯕ ꯀꯩꯅꯣ ꯁꯠ ꯍꯥꯏꯔꯣ ꯇꯨ ꯌꯦꯡꯉꯨꯁꯦ ꯏꯆꯦꯅꯅꯦ ꯄꯥꯠꯇꯒꯤ ꯏꯅꯥꯎꯒꯤꯅꯦ ꯍꯥꯏꯗꯨꯅ ꯐꯥꯔꯛꯂꯤꯕ ꯉꯥꯁꯦ ꯉꯁꯤꯗꯤ ꯏꯆꯦꯅꯅꯦ ꯍꯥꯎꯅ ꯊꯣꯡꯒꯦ ꯅꯪ ꯆꯥꯛ ꯌꯥꯝ ꯆꯥꯎꯀꯣ ꯏꯆꯦ ꯌꯥꯝ ꯇꯥꯅꯤꯡꯗ꯭ꯔꯦ ꯑꯩꯉꯣꯟꯗꯅꯦ ꯆꯒꯠ ꯑꯝꯇ ꯉꯥꯡꯉꯥꯟ ꯑꯩ ꯉꯥꯛꯇ ꯇꯨꯝꯃꯨꯈꯤꯒꯦ ꯌꯥꯝ ꯋꯥꯔꯦ ꯑꯁꯤ ꯍꯥꯏꯔꯝꯗꯨꯅ ꯍꯦꯟꯁꯅꯥꯗꯨ ꯏꯃꯨꯡꯂꯣꯝꯗ ꯆꯪꯈꯤꯔꯝꯃꯤ ꯇꯝꯐꯥ ꯃꯅꯥꯎꯅꯨꯄꯤꯒꯤ ꯃꯇꯧ ꯑꯗꯨ ꯎꯕꯗ ꯃꯥ ꯌꯥꯝꯅ ꯅꯨꯡꯉꯥꯏꯖꯔꯝꯗꯦ ꯉꯁꯥꯏꯗꯒꯤ ꯋꯥꯅ ꯃꯅꯥꯎꯅꯨꯄꯤꯒꯤꯅꯤ ꯍꯥꯏꯗꯨꯅ ꯐꯥꯔꯨꯕ ꯉꯥ ꯑꯗꯨ ꯍꯦꯟꯁꯅꯥꯒꯤ ꯃꯐꯝꯗꯗꯤ ꯀꯔꯤꯁꯨ ꯑꯃ ꯂꯩꯇꯕ ꯑꯁꯤꯗ ꯇꯝꯐꯥ ꯌꯥꯝ ꯅꯨꯡꯉꯥꯏꯔꯝꯗꯦ ꯑꯁꯨꯝꯅ ꯃꯥꯅ ꯂꯩꯔꯤꯉꯩ ꯁꯥꯈꯤꯅ ꯍꯩ ꯇꯝꯐꯥ ꯀꯩꯗꯧꯔꯤꯕꯒꯦ ꯅꯪ ꯑꯗꯨꯗ ꯍꯥ ꯏꯃꯨꯡ ꯃꯒꯣꯜ ꯑꯁꯤꯗ ꯆꯥꯏꯔꯤ ꯈꯣꯠꯂꯤ ꯃꯌꯥꯝ ꯑꯁꯦ ꯂꯣꯏꯁꯤꯟꯕ ꯌꯥꯗꯕ꯭ꯔꯥ ꯅꯪ ꯂꯝꯖꯥꯡ ꯃꯆꯥꯁꯤꯗꯤ ꯍꯥꯏꯗ꯭ꯔꯤꯈꯩ ꯉꯥꯡꯗ꯭ꯔꯤꯈꯩ ꯈꯪꯗꯦꯅꯦ ꯃꯁꯥꯅ ꯅꯣꯡꯃꯗ ꯊꯕꯛ ꯑꯝꯇ ꯃꯁꯥꯅ ꯈꯪꯅ ꯇꯧꯗꯕꯁꯤꯕꯨ ꯀꯔꯤꯅꯣ ꯍꯥꯏꯕꯅꯤ ꯇꯝꯐꯥ ꯇꯞꯅ ꯏꯃꯥꯇꯣꯟ ꯅꯆꯥ ꯇꯧꯖꯔꯒꯦ ꯉꯥ ꯐꯥꯔꯨꯕꯒꯤ ꯍꯜꯂꯛꯄꯗ ꯉꯥꯏꯔꯦ ꯍꯥꯏꯗꯨꯅ ꯇꯧꯕꯅꯤ ꯏꯕꯦꯝꯃ ꯆꯤꯟꯗꯣ ꯂꯩꯇꯣꯟ ꯐꯔꯤꯕ ꯑꯗꯨꯝꯅꯅꯦ ꯊꯕꯛ ꯑꯗꯨꯗꯁꯨ ꯐꯧꯅꯦ ꯃꯩꯊꯥꯕꯤꯁꯤꯗꯤ ꯆꯥꯕ ꯇꯤꯡꯅ ꯄꯣꯛꯂꯛꯄ ꯃꯆꯥ ꯑꯣꯏꯅ ꯍꯦꯛ ꯇꯧꯔꯗꯅ ꯋꯥꯍꯩ ꯈꯔꯁꯤ ꯍꯥꯏꯔꯝꯗꯨꯅ ꯏꯃꯨꯡꯂꯣꯝꯗ ꯆꯪꯈꯤꯔꯝꯃꯤ ꯇꯝꯐꯥ ꯑꯋꯥꯕ ꯈꯨꯗꯤꯡꯃꯛ ꯂꯣꯠꯁꯤꯟꯗꯨꯅ ꯀꯔꯤꯁꯨ ꯈꯟꯖꯤꯜꯂꯨꯕ ꯇꯧꯗ ꯃꯥꯒꯤ ꯇꯧꯐꯝ ꯊꯣꯛꯄ ꯊꯕꯛꯁꯤꯡ ꯑꯗꯨꯕꯨ ꯇꯧꯔꯝꯃꯤ ꯁꯣꯝꯗꯅ ꯊꯥꯅꯤꯜꯅ ꯏꯆꯦ ꯀꯩꯒꯤꯅꯣ ꯏꯅꯦ ꯁꯈꯤꯅ ꯏꯆꯦ ꯇꯝꯐꯥꯁꯦ ꯊꯤꯅ ꯉꯥꯡꯕꯤꯔꯤꯁꯤꯕꯣ ꯑꯣ ꯏꯅꯦ ꯁꯈꯤꯁꯦ ꯃꯕꯨꯛ ꯅꯨꯡꯉꯥꯏꯇꯦ ꯑꯗꯨꯒꯤ ꯅꯆꯦ ꯇꯝꯐꯥꯗꯅꯦ ꯇꯥꯏꯅꯕꯤꯔꯤꯕ ꯑꯗꯨꯗꯤ ꯃꯥꯒꯤ ꯃꯄꯨꯛꯁꯦ ꯌꯥꯝ ꯇꯣꯏꯅ ꯅꯨꯡꯉꯥꯏꯇꯦꯀꯣ ꯏꯆꯦ ꯏꯕꯦꯝꯍꯜꯅ ꯏꯕꯦꯝꯃ ꯅꯪ ꯑꯃꯀꯣ ꯑꯉꯥꯡ ꯑꯁꯤꯅ ꯍꯥꯏꯔꯨꯔꯕꯗꯤ ꯆꯣꯞꯅꯕ ꯇꯥꯔꯦꯅꯦ ꯀꯩꯗꯧꯕꯒꯤ ꯆꯣꯞꯇꯣꯏꯅꯣ ꯏꯃꯥ ꯆꯨꯝꯕꯨ ꯆꯨꯝꯗ꯭ꯔꯣ ꯅꯣꯡꯃꯇ ꯃꯥꯒꯤ ꯁꯥꯈꯤ ꯍꯥꯏꯕꯤꯁꯦ ꯃꯆꯤꯟꯁꯦ ꯇꯨꯃꯤꯟꯅ ꯂꯩꯕ ꯅꯨꯃꯤꯠ ꯑꯃꯠꯇ ꯌꯥꯎꯈꯤꯗ꯭ꯔꯕꯅꯤ ꯑꯗꯨꯕꯨꯕ ꯇꯨꯃꯤꯟꯅ ꯂꯩꯌꯨ ꯀꯔꯤꯝꯇ ꯍꯥꯏꯔꯨꯅꯨꯀꯣ ꯊꯥꯅꯤꯜꯅ
Iche, ine Sakhi se, nung na thoma soidrabni. Moigi hainongdo, aina makhakta ne basaraba. Aduga Juran thawbagi masaka na hairakwani. Managa adumaina hairiba. Mathangdadine isi da hairo, isi toke. Ibem halna. Leihau, taningde ko aya, noina sanari buwarido. Ado nangdi kaidobagi migi hainongdo hekluriba. Masu nahanmu akoidagi haika urali dudia. Leihauna chummi iwana haiba. Hekadabani. Moida pan kudimakne loi heklaga chathokadawni. Asumna numit adu mahaukre mathangi numitni. Leikaigi singzu potpham aduda hensnado mamanabi mayamga singzu adu kanna sari thoibina. Ita si tamphatho matomta awangi khondondane lausu howi. Hensnana as singzu ngaktang chabasida adugi warido amu pusilabo. Thoibina ita nungsamaraga duda matomtani mana thabak sorido aduna nungaitraduna tawbani. Hensnana nangna wabiyo haide madugi ikai khangdabidugi sana leina as yarito nabani yuwado singzu dum hauna sasi leirangna aduni asu hawkraba singzu sida wangabga sanglibra haimnida ani dusu tumina muk leikri aduga singzu do muk sari makoina dumna sari ngaida thambalna haima hensna nangbu yumda sangladawbro hoine sangladoine kedaurage Pare adudine sise nasigi kulangi selniko inesu noidaga yaurabani adubu kanam tek leiramte nasidi tapisa khoigi kulang sakhin haire adunane nang thinari kansida selase nangadam lokro sese hensna seldu ubada harauna hoine seldu piramduna thambalsu sakhirami thambal sakramatung hensna harauna Nasidi idamya kaithel satuna pizol hanba leiruse mata sing adusu hoi haina duna sinju sabad loiramatung kaithel satuna hensnagi sela duna konaba pirol makai leirami leiba yaba leiraba matung mayumda mu halaklami aduga kanasu ujringai magi ka aduda tumina sangkhirami tampha labuk chalubagi wabunusu loirami adu mahak pothaba sanjada sak adubu amuk thonglami mathangi numitni tamphana sana Tabra sana hensna yamtanna kainuje hairo ini tambal nongonda kulangi sil pirambro kaidino lese piramde ngonda kaino aisibo ini nadi nongonda piki haina kainuje mathong morom khangdana wayamna ngangpirakanu isi kulangi sildo aina kaidawdorige phare bibu piraktrabadi isena sumhangmanida isegido Hangyaw na hangbam yauri. Sana, isiti sumna sum. Wado haiba loidringay sakhina. Hai, kaidaw na riya mo. Hens na, mamalak pa dudu kapsin na duna. Ima, isi na nasaydagi, magi kulang isiyaldo. Ay nilawi hay, nangangli mo na ingon na. Nangi kulang isiyalado. Isa asina kaidaw duri bagi. Ha, ikay kang dabi. Lamsa masaki hong nabi. Mi masak hang rin na. Ima don. Nasadi sumnatagi kulangi selado pirak prai nanglu khakdani hai chinthi mama ise thajingi da mase se khangbra nang warak tabi asiai du tamphabu hensna ambadi sakhi makoi ani sangduna yamna thingna phubirami tampha kapsaba natana kariso haibadi ngamlamdi phuba yaba phuraba matung mama masadu noktuni imunglamda sangkhirami tampha Sumanga duda masamado ipa phaba makai phamduna kaplami lehausu sambal wangwadagi matana kaplibdu uraduna khariba sambal adu lithoktuna matagi manak adu sanglaklami lehauna ida kaina tori bisibo nasamga se loina pharisi ida ay sibo kayang kuina sumning ki toino ida Aduna sukhan ganuse ngahak sauning bagi inina sum pangang nangang oiramgani leihau madi karisu uhubo natte hanagi hanna dumag sakhi nangang liboina khankre tamphasu karimta makha tarudre asumna hokre nungthilgi matamni tamphaga leihau gadu thambalgi mayum adu laklami lehauna ine thambal bu leitabro haima leihau tampha
ꯀꯔꯤ ꯂꯩꯔꯕꯒꯦ ꯏꯅꯦꯒꯤ ꯅꯥꯛꯇ ꯂꯥꯛꯄꯕꯣ ꯀꯥꯈꯠꯂꯧꯁꯤ ꯐꯤꯗꯥꯁꯤꯗ ꯐꯝꯃꯣ ꯑꯁꯨꯝꯅ ꯊꯝꯕꯥꯜꯅ ꯐꯤꯗꯥꯗꯨꯕꯨ ꯊꯥꯔꯝꯃꯤ ꯇꯝꯐꯥꯒ ꯂꯩꯍꯥꯎꯒꯁꯨ ꯃꯪꯒꯣꯜ ꯑꯗꯨꯗ ꯀꯥꯈꯠꯇꯨꯅ ꯊꯥꯔꯤꯕ ꯐꯤꯗꯥꯗꯨꯗ ꯐꯝꯂꯝꯃꯤ ꯑꯗꯨꯒ ꯇꯝꯐꯥꯅ ꯇꯞꯅ ꯏꯅꯦ ꯑꯩ ꯏꯅꯦꯗ ꯋꯥ ꯑꯃꯈꯛꯇ ꯍꯪꯖꯒꯦ ꯀꯔꯤ ꯋꯥꯅꯣ ꯍꯦꯛꯇ ꯍꯥꯏꯌꯨ ꯏꯃꯧꯁꯤꯗꯤ ꯊꯝꯕꯥꯜ ꯇꯝꯐꯥꯒꯤ ꯏꯪꯖ ꯇꯞꯆꯕ ꯃꯤꯀꯧ ꯃꯤꯔꯝ ꯐꯖꯕ ꯑꯁꯤꯗ ꯃꯆꯥꯅꯨꯄꯥ ꯌꯥꯎꯖꯗ꯭ꯔꯕꯁꯨ ꯏꯃꯧ ꯏꯃꯧ ꯍꯥꯏꯗꯨꯅ ꯍꯦꯛ ꯍꯦꯛ ꯀꯧꯏ ꯏꯅꯦ ꯈꯨꯂꯪꯒꯤ ꯁꯦꯜ ꯑꯗꯨꯕꯨ ꯇꯁꯦꯡꯅ ꯏꯅꯦꯅ ꯑꯩꯒꯤ ꯏꯅꯥꯎ ꯍꯦꯟꯁꯅꯥꯗ ꯄꯤꯕꯤꯈꯤꯕ꯭ꯔꯥ ꯀꯔꯤꯅꯣ ꯇꯝꯐꯥ ꯑꯩꯅ ꯄꯤꯔꯤꯕꯗꯣ ꯏꯅꯦ ꯀꯦꯇꯨꯒꯤꯒꯤ ꯍꯦꯛ ꯄꯣꯠꯐꯝꯗꯅꯤꯅꯦ ꯅꯠꯇꯦ ꯅꯣꯏꯕꯨ ꯀꯩꯗꯧꯅꯕ ꯌꯥꯎꯒꯦ ꯏꯅꯦ ꯑꯩꯅ ꯉꯁꯥꯏ ꯍꯪꯂꯨꯕꯗ ꯄꯤꯔꯛꯇꯦ ꯍꯥꯏꯅ ꯍꯥꯏꯕ ꯑꯗꯨꯗ ꯑꯩꯅ ꯑꯁꯦꯡꯕ ꯈꯪꯅꯤꯡꯗꯅ ꯁꯨꯝ ꯍꯪꯕꯅꯤꯗ ꯊꯝꯕꯥꯜ ꯁꯥꯎꯅ ꯏ ꯀꯌꯥꯗ ꯉꯝꯂꯤꯕ ꯑꯉꯥꯡꯅꯣ ꯌꯦꯡꯉꯨꯅꯦ ꯑꯩꯅꯗꯤ ꯃꯃꯥꯗꯨꯅ ꯐꯠꯇ꯭ꯔꯕꯁꯨ ꯃꯆꯥꯁꯤꯗꯤ ꯐꯔꯝꯒꯅꯤ ꯈꯟꯗꯅ ꯁꯦꯜ ꯑꯗꯨ ꯄꯤꯈꯤꯕꯅꯤ ꯑꯗꯨꯒ ꯑꯉꯥꯡ ꯃꯅ ꯑꯗꯨꯝ ꯃꯆꯤꯟ ꯊꯤꯕ ꯈꯪꯂꯣꯏꯗ꯭ꯔꯗꯣ ꯏꯅꯦ ꯃꯥꯅ ꯄꯤꯔꯨꯔꯅꯨ ꯑꯉꯥꯡꯅꯤ ꯈꯪꯗꯕꯒꯤ ꯁꯤꯖꯤꯟꯅꯈꯤꯕ ꯑꯣꯏꯖꯔꯝꯃꯅꯤ ꯍꯟꯗꯛꯇꯤ ꯂꯩꯍꯥꯎꯅ ꯀꯔꯤꯒꯤ ꯑꯉꯥꯡꯅꯣ ꯃꯋꯥ ꯀꯣꯏꯅꯤ ꯈꯪꯂ ꯃꯥꯕꯨ ꯑꯉꯥꯡꯂꯣ ꯊꯝꯕꯥꯜꯅ ꯉꯥꯏꯈꯣ ꯉꯥꯏꯈꯣ ꯏꯃꯧ ꯏꯕꯦꯝꯃ ꯅꯪꯒꯤ ꯈꯨꯂꯪꯒꯤ ꯁꯦꯜ ꯑꯗꯣ ꯏꯅꯦꯅꯅꯦ ꯈꯔꯒ ꯄꯤꯔꯒꯦ ꯅꯪ ꯏꯅꯦꯕꯨ ꯁꯥꯎꯒꯅꯨꯀꯣ ꯏꯅꯦ ꯌꯥꯔꯅꯤꯗ ꯁꯨꯝ ꯍꯪꯒꯦ ꯍꯥꯏꯗꯨꯅ ꯂꯥꯛꯄꯅꯤ ꯑꯗꯨꯗꯤꯅꯦ ꯑꯩꯈꯣꯏ ꯑꯃꯨꯛ ꯆꯠꯂꯨꯈꯤꯒꯦ ꯏꯇꯥ ꯆꯥꯅꯕ ꯇꯧꯔꯁꯤ ꯐꯔꯦ ꯐꯔꯦ ꯆꯠꯂꯣꯀꯣ ꯑꯗꯨꯗꯤ ꯑꯁ ꯑꯣꯟꯊꯣꯛꯅ ꯅꯨꯡꯉꯥꯏꯈꯤꯗ꯭ꯔꯦꯗ ꯇꯧꯔꯤꯁꯦ ꯑꯁꯨꯝꯅ ꯇꯝꯐꯥꯒ ꯂꯩꯍꯥꯎꯒꯁꯨ ꯆꯠꯈꯤꯔꯝꯃꯤ ꯊꯝꯕꯥꯜꯁꯨ ꯅꯨꯡꯉꯥꯏꯇꯅ ꯂꯩꯍꯧꯔꯝꯃꯤ ꯑꯁꯨꯝꯅ ꯃꯇꯝ ꯈꯔ ꯍꯧꯈ꯭ꯔꯦ ꯅꯣꯡꯃꯒꯤ ꯅꯨꯃꯤꯠꯅꯤ ꯁꯥꯈꯤ ꯌꯥꯝ ꯁꯥꯎꯅ ꯍꯦ ꯁꯤꯕꯨ ꯏꯟꯁꯥꯡꯅꯤ ꯍꯥꯏꯗꯅ ꯀꯅꯥꯅ ꯊꯣꯡꯅꯒꯦ ꯍꯥ ꯏꯀꯥꯏ ꯈꯪꯗꯕꯤ ꯅꯪ ꯁꯤꯖꯈ꯭ꯔꯣꯅꯦꯍꯦ ꯁꯤꯖꯈ꯭ꯔꯣꯅꯦ ꯅꯪꯗ ꯇꯝꯐꯥ ꯀꯞꯂꯗꯨꯅ 이마도 나 먹는 거 통제하게. 까리기 통바 하 까리기 통바노 아시 하이드네 인상 아사바두부 땀파기 마곡다 하이질람미 땀파 아dom네 인상 아사바두나 하이질락바두다디 칸바 ngamdraduna maningthongaduda senthokirami aduga ising pikthana yauriba punadubu thangatuna masaduda pulap haijilami adumna ising aduna haijilabadudadi asabadusu khara makhaidi pharami adubu saki panthaba taude hinaka adudagi tamphabu sorosor laktuna chakhum tamna singsili aduga tamphabu yamthina phubirami phuba yaba phurama matungda hey nangne chakam da saba yar imung asidane tumbasi yar mapan tunggadabani mi usitaba sardana tampa kapladuna ipaton ai mapana thabigadu yauki jai ipaton apopana sana trabasu na chabudi abukta nungsibiyo ipaton hai kapsina gano taning dine sigera kaukera nangi thokpu taw swaidaga ne abu dau tharaklan sakhi amok tampagi masamadu paiduna sorosoro singduna sumangaduda puthoraklami aduga imaton samsamda thadokpiyu nachayam nai imaton si yarabasunya si aurona asi haidun sakhi imunglomda sangkirami aduga thongadu lonsinkirami tampha thongadugi manakaduda sensinduna imaton thongsamda hangdokpiyu nachanai krimaton sana isi lakre thongsamda hangdo sana ngasai tauriba sing adu hensna su uribani adubu masu mamabu khamlubu tawde adugi mahut noktuna yenglammi upai leite kapanatana laibak thibi magidi sangsar asida ima haibu wahai asidagi henba karibu leiramgani adubu karigumma matamda ima haibu wahai asina punsigi ningamdaba wahai ama oiduna laikiba masa singsu ngasigi taibangpal asida leitaba natte tamphadu sumanga duga thangna leiriba pukri mapan aduda phamduna pendana kaplammi ima papa nakhoi di sakre-ko aduga na chaibu na sarang asida langsinduna thambiramle na chayam na ware papa ima na chabu lawpalao na chaying ning dreama pak chawraba tiya asida na sana nungtigi Koi na lang nagyeglabaso na ko'y dinongmata sa ude.
Papa, nakoy mo kanay nilay Nasagi ang waba may to kasi among dayang lakuy, ma. Mana doon nagkablingay sambal adudagi. Ita, o ita, kaurak pa ni at tapagkonjelda mata asina sambal marum asidagi tampha masu mata na kaurak libro tardo na sambal manak at tusang sindo na makolado siri-siri taw na. Ita, kahilay na bagi. Lao, ay ko'y nasak sarusin. Ay niya, nasay-dagi, noy na mato, puning mo na ko'y sasya, maning-maning tsalabani. Atubu, chaglag pa yada bagi, ay kanglabani. Ita, yaran ita, ay sakap na sa aning chay. Aturo chulaw, ay ko'y layro siya ba? Ita, ay sita sumlay na yaran ni. Layhaw na pa na harabaso, tampama na yada ba dudadi. Ita, atudi, nagahak layra mo ko. Asiyahay doon na layhaw adu imong lum na sangkirami. Somdasu, saki ka hens nagado nga thong doon na nok-nok doon na chakumad doon sak zarami. Layhaw, ngihaki matong makuta sak saluk amapay doon na among tulaklami. Aduga, ita, si, saksi sa silo, nga thong bani, haw na doon chatusi. Ita, yahar nita. Kahiyaban, saksi sa silo. Aduga, si, pisi na niya, nasado in silo. Ahing dadi, ingmusuyayi. Tampha mata na yadraba dudadi, leibak makhaduda phamthaduna mata na pirakliba chakadu lauduna charami. Wari su sanari samil wangma anidu phamduna. Leihawna matabu themlibani haiduna, nungaibu wari kaya masu sari. Hainaribani, isilingawgi maribudi marupki nungsibani heli haiduna, tampha chak adu saba loiraduna. Ita, kona se, ayayang phengduna piraklagi. Yari ita, aidu pukragi. Konsigi hayang lang na mo to ay tabutali. Ita, nang nangang masima ko. Pare, nang susangkro, tiyanglani. Layhaw nungay na. Ita, nang supo na sangkro siba. Nang namapana layhaw ko to ay nungay ti ita. Kasyo daw roy ay mangol da tumdoy ni. Isa tumoy ba? Ato na nang susangko, tiyanglani. Ado, hayang di taray kulusing. Hoy ita, kulusing. Ato di ay magsanglagi ko, nagsusango ko. Hoy ta, mang parasi. Hoy, mang parasi ta. Layhaw susangkri, tampasu, manggol adu tamang sangli. Aduga kakatu na, manggol kasi na ta sindu na, mata layhaw na piramba, pido indu na, masutum kirami. Matang ginumit ni, nasisu sakido, isaw ka na langli. Ibiyamhal adusu, ngasay makay ingkol adu da, insang na pido tadro layribani. Sakina. Mising siya, ikay bayam na kang dauri. Pukri mapala sida, saka bizeda na. Ay ko'y buna niya, patabi tahalib. Ngarang matalihaw na, tampada sak bizabado, mising na singbi, hens na na ukirami. Aduga, mama sakida mugtamlami. Maduna, sakin na ibiyamhal na bahay na, nasaydagi, sumang adu lep na nganglibani. Ibiyamhal su, sakin na nganglibasing na si, mangonda ni haibadu masu kanglami. Aduba kari sukumlamdi saki amuk sumakha tare. O ne, yo ke ga pikro. Lamza masasya. Ai ne, khallu ro khoidok sya. Sam sagala katari dai. Masi pungna maksya. Ikai khangda bise thokan bang ta. Lera mudra nanga sidi. Khani da nanga sidi. Asi haiduna tamphan hiplaga leriba ka du tamna sanglaklami. Aduga tamphabu sumang tam laktana simthorei. Imatot, nasana kari soikrabag imatot. Hay, jintibi. Nasilado na tazilaki nang, ha? Nang namaram oiraga, laikay sige mamangda, ay mo yun liba na drop, ha? Asyahay doon tamphabu purami ibiyamhal matawdo yung mangamzadi adubu manadi kariba hayruni. Hens nana, ima, kayang puzilo. Asukam ikay kang nabasibu, kayo na pino kang din. Saki sauna. Yumlo na banina, layba singa si Suni. Miwang ang napapangangtan. Krak-krak insin no layba. O na thaw singa do, sudra layo. Migi mungda niya, teko lang sinbirakat. Mayumpan mo kang loydabi malayba siya. Ayapayam sa daw ni. Ibiyamaw do handagdi, yam sauna. Isya, karino isya nangangliba dubo. Ibiyama, ay nangangliba siya, kari soyra. Ha, kari soyra bage. Mayumpan mo kang loydabi na sa adubo kang katlibro. Isya, adum na dahay ganuda.
इसेसु इसा निगोल पोक्लिबनी आइसु पोक्लिबा ममानी ममानबी मसेल ओइबगी मिनुंसेदु उट्टुना इसा सिना अदुक मतेंग पांगबनी सिदा इसेना सुक यामना खनाबा हौबिरिबसिबो नते करिगिनो मसिबो हाय चिंथीबिया तानिंगदेने ओसलकन आइना आइगी इसा वारकजबनी नोइन यावबगी करि मथौ तागे हा इसे वा ngangbada nasa tama ngangbi isa ga ti pusinbirakat mama ma oiragane masa phauba asan bi raina bi ise gi satto na da haudi kaya haina zat hai ibem hal nang na ngang libdu kanada to ha kanada no haibani haina kanada asan bi raina ire o adudi ne ise ta na khangada bane aingonda ga onsinbirakat nanguma ma ga onsinda du wari sanaba ibem hal agi matam dum pamuye Asia haiduna ibem haladu imunglamda sangkirami Saki yamna sauna sangkribi ibem halda yengdun lehogi Tampana Imaton Nasana lankiba yarubusu Nasabo mutang hakbiyo Hens na sauna Saktibi Imana ngasi ikaiba nanglibase Nang tukan mangagtani Masi Asia haiduna hens na masi tampabu amuksu Yamna tina pubirami Saki Puribadubu kamluba tauda noklaga yengdu lerami Hai bema kayam puzil Madu puzilo ni masya Hai masam gato lamaga puyudi nangmo Mataudo yeng mangamdre mama ama oiraga Pokta haiduna karige sukminung silaytabano Tampha laibak tibiyedu kapsaba natana kariso haibadi ngamsadi Puba yaba puraba matung mama masado nokladuna imunglumda sangkirami Tamphadi Milu anidu pirangtana pumthum kana kapli Ima Papa nasasu na khogi manakta laglage nachaya ware Papa karigi nasabu asuk nongdam thina thambibano nacha khangba ngamdre Papa Asumna nongmanini ama hausinkhre sakidu mane makuna pamdabi mau ama oibagi maugil chattabi singaduga yu thaktuna miwa kaya mangangnari jamunana Isia Isigi isanupi ahan tampado aigi isigi masanupa ama lai adugidamak mamau oizarage haina kanna hairi nupado sunya phakrabazani maral mathumsu amate wate do Sakidu hairakli wa adu tabada kalakpu phaurami aduna karaidagi noda Ayeng chopnadana toknabani Karino haribasibo Nasanupi ahandudi yamna phai haina taini aide Ima haipema kadaidagi wano miwaga lobirudu ko Imungi thabak ama phaubane hek tawbaiba isanati soningdabana adugane manawnupi dudi gyana tariba imungi thabai khang khudingmakse loine haibema Saki Tamphana nupa phaba phangkhrani khanbada mayamna kalagu phaurami aduna Tamphabu phatte haina hairibani Jamunana Is Magonga tik ayada nusirure itap-itapladana Imay piyama adugadi Memton makholado phari tawna As Yari kadawrage Noy wari dato Adugi saru Nungay wari dumsasi Asumna Makoy mayam adu punanoklami Somna tamudu Saki hoy dalaklami Sumang aduda Tampha layramba ubaduda Tamphagi manakta sangsinduna tamuna Tampha nanaw nupi laybra Ine madi layti kari layrabage Wase nangondadi haide hainingdabani Ine adum haibiyo kari wano Nangnane hayo hairabaningna ini hairage Nahan nangi nanaw nupi dunane Ine dagi siyal kra lawkibani Ine so handakse siyal kra khudong sadri Aduna sildu lauge haiduna ine silakliba Tamuga mase tamphaga sanaribu wari edu hensnasu sambal marum adudagi loina tarami Nasai tamuna makoida sanglakpadu ubadagi Tamuna udringai sambal marum aduda lotuna mahak laikibani Ine silbu kayano Pima lupa mangani Tampha siladu mangonda laitaba oibana Masu matha sarami Mana dumna leiringai lehawadu magi sumang adu thoklaklami madu ubada lehawna Ine ngakta ngaibiramo Tampha sambal manak adu da sangsinduna mata lehaw tanaba kauraklami Ita Lehawsu matana kauраклibadu tarduna
ꯏꯇꯥ ꯀꯩ ꯍꯥꯏꯒꯦ ꯑꯁꯤ ꯍꯥꯏꯔꯗꯨꯅ ꯇꯝꯐꯥꯒꯤ ꯃꯅꯥꯛ ꯑꯗꯨꯗ ꯆꯪꯁꯤꯜꯂꯛꯏ ꯇꯝꯐꯥꯅ ꯏꯇꯥ ꯅꯪ ꯁꯦꯜꯗ ꯂꯩꯔꯗꯤ ꯂꯨꯄꯥ 5 ꯈꯛꯇ ꯄꯤꯔꯛꯑꯣ ꯑꯩ ꯍꯌꯦꯡ ꯈꯨꯂꯪꯒꯤ ꯄꯩꯁꯥ ꯄꯤꯁꯤꯜꯂꯛꯄꯒ ꯑꯃꯨꯛ ꯄꯤꯔꯛꯀꯦ ꯁꯦꯜꯕꯨꯗꯤ ꯈꯨꯠꯇ ꯄꯥꯏꯔꯤ ꯁꯤ ꯏꯇꯥ ꯑꯗꯣ ꯀꯩꯗꯧꯔꯒꯦ ꯑꯩꯈꯣꯏ ꯁꯅꯥꯅ ꯏꯅꯦ ꯇꯝꯕꯨꯗꯒꯤ ꯁꯦꯜ ꯈꯔ ꯂꯧꯔꯨ ꯃꯥꯜꯂꯦ ꯑꯗꯨꯒꯤ ꯏꯅꯦꯗꯣ ꯁꯦꯜ ꯊꯧꯕ ꯂꯥꯛꯏ ꯑꯃꯨꯛꯇ ꯄꯤꯔꯨꯈꯤꯒꯦ ꯍꯣꯏ ꯏꯇꯥ ꯇꯝꯐꯥ ꯇꯥꯃꯨꯒꯤ ꯃꯅꯥꯛꯇ ꯑꯃꯨꯛ ꯂꯥꯛꯇꯨꯅ ꯁꯦꯜ ꯑꯗꯨꯕꯨ ꯇꯥꯃꯨꯗ ꯄꯤꯔꯛꯂꯝꯃꯤ ꯏꯅꯦ ꯁꯦꯜ ꯍꯥꯏꯕꯗꯣ ꯁꯤꯗ ꯂꯩꯔꯦ ꯌꯥꯔꯦ ꯌꯥꯔꯦ ꯑꯗꯨꯗꯤ ꯇꯝꯐꯥ ꯏꯅꯦ ꯑꯃꯨꯛ ꯆꯠꯂꯒꯦꯀꯣ ꯑꯁꯤ ꯍꯥꯏꯗꯨꯅ ꯇꯥꯃꯨꯗꯨ ꯆꯠꯈꯤꯔꯝꯃꯤ ꯇꯥꯃꯨꯅ ꯆꯠꯈ꯭ꯔ ꯃꯇꯨꯡ ꯍꯦꯟꯁꯅꯥꯗꯨ ꯅꯣꯛꯇꯨꯅ ꯏꯃꯨꯡꯂꯣꯝꯗ ꯆꯪꯈꯤꯔꯝꯃꯤ ꯑꯁꯨꯝꯅ ꯃꯇꯝ ꯈꯔ ꯍꯧꯈ꯭ꯔꯦ ꯅꯨꯡꯊꯤꯜꯒꯤ ꯃꯇꯝꯅꯤ ꯍꯦꯟꯁꯅꯥꯗꯨ ꯃꯌꯨꯝꯂꯣꯝꯗ ꯍꯥꯊꯨ ꯍꯥꯊꯨ ꯆꯦꯜꯂꯛꯂꯝꯃꯤ ꯇꯝꯐꯥ ꯁꯨꯃꯥꯡ ꯑꯗꯨꯗ ꯁꯟꯊꯤ ꯆꯩ ꯁꯥꯗꯨꯅ ꯂꯩꯔꯝꯕꯅꯤ ꯑꯗꯨꯝꯅ ꯃꯅꯥꯎꯅꯨꯄꯤꯅ ꯆꯦꯜꯂꯛꯄꯗꯨꯗ ꯇꯝꯐꯥꯅ ꯁꯅꯥ ꯀꯩꯗꯧꯔꯕꯒꯦ ꯅꯪꯕꯣ ꯏꯆꯦ ꯅꯅꯥꯎꯕꯨ ꯑꯝꯇ ꯀꯟꯕꯤꯌꯨ ꯕꯤꯅꯥ ꯁꯥꯎꯅ ꯍꯩ ꯏꯀꯥꯏ ꯈꯪꯗꯕꯤ ꯅꯪꯅꯗꯨꯗ ꯂꯨꯝꯕꯅ ꯀꯥꯟꯅꯔꯣꯏꯅꯦ ꯊꯣꯛꯂꯛꯎ ꯂꯥꯎꯅꯦ ꯇꯝꯐꯥꯅ ꯏꯅꯝꯃ ꯀꯩꯗꯧꯕ ꯌꯥꯎꯒꯦ ꯑꯩꯒꯤ ꯏꯅꯥꯎꯁꯤꯅ ꯀꯩꯗꯧꯔꯝꯂꯕꯒꯦ ꯇꯝꯐꯥ ꯅꯪꯒꯤ ꯅꯅꯥꯎꯅꯨꯄꯤꯁꯤꯅꯅꯦ ꯊꯥ ꯈꯔꯒꯤ ꯃꯃꯥꯡꯗ ꯑꯩꯉꯣꯟꯗꯒꯤ ꯃꯊꯤꯕꯣꯡ ꯆꯥꯅꯤꯡꯉꯥꯏ ꯂꯩꯇꯦ ꯍꯥꯏꯗꯅ ꯁꯦꯜ ꯄꯨꯈ꯭ꯔꯦ ꯑꯗꯨꯒ ꯍꯧꯖꯤꯛ ꯐꯥꯎꯕ ꯁꯤꯡꯂꯛꯇ꯭ꯔꯤꯕ ꯁꯤꯅꯤꯅꯦ ꯍꯦꯟꯁꯅꯥꯅ ꯏꯅꯝꯃ ꯑꯩꯁꯨ ꯏꯅꯝꯃꯒꯤ ꯄꯩꯁꯥꯗꯣ ꯄꯤꯔꯣꯏ ꯍꯥꯏꯕꯗꯤ ꯍꯥꯏꯗꯦꯗꯅ ꯍꯦ ꯑꯉꯥꯡ ꯅꯤꯡꯉꯝꯕꯤ ꯅꯃꯥꯗꯨꯒꯤ ꯃꯆꯥꯅꯦ ꯍꯥꯏꯕꯗ ꯆꯞ ꯆꯥꯅꯩꯅꯦꯍꯦ ꯑꯩꯒꯤ ꯁꯦꯜꯗꯣ ꯌꯥꯝ ꯊꯨꯅ ꯄꯨꯊꯣꯔꯛꯎ ꯅꯠꯇ꯭ꯔꯕꯗꯤ ꯅꯁꯝꯗꯣ ꯈꯨꯗꯥꯡ ꯌꯦꯜꯂꯒ ꯍꯥꯏꯗꯧꯔꯤꯕꯅꯤ ꯅꯪ ꯉꯁꯤꯗꯤ ꯍꯥꯏꯌꯣ ꯍꯩꯕꯤꯔꯦꯗ ꯏꯅꯝꯃꯒꯤ ꯑꯗꯨꯒꯨꯝꯕ ꯅꯔꯝꯆꯠ ꯑꯗꯨꯅꯅꯦ ꯏꯕꯨꯡ ꯂꯨꯈꯣꯏꯅꯅꯦ ꯑꯇꯣꯞꯄ ꯅꯨꯄꯤ ꯑꯃ ꯂꯧꯗꯨꯅ ꯂꯩꯈ꯭ꯔꯤꯕꯗꯣ ꯕꯤꯅꯥꯗꯨ ꯋꯥꯗꯨ ꯇꯥꯕꯗ ꯍꯦꯟꯁꯅꯥꯒꯤ ꯃꯅꯥꯛ ꯑꯗꯨꯗ ꯆꯣꯡꯁꯤꯟꯗꯨꯅ ꯃꯁꯝ ꯑꯗꯨ ꯐꯣꯏꯔꯝꯃꯤ ꯇꯝꯐꯥꯁꯨ ꯕꯤꯅꯥꯕꯨ ꯈꯥꯝꯅꯕ ꯍꯣꯠꯅꯖꯩ ꯑꯗꯨꯕꯨ ꯄꯥꯛꯅ ꯊꯥꯗꯣꯛꯄꯗꯨꯗꯤ ꯉꯝꯂꯝꯗꯦ ꯎꯆꯤꯟꯅꯥꯆꯤꯟꯅ ꯕꯤꯅꯥꯕꯨ ꯈꯥꯝꯗꯨꯅ ꯏꯅꯝꯃꯒꯤ ꯁꯦꯜ ꯑꯗꯨꯕꯨ ꯀꯌꯥꯅꯣ 이베마 루바 망아니 ꯇꯝꯐꯥꯅ 이나마 ꯑꯗꯨꯛ ꯌꯥꯝꯕ ꯄꯩꯁꯥꯗꯨꯗꯤ ꯍꯧꯖꯤꯛꯇꯤ ꯑꯩꯒꯤ ꯈꯨꯠꯇꯝꯇ ꯂꯩꯇꯦ ꯑꯗꯨ 이나마 ꯉꯥꯏꯕꯒꯤ ꯉꯥꯏꯕ ꯍꯌꯦꯡ ꯐꯥꯎꯕꯗꯪ ꯉꯥꯏꯕꯤꯈꯣ ꯑꯩ ꯁꯣꯏꯗꯅ ꯄꯤꯔꯛꯂꯒꯦ ꯕꯤꯅꯥ ꯇꯞꯊꯔꯛꯇꯨꯅ ꯍꯣꯏ ꯍꯣꯏ ꯐꯔꯦ 이나마 ꯅꯪꯒꯤ ꯃꯥ ꯌꯦꯡꯂꯒꯅꯦ ꯉꯥꯏꯔꯒꯦ ꯅꯪꯅ ꯍꯥꯏꯕ ꯑꯣꯏꯕꯒꯤ 이나마 ꯀꯔꯤꯁꯨ ꯍꯥꯏꯗ꯭ꯔꯕꯅꯤꯀꯣ ꯑꯗꯨꯗꯤ 이나마 ꯆꯠꯂꯒꯦ ꯑꯁꯤ ꯍꯥꯏꯗꯨꯅ ꯕꯤꯅꯥꯁꯨ ꯆꯠꯈꯤꯔꯝꯃꯤ ꯍꯦꯟꯁꯅꯥ ꯀꯞꯅꯗꯨꯅ 이제 나나우 얌란tre 나나우 봄다 강비요 이제 사나 이시기 능세 핵 뽀미나비 나우먹네 하이나 칼리바네 이시 나곤다 가리수 와로브 레이디 이제 나나우 봄가 시대기 이시는 나 굳자나보 와락비요고 애기수 이제 말레이 하이구나 나나우나 이따스기 마망다 적동장이고 이제 담파 ꯃꯅꯥꯎꯅꯨꯄꯤꯕꯨ ꯅꯨꯡꯁꯤꯅ ꯀꯣꯟꯗꯨꯅ ꯃꯥꯁꯨ ꯀꯞꯂꯝꯃꯤ ꯑꯁꯨꯝꯅ ꯃꯣꯏꯅ ꯂꯩꯔꯤꯉꯩ ꯁꯥꯈꯤꯗꯨꯁꯨ ꯊꯣꯡꯒꯥꯜ ꯑꯗꯣꯝꯗꯒꯤ ꯍꯣꯕꯦ ꯍꯣꯕꯦ ꯆꯦꯜꯂꯛꯂꯝꯃꯤ ꯃꯗꯨ ꯎꯕꯗ ꯇꯝꯐꯥꯒ ꯍꯦꯟꯁꯅꯥꯒꯗꯨ ꯄꯥꯈꯠꯅ ꯏꯃꯥ ꯀꯩꯗꯧꯔꯒꯦ ꯁꯥꯈꯤꯅ ꯏꯆꯥꯁꯥ ꯅꯃꯥꯒꯤ ꯊꯋꯥꯏꯁꯦ ꯑꯃꯨꯛꯇ ꯀꯜꯂꯨ ꯑꯁꯨꯝꯅ ꯍꯥꯏꯅꯔꯤꯉꯩ ꯈꯨꯜ ꯑꯗꯨꯒꯤ ꯃꯤꯌꯥꯝ ꯑꯗꯨ ꯁꯥꯈꯤꯒꯤ ꯌꯨꯝ ꯑꯗꯨ ꯇꯝꯅ ꯂꯣꯏꯅ ꯂꯥꯛꯂꯝꯃꯤ ꯃꯗꯨ ꯎꯕꯗ ꯁꯥꯈꯤꯗꯨ ꯏꯃꯨꯡꯂꯣꯝꯗ ꯆꯦꯟꯁꯤꯟꯈꯤꯔꯝꯃꯤ ꯇꯝꯐꯥꯅ ꯃꯌꯥꯝ ꯀꯩꯗꯧꯕ ꯌꯥꯎꯔꯕꯒꯦ ꯑꯍꯜ ꯅꯨꯄꯥ ꯑꯃꯅ ꯇꯝꯐꯥ ꯅꯃꯥꯗꯣ ꯀꯧꯊꯣꯔꯛꯎ ꯑꯩꯈꯣꯏꯒ ꯋꯥꯔꯤ ꯁꯥꯒꯦ ꯈꯨꯔꯥ ꯏꯃꯥꯅ ꯀꯔꯤ ꯇꯧꯔꯝꯂꯕꯒꯦ ꯅꯆꯥꯗ ꯃꯌꯦꯛ ꯁꯦꯡꯅ ꯑꯝꯇ ꯍꯥꯏꯕꯤꯌꯨ ꯑꯍꯜ ꯅꯨꯄꯤ ꯑꯃꯅ ꯅꯃꯥꯗꯣ ꯃꯧ ꯑꯃꯒꯤ ꯂꯤꯆꯠ ꯁꯥꯖꯠ ꯆꯠꯇꯦꯅꯦ ꯆꯥꯛꯆꯥ ꯌꯨꯊꯛ ꯐꯖꯗꯦ ꯈꯨꯜ ꯑꯁꯤꯒꯤ ꯃꯤꯌꯥꯝ ꯑꯁꯤꯕꯨ ꯎꯁꯤꯠꯇꯕꯒꯨꯝꯅ ꯅꯪ ꯇꯥ ꯆꯥꯎꯕ ꯍꯣꯏꯗꯅꯦ ꯂꯩꯀꯥꯏꯒꯤ ꯃꯧ ꯑꯐꯥꯎꯕꯤꯁꯤꯡ ꯑꯗꯨꯒ ꯌꯨ ꯊꯛꯇꯨꯅ ꯂꯩꯔꯝꯂꯤꯕꯅꯤ ꯇꯝꯐꯥ ꯅꯃꯥꯗꯣ ꯌꯥꯝꯗꯨꯅ ꯄꯨꯊꯣꯔꯛꯎ ꯇꯝꯐꯥ ꯇꯞꯅ ꯏꯅꯦ ꯑꯩ ꯏꯃꯥꯕꯨ ꯃꯇꯨꯡ ꯇꯧꯗꯅꯕ ꯍꯥꯏꯖꯒꯦ ꯏꯃꯥꯕꯨ ꯑꯃꯨꯛꯇ ꯉꯥꯛꯄꯤꯌꯨ ꯇꯥꯊꯣꯠꯅ ꯍꯩ ꯇꯝꯐꯥ ꯃꯗꯨ ꯌꯥꯔꯣꯏꯅꯦ ꯃꯥ ꯍꯧꯖꯤꯛ ꯈꯨꯜ ꯑꯁꯤꯒꯤ ꯃꯃꯥꯡꯗ ꯈꯣꯡꯒꯣꯏꯅꯒꯗꯧꯔꯤꯕꯅꯤ ꯂꯩꯀꯥꯏꯒꯤ ꯅꯨꯄꯤ ꯑꯃꯅ ꯇꯝꯐꯥꯒꯤ ꯃꯌꯨꯝ ꯑꯗꯨ ꯆꯪꯗꯨꯅ ꯁꯥꯈꯤꯕꯨ ꯏꯃꯨꯡ ꯑꯗꯨꯗꯒꯤ ꯁꯣꯔꯁꯣ ꯂꯥꯛꯇꯨꯅ ꯆꯤꯡꯊꯣꯔꯛꯂꯝꯃꯤ ꯇꯧꯅꯔꯤꯕ ꯃꯇꯧꯁꯤꯡ ꯑꯗꯨ ꯁꯝꯕꯜ ꯑꯗꯨꯗꯒꯤ ꯏꯕꯦꯝꯍꯜꯒ ꯂꯩꯍꯥꯎꯒꯁꯨ ꯎꯔꯤꯕꯅꯤ ꯈꯥꯝꯂꯨꯕꯁꯨ ꯇꯧꯗ ꯀꯂꯛ ꯄꯦꯜꯂꯤ ꯈꯟꯗꯨꯅ ꯌꯦꯡꯂꯤ ꯊꯥꯅꯤꯜꯗꯨ ꯃꯁꯤꯒꯤ ꯃꯃꯥꯡ ꯑꯗꯨꯗ ꯂꯦꯞꯁꯤꯟꯗꯨꯅ ꯃꯥꯁꯨ ꯌꯦꯡꯂꯝꯃꯤ ꯂꯩꯍꯥꯎ ꯊꯥꯅꯤꯜꯒꯤ ꯂꯨꯈꯝ ꯑꯗꯨꯗ ꯈꯨꯄꯥꯛꯅ ꯁꯦꯠ ꯊꯥꯗꯨꯅ ꯍꯟꯗꯣꯛꯍꯦ ꯃꯀꯣꯛꯅꯤ ꯆꯥꯎꯈꯩ ꯎꯗꯦ ꯑꯩ ꯏꯆꯦ ꯑꯩꯁꯨ ꯎꯗꯤꯌꯦ ꯑꯗꯨꯒꯤꯅꯤ
ꯁꯤꯡꯉꯛꯁꯤꯃꯁꯦ ꯍꯟꯗꯨ ꯍꯥꯏꯕꯅꯤ ꯎꯗꯦ ꯍꯥꯏꯔꯒ 이뱀hal나 너희는 세나고 왔어 미 칸나바 ꯌꯦꯡꯕ ꯐꯥꯎꯕ ꯍꯦꯛ ꯆꯨꯝꯅ ꯌꯦꯡꯗꯦꯗꯀꯣ 사키 마곡 ꯑꯗꯨ 나르두나 삼세 ꯑꯃꯨꯛꯇ ꯊꯥꯗꯣ ꯑꯩ ꯂꯥꯟꯈ꯭ꯔꯦ ꯀꯦꯇꯨꯀꯤꯅ ꯀꯔꯤꯒꯤ ꯂꯥꯟꯕꯅꯣ ꯍꯥ ꯅꯪ ꯍꯧꯖꯤꯛ ꯈꯨꯜꯒꯤ ꯃꯤꯌꯥꯝꯁꯤꯒꯤ ꯃꯃꯥꯡꯗ ꯈꯣꯡꯒꯣꯏꯅ ꯀꯗꯧꯔꯤꯕꯅꯤ ꯍꯦꯟꯁꯅꯥꯅ 이네 이마시 ꯑꯃꯨꯛꯇ ꯊꯝꯕꯤꯔꯝꯃꯣ 이제 이마시 ꯑꯃꯨꯛꯇ ꯈꯥꯃꯣ ꯇꯝꯐꯥ ꯃꯃꯥꯒꯤ ꯃꯁꯝꯕꯨ ꯆꯤꯡꯗꯨꯅ ꯄꯨꯔꯤꯕ ꯀꯦꯇꯨꯀꯤꯒꯤ ꯃꯈꯣꯡ ꯑꯗꯨꯗ ꯀꯣꯟꯗꯨꯅ 이네 이마ꯕꯨ ꯑꯃꯨꯛꯇꯗꯤ ꯉꯥꯛꯄꯤꯌꯨ ꯅꯆꯥꯒꯤ ꯃꯥꯌꯦꯡꯗꯨꯅ ꯑꯗꯨꯝꯅꯗꯤ ꯇꯧꯕꯤꯒꯅꯨ ꯑꯄꯣꯛꯄꯤ ꯏꯃꯥꯅ ꯇꯥꯏꯕꯪꯄꯥꯜ ꯊꯥꯗꯣꯛꯇꯨꯅ ꯆꯠꯈ꯭ꯔꯕꯁꯨ ꯏꯃꯥꯇꯣꯟꯕꯨꯗꯤ ꯍꯦꯛ ꯄꯣꯛꯆꯕ ꯏꯃꯥꯃꯛꯅꯤ ꯈꯟꯗꯨꯅ ꯉꯁꯤ ꯐꯥꯎꯕ ꯂꯩꯖꯔꯤꯕꯅꯤ 이네 ꯑꯗꯨꯝꯅꯗꯤ ꯇꯧꯕꯤꯒꯅꯨ 이네 ꯅꯆꯥꯅ ꯅꯈꯣꯡ ꯄꯥꯏꯗꯨꯅ ꯍꯥꯏꯖꯔꯤ 이마ꯕꯨ ꯊꯝꯕꯤꯔꯝꯃꯣ 이네 ꯇꯝꯐꯥꯒꯤ ꯃꯇꯧ ꯑꯗꯨꯗ ꯂꯩꯀꯥꯏꯒꯤ ꯃꯤꯌꯥꯝ ꯑꯗꯨ ꯌꯥꯝ ꯅꯨꯡꯉꯥꯏꯖꯔꯝꯗꯦ ꯇꯝꯐꯥ ꯂꯩꯕꯥꯛ ꯃꯈꯥꯗꯨꯗ ꯃꯈꯨꯔ ꯑꯗꯨ ꯀꯨꯟꯗꯨꯅ ꯃꯈꯨꯠ ꯑꯅꯤꯗꯨ ꯂꯣꯟꯅꯗꯨꯅ ꯈꯨꯜꯒꯤ ꯃꯤꯌꯥꯝ ꯄꯨꯝꯅꯃꯛ ꯑꯩꯅ ꯏꯃꯥꯒꯤ ꯃꯍꯨꯠ ꯁꯤꯟꯗꯨꯅ ꯍꯥꯏꯖꯔꯤ ꯃꯇꯨꯡꯗ ꯑꯁꯤꯒꯨꯝꯕ ꯊꯧꯗꯣꯛ ꯊꯣꯛꯇꯅꯕ ꯑꯩ ꯏꯃꯥꯗ ꯍꯥꯏꯖꯒꯦ ꯉꯁꯤꯒꯤꯗꯤ ꯅꯆꯥꯒꯤ ꯃꯥꯌꯣꯛꯇ ꯌꯦꯡꯕꯤꯌꯨ ꯀꯦꯇꯨꯀꯤ ꯀꯞꯇꯨꯅ ꯂꯩꯔꯤꯕ ꯇꯝꯐꯥꯕꯨ ꯍꯧꯒꯠꯄꯤꯗꯨꯅ ꯕꯦꯝꯃ ꯇꯝꯐꯥ ꯅꯪꯅ ꯅꯃꯥꯕꯨ ꯀꯌꯥꯝ ꯅꯨꯡꯁꯤꯅ ꯂꯨꯅ ꯈꯟꯖꯕꯒꯦ ꯍꯥꯏꯕꯗꯣ ꯉꯁꯤꯗꯤ ꯑꯩꯈꯣꯏꯁꯨ ꯂꯣꯏꯅ ꯈꯪꯅꯤ ꯑꯗꯨꯅ ꯏꯆꯥꯒꯤ ꯃꯥ ꯌꯦꯡꯂꯒꯅꯦ ꯉꯁꯤꯗꯤ ꯈꯨꯜ ꯑꯁꯤꯅ ꯉꯥꯛꯄꯤꯔꯕꯅꯤꯀꯣ ꯍꯥꯏꯔꯛꯂꯤꯕ ꯋꯥꯗꯨ ꯇꯥꯕꯗ ꯇꯝꯐꯥꯗꯨ ꯌꯥꯝꯅ ꯍꯔꯥꯎꯖꯔꯝꯃꯤ ꯀꯦꯇꯨꯀꯤ ꯑꯃꯨꯛ ꯁꯥꯈꯤꯗ ꯑꯣꯟꯁꯤꯟꯗꯨꯅ ꯑꯗꯨꯒ ꯁꯥꯈꯤ ꯃꯇꯨꯡꯗ ꯑꯁꯤꯒꯨꯝꯕ ꯊꯕꯛ ꯑꯁꯦ ꯑꯃꯨꯛ ꯍꯟꯅ ꯇꯧꯔꯕ ꯅꯪꯕꯨ ꯈꯨꯜ ꯑꯁꯤꯗꯒꯤ ꯇꯥꯟꯊꯣꯛꯀꯗꯕꯅꯤ ꯈꯪ ꯉꯁꯤꯗꯤ ꯅꯆꯥꯅꯨꯄꯤ ꯇꯝꯐꯥꯁꯤꯒꯤ ꯃꯥ ꯌꯦꯡꯂꯒ ꯅꯪꯕꯨ ꯉꯥꯛꯄꯤꯔꯕꯅꯤ ꯑꯗꯨꯗꯤ ꯃꯌꯥꯝ ꯆꯠꯅꯕ ꯇꯧꯔꯁꯤ ꯑꯁꯤ ꯍꯥꯏꯗꯨꯅ ꯂꯩꯀꯥꯏ ꯃꯤꯌꯥꯝ ꯑꯗꯨ ꯆꯠꯈꯤꯔꯝꯃꯤ ꯁꯥꯈꯤꯗꯨ ꯃꯊꯃꯣꯏꯗ ꯅꯤꯡꯉꯝꯗꯕ ꯀꯌꯥ ꯑꯃ ꯐꯥꯎꯔꯛꯂꯝꯃꯤ ꯅꯨꯄꯤꯅꯤ ꯑꯗꯨꯁꯨ ꯃꯃꯥ ꯑꯃꯅꯤ ꯃꯃꯥ ꯑꯃ ꯑꯣꯏꯔꯒ ꯀꯔꯤꯒꯤ ꯏꯆꯥ ꯍꯥꯏꯕ ꯋꯥꯍꯩ ꯑꯁꯤꯗ ꯆꯦꯜꯂꯤꯕ ꯅꯨꯡꯁꯤꯕꯒꯤ ꯃꯔꯤ ꯑꯁꯤꯕꯨ ꯀꯔꯤꯒꯤ ꯃꯥꯅ ꯈꯪꯂꯨꯗ꯭ꯔꯤꯕꯅꯣ ꯍꯥꯏꯅ ꯃꯁꯥ ꯃꯇꯣꯝꯇ ꯋꯥꯔꯧꯖꯔꯝꯃꯤ ꯁꯥꯈꯤꯅ ꯏꯃꯥꯒꯤ ꯕꯦꯝꯃ ꯇꯝꯐꯥ ꯉꯁꯤꯗꯤ ꯏꯆꯥꯒꯤ ꯃꯤꯅꯨꯡꯁꯤ ꯑꯗꯨꯅ ꯇꯃꯥ ꯑꯩꯅ ꯏꯆꯥꯕꯨ ꯃꯤꯔꯥꯏꯕ ꯉꯝꯗ꯭ꯔꯦꯅꯦ ꯏꯃꯥ ꯏꯆꯥꯒꯤ ꯃꯐꯝꯗ ꯌꯥꯝ ꯂꯥꯟꯈ꯭ꯔꯦ ꯏꯃꯥ ꯅꯆꯥ ꯀꯩꯁꯨ ꯈꯟꯗꯤꯌꯦ ꯅꯆꯥꯅ ꯄꯥꯝꯕꯗꯤ ꯁꯨꯞꯅꯇꯒꯤ ꯏꯃꯥꯒꯤ ꯃꯤꯅꯨꯡꯁꯤꯗꯨ ꯈꯛꯇꯅꯤ 이마기 뱀바 지 이마부 부호 이마는 낭부 마싱 강드는 쨍합 이기버기 가시니 이마부 부호 세 이마 아듬나 나사라 닥비가노 아폭비 마학나 마차이부 타독도나 째크라바소 이마 난기나 짜오이나 아이기 낙다 무치수빠기 랭나 라이비유고 이나오 헨스나나 비리바 비능시에도 굽나 나 짜이기 팜드수 비비유고 이마 사키 마사니부 마타다 세나 곤두나 비엔다나 갑라미 아묵수 아항바 농돌 아티야다 옌카투나 마코이 바보 이제 가시나 이리 이사니부 마마 아이나 만나바 미행나 옌두나 잭신나 세나라게고 아왓밤다 레한다나 둥시나 용세라게 ngasaidagi sambal nakamda yengduna leiriba mama macha ahum madusu biroina maithongda ngon minok ama tapna tamlaklami apokpi poktabi haiba mingthol asina mama oibisingi maphamda amadi macha oibasingi maphamda khena wakhal ama leitabadi nati hainaba lei laibak thiduna nupi nongna kainakraba pakra oihoraba singi maphamda amuk nongna luhongdur laklibi mama oibisinga sigi wakhalda migi macha yokkadabagi saru aigisu isa ama haiba wakhalon asi sianba mama oibisu ngasigi taibangpal asida leitabdi natti adubu apoktabi haiba mingthol asigi damak miyoiba magi marakta piriba awhabasidi asuki matik yamkhri asigumna tamhamagi punsi asida suthoklami adubu mama amadi masagi leinariba minungsi aduna poktabi haiba mingthol adubu manghankhirami leimal na yuki sakadu loiraduna mapanda masanu pibu kouba thoklai hai phajaton kadai de lei sak loire sana ba taurasi mamai du sak on thoktuna yengthoi maduda masanu pi phajatona phaklang aduda ngathaduna uidra leiri badu he ui kaya dan yengune uidana ga tawi langcha khra sa u ko aidana haitraga madi manam masina phaklang da ngatharadana yam nungaina tumladana asi haiduna khanglaw hekta lawi hai karino
ꯀꯔꯤꯅꯣ ꯅꯪꯅ ꯇꯧꯔꯤꯁꯦ ꯑꯗꯨꯝꯅ ꯈꯪꯂꯥꯎ ꯂꯥꯎꯕꯗꯨꯗ ꯐꯖꯇꯣꯟꯗꯨ ꯈꯪꯄ꯭ꯔꯦ ꯈꯪꯂꯗꯨꯅ ꯃꯃꯤꯠꯇꯨ ꯁꯠ ꯄꯥꯡꯊꯣꯔꯛꯏ ꯀꯩꯅꯣ ꯀꯅꯥ ꯂꯥꯛꯑꯒꯦ ꯏꯃꯥ ꯀꯅꯥꯁꯨ ꯂꯥꯛꯇꯦꯅꯦ ꯀꯔꯤꯅꯣ ꯅꯪꯅ ꯇꯧꯔꯝꯂꯤꯕꯁꯦ ꯂꯪꯆꯥꯛ ꯆꯥꯎꯅ ꯍꯥꯏꯈꯤꯕ ꯅꯠꯇ꯭ꯔꯣ ꯅꯪꯉꯣꯟꯗ ꯆꯥꯏꯁꯤꯗꯤ ꯂꯪꯆꯥꯛ ꯆꯥꯑꯝꯕꯅꯤ ꯆꯥꯛꯅꯤ ꯌꯥꯝ ꯆꯥꯛꯅꯤꯅ ꯑꯌꯨꯛꯁꯤꯗ ꯎꯏꯕ ꯇꯨꯝꯕ ꯀꯅꯥꯅ ꯍꯧꯅꯕꯒꯦ ꯍꯥ ꯀꯅꯥꯅ ꯍꯧꯅꯕꯒꯦꯕ ꯏꯃꯥ ꯂꯪꯆꯥꯛ ꯆꯥꯑꯝꯕꯅꯤ ꯑꯗꯨꯗ ꯁꯨꯝ ꯎꯏꯔꯛꯂꯕ ꯑꯗꯨꯗ ꯉꯥꯏꯍꯥꯛ ꯇꯨꯝꯊꯣꯛꯀꯦ ꯇꯧꯕꯅꯤ ꯀꯩꯗꯧꯒꯦ ꯁꯤꯕꯨ ꯌꯥꯗ꯭ꯔꯣ ꯅꯊꯤꯕꯣꯡ ꯑꯗꯨꯅꯗꯤ ꯕꯣꯔꯥ ꯑꯃ ꯆꯥꯔꯕꯅꯤꯅ ꯎꯏꯗꯧꯒꯤ ꯑꯗꯨꯝ ꯇꯧꯔ ꯂꯩꯔꯦꯅꯦ ꯍꯥ ꯅꯪ ꯑꯃ ꯃꯤ ꯑꯣꯏꯔꯣꯏ ꯆꯥꯕꯅ ꯐꯔꯤꯕ ꯇꯨꯝꯕꯅ ꯐꯔꯤꯕ ꯊꯕꯛ ꯑꯃ ꯇꯧ ꯍꯥꯏꯕꯗꯗꯤ ꯅꯇꯟꯗꯨ ꯇꯜꯂꯤꯅꯦ ꯉꯥꯏꯍꯥꯛ ꯈꯛ ꯂꯥꯎꯅ ꯆꯤꯡꯕꯕꯨ ꯀꯩꯗꯧꯋꯦ ꯍꯥꯏꯒꯦ ꯏꯃꯥ ꯆꯥꯛ ꯂꯣꯏꯔꯦ ꯍꯥꯏꯕ ꯅꯠꯇ꯭ꯔꯣ ꯑꯩ ꯆꯥꯛ ꯂꯥꯝꯂꯕꯅꯤ ꯆꯥꯎꯔꯁꯤ ꯑꯁꯤ ꯍꯥꯏꯗꯨꯅ ꯄꯨꯛ ꯍꯧꯒꯠꯂꯤ ꯂꯩꯃꯍꯜꯅ ꯂꯪꯆꯥꯛ ꯑꯗꯨꯗ ꯌꯦꯡꯗꯨꯅ ꯉꯁꯥꯏꯗꯒꯤ ꯂꯪꯆꯥꯛ ꯆꯥꯎ ꯍꯥꯏꯅ ꯍꯥꯏꯈꯤꯕꯕꯨ ꯍꯧꯖꯤꯛ ꯐꯥꯎꯕ ꯂꯪꯆꯥꯛ ꯃꯄꯨꯝ ꯐꯥꯟ ꯆꯥꯑꯝꯗꯦꯕꯁꯤ ꯑꯩꯗꯤꯕꯀꯣ ꯅꯪꯅꯦ ꯆꯥꯕꯒꯤ ꯋꯥꯈꯜ ꯑꯗꯨꯝ ꯇꯧꯔꯒ ꯂꯩꯌꯨ ꯅꯪ ꯍꯥꯏꯔꯤꯕꯁꯤꯅꯤ ꯍꯣꯏ ꯏꯃꯥ ꯂꯪꯗꯨ ꯌꯥꯝꯅ ꯇꯠꯂꯤ ꯑꯗꯨꯒꯤꯅꯦ ꯑꯩꯅ ꯅꯠꯇꯦ ꯑꯩ ꯆꯪꯉꯤ ꯏꯃꯥ ꯑꯁꯤ ꯍꯥꯏꯔꯝꯂꯒ ꯐꯖꯇꯣꯟ ꯏꯃꯨꯡꯗ ꯁꯠ ꯆꯪꯈ꯭ꯔꯦ ꯂꯩꯃꯍꯜꯅ ꯃꯈꯥꯗ ꯐꯝꯊꯗꯨꯅ ꯍꯥꯏꯖꯍꯧꯏ ꯏꯆꯥꯅꯨꯄꯤ ꯑꯃꯈꯛ ꯄꯣꯛꯄ ꯑꯁꯦ ꯀꯗꯣꯝꯗ ꯊꯣꯛꯂꯒꯕ ꯉꯥꯡꯅꯕꯅ ꯑꯣꯟꯊꯣꯛꯅ ꯋꯥꯔꯤꯕ ꯇꯧꯔꯨꯁꯤ ꯌꯦꯡꯉꯨꯅꯦ ꯃꯥꯅ ꯂꯪꯆꯥꯛ ꯆꯥꯛꯂꯤꯕꯅꯤ ꯍꯥꯏꯅ ꯇꯧꯔꯤꯕꯁꯤꯗꯤ ꯃꯗꯨ ꯂꯣꯏꯅ ꯊꯣꯛꯄ ꯇꯥꯔꯦ ꯃꯈꯨꯠꯇꯨꯅ ꯄꯥꯏꯗꯨꯅ ꯁꯦꯝꯖꯤꯜꯂꯤ ꯆꯥꯛꯈꯨꯝꯗꯅ ꯐꯖꯇꯣꯟ ꯂꯩꯔꯤ ꯃꯃꯥꯅ ꯊꯣꯡꯂꯝꯂꯤꯕ ꯏꯟꯁꯥꯡ ꯑꯗꯨꯕꯨ ꯎꯕꯗ ꯄꯤꯁꯨꯝ ꯑꯅꯤꯗꯨ ꯁꯨꯛꯀꯠꯇꯨꯅ ꯍꯥꯏꯖꯩ ꯏꯟꯁꯥꯡꯁꯤꯗꯤ ꯍꯪꯒꯥꯝꯅꯤꯅ ꯑꯗꯨꯁꯨ ꯍꯪꯒꯥꯝ ꯆꯝꯊꯣꯡ ꯃꯣꯔꯣꯛ ꯑꯃ ꯃꯦꯠꯄꯒ ꯑꯇꯩ ꯀꯩꯁꯨ ꯌꯥꯎꯗꯕ ꯁꯤꯗꯤ ꯀꯃꯥꯏꯅ ꯇꯧꯗꯣꯏꯕ ꯑꯁ ꯄꯦꯜꯂꯕꯅꯤꯗ ꯍꯪꯒꯥꯝ ꯊꯣꯡꯕꯒ ꯃꯣꯔꯣꯛ ꯃꯦꯠꯄꯒ ꯈꯛꯇ ꯁꯤꯗꯤ ꯀꯃꯥꯏꯅ ꯇꯧꯗꯣꯏꯅꯣꯕ ꯏꯈꯠꯄꯒ ꯑꯝꯇ ꯌꯥꯔꯣꯏ ꯍꯥꯏꯕꯅꯤꯗ ꯑꯩꯅ ꯁꯣꯝꯗ ꯆꯥꯛ ꯌꯥꯝꯅ ꯂꯥꯝꯕꯁꯤꯗ ꯈꯔ ꯌꯥꯝꯅ ꯆꯥꯔꯒꯦ ꯍꯥꯏꯅ ꯍꯦꯛꯇ ꯆꯪꯉꯛꯏ ꯑꯩꯈꯣꯏ ꯏꯃꯥꯁꯦ ꯅꯣꯡꯃꯇ ꯑꯍꯥꯎꯕ ꯏꯟꯁꯥꯡ ꯑꯝꯇ ꯊꯣꯡꯕꯤꯗꯕꯅꯦꯕ ꯂꯩꯔꯤꯕ ꯐꯥꯟ ꯑꯗꯨꯗ ꯁꯠꯐꯝ ꯊꯩ ꯃꯃꯥꯏꯗꯨ ꯁꯨꯛꯇꯣꯛꯇꯨꯅ ꯆꯥꯛ ꯏꯟꯁꯥꯡ ꯑꯗꯨꯗ ꯌꯦꯡꯉꯤ ꯃꯄꯥꯟꯂꯣꯝꯗ ꯑꯃꯨꯛ ꯌꯦꯡꯊꯣꯛꯇꯨꯅ ꯍꯥꯏ ꯍꯣꯏ ꯏꯃꯥ ꯉꯥ ꯑꯌꯥꯏꯕꯒ ꯑꯝꯇ ꯂꯩꯇ꯭ꯔꯕ꯭ꯔꯣ ꯁꯤꯕꯨ ꯀꯃꯥꯏꯅ ꯆꯥꯗꯣꯏꯅꯣ ꯂꯩꯃꯍꯜ ꯀꯔꯤꯁꯨ ꯈꯨꯝꯗꯦ ꯐꯖꯇꯣꯟ ꯋꯥꯈꯜ ꯃꯨꯟꯅ ꯈꯜꯂꯤ ꯍꯣꯏꯗ ꯃꯤꯠꯅ ꯆꯦꯠ ꯎꯁꯤꯜꯂꯒ ꯍꯦꯛꯇ ꯌꯣꯠꯈꯤꯕ ꯍꯥꯏꯗꯨꯅꯤ ꯑꯁꯤ ꯍꯥꯏꯗꯨꯅ ꯃꯈꯨꯠꯇꯨ ꯍꯥꯝꯗꯣꯛꯂꯤ ꯑꯗꯨꯒ ꯆꯥꯛ ꯈꯔ ꯈꯣꯠꯊꯗꯨꯅ ꯍꯪꯒꯥꯝ ꯃꯍꯤꯗꯨ ꯖꯣꯔꯣ ꯍꯩꯗꯨꯅ ꯇꯣꯠꯂꯤ ꯃꯈꯨꯠꯇ ꯆꯥꯛ ꯆꯥꯈꯣꯝ ꯑꯃ ꯄꯥꯏꯗꯨꯅ ꯂꯩꯃꯥꯏꯗ ꯆꯨꯝꯗ꯭ꯔꯤꯡ ꯌꯦꯡꯗꯨꯅ ꯑꯁꯨꯝꯅ ꯍꯥꯏ ꯃꯌꯥꯝ ꯉꯁꯤꯗꯤ ꯍꯪꯒꯥꯝ ꯆꯝꯊꯣꯡ ꯊꯣꯡꯕꯅꯤ ꯃꯣꯔꯣꯛ ꯃꯦꯠꯄ ꯑꯃꯒ ꯌꯥꯝ ꯍꯥꯎꯗꯣꯏꯖꯥꯠꯅꯤ ꯑꯩꯈꯣꯏ ꯃꯥꯅ ꯊꯣꯡꯕꯤꯕꯅꯤ ꯑꯗꯨꯗꯤ ꯃꯌꯥꯝ ꯍꯪꯒꯥꯝ ꯆꯝꯊꯣꯡꯒꯤ ꯃꯍꯥꯎꯁꯦ ꯑꯃꯨꯛ ꯌꯦꯡꯃꯤꯟꯅꯔꯁꯤ ꯑꯍꯥꯟꯕ ꯆꯥꯛꯈꯣꯝꯁꯦ ꯃꯌꯥꯝꯗ ꯏꯟꯖꯔꯛꯀꯦ ꯑꯁꯤ ꯍꯥꯏꯔꯕ ꯇꯨꯡꯗ ꯆꯥꯛꯈꯣꯝ ꯑꯗꯨ ꯃꯌꯥꯗ ꯍꯨꯛꯆꯤꯜꯂꯤ ꯍꯥꯎꯇ꯭ꯔꯕꯁꯨ ꯍꯥꯎꯋꯦ ꯍꯥꯏꯅ ꯈꯟꯗꯨꯅ ꯃꯍꯥꯛ ꯆꯥꯕ ꯇꯥꯏ ꯃꯌꯥꯝ ꯍꯪꯒꯥꯝ ꯆꯝꯊꯣꯡꯒꯤ ꯈꯨꯍꯥꯎꯁꯤꯗꯤ ꯂꯩꯇ꯭ꯔꯦ ꯃꯌꯥꯝꯁꯨ ꯆꯥꯔꯒ ꯑꯝꯇ ꯌꯦꯡꯕꯤꯌꯨ ꯍꯧꯖꯤꯛꯁꯦ ꯍꯪꯒꯥꯝ ꯃꯆꯥ ꯃꯆꯥ ꯆꯣꯡꯈꯠꯂꯛꯄ ꯃꯇꯝꯅꯤ ꯑꯗꯨꯅ ꯑꯁꯨꯝꯅ ꯊꯣꯡꯗꯨꯅ ꯍꯥꯎꯅ ꯆꯥꯕꯤꯌꯨ ꯃꯣꯔꯣꯛ ꯃꯦꯠꯄꯗꯨ ꯃꯈꯨꯠ ꯃꯇꯣꯟꯗꯨꯅ ꯊꯦꯡꯗꯨꯅ ꯑꯃꯨꯛ ꯆꯥꯏ ꯂꯩꯃꯍꯜꯁꯨ ꯆꯪꯂꯛꯏ ꯃꯆꯥꯅꯨꯄꯤꯅ ꯆꯥꯅ ꯆꯥꯅ ꯋꯥꯒ ꯉꯥꯡꯂꯤꯕꯗꯨ ꯎꯔꯗꯨꯅ ꯍꯥꯏ ꯍꯩ ꯀꯔꯤꯅꯣ ꯇꯨꯃꯤꯟꯅ ꯆꯥꯛ ꯆꯥꯒꯦꯗꯤ ꯂꯩꯇꯦ ꯑꯃꯨꯛ ꯎꯔꯥꯎ ꯊꯔꯥꯎꯔꯤꯕꯗꯨꯅ ꯀꯩꯅꯣ ꯏꯃꯥ ꯑꯩꯈꯣꯏꯒꯤ ꯉꯥ ꯑꯌꯥꯏꯕꯒ ꯑꯝꯇ ꯂꯩꯇ꯭ꯔꯕ꯭ꯔꯕ ꯂꯩꯇꯦ ꯑꯃꯠꯇ ꯂꯩꯇꯦ ꯅꯪꯅ ꯀꯔꯤꯕꯨ ꯏꯃꯨꯡ ꯑꯁꯤꯗ ꯄꯨꯁꯤꯟꯕꯤꯔꯛꯄꯒꯦ ꯅꯃꯥꯏꯅ ꯂꯣꯏꯅ ꯍꯣꯠꯅꯗꯨꯅ ꯂꯩꯔꯦ ꯐꯤ ꯈꯔ ꯁꯥꯕ ꯇꯝꯃꯣ ꯍꯥꯏꯅ ꯍꯥꯏꯕꯁꯨ ꯅꯪꯅꯅꯦ ꯅꯅꯥꯅ ꯊꯨꯅ ꯇꯥꯗꯦ ꯅꯪ ꯑꯃꯀꯣ ꯐꯤꯁꯦ ꯅꯪꯁꯨ ꯁꯥꯕ ꯍꯩꯔꯕꯗꯤ ꯏꯇꯦꯡ ꯈꯖꯤꯛꯇꯁꯨ ꯑꯣꯏꯅꯤ ꯍꯥꯏꯕꯅꯤꯗ ꯌꯥꯔꯦ ꯃꯥ ꯐꯤ ꯐꯅꯦꯛ ꯁꯥꯕꯒꯤ ꯋꯥꯗꯨꯃꯅꯦ ꯅꯆꯥ ꯑꯩꯉꯣꯟꯗ ꯑꯃꯨꯛ ꯍꯟꯅ ꯄꯟꯕꯤꯔꯛꯂꯅꯨ ꯅꯆꯥ ꯑꯩ ꯂꯪꯆꯥꯛ ꯑꯣꯏꯅ ꯑꯗꯨꯝ ꯆꯥꯛꯆꯒꯦ ꯆꯥꯛ ꯇꯧꯔꯤ ꯌꯥꯝ ꯆꯥꯛ ꯇꯧꯔꯤꯕ ꯆꯥꯛꯇꯣ ꯕꯣꯔꯥ ꯑꯃ ꯆꯥꯔꯒ ꯑꯃꯨꯛ ꯇꯨꯝꯗꯨꯅ ꯂꯩꯈ꯭ꯔꯅꯤ ꯏꯃꯥꯒꯤ ꯕꯦꯝꯃ ꯅꯪꯒꯤ ꯅꯊꯧ ꯍꯥꯏꯕꯕꯨ ꯆꯥꯕꯒ ꯇꯨꯝꯕꯒ ꯑꯁꯤ ꯈꯛꯇꯅꯤ ꯅꯠꯇꯦ ꯅꯪꯕꯨ ꯑꯗꯨꯃꯥꯏꯅ ꯑꯗꯨꯝ ꯀꯌꯥꯝ ꯀꯨꯏꯅ ꯂꯩꯕ ꯌꯥꯗꯧꯔꯤꯒꯦ ꯐꯖꯇꯣꯟꯅ ꯃꯃꯥꯏꯗꯨ ꯃꯃꯥꯡꯗ ꯆꯨꯝꯗ꯭ꯔꯤꯡꯅ ꯌꯦꯡꯗꯨꯅ ꯑꯃꯨꯛ ꯍꯥꯏ ꯃꯌꯥꯝ ꯑꯩꯈꯣꯏ ꯃꯥꯁꯦ ꯆꯒꯠ ꯌꯥꯝ ꯉꯥꯡꯉꯤ ꯑꯩꯗꯤ ꯇꯥꯅꯤꯡꯗꯦ ꯃꯆꯥꯏꯅ ꯉꯥꯏꯍꯥꯛꯇꯪ ꯆꯥꯛ ꯆꯥꯕꯁꯤꯗ ꯍꯥꯎꯁꯨ ꯍꯥꯎꯕ ꯏꯟꯁꯥꯡꯁꯨ ꯅꯠꯇꯕꯁꯤꯗ ꯃꯁꯤ ꯉꯥꯎꯗꯧꯔꯕ꯭ꯔꯥ ꯀꯩꯅꯣꯝ ꯇꯧꯔꯤꯅꯦ ꯃꯁꯦ ꯍꯩ ꯅꯪꯕꯨ ꯉꯥꯎꯗꯧꯔꯕ꯭ꯔꯣ ꯃꯌꯥꯝ ꯃꯁꯤꯒꯤ ꯆꯥꯛꯈꯨꯝꯁꯤꯅ ꯑꯔꯣꯏꯕ ꯑꯣꯏꯔꯒꯦ ꯑꯁꯤ ꯍꯥꯏꯗꯨꯅ ꯆꯥꯛꯈꯨꯝꯗ ꯍꯨꯛꯆꯤꯜꯂꯤ ꯂꯩꯃꯍꯜꯗꯤ ꯃꯆꯥꯅꯨꯄꯤꯒꯤ ꯃꯇꯧ ꯑꯗꯨꯗ ꯏꯉꯉꯛꯅ ꯌꯦꯡꯗꯨꯅ ꯂꯩ ꯐꯖꯇꯣꯟꯅ ꯃꯃꯥꯗ ꯍꯥꯏ ꯏꯃꯥ ꯍꯪꯒꯥꯝ ꯊꯣꯡꯕꯗꯤ ꯆꯥꯅꯤꯡꯗꯦ ꯉꯥ ꯊꯣꯡꯕꯗ ꯍꯪꯒꯥꯝ ꯊꯥꯛꯄ ꯑꯣꯏꯗꯤ ꯆꯥꯅꯤꯡꯉꯤ ꯑꯩꯈꯣꯏꯒꯤ ꯏꯟꯁꯥꯡꯁꯦ ꯈꯔ ꯍꯥꯎꯅ ꯊꯣꯡꯉꯨ ꯍꯣ ꯍꯥꯎꯅꯕ ꯊꯣꯡꯒꯗꯕꯗꯣ ꯍꯥꯎꯅꯕ ꯑꯃꯠꯇ ꯂꯩꯇ꯭ꯔꯦ
ꯂꯩꯒꯦ ꯍꯥꯏꯔꯕꯁꯨ ꯏꯈꯨꯠꯁꯤꯗ ꯁꯦꯜ ꯁꯤꯀꯤ ꯑꯝꯇ ꯂꯩꯇ꯭ꯔꯦ ꯌꯥꯔꯦ ꯍꯧꯒꯠꯂꯣ ꯅꯪꯅ ꯆꯥꯛꯂꯝ ꯂꯪꯆꯥꯛꯇꯣ ꯑꯃꯨꯛꯇ ꯂꯣꯏꯁꯤꯜꯂꯨ ꯇꯜꯂꯤ ꯑꯁꯤ ꯍꯥꯏꯔꯝꯂꯒ ꯃꯍꯥꯛ ꯊꯣꯛꯈꯤ ꯂꯩ ꯃꯍꯜꯅ ꯃꯁꯤ ꯉꯥꯡꯅꯕ ꯊꯣꯛꯅ ꯋꯥꯗꯧꯔꯤꯗ ꯃꯁꯦ ꯅꯨꯃꯤꯠ ꯈꯔꯅꯤ ꯍꯧꯖꯤꯟꯈ꯭ꯔꯦ ꯐꯖꯇꯣꯟꯗꯤ ꯆꯥꯕ ꯌꯥꯝꯅ ꯐꯖꯩ ꯑꯗꯨꯅ ꯆꯥꯒꯦꯇ ꯍꯥꯏ ꯌꯥꯝꯅ ꯁꯨꯝ ꯆꯥꯔꯕꯅꯤꯅ ꯃꯁꯥꯒꯤ ꯐꯤꯕꯝ ꯑꯗꯨꯁꯨ ꯅꯣꯡꯃꯒꯤ ꯀꯥꯏꯔꯛꯂꯤ ꯑꯁꯨꯝ ꯅꯣꯏꯔꯛꯂꯤ ꯅꯨꯃꯤꯗꯥꯡꯒꯤ ꯆꯥꯛꯇꯨ ꯃꯃꯥ ꯃꯆꯥ ꯆꯥꯃꯤꯟꯅꯔꯤ ꯐꯖꯇꯣꯟꯅ ꯍꯥꯏ ꯏꯃꯥ ꯅꯪꯕꯨ ꯏꯟꯁꯥꯡꯁꯦ ꯑꯍꯥꯎꯕꯒ ꯑꯝꯇ ꯊꯣꯡꯕ ꯍꯩꯇ꯭ꯔꯕ꯭ꯔꯣ ꯅꯨꯃꯤꯠ ꯈꯨꯗꯤꯡꯒꯤ ꯑꯌꯨꯛꯁꯨ ꯅꯨꯃꯤꯗꯥꯡꯁꯨ ꯑꯍꯥꯎꯇꯕ ꯏꯟꯁꯥꯡ ꯉꯥꯛꯇ ꯑꯩ ꯆꯥꯗꯧꯒ ꯇꯜꯂꯕ ꯖꯥꯠꯅꯤ ꯍꯦ ꯇꯨꯃꯤꯟꯅ ꯆꯥꯎ ꯑꯍꯥꯎꯕ ꯏꯟꯁꯥꯡ ꯆꯥꯅꯤꯡꯂꯕꯗꯤ ꯊꯕꯛꯁꯨ ꯁꯦꯟ ꯇꯥꯜꯂꯣ ꯍꯦꯛ ꯍꯥꯏꯔꯨꯔꯒ ꯑꯁꯤ ꯍꯦꯛꯇ ꯍꯥꯏꯔꯛꯀꯅꯤꯕ ꯍꯥꯏ ꯇꯥꯕꯅꯤ ꯍꯥꯎꯒꯦꯔꯥ ꯍꯥꯎꯔꯣꯏꯔꯥ ꯁꯤꯗꯅꯕ ꯆꯥꯔꯒ ꯂꯣꯏꯔꯦ ꯏꯅꯥ ꯀꯩꯔꯥꯛ ꯈꯨꯟꯕ ꯑꯩꯈꯣꯏꯅ ꯍꯥꯎꯅ ꯆꯥꯕꯒꯤ ꯋꯥꯅꯤ ꯁꯦ ꯂꯥꯏꯔꯕ ꯑꯩꯈꯣꯏꯗꯤ ꯁꯤꯗꯅ ꯄꯪꯆꯥ ꯆꯥꯒꯗꯕ 이마는 릭프기 이마나 나사이고나 비자닝다버기 마시 예고니 마세 춤부 숨드라이나 하이세 이마 하이게도 하우바 하욱다버 칸가도 이세 레이 아시가 또 카우리 우동시 아시가 카우리 우동 마누무시다 짱무 상크라버디 아돔 야레 시부 여우크라버디냐 하우바 하욱다버도 싹 만나라버니 남이 우실라게 핵사우 이사시디 비엘라버니 ꯆꯥꯛꯆꯥꯕꯕꯨ ꯃꯤꯠ ꯎꯏꯁꯤꯜꯂ ꯆꯥꯎꯏ ꯀꯩꯅꯣ ꯍꯥꯏꯕꯅꯤꯗ ꯅꯠꯇꯦ ꯅꯆꯤꯟꯅꯗꯨꯗ ꯍꯥꯎꯇꯦꯅ ꯍꯥꯏꯕ ꯇꯥꯔꯕꯁꯨ ꯆꯥꯕꯗꯤ ꯁꯨꯛꯂꯦꯞ ꯂꯦꯞꯇꯦꯅꯦ ꯅꯪ ꯂꯦꯞꯇꯦꯕ ꯑꯍꯥꯎꯕ ꯆꯥꯕꯗꯨꯗꯤ ꯉꯥꯏꯈꯣ ꯅꯪ ꯅꯁꯥꯒꯤ ꯍꯧꯖꯤꯛ ꯑꯣꯏꯔꯤꯕ ꯐꯤꯕꯝꯁꯦ ꯍꯥꯟꯅ ꯑꯃꯨꯛꯇ ꯌꯦꯡꯉꯣ ꯑꯁꯨꯝ ꯅꯣꯏꯊꯣꯔꯛꯂꯤ ꯅꯪ ꯅꯕꯨꯛꯇꯣ ꯄꯣꯈꯥꯏꯔꯒꯅꯦ ꯃꯔꯥꯏꯅ ꯁꯤꯖꯅꯤ ꯅꯪ ꯀꯩꯅꯣꯗ ꯏꯃꯥ ꯑꯗꯨꯃꯥꯏꯅ ꯀꯅꯥꯅ ꯍꯥꯏꯕ ꯍꯧꯅꯒꯦ ꯄꯨꯛ ꯄꯣꯈꯥꯏꯔꯒ ꯁꯤꯕ ꯀꯥꯏꯅ ꯆꯥꯕꯗꯣ ꯁꯦ ꯂꯦꯞꯇ꯭ꯔꯕꯗꯤꯅꯦ ꯄꯣꯈꯥꯏꯔꯛꯀꯗꯧꯔꯤꯕꯅꯤ ꯅꯣꯏꯕꯒꯤꯗꯤ ꯅꯆꯥ ꯀꯩꯁꯨ ꯈꯟꯕꯤꯗꯦ ꯁꯛ ꯑꯃꯨꯛ ꯃꯌꯦꯡ ꯇꯥꯍꯜꯂꯒ ꯂꯣꯏꯔꯦ ꯌꯥꯝ ꯇꯥꯍꯟꯗꯧꯔꯤ ꯅꯪ ꯑꯁꯨꯝꯅ ꯉꯥꯡꯗꯨꯅ ꯆꯥꯛꯇꯨ ꯆꯥꯔꯤ ꯐꯖꯇꯣꯟꯅ ꯅꯨꯃꯤꯠ ꯈꯨꯗꯤꯡꯒꯤ ꯆꯥꯕꯒ ꯂꯦꯞꯇꯕꯅꯦ ꯍꯦꯟꯅ ꯁꯨꯝ ꯃꯁꯥꯗꯨ ꯅꯣꯏꯊꯣꯔꯛꯂꯤ ꯂꯩꯃꯍꯜꯅ ꯍꯥꯏ ꯏꯃꯥꯒꯤ ꯕꯦꯝꯃ ꯅꯪꯕꯨ ꯆꯥꯕꯗꯣ ꯈꯔ ꯍꯜꯂꯨꯅꯦ ꯅꯪꯒꯤ ꯐꯤꯕꯝꯗꯣ ꯌꯥꯗ꯭ꯔꯦ ꯍꯥꯏꯕ ꯃꯤꯅ ꯎꯔꯒ ꯅꯣꯛꯅꯔꯅꯤ ꯅꯪꯕꯨ ꯐꯅ ꯅꯣꯏꯔꯦꯗ ꯑꯩꯈꯣꯏ ꯃꯥꯁꯤꯃ ꯑꯩꯍꯦꯛ ꯎꯕ ꯌꯥꯗꯦ ꯅꯣꯏꯔꯦ ꯁꯤꯅꯕꯨ ꯅꯣꯏꯖꯁꯅꯨ ꯅꯣꯏꯕꯁꯦ ꯐꯠꯇꯦꯅꯦ ꯅꯪꯕꯣ ꯀꯔꯤꯅꯣꯅꯦ ꯃꯁꯦ ꯌꯦꯡꯉꯣ ꯏꯃꯥ ꯑꯋꯥꯡꯒꯤ ꯏꯟꯗꯣꯝꯆꯥ ꯔꯥꯅꯤꯒꯤ ꯃꯆꯥꯅꯨꯄꯤ ꯑꯃ ꯂꯩꯕꯗꯣ ꯃꯌꯥꯡꯗꯣ ꯁꯤꯃꯨꯛꯇꯪ ꯀꯪꯂꯤꯕꯗꯨꯅꯤ ꯑꯗꯨ ꯀꯩꯗ ꯐꯖꯩ ꯄꯩꯌꯥ ꯍꯦꯛ ꯃꯥꯜꯂꯗꯅ ꯅꯨꯡꯁꯤꯠꯅ ꯁꯤꯠꯄꯗ ꯋꯥꯡ ꯍꯦꯛꯇ ꯄꯥꯏꯈꯤꯗꯣꯏꯕ ꯃꯣꯏꯅꯗꯤ ꯑꯩꯒꯤ ꯁꯨꯃꯥꯏꯅ ꯅꯣꯏꯒꯦ ꯍꯥꯏꯕꯁꯦ ꯐꯪꯖꯄꯣꯟꯇꯦ ꯃꯣꯏꯅꯗꯤ ꯀꯂꯩꯕꯅꯤ ꯈꯪꯉꯕꯣ ꯉꯥꯡꯕꯒ ꯌꯥꯝ ꯍꯩꯔꯦꯅꯦ ꯍꯣ ꯐꯖꯔꯦ ꯌꯥꯝ ꯐꯖꯔꯦ ꯅꯣꯏꯔꯦ ꯍꯥꯏꯔꯒ ꯌꯥꯝ ꯂꯦꯝꯖꯔꯦꯕ ꯅꯪ ꯅꯨꯄꯥ ꯑꯝꯇꯅ ꯄꯥꯝꯕꯤꯔꯣꯏ ꯍꯥꯏꯕꯗꯤ ꯈꯪꯗ꯭ꯔꯤꯌꯦꯅ ꯃꯁꯤꯗ ꯐꯖꯇꯣꯟꯅ ꯅꯣꯛꯐꯦꯠ ꯇꯧꯅ ꯃꯃꯥꯗ ꯍꯥꯏ ꯏꯁ ꯑꯩꯕꯨ ꯅꯨꯄꯥ ꯑꯝꯇꯅ ꯄꯥꯝꯕꯤꯔꯣꯏꯗꯣꯏꯕ ꯍꯣꯏ ꯃꯥ ꯅꯆꯥ ꯑꯩꯉꯣꯟꯗ ꯅꯨꯡꯁꯤ ꯄꯥꯝꯃꯤ ꯍꯥꯏꯅ ꯏꯇꯨꯡꯗ ꯍꯦꯛ ꯇꯥꯟꯅꯕ ꯅꯨꯄꯥ ꯄꯥꯈꯪ ꯌꯥꯝꯅꯅꯦ ꯂꯩꯈ꯭ꯔꯕ ꯖꯥꯠꯅꯤ ꯀꯔꯤ ꯁꯛꯇꯥ ꯅꯪꯒꯤ ꯅꯇꯨꯡꯗ ꯅꯨꯄꯥ ꯄꯥꯈꯪꯅ ꯀꯣꯏꯇꯥꯟ ꯇꯥꯟꯅꯩꯌꯦ ꯑꯁꯦꯡꯀꯤ ꯇꯥꯟꯅꯩ 이마나 ꯈꯪꯗꯕꯒꯤ ꯋꯥꯅꯤ ꯃꯁꯤꯒꯤ ꯋꯥꯁꯦ 이마ꯗ ꯍꯥꯏꯗꯣꯛꯄꯗ ꯐꯖꯗꯦ ꯍꯥꯏꯗꯨꯅ ꯑꯩꯅ ꯍꯥꯏꯗꯣꯛꯇꯕꯒꯤ ꯋꯥꯅꯤ 이마 ꯍꯦ ꯇꯥꯅꯤꯡꯗꯦꯅꯦ ꯅꯣꯏꯔꯤ ꯈꯨꯅꯣꯏ ꯑꯗꯨꯒ ꯀꯔꯝꯕ ꯅꯨꯄꯥꯅꯕꯨ ꯅꯪꯕꯨ ꯄꯥꯝꯕꯤꯗꯧꯔꯤꯒꯦ ꯆꯥꯎ ꯅꯊꯤꯕꯣꯡꯗꯣ ꯅꯪ ꯆꯥꯎꯕ ꯌꯥꯝ ꯆꯥꯎꯕ ꯅꯪ ꯆꯥꯒꯦ ꯂꯣꯏꯅ ꯆꯥꯒꯦ ꯑꯁꯤ ꯍꯥꯏꯗꯨꯅ ꯃꯈꯥꯗ ꯂꯩꯔꯤꯕ ꯄꯨꯈꯝ ꯑꯗꯨ ꯊꯣꯛ ꯊꯥꯡꯒꯠꯇꯨꯅ ꯑꯩꯈꯣꯏꯅ ꯑꯗꯨꯝ ꯂꯣꯏꯅ ꯆꯥꯈ꯭ꯔꯦ ꯃꯊꯪꯒꯤ ꯅꯨꯃꯤꯠꯅꯤ ꯅꯨꯡꯊꯤꯜ ꯑꯗꯨꯗ ꯐꯖꯇꯣꯟꯗꯨ ꯅꯨꯄꯥ ꯎꯅꯗꯣꯏꯅꯤ ꯍꯥꯏꯅ ꯊꯣꯛꯂꯝꯃꯤ ꯂꯝꯄꯥꯛ ꯃꯁꯤꯗꯨꯗꯅ ꯋꯥꯡꯊꯣꯏ ꯐꯝꯂꯤ ꯋꯥꯡꯊꯣꯏꯅ ꯐꯖꯇꯣꯟꯅ ꯂꯝꯕꯤꯗ ꯂꯥꯛꯂꯤꯕꯗꯨꯕꯨ ꯎꯔꯗꯨꯅ ꯍꯥꯏꯖꯩ ꯐꯖꯇꯣꯟꯁꯤꯗꯤ ꯐꯖꯅ ꯅꯣꯏꯔꯝꯃꯦꯍꯦ ꯍꯥꯟꯅ ꯅꯣꯏ ꯍꯥꯏꯕꯗꯨꯗꯒꯤ ꯍꯧꯖꯤꯛꯅ ꯑꯃꯨꯛ ꯍꯦꯟꯅ ꯅꯣꯏꯔꯦ ꯑꯅꯣꯏꯕ ꯅꯨꯄꯤꯁꯤ ꯄꯥꯝꯗꯦꯗ ꯑꯩꯗꯤ ꯁꯤꯕꯨ ꯑꯩꯕꯨ ꯐꯖꯇꯣꯟꯅ ꯐꯠ ꯆꯪꯁꯤꯜꯂꯛꯇꯨꯅ ꯇꯥ ꯋꯥꯡꯊꯣꯏ ꯑꯩ ꯂꯥꯛꯑꯦ ꯅꯪ ꯀꯌꯥꯝ ꯀꯨꯏꯔꯒꯦ ꯑꯩꯕꯨ ꯉꯥꯏꯕ ꯑꯁꯤ ꯍꯥꯏꯗꯨꯅ ꯋꯥꯡꯊꯣꯏꯒꯤ ꯅꯥꯀꯜ ꯑꯣꯏꯔꯞꯅ ꯁꯠ ꯐꯝꯊꯩ ꯃꯗꯨꯗ ꯋꯥꯡꯊꯣꯏꯅ ꯅꯪꯕꯨ ꯈꯔ ꯇꯞꯅ ꯐꯝꯕ ꯌꯥꯗ꯭ꯔꯣ ꯂꯩꯕꯥꯛ ꯑꯁꯦ ꯅꯤꯛꯏ ꯍꯥꯏ ꯋꯥꯅꯤ ꯀꯩꯅꯣꯗ ꯑꯩꯕꯨ ꯀꯌꯥꯝꯅ ꯅꯣꯏ ꯆꯥꯎꯔꯗꯅ ꯂꯥꯛꯄꯕꯨꯗꯤ ꯀꯨꯏꯗ꯭ꯔꯤꯗ ꯑꯗꯨ ꯐꯖꯇꯣꯟ ꯑꯩ ꯅꯪꯉꯣꯟꯗ ꯋꯥ ꯑꯃ ꯍꯥꯏꯒꯦꯅ ꯍꯥꯏꯌꯨ ꯅꯪꯕꯨ ꯍꯟꯗꯛ ꯃꯔꯛꯁꯤ ꯀꯌꯥꯝ ꯆꯥꯁꯤꯟ ꯊꯛꯆꯤꯜꯂꯒꯦ ꯀꯩꯅꯣ ꯍꯥꯏꯁꯤꯕꯣ ꯑꯩꯁꯤꯕꯨ ꯌꯥꯝꯅ ꯅꯣꯏꯔꯕ꯭ꯔꯅꯦ ꯑꯗꯨꯒꯤ ꯅꯠꯇꯕ ꯁꯨꯝ ꯋꯥꯡꯊꯣꯏꯗ ꯌꯦꯡꯗꯨꯅ ꯍꯪꯉꯤ ꯇꯥ ꯋꯥꯡꯊꯣꯏ ꯑꯩꯁꯤ ꯅꯣꯏꯕ꯭ꯔꯕ
ꯍꯥ ꯑꯝꯇ ꯍꯥꯏꯌꯣꯕ ꯑꯩꯁꯤ ꯅꯣꯏꯕ꯭ꯔꯕ ꯑꯁꯦꯡꯕ ꯍꯥꯏꯌꯣꯕ ꯅꯣꯏꯔꯤꯕ ꯈꯨꯅꯣꯏꯁꯤꯗ ꯅꯣꯏꯕ꯭ꯔꯦ ꯀꯩꯅꯣꯗꯤ ꯈꯨꯝꯗꯣꯏꯁꯤꯕꯣ ꯅꯣꯏ ꯍꯥꯏꯅ ꯈꯨꯝꯂꯨꯔꯒ ꯑꯃꯨꯛ ꯁꯥꯎꯔꯛꯇꯅ ꯐꯖꯇꯣꯟꯅ ꯁꯤ ꯍꯥꯏꯌꯣ ꯅꯣꯏꯕ꯭ꯔꯕ ꯑꯩ ꯅꯣꯏꯕ꯭ꯔꯕ ꯑꯩ ꯀꯩꯁꯨ ꯁꯥꯎꯕꯤꯔꯣꯏ ꯑꯁꯦꯡꯕ ꯁꯤ ꯁꯥꯎꯔꯣꯏꯕ ꯅꯣꯏꯕ꯭ꯔꯕ ꯃꯁꯤꯗ ꯋꯥꯡꯊꯣꯏꯅ ꯃꯈꯨꯠ ꯑꯗꯨꯅ ꯃꯀꯣꯛꯇ ꯍꯣꯠꯇꯨꯅ ꯑꯁꯨꯝꯅ ꯍꯥꯏ ꯐꯖꯇꯣꯟ ꯅꯣꯏ ꯃꯁꯤꯗ ꯐꯖꯇꯣꯟꯅ ꯈꯪꯁꯥꯎ ꯁꯥꯎꯒꯠꯇꯨꯅ ꯍꯥꯏ ꯀꯔꯤꯕ ꯑꯩꯁꯤ ꯅꯣꯏꯕ ꯑꯣ ꯅꯪꯒꯤꯁꯦ ꯑꯩ ꯅꯣꯏ ꯍꯥꯏꯕ ꯅꯠꯇ꯭ꯔꯣ ꯑꯗꯨꯗꯤ ꯅꯪꯅ ꯄꯥꯝꯃꯤꯁꯦ ꯃꯈ꯭ꯋꯥꯡ ꯑꯁ꯭ꯋꯥꯏ ꯎꯛꯇꯪ ꯄꯤꯛꯄ ꯅꯨꯄꯤꯗꯨ ꯅꯠꯇ꯭ꯔꯣ ꯈꯪꯉꯦ ꯈꯪꯉꯦ ꯑꯩꯕꯨ ꯅꯣꯏ ꯀꯥꯏꯅ ꯅꯪꯒꯩꯒ ꯉꯁꯤꯗꯒꯤ ꯂꯣꯏꯅꯔꯕꯅꯤ ꯑꯃꯨꯛ ꯍꯟꯅꯅꯦ ꯑꯩ ꯎꯅꯕ ꯂꯥꯛꯀꯅꯨ ꯑꯁꯤ ꯍꯥꯏꯗꯨꯅ ꯄꯨꯛ ꯍꯧꯒꯠꯇꯨꯅ ꯃꯃꯥꯏꯗꯣ ꯑꯣꯟꯊꯣꯛꯇꯨꯅ ꯆꯠꯈ꯭ꯔꯦ ꯑꯁꯨꯝꯅꯒ ꯅꯨꯄꯥꯅ ꯃꯉꯣꯟꯗ ꯅꯣꯏ ꯀꯥꯏꯅ ꯍꯥꯏꯔꯛꯄꯁꯤꯗ ꯃꯍꯥꯛ ꯇꯁꯦꯡꯅ ꯁꯥꯎꯅꯤꯡꯂꯦ ꯃꯍꯥꯛ ꯁꯥꯎꯅꯤꯡꯅ ꯃꯌꯨꯝ ꯇꯝꯅ ꯍꯟꯈꯤ ꯋꯥꯡꯊꯣꯏꯅ ꯍꯥꯏꯖꯍꯧꯏ ꯑꯦ ꯃꯁꯤꯗꯤ ꯀꯩꯅꯣꯝꯅꯤꯅ ꯃꯥꯅ ꯑꯣꯏꯅꯒ ꯐꯤꯡꯒꯠꯂꯛꯏ ꯃꯁꯛ ꯑꯁꯤꯒ ꯅꯣꯏꯔꯤꯕ ꯈꯨꯅꯣꯏꯁꯤꯒ ꯅꯣꯏ ꯀꯥꯏꯅ ꯍꯥꯏꯕꯗꯁꯨ ꯁꯥꯎꯔꯤꯕ ꯑꯣꯏꯔꯦ ꯑꯅꯣꯏꯕ ꯍꯥꯏꯁꯤꯗꯤ ꯑꯩꯅ ꯍꯦꯟꯅ ꯅꯪ ꯄꯥꯝꯖꯗꯦꯀꯣ ꯑꯩꯅꯒ ꯇꯣꯛꯅꯤꯡ ꯂꯩꯔꯝꯃꯤꯅꯤ ꯐꯅꯗꯨꯝ ꯐꯔꯦꯗ ꯑꯁꯨꯝꯅ ꯈꯟꯗꯨꯅ ꯃꯍꯥꯛ ꯂꯩꯍꯧꯏ ꯐꯖꯇꯣꯟ ꯃꯌꯨꯝ ꯌꯧꯔꯦ ꯃꯌꯨꯝꯗ ꯐꯠ ꯆꯪꯁꯤꯟꯗꯨꯅ ꯃꯪꯒꯣꯜꯒꯤ ꯗꯥꯔꯤꯗꯨꯗ ꯁꯠꯐꯝ ꯊꯩ ꯃꯍꯥꯛ ꯁꯣꯔ ꯃꯄꯤ ꯑꯃꯁꯨ ꯍꯣꯜꯂꯤ ꯃꯪꯒꯣꯜꯗ ꯐꯤ ꯁꯥꯔꯤꯕ ꯂꯩꯃꯍꯜꯅ ꯃꯆꯥꯅꯨꯄꯤꯒꯤ ꯃꯇꯧ ꯎꯕꯗ ꯍꯪꯉꯤ ꯍꯩ ꯀꯩꯗꯧꯔꯦ ꯀꯅꯥꯒ ꯑꯃꯨꯛ ꯀꯩꯗꯧꯅꯔꯦ ꯅꯅꯥꯇꯣꯟꯗꯨꯅ ꯆꯐꯨꯃꯨꯛ ꯆꯥꯎꯊꯣꯛꯇꯨꯅ ꯍꯨ ꯍꯥ ꯀꯥꯝꯂꯤꯕꯗꯤ ꯐꯖꯇꯣꯟꯅ ꯃꯃꯥꯗ ꯑꯣꯟꯁꯤꯟꯗꯨꯅ ꯑꯃꯨꯛ ꯍꯪꯉꯤ ꯏꯃꯥ ꯅꯆꯥꯏꯁꯤ ꯀꯌꯥꯝ ꯅꯣꯏ ꯑꯃꯨꯛ ꯀꯩꯗꯧꯔꯦ ꯍꯥꯏꯗ ꯍꯥꯏꯌꯣꯕ ꯅꯆꯥꯏꯁꯤ ꯀꯌꯥꯝ ꯅꯣꯏꯒꯦꯕ ꯃꯆꯥꯒꯤ ꯃꯇꯧ ꯑꯁꯤꯗ ꯐꯤ ꯁꯥꯔꯝꯕꯗꯨ ꯇꯣꯛꯊꯣꯛꯇꯨꯅ ꯍꯧꯒꯠꯇꯨꯅ ꯏꯃꯨꯡꯗ ꯆꯪꯈꯤ ꯏꯃꯨꯡꯗꯒꯤ ꯀꯣꯔꯐꯨ ꯃꯁꯠ ꯄꯨꯊꯣꯔꯛꯇꯨꯅ ꯃꯆꯥꯅꯨꯄꯤꯒꯤ ꯃꯃꯥꯡꯗ ꯊꯝꯃꯤ ꯐꯖꯇꯣꯟꯅ ꯏꯪꯉ ꯉꯛꯅ ꯍꯪꯉꯤ ꯑꯦ ꯀꯩꯅꯣ ꯏꯃꯥ ꯅꯆꯥꯏꯁꯤ ꯀꯌꯥꯝ ꯅꯣꯏꯒꯦ ꯍꯥꯏꯅ ꯍꯪꯕꯅꯤ ꯏꯃꯥꯅ ꯑꯃꯨꯛ ꯏꯁꯤꯡ ꯌꯥꯎꯗꯕ ꯀꯣꯔꯐꯨꯒ ꯄꯨꯊꯣꯔꯛꯏꯕꯁꯤꯅ ꯀꯩꯗꯧ ꯍꯥꯏꯅꯣ ꯁꯤꯕꯣ ꯀꯣꯔꯐꯨꯁꯤ ꯀꯩꯒꯤꯅꯣ ꯂꯩꯃꯍꯜ ꯃꯈꯨꯠ ꯑꯗꯨꯅ ꯂꯩꯔꯤꯕ ꯀꯣꯔꯐꯨꯗꯨꯗ ꯊꯤꯟꯗꯨꯅ ꯍꯥꯏ ꯀꯣꯔꯐꯨ ꯌꯦꯞꯄ ꯃꯥꯜꯂꯦ ꯍꯥꯏꯒꯦ ꯇꯧꯕꯅꯤ ꯌꯥꯝꯅ ꯁꯥꯎꯅꯤꯡꯅ ꯐꯖꯇꯣꯟ ꯃꯃꯥꯏ ꯂꯩꯊꯣꯛꯏ ꯂꯩꯃꯍꯜꯅ ꯋꯥ ꯃꯈꯥ ꯇꯥꯏ ꯏꯃꯥꯅ ꯅꯪꯉꯣꯟꯗ ꯆꯥꯛ ꯌꯥꯝꯅ ꯆꯥꯒꯅꯨ ꯍꯥꯏꯅ ꯍꯥꯏꯕ ꯅꯠꯇ꯭ꯔꯣ ꯍꯥ ꯅꯪꯅ ꯑꯣꯛꯇ꯭ꯔꯤ ꯍꯥꯏꯗꯅ ꯆꯥꯛ ꯄꯨꯈꯝ ꯆꯥꯈꯤꯕ ꯅꯠꯇ꯭ꯔꯣ ꯍꯧꯖꯤꯛꯇꯤ ꯀꯔꯤ ꯁꯥꯔꯦ ꯅꯣꯏꯕꯅ ꯂꯣꯏꯔꯦ ꯃꯁꯤ ꯊꯣꯛꯀꯅꯤ ꯍꯥꯏꯅ ꯅꯃꯥꯅ ꯅꯪꯉꯣꯟꯗ ꯀꯌꯥꯔꯛ ꯍꯟꯅ ꯍꯥꯏꯕꯅꯤ ꯅꯪꯅ ꯌꯥꯕ ꯀꯧꯕ ꯂꯩꯇꯕꯅꯦꯕ ꯏꯃꯥ ꯅꯆꯥ ꯑꯩ ꯌꯥꯝꯅ ꯁꯥꯎꯅꯤꯡꯉꯤ ꯍꯩ ꯌꯦꯡꯅꯤꯡꯗꯦ ꯃꯤꯠꯃꯥꯡꯗ ꯀꯨꯏꯅ ꯂꯩꯒꯅꯨ ꯅꯪ ꯐꯖꯇꯣꯟꯅ ꯃꯃꯥꯒꯤ ꯃꯅꯥꯛꯇ ꯆꯪꯁꯤꯟꯗꯨꯅ ꯍꯥꯏ ꯏꯃꯥ ꯅꯆꯥ ꯑꯩ ꯅꯨꯄꯥ ꯎꯅꯕ ꯆꯠꯂꯨꯕꯅꯦꯕ ꯑꯗꯨꯗ ꯃꯥꯅ ꯑꯩꯁꯦ ꯌꯥꯝꯅ ꯅꯣꯏ ꯍꯥꯏꯅ ꯍꯥꯏꯔꯛꯏꯕ ꯑꯩ ꯀꯌꯥꯝ ꯁꯥꯎꯅꯤꯡꯉꯦ ꯏ ꯃꯤꯅ ꯅꯪ ꯅꯣꯏ ꯍꯥꯏꯔꯛꯂꯒ ꯅꯪꯅ ꯁꯥꯎꯔꯤꯕ ꯅꯣꯏꯔꯤꯕ ꯈꯨꯅꯣꯏꯗꯨꯒ ꯅꯣꯏꯔꯕꯗꯤ ꯅꯣꯏ ꯍꯥꯏꯔꯛꯄ ꯇꯥꯕꯅꯤ ꯃꯗꯨꯗꯅꯤ ꯁꯥꯎꯅꯤꯡꯉꯤꯁꯤ ꯅꯪꯒꯤ ꯋꯥꯗꯣ ꯌꯥꯝ ꯇꯥꯅꯤꯡꯗ꯭ꯔꯦ ꯆꯪꯈ꯭ꯔꯣ ꯏꯃꯨꯡꯗ ꯄꯨꯈꯝꯗ ꯆꯥꯛ ꯂꯩꯍꯧꯕꯅꯤ ꯑꯗꯨ ꯑꯃꯨꯛ ꯆꯥꯎꯔꯣ ꯑꯗꯨꯒ ꯇꯨꯝ ꯃꯃꯥ ꯑꯩꯅ ꯍꯥꯏꯕ ꯋꯥꯗꯗꯤ ꯁꯨꯛꯏꯟ ꯏꯟꯕꯗꯤ ꯅꯠꯇꯦ ꯃꯊꯤꯕꯣꯡꯁꯦ ꯋꯥꯔꯛꯄꯗꯤ ꯉꯝꯗ꯭ꯔꯒ ꯍꯧꯖꯤꯛꯇꯗ ꯃꯍꯥꯛ ꯁꯥꯎꯔꯤꯕꯅꯦꯕ ꯃꯁꯛ ꯑꯁꯤꯒ ꯍꯩ ꯌꯦꯡꯅꯤꯡꯗꯦ ꯏꯃꯨꯡꯗ ꯆꯪꯈ꯭ꯔꯣ ꯍꯥꯏꯕꯅꯤ ꯍꯣꯏ ꯆꯪꯒꯦ ꯑꯩꯗꯅꯦ ꯏꯃꯨꯡꯗ ꯆꯪꯖꯈ꯭ꯔꯒꯦ ꯐꯖꯇꯣꯟ ꯏꯃꯨꯡꯗ ꯆꯪꯈꯤ ꯂꯩꯃꯍꯜꯅ ꯍꯥꯏꯍꯧꯏ ꯅꯪ ꯅꯁꯥꯅ ꯇꯧꯕꯅ ꯅꯁꯥꯅ ꯐꯪꯕꯅꯤ ꯅꯪꯒꯤ ꯍꯧꯖꯤꯛ ꯑꯣꯏꯔꯤꯕ ꯐꯤꯕꯝꯗꯨꯗ ꯃꯌꯦꯡ ꯑꯃꯨꯛ ꯇꯥꯍꯟꯕ ꯀꯥꯏꯅ ꯍꯥꯏꯕꯗꯨꯗꯤꯅꯦ ꯌꯥꯝ ꯋꯥꯅ ꯊꯣꯛꯀꯅꯤ ꯑꯗꯨꯅꯤ ꯌꯥꯝ ꯆꯥꯅꯤꯡꯈꯣ ꯋꯥꯔꯛꯄ ꯉꯝꯗꯒ ꯌꯥꯝ ꯆꯥꯅꯤꯡꯈꯣꯕ ꯅꯪ ꯐꯖꯇꯣꯟ ꯃꯥꯒꯤ ꯐꯃꯨꯡ ꯑꯗꯨꯗ ꯐꯝꯊꯩ ꯃꯃꯤꯠꯇꯨꯅ ꯃꯁꯥ ꯃꯊꯟꯇ ꯑꯃꯨꯛ ꯌꯦꯡꯖꯩ ꯑꯗꯨꯒ ꯍꯥꯏꯖꯩ ꯑꯩꯁꯤ ꯌꯥꯝꯅ ꯅꯣꯏꯔꯕ ꯑꯣꯏꯔꯦ ꯑꯩꯒꯤ ꯁꯤꯒꯤ ꯐꯤꯕꯝ ꯑꯁꯤꯗ ꯑꯗꯨꯝ ꯂꯩꯔꯕꯗꯤ ꯌꯥꯔꯣꯏ ꯅꯨꯄꯥꯅꯁꯨ ꯑꯃꯠꯇ ꯄꯥꯝꯕꯤꯔꯔꯣꯏ ꯑꯩꯅ ꯄꯪꯆꯥꯗ ꯆꯥꯈꯤ ꯃꯌꯥꯝꯗꯣ ꯆꯥꯔꯝꯗ꯭ꯔꯕꯗꯤ ꯐꯒꯗꯧꯅꯤ ꯃꯗꯨ ꯆꯥꯔꯝꯗ꯭ꯔꯗꯤ ꯑꯩꯅ ꯑꯁꯤ ꯌꯧꯅ ꯑꯁꯨꯝꯅ ꯅꯣꯏꯔꯤꯕꯁꯦ ꯈꯛ ꯅꯣꯏꯔꯝꯂꯣꯏꯀꯣ ꯑꯗꯨꯗꯤ ꯑꯩ ꯍꯧꯖꯤꯛ ꯀꯩꯗꯧꯕ ꯇꯥꯏ ꯃꯍꯥꯛ ꯋꯥꯈꯜ ꯈꯜꯂꯤ ꯐꯝꯂꯒ ꯋꯥꯈꯜ ꯈꯜꯂꯝꯕꯅꯤ ꯐꯃꯨꯡꯗꯨꯗ ꯑꯃꯨꯛ ꯍꯤꯞꯊꯗꯨꯅ ꯋꯥꯈꯜ ꯈꯜꯂꯤ ꯋꯥꯈꯜ ꯈꯜꯂꯝꯕꯗꯒꯤ ꯃꯍꯥꯛ ꯃꯃꯤꯠ ꯎꯏꯁꯤꯟꯗꯨꯅ ꯇꯨꯝꯊꯈꯤꯔꯝꯃꯤ ꯈ꯭ꯔꯣ ꯅꯥꯀꯣꯛꯈꯩ ꯇꯨꯝꯈ꯭ꯔꯦ ꯃꯊꯪꯒꯤ ꯅꯨꯃꯤꯠꯅꯤ ꯐꯖꯇꯣꯟꯅ ꯃꯃꯥꯗꯒꯤ ꯁꯦꯜ ꯈꯔꯅꯤ ꯏꯃꯥ ꯁꯦꯜ ꯈꯖꯤꯛꯇ ꯄꯤꯌꯨ ꯍꯥꯏꯕꯅꯤ ꯍꯩ ꯀꯔꯤꯒꯤꯅꯣ ꯅꯪꯅ ꯁꯦꯜꯗ ꯍꯥꯏꯗꯨꯅ ꯂꯩꯇꯦ ꯁꯦꯜꯒ ꯇꯨꯃꯤꯟ ꯂꯩꯌꯨꯀꯣ ꯑꯩꯈꯣꯏ ꯃꯥꯁꯤꯃ ꯄꯤꯔꯣ ꯍꯥꯏꯔꯒ ꯁꯠ ꯄꯤꯔꯣꯃꯤ ꯑꯩ ꯀꯩꯅꯣꯝꯃ ꯂꯩꯗꯣꯏꯅꯤ ꯏ ꯀꯔꯤ ꯂꯩꯗꯧꯔꯤꯕ ꯅꯪꯗꯤ ꯈꯣꯏꯍꯤ ꯈꯔ ꯂꯩꯒꯦ ꯇꯧꯕꯅꯤ
ꯑꯗꯨꯅ ꯀꯔꯤꯒꯤ ꯆꯥꯛꯀꯗꯣꯂꯒꯕꯨ ꯆꯥꯒꯦ ꯍꯥꯏꯔꯤꯕ꯭ꯔꯕ ꯍꯥ ꯃꯁꯥꯁꯤ ꯅꯣꯏꯔꯦ ꯍꯥꯏꯅꯗꯤ ꯍꯥꯏꯅꯤ ꯆꯥꯅꯤꯡ ꯊꯛꯅꯤꯡꯕꯗꯤ ꯅꯪ ꯍꯧꯖꯤꯛ ꯐꯥꯎꯕ ꯂꯦꯞꯇꯦꯅꯦ ꯍꯥ ꯂꯦꯞꯇꯦꯕ ꯆꯥꯕꯒꯤ ꯅꯠꯇꯦ ꯃꯤꯃ ꯆꯥꯕꯒꯤ ꯅꯠꯇ꯭ꯔꯕꯗꯤ ꯑꯗꯨꯗꯤ ꯀꯔꯤꯒꯤ ꯑꯩ ꯊꯕꯛ ꯑꯃꯗ ꯁꯤꯖꯤꯟꯅꯗꯣꯏꯅꯤ ꯈꯣꯏꯍꯤꯁꯦ ꯌꯥꯎꯗꯕ ꯌꯥꯗꯕ ꯁꯦꯜ ꯄꯤꯌꯨ ꯍꯥꯏꯕꯅꯤ ꯋꯥ ꯃꯈꯥ ꯑꯗꯨꯝ ꯇꯥꯔꯒ ꯂꯩꯅꯤꯕ ꯃꯆꯥꯅꯨꯄꯤꯅ ꯑꯗꯨꯝꯅ ꯁꯦꯜ ꯀꯟꯅ ꯄꯤꯌꯨ ꯍꯥꯏꯅ ꯍꯥꯏꯕꯗꯨꯗ ꯁꯦꯜ ꯈꯔ ꯄꯤ ꯏꯆꯦ ꯁꯤꯗ ꯂꯩꯔꯦ ꯁꯤꯗꯒꯤ ꯍꯦꯟꯅ ꯍꯥꯏꯔꯛꯂꯅꯨꯀꯣ ꯍꯧꯖꯤꯛꯅꯦ ꯁꯦꯜꯒ ꯑꯃꯠꯇ ꯂꯩꯕ ꯅꯠꯇꯦ ꯅꯪ ꯑꯃ ꯏꯕꯦꯝꯃ ꯁꯦꯜꯗꯨ ꯐꯪꯂꯕꯗ ꯃꯥꯏꯊꯣꯡꯗ ꯃꯣꯃꯣꯅꯣꯛꯇꯨꯅ ꯁꯤ ꯑꯣꯏꯔꯗꯤ ꯌꯥꯔꯦ ꯑꯁꯤ ꯍꯥꯏꯗꯨꯅ ꯁꯨꯃꯥꯡꯗ ꯁꯠ ꯀꯨꯝꯊꯩ ꯂꯩꯃꯍꯜꯅ ꯂꯥꯎꯏ ꯍꯦ ꯀꯗꯥꯏꯗꯅꯣ ꯑꯃꯨꯛ ꯀꯩꯊꯦꯜꯗ ꯀꯩꯊꯦꯜꯗꯗꯤ ꯅꯪꯗꯤ ꯀꯩꯗꯧꯕ ꯈꯨꯝꯂꯝꯗꯅ ꯃꯃꯥꯏ ꯂꯩꯗꯨꯅ ꯊꯨꯅ ꯌꯥꯡꯅ ꯆꯠꯈ꯭ꯔꯦ ꯐꯖꯇꯣꯟꯗꯨ ꯀꯩꯊꯦꯜ ꯇꯝꯅ ꯆꯠꯂꯝꯃꯤ ꯀꯩꯊꯦꯜꯗꯨ ꯌꯧꯔꯗꯨꯅ ꯃꯍꯥꯛ ꯆꯪꯁꯤꯜꯂꯤ ꯈꯣꯏꯍꯤ ꯌꯣꯟꯐꯝꯗ ꯆꯪꯁꯤꯟꯗꯨꯅ ꯏꯅꯦ ꯈꯣꯏꯍꯤ ꯈꯤꯇ ꯂꯩꯒꯦ ꯅꯨꯄꯤꯗꯨꯅ ꯐꯖꯇꯣꯟꯅ ꯌꯦꯡꯗꯨꯅ ꯍꯥꯏ ꯏꯕꯦꯝꯃ ꯅꯪꯕꯨ ꯂꯩꯃꯍꯜꯒꯤ ꯃꯆꯥꯅꯨꯄꯤꯗꯨ ꯅꯠꯇꯔꯣ ꯑꯧ ꯃꯥꯅꯦ ꯏꯅꯦ ꯅꯪꯗꯤ ꯑꯣꯟꯊꯣꯛꯅ ꯌꯥꯝ ꯅꯣꯏꯔꯒ ꯂꯩꯔꯝꯂꯦꯗꯅ ꯂꯩꯁꯥꯕꯤꯅꯕꯨ ꯑꯗꯨ ꯌꯧꯅ ꯅꯣꯏꯔꯕꯗꯤ ꯌꯥꯔꯣꯏꯅꯦ ꯆꯥꯕ ꯊꯛꯄꯗꯣ ꯈꯔ ꯍꯜꯂꯨꯅꯤ ꯅꯪꯕꯣ ꯌꯥꯔꯣꯏ ꯋꯥꯍꯩ ꯑꯁꯤꯗ ꯐꯖꯇꯣꯟ ꯃꯍꯥꯛ ꯃꯊꯃꯣꯏꯅꯨꯡ ꯑꯗꯨꯗꯗꯤ ꯁꯥꯎꯖꯩ ꯑꯃ ꯐꯪꯂꯦ ꯑꯁꯤ ꯅꯣꯏꯔꯦꯡꯅ ꯍꯦꯛꯇ ꯍꯥꯏꯕ ꯑꯃ ꯐꯪꯂꯦ ꯍꯦꯛꯇ ꯍꯥꯏꯕ ꯀꯩꯅꯣ ꯈꯪꯗꯦꯃꯦ ꯈꯣꯏꯗꯧꯁꯦ ꯍꯦꯛꯇ ꯁꯧꯒꯠꯂꯛꯀꯅꯤꯕ ꯅꯨꯄꯤꯗꯨꯅ ꯃꯈꯥ ꯑꯃꯨꯛ ꯇꯥꯏ ꯂꯩꯁꯥꯕꯤ ꯀꯥꯏꯅ ꯍꯥꯏꯕꯁꯤꯗꯤ ꯆꯨꯡ ꯐꯤꯔꯥꯜꯗ ꯆꯥꯔꯗꯅ ꯍꯥ ꯅꯨꯄꯥ ꯅꯍꯥꯟꯅ ꯄꯥꯝꯅꯕ ꯈꯔ ꯍꯟꯊꯅꯕ ꯍꯣꯠꯅꯧꯀꯣ ꯍꯣꯏꯅꯦ ꯑꯩꯒꯤ ꯈꯣꯏꯍꯤꯗꯣ ꯁꯤꯗ ꯂꯩꯔꯦ ꯌꯥꯝꯅ ꯍꯥꯎꯕꯅꯤ ꯑꯣꯟꯊꯣꯛꯅ ꯊꯨꯝꯈ꯭ꯔꯕ ꯃꯍꯥꯎ ꯌꯦꯡꯉꯨ ꯂꯣꯏꯈ꯭ꯔꯕꯁꯨꯅꯦ ꯏꯅꯦꯒꯤꯗ ꯂꯩꯕꯃꯨꯛ ꯂꯥꯛꯎꯀꯣ ꯁꯦꯁꯦ ꯁꯦꯜꯗꯨ ꯄꯤꯔꯤ ꯈꯣꯏꯍꯤꯗꯨ ꯂꯩꯗꯨꯅ ꯐꯖꯇꯣꯟ ꯃꯌꯨꯝ ꯇꯝꯅ ꯑꯃꯨꯛ ꯍꯜꯂꯤ ꯃꯌꯨꯝ ꯌꯧꯔꯗꯨꯅ ꯏꯃꯨꯡꯗ ꯄ꯭ꯔꯞ ꯆꯪꯉꯤ ꯈꯣꯏꯍꯤ ꯑꯗꯨꯕꯨ ꯃꯐꯝ ꯆꯥꯅ ꯊꯝꯂꯤ ꯃꯗꯨꯒꯤ ꯇꯨꯡꯗ ꯃꯄꯥꯟꯗ ꯑꯃꯨꯛ ꯊꯣꯛꯂꯛꯂꯤ ꯂꯩꯃꯍꯜꯅ ꯍꯥꯏ ꯍꯩ ꯑꯃꯨꯛ ꯊꯣꯛꯂꯛꯂꯤꯕꯗꯨꯅ ꯀꯗꯥꯏ ꯆꯠꯀꯦ ꯍꯥꯏꯔꯤꯕꯅꯣ ꯏꯅꯦ ꯇꯣꯝꯕꯤ ꯍꯣꯏꯗ ꯆꯠꯂꯨꯒꯦ ꯃꯈꯣꯏꯗꯗꯤ ꯀꯩꯗꯧꯕ ꯃꯈꯣꯏꯗ ꯆꯝꯄ꯭ꯔꯥ ꯄꯥꯟꯕꯗꯣ ꯈꯔ ꯍꯦꯛꯎꯒꯦ ꯆꯝꯄ꯭ꯔꯥ ꯍꯦꯛ ꯇꯧꯔꯤꯕꯗꯨꯅ ꯀꯔꯤꯒꯤ ꯑꯃꯨꯛ ꯍꯣꯏ ꯏꯃꯥ ꯅꯆꯥꯒꯤ ꯐꯤꯕꯝꯁꯦ ꯌꯦꯡꯍꯩꯗ꯭ꯔꯦ ꯌꯥꯝꯅ ꯅꯣꯏꯔꯦ ꯏꯁꯤꯡ ꯑꯁꯥꯕꯗ ꯆꯝꯄ꯭ꯔꯥꯒ ꯈꯣꯏꯍꯤꯒ ꯊꯤꯠꯂꯒꯅꯦ ꯈꯔ ꯊꯛꯀꯦ ꯇꯧꯕꯅꯤ ꯄꯨꯛꯁꯦ ꯃꯌꯦꯡ ꯈꯔ ꯇꯥꯍꯟꯒꯦ ꯍꯩ ꯃꯗꯨꯅ ꯑꯣꯏꯕ ꯌꯥꯒꯗꯕ ꯅꯠꯇꯦ ꯃꯇꯝ ꯃꯥꯡꯅꯕ ꯍꯥꯏꯗꯨꯅ ꯅꯪꯅ ꯉꯔꯪ ꯉꯪꯗꯅ ꯑꯩꯉꯣꯟꯗꯒꯤ ꯁꯦꯜ ꯂꯧꯈꯤꯕꯗꯨꯗꯤ ꯈꯣꯏꯍꯤ ꯂꯩꯕꯒꯤ ꯑꯣꯏꯔꯦ ꯃꯥꯅꯤ ꯀꯩꯅꯣ ꯑꯣꯟꯊꯣꯛꯅ ꯄꯥꯝꯃꯨꯈ꯭ꯔꯦ ꯏꯃꯥ ꯅꯆꯥꯏꯁꯦ ꯍꯧꯖꯤꯛꯇꯤ ꯌꯥꯡꯀꯥꯏꯗꯣ ꯀꯪꯅꯤꯡꯂꯛꯏ ꯑꯁꯨꯝꯅ ꯅꯣꯏꯅꯤꯡꯗ꯭ꯔꯦ ꯃꯗꯨꯗꯤ ꯅꯪꯅ ꯊꯣꯛꯍꯟꯖꯕ ꯅꯪ ꯅꯁꯥꯗ ꯑꯣꯏꯍꯟꯖꯕ ꯅꯃꯥ ꯑꯩꯅ ꯐꯅꯌꯥꯝꯅ ꯍꯥꯏꯕ ꯋꯥꯗꯤ ꯅꯪꯅ ꯌꯥꯕ ꯀꯧꯕ ꯈꯤꯠ ꯂꯩꯇꯦꯗꯣ ꯆꯥꯒꯦ ꯇꯃ ꯍꯥꯏ ꯄꯪꯆꯥꯗ ꯆꯥꯏ ꯍꯧꯖꯤꯛꯇꯤ ꯀꯔꯤ ꯑꯣꯏꯔꯦ ꯃꯗꯨ ꯄꯨꯝꯅꯃꯛ ꯂꯣꯏꯅ ꯍꯧꯈ꯭ꯔꯦ ꯍꯧꯖꯤꯛ ꯅꯆꯥ ꯑꯩꯅ ꯇꯧꯒꯦꯅ ꯈꯜꯂꯤꯁꯦ ꯊꯧꯔꯤ ꯈꯔ ꯆꯣꯡꯕ ꯈꯣꯏꯍꯤꯒ ꯆꯝꯄ꯭ꯔꯥꯒ ꯊꯤꯠꯇꯨꯅ ꯈꯔ ꯊꯛꯑꯕ ꯑꯁꯤꯅꯤ ꯏꯃꯥ ꯍꯣ ꯃꯗꯨ ꯇꯧꯕꯅ ꯀꯥꯟꯅꯔꯣꯏꯌꯦ ꯆꯥꯕꯗꯣ ꯈꯔ ꯀꯛꯎ ꯆꯥꯕꯗꯣ ꯆꯥꯔꯤꯕ ꯈꯨꯆꯥꯗꯨꯒꯅꯦ ꯑꯣꯏꯔꯣꯏ ꯇꯨꯝꯕꯅ ꯃꯔꯣꯜ ꯑꯃ ꯐꯔꯤꯕ ꯅꯨꯡꯊꯤꯜ ꯇꯨꯝꯕꯁꯦ ꯍꯛꯆꯥꯡ ꯌꯥꯝꯅ ꯅꯣꯏꯊꯣꯛꯄꯅꯤꯅꯦ ꯅꯃꯥ ꯑꯩꯅ ꯅꯨꯡꯊꯤꯜꯗ ꯇꯨꯝꯁꯤꯟꯒꯅꯨ ꯍꯥꯏꯕꯁꯨ ꯅꯪꯅ ꯈꯛ ꯂꯧꯗꯦꯗꯣ ꯅꯪꯅ ꯊꯣꯛꯍꯟꯖꯕ ꯉꯥꯛꯇꯅꯤ ꯅꯁꯥꯅ ꯍꯣ ꯍꯧꯖꯤꯛꯇꯤ ꯈꯪꯉꯤ ꯌꯥꯔꯦ ꯑꯩ ꯆꯝꯄ꯭ꯔꯥ ꯍꯦꯛꯎꯒꯦ ꯑꯁꯨꯝꯅ ꯍꯥꯏꯔꯝꯗꯨꯅ ꯃꯍꯥꯛ ꯆꯠꯈꯤ ꯂꯩꯃꯍꯜꯅ ꯍꯥꯏꯖꯩ ꯁꯛꯇꯥ ꯑꯁꯤꯒ ꯃꯌꯥꯡꯒꯁꯨ ꯀꯪꯅꯤꯡꯂꯤꯕ ꯑꯣꯏꯔꯦ ꯌꯥꯝꯅ ꯀꯪꯂꯅꯤ ꯑꯣꯏꯔꯣꯏꯑꯕ ꯐꯤꯗꯨ ꯃꯈꯥ ꯇꯥꯅ ꯑꯃꯨꯛ ꯁꯥꯊꯍꯧꯋꯤ ꯐꯖꯇꯣꯟ ꯃꯅꯦ ꯇꯣꯝꯕꯤ ꯍꯣꯏꯒꯤ ꯃꯌꯨꯝꯗ ꯆꯪꯁꯤꯜꯂꯤ ꯏꯅꯦ ꯇꯣꯝꯕꯤꯁꯨ ꯂꯩꯔꯝꯃꯤ ꯃꯥꯅ ꯀꯧꯏ ꯏꯅꯦ ꯍꯣꯏꯒꯤ ꯃꯅꯤꯡꯗ ꯍꯧꯕ ꯆꯝꯄ꯭ꯔꯥꯗꯣ ꯈꯤꯇ ꯍꯦꯛꯀꯦ ꯍꯥꯏꯅ ꯂꯥꯛꯏꯅꯤ ꯐꯖꯇꯣꯟ ꯅꯪꯕꯨ ꯆꯝꯄ꯭ꯔꯥ ꯍꯦꯛꯂꯒ ꯆꯥꯒꯦ ꯍꯥꯏꯔꯤꯕ꯭ꯔꯣ ꯅꯠꯇꯦꯗ ꯏꯅꯦ ꯈꯣꯏꯍꯤꯒ ꯊꯤꯠꯂꯒ ꯊꯛꯀꯦꯅ ꯁꯨꯝ ꯃꯗꯨꯅ ꯀꯔꯤꯒꯤ ꯍꯛꯆꯥꯡ ꯅꯣꯏꯔꯤꯁꯦ ꯅꯣꯏꯕ ꯈꯔ ꯍꯟꯊꯅꯕꯅꯤꯗ ꯍꯣꯏꯅꯦ ꯍꯥꯏꯒꯨꯝꯂꯗꯅ ꯅꯪꯒꯤ ꯅꯁꯥꯗꯣ ꯌꯥꯝ ꯆꯥꯎꯈꯠꯂꯦ ꯅꯣꯏꯔꯤ ꯀꯔꯤꯅꯣꯃ ꯇꯧꯔꯤ ꯐꯤꯕꯝ ꯑꯃ ꯇꯥꯗ꯭ꯔꯦꯕ ꯑꯧ ꯏꯅꯦ ꯊꯕꯛ ꯀꯥꯏꯗꯣ ꯈꯔꯁꯨ ꯅꯃꯥꯒꯤ ꯃꯇꯦꯡ ꯈꯔ ꯄꯥꯡ ꯆꯥꯕ ꯊꯛꯄ ꯈꯔ ꯀꯛꯎ ꯅꯨꯡꯊꯤꯜꯗꯒ ꯌꯥꯝ ꯇꯨꯝꯁꯤꯜꯂꯨꯅꯨꯀꯣ ꯁꯣꯏꯗꯅ ꯍꯟꯊꯔꯛꯀꯅꯤꯗ ꯍꯣꯏ ꯏꯅꯦ ꯃꯅꯤꯡꯗ ꯍꯧꯕꯅꯤ ꯍꯦꯛꯎꯔꯣ ꯃꯕꯨꯛ ꯃꯄꯥꯎ ꯌꯥꯝꯅ ꯐꯕ ꯏꯅꯦ ꯇꯣꯝꯕꯤꯅꯤ ꯐꯖꯇꯣꯟ ꯃꯅꯤꯡ ꯑꯗꯣꯝꯗ ꯆꯪꯁꯤꯜꯂꯤ ꯆꯝꯄ꯭ꯔꯥ ꯄꯥꯝꯕꯤ ꯑꯅꯤ ꯍꯧꯗꯨꯅ ꯂꯩꯔꯤꯕꯗꯨ ꯎꯏ ꯆꯝꯄ꯭ꯔꯥꯁꯨ ꯐꯅꯌꯥꯝꯅ ꯄꯥꯜꯂꯤ
ꯃꯣꯏꯒꯤ ꯁꯤꯗꯤ ꯆꯝꯄ꯭ꯔꯥꯁꯦ ꯌꯥꯝ ꯄꯥꯜꯂꯤꯅ ꯈꯔ ꯌꯥꯝ ꯍꯦꯛꯈ꯭ꯔꯒꯦ ꯑꯁꯤ ꯍꯥꯏꯗꯨꯅ ꯆꯩ ꯑꯃ ꯇꯧꯗꯨꯅ ꯆꯝꯄ꯭ꯔꯥꯗꯨ ꯍꯦꯛꯂꯝꯃꯤ ꯑꯗꯨꯒ ꯃꯗꯨ ꯄꯨꯗꯨꯅ ꯃꯍꯥꯛ ꯊꯣꯛꯂꯛꯏ ꯅꯨꯃꯤꯗꯥꯡꯅꯤ ꯅꯨꯃꯤꯗꯥꯡꯒꯤ ꯆꯥꯛ ꯑꯗꯨ ꯂꯩꯃꯥꯜꯅ ꯂꯣꯏꯔꯗꯨꯅ ꯃꯃꯥ ꯃꯆꯥ ꯃꯈꯣꯏ ꯑꯅꯤ ꯆꯥꯅꯕ ꯊꯧꯔꯥꯡ ꯇꯧꯔꯤ ꯐꯖꯇꯣꯟꯗꯤ ꯉꯁꯥꯏꯗꯒꯤ ꯃꯍꯥꯛꯅ ꯀꯣꯏꯆꯦꯟ ꯆꯦꯟꯕꯗꯨꯗ ꯃꯁꯥꯗꯨ ꯋꯥꯖꯔꯕꯅꯤ ꯂꯩꯃꯍꯜꯅ ꯆꯥꯔꯣ ꯂꯥꯎ ꯐꯖꯇꯣꯟ ꯐꯝꯊꯩ ꯂꯩꯃꯍꯜꯅ ꯀꯩꯅꯣ ꯆꯥꯛ ꯄꯨꯈꯝꯁꯤꯗ ꯃꯨꯟꯅ ꯌꯦꯡꯗꯨꯅꯒ ꯂꯩꯔꯤꯕꯁꯤꯅ ꯆꯥꯛꯁꯤ ꯌꯥꯝꯗꯦ ꯍꯥꯏꯔꯤꯕꯔꯣ ꯏꯃꯥꯗꯒꯤ ꯍꯥꯞꯂꯛꯎ ꯍꯥꯏꯕꯔꯣ ꯏꯃꯥ ꯅꯠꯇꯦꯗ ꯑꯗꯨ ꯑꯣꯏꯔꯗꯤ ꯆꯥꯔꯣ ꯏꯃꯥ ꯅꯆꯥ ꯑꯩꯁꯦ ꯆꯥꯕ ꯊꯛꯄ ꯈꯔ ꯍꯜꯂꯒꯦ ꯑꯩꯅ ꯆꯥꯅꯤꯡꯉꯦ ꯍꯥꯏꯗꯨꯅ ꯄꯪꯆꯥꯗ ꯆꯥꯁꯤꯟꯈꯤꯕꯗꯨꯅ ꯉꯁꯤꯗꯤ ꯅꯆꯥ ꯑꯩꯁꯦ ꯑꯁꯤꯒꯨꯝꯕ ꯐꯤꯕꯝꯗ ꯂꯩꯔꯦ ꯑꯩ ꯇꯁꯦꯡꯅ ꯉꯝꯃꯛꯇ꯭ꯔꯦ ꯑꯩ ꯆꯥꯕ ꯈꯔ ꯍꯜꯂꯒꯦ ꯏꯃꯥ ꯃꯆꯥꯅꯨꯄꯤꯒꯤ ꯋꯥꯍꯩ ꯑꯗꯨꯗꯗꯤ ꯃꯥꯅ ꯃꯥꯜꯂꯤ ꯑꯗꯨꯅ ꯍꯥꯏ ꯍꯣꯏ ꯑꯗꯨꯅꯤꯗꯅ ꯆꯥꯕ ꯊꯛꯄ ꯈꯔ ꯍꯜꯂꯨ ꯏꯃꯥ ꯍꯌꯦꯡꯗꯣ ꯑꯌꯨꯛ ꯉꯟꯇꯥꯅ ꯅꯆꯥ ꯑꯩꯕꯨ ꯍꯧꯗꯣꯛꯄꯤꯔꯧꯀꯣ ꯑꯌꯨꯛ ꯉꯟꯇꯥ ꯍꯧꯒꯠꯇꯨꯅ ꯊꯧꯔꯤ ꯆꯣꯡꯒꯦ ꯃꯌꯦꯡ ꯈꯔ ꯇꯥꯅꯕ ꯍꯣꯏ ꯏꯃꯥꯅ ꯍꯧꯗꯣꯛꯄꯤꯔꯛꯀꯦ ꯆꯥꯛꯁꯤ ꯈꯔ ꯆꯥꯔꯣ ꯑꯁꯨꯝꯅ ꯅꯨꯃꯤꯗꯥꯡꯒꯤ ꯆꯥꯛꯇꯨ ꯃꯃꯥ ꯃꯆꯥ ꯃꯈꯣꯏ ꯑꯅꯤ ꯆꯥꯃꯤꯟꯅꯩ ꯃꯊꯪꯒꯤ ꯅꯨꯃꯤꯠꯅꯤ ꯂꯩꯃꯍꯜꯅ ꯉꯔꯥꯡ ꯅꯨꯃꯤꯗꯥꯡꯗ ꯃꯆꯥꯅꯨꯄꯤꯅ ꯍꯥꯏꯔꯝꯈꯤꯕ ꯋꯥꯐꯝ ꯑꯗꯨꯒꯤ ꯃꯇꯨꯡ ꯏꯟꯅ ꯃꯆꯥꯅꯨꯄꯤꯕꯨ ꯉꯟꯇꯥꯅ ꯍꯧꯗꯣꯛꯄꯤꯒꯦ ꯍꯥꯏꯗꯨꯅ ꯃꯆꯥꯅꯨꯄꯤꯒꯤ ꯀꯥꯗ ꯆꯪꯉꯤ ꯑꯗꯨꯒ ꯃꯆꯥꯅꯨꯄꯤꯕꯨ ꯍꯧꯗꯣꯛꯂꯩ ꯕꯦꯝꯃ ꯑꯩ ꯐꯖꯇꯣꯟ ꯍꯧꯒꯠꯂꯨ ꯅꯪꯕꯨ ꯉꯔꯥꯡ ꯊꯧꯔꯤ ꯆꯣꯡꯅꯤ ꯉꯟꯅ ꯍꯧꯗꯣꯔꯛꯎ ꯀꯀꯥꯏꯗꯅ ꯍꯥꯏꯈꯤꯕꯗꯥꯏꯅꯦ ꯅꯣꯡꯉꯥꯜꯂꯦ ꯍꯧꯒꯠꯂꯣ ꯍꯩ ꯅꯪꯕꯨ ꯇꯥꯔꯕꯣ ꯍꯧꯒꯠꯂꯨꯅꯍꯩ ꯑꯗꯨꯕꯨ ꯇꯨꯝꯕ ꯐꯕꯤ ꯐꯖꯇꯣꯟꯗꯤ ꯃꯃꯥꯅ ꯍꯧꯗꯣꯛꯂꯤꯕ ꯀꯥꯏꯗꯨ ꯑꯃꯠꯇ ꯇꯥꯗꯃꯈꯩ ꯌꯥꯝ ꯐꯖꯅ ꯇꯨꯝꯗꯨꯅ ꯂꯩꯔꯤ ꯂꯩꯃꯍꯜꯅ ꯑꯃꯨꯛꯀ ꯀꯌꯥꯗꯅ ꯌꯦꯡꯉꯨꯅꯤ ꯃꯁꯦ ꯍꯩ ꯍꯧꯒꯠꯂꯨ ꯍꯥꯏꯕꯅꯤꯅꯦ ꯊꯦꯡꯈ꯭ꯔꯅꯤꯅꯦ ꯅꯪꯕꯨ ꯉꯔꯥꯡꯅ ꯀꯌꯥꯗ ꯃꯥꯅ ꯍꯥꯏꯔꯝꯈ꯭ꯔꯕꯅꯣ ꯌꯦꯡꯉꯨꯅꯦ ꯑꯗꯨ ꯉꯁꯤꯅ ꯃꯥꯒꯤ ꯍꯥꯟꯅꯒꯤ ꯃꯍꯧꯁꯥ ꯍꯥꯏꯗꯣ ꯃꯁꯤ ꯑꯣꯏꯔꯣꯏꯗ ꯃꯁꯤ ꯑꯁꯨꯛ ꯇꯨꯝꯕ ꯐꯕ ꯐꯅꯌꯥꯝꯅ ꯀꯧꯗꯨꯅ ꯍꯧꯗꯣꯛꯄꯅꯤ ꯇꯥꯗꯦꯕ ꯃꯁꯤ ꯑꯣꯏꯔꯣꯏ ꯅꯪꯅ ꯅꯣꯏꯗꯅ ꯀꯅꯥꯅ ꯅꯣꯏꯅꯤꯌꯦ ꯇꯨꯝꯃꯨ ꯅꯪ ꯇꯨꯝꯃꯨꯀꯣ ꯃꯥꯅ ꯍꯧꯗꯣꯛꯄꯗ ꯇꯥꯗ꯭ꯔꯕꯗꯨꯗ ꯃꯍꯥꯛ ꯃꯄꯥꯟꯗ ꯑꯣꯏꯅ ꯊꯣꯛꯈ꯭ꯔꯦ ꯃꯥꯒꯤ ꯇꯧꯐꯝ ꯊꯣꯛꯄ ꯊꯕꯛꯁꯤꯡ ꯑꯣꯏꯅ ꯇꯧꯈ꯭ꯔꯦ ꯃꯇꯝꯗꯨ ꯐꯅꯌꯥꯝꯅ ꯍꯧꯖꯤꯟꯈ꯭ꯔ ꯃꯇꯨꯡꯅꯤ ꯂꯩꯃꯍꯜꯗꯤ ꯆꯥꯛꯈꯨꯝꯗ ꯆꯪꯗꯨꯅ ꯆꯥꯛ ꯊꯣꯡꯕꯕꯨ ꯍꯧꯈ꯭ꯔꯦ ꯍꯧꯖꯤꯛꯇꯗ ꯐꯖꯇꯣꯟ ꯃꯍꯥꯛ ꯇꯨꯝ ꯍꯧꯒꯠꯂꯛꯏ ꯃꯃꯤꯠ ꯑꯗꯨ ꯍꯦꯛ ꯄꯥꯡꯊꯣꯔꯛꯄꯗ ꯅꯨꯃꯤꯠꯀꯤ ꯃꯉꯥꯜ ꯐꯪꯕꯗꯨꯗ ꯍꯥꯏꯖꯩ ꯅꯨꯃꯤꯠ ꯊꯣꯛꯑ ꯃꯥꯜꯂꯦ ꯅꯣꯡꯉꯥꯟꯈ꯭ꯔꯕ ꯍꯥꯏꯁꯦ ꯁꯠ ꯍꯧꯒꯠꯇꯨꯅ ꯃꯄꯥꯟꯗ ꯊꯣꯛꯇꯨꯅ ꯌꯦꯡꯉꯤ ꯅꯨꯃꯤꯠꯅ ꯌꯧꯗꯨꯅ ꯂꯩꯔꯝꯕꯗꯨꯗ ꯑꯌꯥ ꯅꯨꯃꯤꯠꯁꯤꯗꯤ ꯌꯧꯔꯦꯅꯦ ꯁꯤꯗꯤ ꯅꯣꯡꯉꯥꯟꯈꯤꯕ ꯐꯅ ꯀꯨꯏꯔꯦ ꯁꯤꯗꯤ ꯑꯩꯅ ꯅꯍꯥꯟ ꯃꯈꯩ ꯍꯧꯒꯠꯄ ꯃꯇꯝꯅꯤ ꯑꯗꯣ ꯑꯁ ꯑꯩꯅ ꯉꯔꯥꯡ ꯑꯩꯈꯣꯏ ꯃꯥꯗ ꯑꯩꯕꯨ ꯇꯨꯝꯕ ꯍꯧꯗꯣꯛꯎꯅ ꯍꯥꯏꯔꯝꯂꯒ ꯑꯩꯈꯣꯏ ꯃꯥꯅ ꯑꯩꯕꯨ ꯍꯧꯗꯣꯛꯇ꯭ꯔꯤꯁꯤꯕꯨ ꯀꯩꯒꯤꯅꯣꯕ ꯑꯁꯤ ꯍꯥꯏꯗꯨꯅ ꯃꯍꯥꯛ ꯆꯥꯛꯈꯨꯝꯗ ꯆꯪꯉꯤ ꯑꯗꯨꯒ ꯃꯃꯥꯗ ꯍꯥꯏ ꯏꯃꯥ ꯉꯔꯥꯡꯗꯨ ꯐꯖꯅ ꯏꯃꯥꯗ ꯑꯩꯅ ꯑꯌꯨꯛ ꯉꯟꯅ ꯍꯧꯗꯣꯔꯛꯑꯣꯅ ꯍꯥꯏꯔꯝꯂꯒ ꯍꯧꯗꯣꯔꯛꯇ꯭ꯔꯤ ꯀꯩꯒꯤꯅꯣ ꯀꯌꯥꯗꯨꯅ ꯌꯦꯡꯉꯨꯅꯦ ꯑꯣ ꯁꯅꯥ ꯏꯕꯦꯝꯃ ꯅꯃꯥ ꯑꯩꯅ ꯅꯪꯕꯨ ꯑꯌꯨꯛ ꯉꯟꯇꯥꯅ ꯍꯧꯗꯣꯛꯆꯩꯌꯦ ꯐꯅ ꯀꯟꯅ ꯍꯧꯗꯣꯛꯄꯅꯤ ꯇꯥꯕ ꯀꯧꯕ ꯂꯩꯇꯦꯅꯦ ꯅꯪ ꯑꯃ ꯂꯥꯟꯒ ꯂꯥꯛꯂꯕꯗꯤ ꯁꯤꯅꯤ ꯅꯪ ꯇꯨꯝꯕ ꯆꯥꯕ ꯁꯨꯛ ꯐꯕꯁꯤꯕꯨ ꯀꯔꯤꯅꯣ ꯑꯩꯕꯨ ꯍꯧꯗꯣꯔꯛꯑꯝꯃꯦ ꯍꯥꯏꯕ ꯑꯩꯗꯤ ꯀꯩꯝꯇ ꯍꯧꯗꯦꯅ ꯇꯥꯔꯣꯏ ꯀꯗꯥꯏꯗꯒꯤ ꯇꯥꯔꯅꯤ ꯅꯪꯗꯤ ꯏꯃꯥꯒꯤ ꯕꯦꯝꯃ ꯅꯪ ꯑꯣꯏꯔꯣꯏꯀꯣ ꯇꯨꯝꯃꯨꯁꯨ ꯆꯠꯂꯣ ꯑꯃꯨꯛ ꯑꯩꯅꯗꯤ ꯉꯁꯤꯁꯦ ꯑꯌꯨꯛ ꯉꯟꯇꯥꯅ ꯍꯧꯒꯠꯇꯨꯅ ꯊꯧꯔꯤ ꯆꯣꯡꯕ ꯍꯧꯒꯦꯅ ꯈꯜꯂꯨꯔꯒ ꯌꯥꯔꯦ ꯊꯣꯛꯈ꯭ꯔꯣ ꯁ꯭ꯋꯥꯏꯗꯒꯅꯦ ꯀꯨꯏꯅ ꯂꯩꯔꯅꯨ ꯅꯪ ꯐꯖꯇꯣꯟꯗꯨ ꯃꯈꯨꯠꯇꯨꯅ ꯃꯀꯣꯛꯇ ꯍꯣꯠꯇꯨꯅ ꯃꯄꯥꯟꯗ ꯊꯣꯛꯈꯤ ꯍꯌꯦꯡꯗꯤ ꯁꯣꯏꯗꯕꯤꯗ ꯉꯟꯇꯥꯅ ꯍꯧꯒꯠꯂꯒꯦ ꯃꯊꯪꯒꯤ ꯑꯌꯨꯛꯅꯤ ꯉꯁꯤꯗꯤ ꯐꯖꯇꯣꯟ ꯑꯌꯨꯛ ꯉꯟꯇꯥꯅ ꯍꯧꯒꯠꯂꯤ ꯃꯝꯂꯤꯉꯩ ꯃꯇꯝ ꯑꯗꯨꯗ ꯍꯧꯒꯠꯇꯨꯅ ꯁꯨꯃꯥꯡ ꯑꯗꯨꯗ ꯃꯍꯥꯛ ꯊꯧꯔꯤ ꯆꯣꯡꯕ ꯍꯧꯈ꯭ꯔꯦ ꯈꯔ ꯆꯣꯡꯕꯒ ꯃꯁꯥꯗꯨ ꯋꯥꯕꯅ ꯂꯣꯏꯔꯛꯂꯤ ꯑꯗꯨꯕꯨ ꯃꯍꯥꯛ ꯑꯁꯨꯝꯅ ꯍꯥꯏꯖꯩ ꯑꯩ ꯋꯥꯕ ꯌꯥꯗꯦ ꯑꯩ ꯋꯥꯕ ꯌꯥꯗꯦ ꯈꯔ ꯆꯣꯡꯂꯝꯂꯒ ꯋꯥꯃꯟꯕꯗꯒꯤ ꯃꯍꯥꯛ ꯇꯣꯛꯂꯤ ꯊꯧꯔꯤꯗꯨ ꯊꯝꯗꯨꯅ ꯃꯍꯥꯛ ꯗꯥꯔꯤꯗꯨꯗ ꯐꯝꯊꯩ ꯁꯣꯔ ꯃꯄꯤ ꯍꯣꯜꯂꯤ ꯂꯩꯃꯍꯜꯁꯨ ꯍꯧꯒꯠꯇꯨꯅ ꯃꯄꯥꯟꯗ ꯊꯣꯛꯂꯛꯏ ꯃꯆꯥꯅꯨꯄꯤꯒꯤ ꯃꯇꯧꯗꯨ ꯃꯍꯥꯛ ꯎꯏ ꯐꯖꯇꯣꯟꯅ ꯈꯨꯖꯥꯏ ꯑꯃꯗ ꯏꯁꯤꯡ ꯈꯔꯗ ꯃꯥꯅ ꯉꯔꯥꯡ ꯍꯦꯛꯈꯤꯕ ꯆꯝꯄ꯭ꯔꯥ ꯑꯗꯨꯒꯤ ꯃꯍꯤ ꯑꯗꯨꯕꯨ ꯁꯨꯝꯖꯤꯜꯂꯤ ꯑꯗꯨꯒ ꯈꯣꯏꯍꯤꯁꯨ ꯈꯔ ꯍꯥꯞꯇꯨꯅ ꯊꯛꯂꯝꯃꯤ ꯅꯨꯃꯤꯗꯥꯡꯅꯤ ꯐꯖꯇꯣꯟ ꯃꯥꯒꯤ ꯃꯈꯣꯡ ꯃꯐꯩꯒꯟ ꯑꯗꯨ ꯊꯧꯔꯤ ꯈꯔ ꯆꯣꯡꯂꯨꯕꯗꯨꯅ ꯂꯣꯏꯅ ꯊꯤꯟꯗꯣꯛꯂꯤ ꯃꯃꯥꯗ ꯍꯥꯏ ꯏꯃꯥ ꯈꯨꯕꯣꯝ ꯀꯥꯏꯁꯦ ꯂꯣꯏꯅ ꯊꯤꯟꯗꯣꯛꯂꯤ ꯌꯥꯝꯅ ꯅꯥꯔꯦ ꯑꯌꯣ
Kamay tawdo no sibo. Song thokta song na bani na tawba ta bani khara su khang. Yamna nai hai ba ima. Nara su khango. Isage pamba pandam ma phange hai ba tar badi khara akhang kan ba tari. Khange na sai khange. Phare chak se khara saro. Phazaton chak to khara sai mathange ayuk ni phazaton ayuk ngan ta ni mikap thoklei adubu magi makhubom adudi thindokpani yatre. Kamay tawni sidi thokna nare da. Tibu sibo thori muk song khidrane. Ngamdo mantreda. Ngarang ahan na song bagi oiba tai. No ni ni mu pothajrabadi sidei di ngamaroibo. Laimahal na masanupi ki kada sanglaktu na haire. Bema, nangbu ngasi thori song laroidro. Ima, ngarang thori song khibagi khubom se loina thindokle. Thori muk song sinbado ngamgadaba mandre. Hoi hoi, adu oiragana potharo. Mathangi numitagidi phazaton ayung nganta na haugatuna thori songba mu haukre. Magi masada singnaba masu yaukre. Magi hanagi punsi aduda amuk hanjinnaba mahakana hotnari. Laimahal nasu masanapigi aningba pamadubu maning thungnaba mateng pangli. Asumna tha amagi matam hausingkhra matungdani ayuk anganbaduda phazaton thori songli. Tha amagi matungsida magi masadu phanayamna ahongba leiri. Mana hana noirammadudagi masadu phanayamna mayeng tare. Laimahalna masanupigi ni haidana ising khara khara saba duda sampra mahida khoi haptuna madubu phajana thituna mapana puthorei. Bema nangbu thori songbado loikhiroidro. Ima loire. Lao lao masi thaklaro. Ima na simbiraklabani. Phazatona madubu thai laimahalna masanupida muna yengtuna hairei. Bema isa si phajana hongli. Phanayamna hongli. Hanage dugum natri. Masi mangaridana. Haujikti yengbadane mawong maril taba haibado oireba. Ima nacha aina ningzabado thongli. Chabada ngauzabi aisa ngasidi chabada ngautre. Yamna zaningbagi wakhalga pokchidaiba aingonda. Mamaidu thangatuna mamitu chumna yengduna asumna makhataduna hai. Mayam kamdobirige nungainaribo. Adu mayam aise mahusagi sabada ngauzabidu oiche. Ai isase ahongba kayam leiradra. Mayam aise yamna phasathoklamladra. Yengutu aduna mayam su chaba takpada yam cheksinbiyo. Janinga haiduna pangchada sabada tawbiraganuko. Laimahalna karino ibema kanadano nangna hari mayam dubo. Aduburo ima wari sibu tabiriba mayam dane harisi. Ima hek bema yare loisilo. Ima sunya tabak angta loisinkhige. Ima ngasidi sakto ai thongge. Hai nangna thongba higadaba insang natte. Kaino aisya ngarang imana ine tumbi hoidagi hawaijar larakibado adu thongdoriba natro. Hoinya hawaijar do sagempong gaina tawbani nangna tawba hairoiba. Kari tawba gairoidoiba. Hoima nasai seujikti leisabi haibado mapung pharabani. Luhongbaga yaraba. Luhongba yarabaina hojik phawba hawaijar sagempong bahitradi loiredana. Hoinya thaina ipa ipusingna uti thongba hawaijar sagempong bahirabadi yum panba yare aina hainaribani. Adune baima nasa aina phajana thongdarake. Hoi thong imane masal singdo amukta heglake. Hoima Phazaton haujikti magi masadu yamna nungaire. Sabansu sumli nupa mayamna mabu pamnare. Phajana iruja thoktuna mahak chakhumna sangi. Laimahalna insang thongna masal singdu loina hektuna chakhumda thamne. Hai phajana thonguko nangna thongmuse thong khara dum kanbani yenglaga thau. Hoima nasai tawgengo. Hanadi chai sang thonglamdaba phazaton mahak haujikti phajana thongle. Haibasu haire phisabasu mamana takpiduna mahak haire. Hawaijar adu mahakna phajana sagempomne. Ayukin sang adu loiraduna mama masa makoi ani chanaba thaurang tawi. Laimahalna hai. Isana sagempomse hawbar yengba taridana. Asi haiduna chakhom amra hui mawong mandana yamna hauduna hek leirami. Sidi yamna hawina khuhaw sadre. Ima asengi hawbra.
ꯌꯥꯝ ꯍꯥꯎꯋꯤ ꯏꯆꯥꯗꯤ ꯊꯣꯡꯕ ꯊꯥꯛꯄ ꯌꯥꯝꯅ ꯍꯩꯔꯦ ꯑꯗꯨꯗꯤ ꯏꯃꯥ ꯅꯆꯥ ꯑꯩꯁꯦ ꯌꯨꯝ ꯄꯥꯟꯕ ꯌꯥꯔꯗ꯭ꯔꯥ ꯍꯥ ꯑꯁꯨꯝꯅ ꯐꯖꯇꯣꯟ ꯁꯛꯇꯁꯨꯗ ꯍꯦꯜꯂꯕꯤ ꯅꯨꯖꯥ ꯑꯃ ꯑꯣꯏꯗꯨꯅ ꯂꯩꯀꯥꯏ ꯑꯗꯨꯗ ꯂꯩꯔꯥꯡ ꯂꯩꯅꯝ ꯌꯦꯟꯗꯨꯅ ꯂꯩꯀꯥ ꯐꯅ ꯁꯥꯇꯨꯅ ꯃꯍꯥꯛ ꯂꯩꯈꯤꯔꯝꯃꯤ ꯏꯪꯊꯝꯊꯥ ꯆꯪꯂꯛꯄꯒꯤ ꯅꯣꯡꯉꯥꯜꯂꯝꯗꯥꯏ ꯌꯥꯍꯧꯅꯤꯡꯗꯕ ꯃꯇꯝꯗ ꯑꯣꯏꯔꯕꯅꯤ ꯏꯉꯦꯂꯩ ꯅꯨꯃꯤꯠ ꯊꯣꯛꯂꯛꯂꯗꯨ ꯐꯥꯎꯕ ꯐꯩꯖꯨꯞ ꯑꯊꯥꯕꯗꯨ ꯆꯤꯡꯈꯠꯇꯨꯅ ꯇꯨꯝꯂꯤ ꯃꯆꯥꯅꯨꯄꯤ ꯉꯧꯕꯤꯅ ꯃꯃꯥꯒꯤ ꯈꯨꯌꯥꯗꯨꯗ ꯊꯛ ꯊꯛ ꯅꯤꯛꯄ ꯃꯈꯩ ꯀꯣꯟꯁꯤꯟꯗꯨꯅ ꯇꯨꯝꯂꯤ ꯄꯣꯏꯔꯩꯗꯤ ꯑꯌꯨꯛ ꯉꯟꯅ ꯍꯧꯒꯠꯇꯨꯅ ꯄꯥꯠꯇ ꯂꯥꯡ ꯀꯥꯏꯕ ꯆꯠꯈ꯭ꯔꯤꯕ ꯃꯇꯝꯅꯤ ꯕꯦꯝꯆꯥꯅ ꯏꯇꯥ ꯇꯥꯕ꯭ꯔꯣ ꯏꯇꯥ ꯍꯧꯒꯠꯇ꯭ꯔꯤꯕꯣ ꯏꯉꯦꯂꯩ ꯈꯣꯟꯖꯦꯜꯗꯨ ꯇꯥꯕꯗ ꯇꯨꯝꯕ ꯌꯥꯗ꯭ꯔꯗꯨꯅ ꯍꯧꯒꯠꯂꯛꯂꯒ ꯏꯉꯦꯂꯩꯅ ꯀꯩꯅꯣ ꯕꯦꯝꯆꯥ ꯑꯁꯨꯛ ꯉꯟꯅ ꯉꯧꯕꯤ ꯀꯧꯔꯤꯗꯦ ꯏꯗꯣꯝꯆꯥ ꯃꯃꯥꯡ ꯄꯨꯈ꯭ꯔꯤꯗꯅꯦ ꯃꯤ ꯃꯌꯥꯝ ꯉꯥ ꯐꯥꯎꯏ ꯑꯗꯨꯒꯤ ꯌꯦꯡꯉꯨꯁꯦ ꯍꯥꯏꯒꯦ ꯇꯧꯕꯅꯦ ꯑꯁꯦꯡꯕ꯭ꯔꯣ ꯂꯥꯛꯑꯣ ꯑꯗꯨꯗꯤ ꯑꯩꯒ ꯆꯠꯁꯤ ꯉꯧꯕꯤꯗꯤ ꯍꯧꯗꯣꯛꯂꯨꯔꯅꯨ ꯑꯗꯣ ꯉꯥꯛꯇ ꯉꯥꯏꯔꯝꯃꯨꯀꯣ ꯑꯩ ꯐꯤ ꯑꯝꯇ ꯁꯠ ꯏꯜꯂꯛꯈꯤꯒꯦ ꯑꯁꯤ ꯍꯥꯏꯗꯨꯅ ꯆꯪꯂꯛꯄꯗ ꯃꯆꯥꯅꯨꯄꯤꯅ ꯈꯨꯌꯥꯗꯨꯗ ꯇꯥꯁꯤꯟꯗꯨꯅ ꯅꯤꯛꯂꯒ ꯇꯨꯝꯂꯤꯕꯗꯨ ꯎꯕꯗ ꯉꯧꯕꯤ ꯐꯖꯅ ꯐꯩꯖꯨꯞ ꯁꯨꯞꯄꯒ ꯇꯨꯝꯃꯨ ꯃꯄꯥꯟꯒ ꯑꯃꯨꯛ ꯊꯣꯛꯆꯤꯜꯂꯝꯅꯤ ꯑꯕꯣꯛꯅ ꯍꯪꯂꯁꯨꯅꯦ ꯏꯃꯥ ꯊꯕꯛ ꯑꯃ ꯆꯠꯈꯤ ꯍꯥꯏꯌꯨꯀꯣ ꯍꯥꯏꯔꯝꯂꯤꯕ ꯄꯨꯝꯕ ꯉꯧꯕꯤꯗꯤ ꯑꯃꯠꯇ ꯇꯥꯗꯦ ꯑꯗꯨꯃꯛ ꯅꯤꯛꯇꯨꯅ ꯇꯨꯝꯂꯒ ꯂꯩ ꯑꯁꯨꯝꯅ ꯏꯉꯦꯂꯩ ꯕꯦꯝꯆꯥꯒ ꯄꯨꯟꯅ ꯂꯥꯛꯂꯤ ꯏꯉꯦꯂꯩꯅ ꯕꯦꯝꯆꯥ ꯅꯣꯏ ꯏꯇꯥ ꯂꯥꯛꯄꯤ ꯁꯥꯟꯅꯕꯗꯨ ꯅꯨꯡꯉꯥꯏꯕ꯭ꯔꯥ ꯕꯦꯝꯆꯥ ꯃꯅꯥꯇꯣꯟ ꯃꯦꯜꯂꯒ ꯅꯨꯡꯉꯥꯏ ꯑꯗꯨ ꯏꯗꯣꯝꯆꯥ ꯑꯩꯉꯣꯟꯗ ꯑꯣꯟꯁꯤꯜꯂꯒ ꯋꯥ ꯉꯥꯡꯀꯅꯨ ꯌꯥꯝ ꯅꯝꯊꯤꯌꯦ ꯑꯩꯃ ꯑꯩꯗꯤ ꯆꯤꯟ ꯌꯥ ꯁꯦꯡꯕꯒ ꯀꯥꯎꯔꯦꯗꯅ ꯍꯣꯏ ꯆꯤꯟ ꯁꯦꯡꯉꯛꯇꯕꯩꯅꯤ ꯅꯝꯊꯤꯔꯤꯁꯦ ꯑꯩ ꯍꯜꯂꯛꯂꯒ ꯑꯣꯏꯅ ꯁꯦꯡꯂꯒꯦ 이돔자, ꯑꯩꯈꯣꯏ ꯃꯥꯅ ꯑꯃꯨꯛ ꯐꯨꯔꯅꯤ ꯅꯪ ꯇꯣꯉꯥꯟꯅ ꯂꯥꯛꯑꯣ ꯑꯩꯒ ꯆꯠꯄꯁꯤ ꯀꯩ ꯀꯥꯏꯔꯒꯦ ꯏꯃꯥꯅ ꯉꯧꯕꯤꯒ ꯇꯤꯟꯅꯕꯗꯤ ꯌꯥꯏ 이돔자ꯒꯗꯤ ꯇꯤꯟꯅꯒꯅꯨ ꯍꯥꯏ ꯏꯉꯦꯂꯩ ꯕꯦꯝꯆꯥꯗ ꯅꯛꯁꯤꯟꯗꯨꯅ ꯅꯣꯏ ꯃꯥꯗ ꯍꯥꯏꯗꯣꯛꯀꯅꯨ ꯑꯩꯁꯨ ꯅꯣꯏꯒ ꯇꯤꯟꯅꯅꯤꯡꯕꯩꯅꯤ ꯑꯩꯁꯨ ꯁꯥꯟꯅꯕꯗꯣ ꯌꯥꯝ ꯌꯥꯎꯅꯤꯡꯉꯦ ꯍꯥꯏꯕ ꯑꯩ ꯇꯨꯃꯤꯟ ꯌꯥꯎꯒꯦꯕ ꯅꯛꯁꯤꯜꯂꯛꯀꯅꯨ ꯅꯝꯊꯤ ꯍꯥꯏꯔꯒ ꯑꯁꯤ ꯍꯥꯏꯗꯨꯅ ꯕꯦꯝꯆꯥ ꯀꯞꯄꯛꯏ ꯏꯉꯦꯂꯩꯅ ꯑꯁ ꯀꯞꯀꯅꯨ ꯁꯣꯏꯈ꯭ꯔꯦꯕ ꯑꯁ ꯑꯩꯅ ꯑꯃꯨꯛ ꯐꯨꯕ ꯃꯥꯜꯂꯅꯤꯅꯦ 이돔자ꯅ ꯍꯧꯖꯤꯛ ꯑꯩꯁꯨ ꯁꯥꯟꯅꯕꯗꯣ ꯌꯥꯝ ꯌꯥꯎꯅꯤꯡꯉꯦ ꯍꯥꯏꯕꯗꯨꯗ 이돔자ꯒꯤ ꯁꯣꯔꯗꯣ ꯅꯥꯇꯣꯟ ꯃꯅꯨꯡꯗ ꯆꯪꯈ꯭ꯔꯦ ꯍꯥꯏꯕ ꯑꯁꯤ ꯍꯥꯏꯗꯨꯅ ꯑꯁꯨꯝ ꯃꯈꯥ ꯇꯥꯅ ꯀꯞꯄꯛꯏ ꯏꯉꯦꯂꯩꯅ ꯍꯣ ꯌꯥꯔꯦ ꯅꯪ ꯅꯊꯟꯇ ꯆꯠꯂꯣꯁꯣ ꯅꯨꯡꯁꯤꯗꯦ ꯑꯉꯥꯡꯅꯤ ꯀꯥꯏꯅ ꯑꯁꯤ ꯍꯥꯏꯗꯨꯅ ꯄꯨꯈ꯭ꯔꯤ ꯑꯗꯨ ꯌꯧꯁꯤꯜꯂꯛꯄꯗ ꯃꯅꯦꯝꯗꯨꯁꯨ ꯏꯟ ꯑꯃ ꯄꯥꯏꯗꯨꯅ ꯉꯥ ꯐꯥꯔꯤꯕꯗꯨ ꯎꯕꯗ ꯑꯁ ꯑꯁꯤꯒꯤ ꯍꯅꯨꯕꯤꯁꯦ ꯑꯃꯨꯛ ꯂꯩꯔꯝꯃꯤꯅꯦ ꯌꯥꯝꯅꯗꯤ ꯌꯥꯎꯅꯤꯡꯉꯤ ꯀꯃꯥꯏ ꯇꯧꯗꯣꯏꯅꯣ ꯍꯣꯔꯦꯟ ꯑꯃꯨꯛ ꯃꯆꯥꯅꯨꯄꯥꯗ ꯍꯥꯏꯗꯣꯛꯈ꯭ꯔꯅꯤ ꯑꯩ ꯇꯥꯍꯟꯖꯍꯧꯔꯒꯦ ꯑꯁꯨꯝꯅ ꯃꯌꯨꯝ ꯌꯧꯔꯛꯂꯕꯗ ꯃꯆꯥꯅꯨꯄꯤ ꯉꯧꯕꯤꯗꯨ ꯐꯃꯨꯡ ꯑꯗꯨꯗ ꯃꯄꯥꯟ ꯊꯣꯛꯆꯤꯜꯂꯝꯕꯒꯤ ꯐꯃꯨꯡꯗꯨ ꯄꯨꯝꯆꯣꯠ ꯆꯣꯠꯇꯨꯅ ꯂꯩꯔꯝꯃꯤ ꯏꯉꯦꯂꯩꯅ ꯉꯧꯕꯤ ꯍꯣ ꯉꯧꯕꯤ ꯀꯥꯏꯗ ꯂꯩꯒꯦ ꯉꯧꯕꯤꯅ ꯑꯕꯣꯛꯀꯤ ꯐꯃꯨꯡꯗ ꯂꯩꯌꯦ ꯐꯃꯨꯡꯁꯤꯗ ꯇꯧꯔꯝꯃꯤꯁꯤ ꯀꯩꯅꯣ ꯑꯩ ꯁꯨꯕ ꯉꯝꯃꯔꯣꯏ ꯅꯪꯅꯦ ꯌꯥꯝ ꯊꯨꯅ ꯁꯨꯔꯨ ꯂꯥꯎ ꯏꯉꯦꯂꯩ ꯄꯣꯏꯔꯩꯅ ꯆꯍꯤ 10ꯒꯤ ꯃꯊꯛꯇ ꯍꯜꯂꯤꯕꯅꯤ ꯃꯆꯥꯅꯨꯄꯤ ꯉꯧꯕꯤꯒꯁꯨ ꯆꯍꯤ 12 ꯈꯛꯇꯃꯛꯅꯤ ꯍꯟꯅꯔꯤꯕ ꯄꯣꯏꯔꯩꯅ ꯏꯉꯦꯂꯩꯕꯨ ꯌꯥꯝ ꯑꯉꯥꯡ ꯑꯣꯏꯅ ꯂꯧꯕꯅꯤ ꯏꯉꯦꯂꯩ ꯄꯣꯏꯔꯩ ꯍꯜꯂꯛꯂꯕꯗꯤ ꯑꯃꯨꯛ ꯀꯣꯏꯆꯠ ꯆꯠꯀꯦ ꯌꯥꯔꯔꯣꯏ ꯍꯥꯏꯗꯨꯅ ꯃꯥ ꯂꯥꯛꯇ꯭ꯔꯤꯉꯩꯗ ꯄꯣꯠꯐꯝꯗ ꯆꯠꯇꯨꯅ ꯆꯥ ꯊꯛꯂꯨꯒꯦ ꯈꯟꯅ ꯊꯣꯛꯂꯛꯂꯤ ꯃꯇꯥꯡ ꯑꯗꯨꯗ ꯈꯨꯜꯒꯤ ꯂꯧ ꯌꯥꯝ ꯆꯥꯕ ꯀꯨꯟꯖꯣꯁꯨ ꯋꯥꯖꯥꯎ ꯉꯥꯡꯗꯨꯅ ꯆꯥ ꯊꯛꯇꯨꯅ ꯂꯩꯔꯝꯕꯅꯤ ꯀꯨꯟꯖꯣꯅ ꯍꯩꯃ ꯏꯕꯦꯝꯃ ꯅꯪꯅ ꯀꯅꯥꯒꯤ ꯃꯧꯅꯣ ꯏꯉꯦꯂꯩꯅ ꯕꯀꯨꯜ ꯃꯈꯣꯡꯒꯤ ꯄꯣꯏꯔꯩꯗꯣ ꯑꯗꯨꯏ ꯅꯨꯄꯤꯅꯦ ꯈꯨꯔꯥ ꯍꯣꯏ ꯈꯨꯔꯥ ꯅꯠꯇꯦꯅꯦ ꯅꯪꯕꯣ ꯇꯥꯗ ꯀꯧꯋꯣ ꯑꯗꯣ ꯄꯣꯏꯔꯩꯗꯨꯕꯨ ꯑꯩꯈꯣꯏꯒꯗꯤ ꯍꯟꯊꯅꯈꯤꯗꯕꯅꯤ ꯑꯗꯨꯒ ꯅꯪꯗꯤ ꯑꯣꯟꯊꯣꯛꯅ ꯑꯉꯥꯡ ꯑꯣꯏꯅ ꯎꯈ꯭ꯔꯦꯗ ꯏꯉꯦꯂꯩꯅ ꯆꯍꯤ ꯌꯥꯝꯅ ꯍꯟꯅꯩꯌꯦ ꯑꯗꯨꯏꯅꯦ ꯕꯦꯝꯃ ꯅꯁꯛ ꯐꯖꯔꯤꯗꯨꯒ ꯄꯥꯝꯃꯨꯈ꯭ꯔꯦꯗ ꯀꯩꯒꯤꯅꯣ ꯇꯥꯗ ꯍꯦꯔꯥ ꯑꯇꯩꯒꯤ ꯅꯠꯇꯦꯗ ꯄꯣꯏꯔꯩꯗꯤ ꯑꯩꯈꯣꯏꯒ ꯊꯥꯏꯅ ꯃꯍꯩ ꯇꯝꯃꯤꯟꯅꯔꯛꯄꯅꯤ ꯑꯣꯟꯊꯣꯛꯅ ꯋꯥꯅꯁꯨ ꯍꯧꯔꯛꯈ꯭ꯔꯕ ꯑꯗꯨꯕꯨ ꯍꯧꯖꯤꯛꯁꯨ ꯑꯗꯨꯝ ꯂꯥꯏꯔꯅ ꯎꯏ ꯂꯩꯈꯣꯝ ꯂꯩꯅꯥꯡ ꯏꯇꯩ ꯇꯩꯔꯗꯅ ꯆꯨꯝꯃꯦ ꯇꯥꯗ ꯑꯩꯈꯣꯏ ꯅꯨꯄꯥꯗꯣ ꯑꯩꯒꯤ ꯃꯇꯝꯒꯤ ꯐꯤꯖꯣꯜꯁꯨ ꯑꯃꯠꯇ ꯊꯣꯟꯕꯤꯗꯦ ꯑꯍꯥꯎꯕ ꯃꯊꯦꯜꯁꯨ ꯅꯣꯡꯃꯗ ꯊꯣꯡꯗꯨꯅ ꯄꯤꯖꯗꯦ ꯑꯩꯅ ꯍꯥꯏꯔꯀꯥꯟꯗ ꯈꯛꯇꯅꯤ ꯃꯥꯅ ꯂꯩꯕꯤꯗꯣꯏꯁꯦ ꯑꯗꯨꯅꯤ ꯑꯩꯅ ꯍꯥꯏꯕꯗꯨꯅꯤ ꯑꯩꯈꯣꯏꯒꯨꯝꯕ ꯁꯦꯟꯖꯥꯎ ꯄꯥꯏꯕꯗ ꯂꯩꯖꯔꯕꯗꯤ ꯍꯦꯛ ꯐꯒꯗꯕ ꯑꯗꯣ ꯅꯪꯕꯨ ꯄꯣꯠꯐꯝ ꯑꯁꯤꯗ ꯅꯨꯡꯇꯤꯒꯤ ꯊꯣꯛꯂꯛꯄ꯭ꯔꯣ ꯊꯣꯛꯂꯛꯇꯦꯗ ꯇꯥꯗ ꯁꯦꯜꯁꯨ ꯑꯃꯠꯇ ꯂꯩꯇꯦ
ngasi sotloge ne hekta lakpani ima ibema noi ta da lei ngai da ichal na kari ki sotu na cha doi no ai na pithoga loirabadu mo asi haiduna amu khara naksilaklaga mamit manadu kirup yengduna ingeleida asumna hairari ado nungti gi thoklo ai leige ba nang na chaning badu ingelei so harau hoi haiduna numittu so nahan makai chabu phangkhidaba singadu mabuk pen ma makai cha thoklaba matu konjona mamit thakhalage khanna pirakliba sel khara du poduna harau halaklame poireina kadai chaluge nang ba angang se phamung da gi on thaduna leiramliba se nang bu karim ta yengdraba adusu mabogi phamung du dage mathong chakhidra bangang ni akhoi phamung du da mapan thok chiliba adui imagi phamung da ne amuk chatuna domlibani ngawina imana phaijup loina soplaga tumlami natra adui ingbagi tawrini ingeleina nang mapan da thokpa haita ba ngang lo ha aina muk pomlaga putho hairo poireina asu yare angang sigon china duna khana bangam mompa ka se nungsta daga puthok tuna muk ta phawdu natrabadi ne numidang ingbaga tomangam laroi ingeleina punchi se nungai na leiba su phang hek phang de he nangbu chak soina loiduna lei kai chalino kai daurino su khangde nonga lakpaga koi chatan lei kai mi sing sida ngang na du gi ngai daga leiba nang na maro lama wakhal ta dam phi sidi phongdok pa yai dana nang so si soina muk tong kwai bro nong mata ai gi na hai dana kari go ba ma thek leibi banate mi gi du pa na sana bu sa bo wo phi atang bo bu leibo tingol cha ko bo su yau dore nong mata moi ta da gi chin du da gi leibi ke hai bo wa hai se ta se dre nge lei tanja yam cha de nang na ngang liba ko na ngang na se chak do thi dok do lam bana loi ra bani ibe masu lam lamani ingelei de konjona mabuk pe na picharak labani na tawsina ba haurakle napa na cha thi tu na saru ai di sa se iham ngamdre sara roige horen jara walage ontok na thu na suna khre da ko ngai hak mang lo ra bani na cha koi jaram lani khara su ingne lei biyo khong thang khuding yek sin bodo to biranu ingele konjon na thaklak palang du da thu ba hokhrabana ni mapuroi bodo on khatuna ngang ba horakli basi poirei on china batan duna wari do on thok duna hanglaklame imade udena kai jakhragi ho patanga phari ne na ta hobani nong he ngan badai chatke baduna haujik phau halektri basini o nang di lo yauru ra bajani ne as on thok nai na gi tre yam yek chili nong phadok thongga lana ga ne chat pa yadrabo asumna numit adu dagi ayuk khuding popham da thok duna ingelei amadi konjo unaba horaklame konjo sunupi da chopa ge honabi ingelei da sel kaya thada duna lang thakli adu bole kai khul pali bani koi haude makhoi ani ke wari na machi sanarabada poidei gi na kong yauraklabani poideina ingelei nang kai da lei kaino ayuk sida koi rau lauri badu ba aina tari ba pau si kaino kari pangno kana na kari hajilai no mi ani ahum na hairakpada ai ta duna khangdu na leiramani adubu isung imanaba singna ai bu karim na drungang laklibasa asengba wadi oire takmani nangi kari pe da balege ha nang na rom li chatli mi na pangai da hajilaga moi ta dana so yam lawiri sa kari gino ai na kai dokhrage kunjo ga nanga kari mari leine singna hayo kai shulaite kana na mo hajilakliba no nang sei na cha leirabani aduga nang na kari pen da balai bagidamak asumba thabak si tawi banu nangi kari walhange ai loina khanglaga laklabani nasana wakhal ta jarak sanu khandur kari soida bani aduga nang de adak tukachabalicha ingelei mapurai bada mamai to paina yengladuna is kari walhange kaina ga haine nang asi pauda mege de pegumna ipi ro ning thina thonbi ba yakrabo setning ba chaning ba amatai ning thungba nate ai sune khangba ngam laktre nangi na nakta hek lai badagi ne tasi pauda ining thungdana lakhibane o phari nang na ning thungni khan mo pham du da chawrajak aduga nang na ning thung briyo ai khudi thani de ko ai na tokhiba pomba ari mata ra bana tro ingelei se angang ne haiduna khopang na set phau tha dana loina birakpani aduga yamna mak ngamdrabasu magi nupi gi tamaktari ngamliba makai hona jaribani miyam dagi kai shutadana mafi marol thonbiribani ho chachakrage nangi na nakta leiraga punchi se lekha ta du sharupudi ipam da nungai na lejaruge
ꯑꯁꯤ ꯍꯥꯏꯗꯨꯅ ꯃꯐꯤ ꯑꯇꯥꯡꯕ ꯈꯔ ꯂꯩꯕꯗꯨ ꯌꯣꯝꯗꯨꯅ ꯄꯨꯈꯤꯒꯦ ꯇꯧꯕꯗ ꯄꯨꯈꯤꯕ ꯌꯥꯔꯣꯏ ꯑꯩꯅ ꯀꯩꯁꯨ ꯂꯩꯕꯤꯗꯦ ꯍꯥꯏꯗꯦ ꯑꯗꯨꯅ ꯂꯩꯔꯤꯕꯁꯤꯡꯗꯣ ꯑꯃꯠꯇ ꯄꯨꯕ ꯌꯥꯔꯣꯏ ꯄꯨꯔꯣꯏꯅ ꯁꯤꯒꯨꯝꯕ ꯐꯤꯁꯤꯕꯨ ꯀꯅꯥꯅ ꯁꯦꯠꯅꯒꯦ ꯑꯁꯤ ꯍꯥꯏꯗꯨꯅ ꯃꯆꯥꯕꯨꯁꯨ ꯀꯔꯤꯁꯨ ꯅꯤꯡꯁꯤꯡꯗꯅ ꯐꯠ ꯍꯥꯏꯗꯣꯛꯇꯨꯅ ꯆꯠꯈꯤ ꯄꯣꯏꯔꯩꯁꯨ ꯁꯥꯎꯅꯤꯡꯕ ꯀꯧꯕꯅꯤꯅ ꯈꯥꯝꯂꯨꯔꯦ ꯃꯦꯝꯃꯅ ꯏꯕꯨꯡꯉꯣ ꯏꯉꯦ ꯂꯩꯗꯤ ꯀꯔꯥꯏꯗ ꯆꯠꯈꯤꯒꯦ ꯃꯥ ꯋꯥꯈꯜ ꯌꯥꯝꯅ ꯌꯥꯎꯃꯟꯗꯦ ꯈꯔ ꯋꯥꯈꯜ ꯇꯥꯖꯔꯁꯅꯨ ꯃꯄꯥꯝꯗ ꯆꯠꯈ꯭ꯔꯕꯅꯤ ꯑꯩ ꯈꯨꯠ ꯂꯩꯀꯥꯏ ꯃꯃꯥꯡꯗ ꯏꯀꯥꯏꯕꯅ ꯃꯥꯏꯁꯦ ꯊꯝꯐꯝ ꯈꯪꯗ꯭ꯔꯕꯅꯤ ꯐꯖꯅ ꯉꯥꯡꯅꯕ ꯌꯥꯗꯕ꯭ꯔꯣ ꯅꯣꯏꯕꯣ ꯑꯉꯥꯡ ꯑꯣꯏꯕꯗꯨꯗ ꯋꯥꯈꯜ ꯐꯥꯊꯕ ꯉꯝꯗꯅ ꯀꯩ ꯇꯧꯈ꯭ꯔꯕꯗꯤ ꯏꯃꯨꯡꯁꯤꯒꯤ ꯏज्ꯖꯠꯇꯤ ꯂꯣꯏꯔꯅꯤꯗꯀꯣ ꯃꯥ ꯑꯩ ꯈꯪꯗ꯭ꯔꯦ ꯈꯪꯁꯤꯟꯅꯗꯅ ꯇꯨꯃꯤꯟ ꯌꯦꯡꯗꯨꯅ ꯂꯩꯕ ꯉꯝꯂꯛꯇ꯭ꯔꯦ ꯃꯥꯒꯤ ꯑꯄꯥꯝꯕ ꯇꯧꯖꯔꯁꯅꯨ ꯈꯪꯗ꯭ꯔꯦꯗ ꯑꯉꯥꯡꯅꯦ ꯍꯥꯏꯗꯨꯅ ꯀꯦꯅ ꯃꯧꯅ ꯂꯣꯏꯅꯔꯨꯕꯗꯨꯅ ꯃꯥꯗꯤ ꯏꯊꯛ ꯀꯥꯔꯕꯅꯤ ꯑꯗꯨꯕꯨ ꯅꯣꯡꯃꯗꯤ ꯋꯥꯈꯜ ꯇꯥꯔꯛꯈꯤꯅꯤ ꯈꯟꯅ ꯂꯣꯏꯅꯕꯅꯤ ꯃꯆꯥꯁꯤꯒꯤꯁꯨ ꯅꯣꯡꯃꯗ ꯀꯔꯤꯁꯨ ꯈꯟꯕ ꯅꯠꯇꯦ ꯑꯁꯨꯝꯅ ꯅꯨꯃꯤꯠ ꯈꯔꯅꯤꯒꯤ ꯃꯇꯨꯡ ꯏꯉꯦꯂꯩ ꯀꯨꯟꯖꯣꯗ ꯆꯦꯟꯈ꯭ꯔꯦ ꯍꯥꯏꯅ ꯄꯥꯎ ꯇꯥꯔꯝꯃꯤ ꯑꯗꯨꯕꯨ ꯀꯔꯤꯕꯨ ꯍꯥꯏꯔꯨꯅꯤ ꯉꯧꯕꯤꯅ ꯕꯥꯕꯥ ꯑꯩꯈꯣꯏ ꯃꯥꯗꯣ ꯃꯣꯏ ꯃꯃꯥꯡ ꯂꯩꯀꯥꯏꯒꯤ ꯇꯣꯝꯕꯤꯒ ꯂꯨꯍꯣꯡꯉꯦ ꯍꯥꯏ ꯆꯨꯝꯕ꯭ꯔꯥ ꯆꯥꯇꯣꯝꯕꯤ ꯅꯄꯥ ꯀꯔꯤ ꯍꯥꯏꯗꯣꯏꯅꯣ ꯈꯪꯗ꯭ꯔꯦ ꯅꯃꯥꯗꯣ ꯉꯁꯤꯗꯒꯤ ꯑꯃꯨꯛ ꯈꯟꯅ ꯄꯜꯂꯛꯑꯅꯨ ꯁꯤꯈ꯭ꯔꯦ ꯍꯥꯏꯅ ꯈꯜꯂꯨ ꯑꯗꯨꯗꯤ ꯑꯩꯗꯤ ꯀꯅꯥꯗ ꯏꯃꯥ ꯀꯧꯗꯣꯏꯕ ꯌꯥꯔꯣꯏ ꯑꯩꯒꯤ ꯏꯃꯥ ꯀꯧꯅꯤꯡꯉꯥꯏ ꯀꯅꯥꯝ ꯂꯩꯇꯦ ꯄꯥꯕꯅꯅꯦ ꯏꯆꯥꯒꯤ ꯏꯃꯥ ꯃꯄꯤꯅꯤ ꯑꯐꯕ ꯏꯃꯥ ꯃꯄꯤꯗꯣꯏꯅꯤ ꯀꯞꯀꯅꯨꯁꯦ ꯍꯥꯏꯖꯕꯒꯤ ꯋꯥꯅꯤ ꯀꯔꯝꯅ ꯅꯨꯄꯤ ꯑꯃꯕꯨ ꯊꯤꯒꯦ ꯍꯦꯛꯇ ꯈꯟꯕ ꯉꯝꯒꯅꯤ ꯋꯥꯈꯜ ꯊꯦꯟꯕ ꯑꯣꯛꯇꯕ ꯈꯔ ꯈꯛꯅ ꯇꯧꯕ ꯅꯠꯇꯅ ꯑꯁꯨꯝꯅ ꯉꯧꯕꯤ ꯃꯃꯥ ꯌꯥꯎꯗꯅ ꯍꯤꯡꯕ ꯄꯨꯟꯁꯤ ꯑꯣꯏꯔꯕꯁꯨ ꯃꯃꯥ ꯂꯩꯔꯤꯉꯩꯗ ꯂꯩꯈꯤꯕ ꯄꯨꯟꯁꯤ ꯑꯗꯨꯗꯒꯤꯗꯤ ꯃꯃꯥ ꯂꯩꯇ꯭ꯔꯕ ꯀꯥꯟꯗꯅ ꯍꯦꯟꯅ ꯅꯨꯡꯉꯥꯏꯕ ꯍꯥꯏꯕꯗꯨ ꯑꯣꯏꯔꯤ ꯃꯃꯥꯗ ꯊꯥꯗꯔꯝꯕ ꯁꯦꯜ ꯈꯨꯗꯤꯡꯃꯛ ꯃꯆꯥꯗ ꯊꯥꯗꯔꯕꯗ ꯉꯧꯕꯤꯁꯨ ꯏꯊꯛ ꯏꯔꯥꯡꯒꯤ ꯋꯥꯈꯜ ꯈꯜꯂꯛꯄ ꯑꯃꯗꯤ ꯀꯦꯊꯣꯛ ꯃꯧꯊꯣꯛꯅ ꯌꯣꯛꯄꯒꯤ ꯍꯧꯅꯁꯥ ꯇꯣꯅꯥꯟꯕ ꯍꯧꯔꯛꯂꯕꯅꯤ ꯉꯧꯕꯤ ꯃꯇꯝꯒꯤ ꯃꯇꯨꯡ ꯏꯟꯅ ꯂꯩꯁꯥ ꯄꯨꯡꯀꯛ ꯐꯥꯔꯛꯂꯤ ꯄꯣꯏꯔꯩꯅ ꯆꯥꯇꯣꯝꯕꯤ ꯍꯧꯒꯠꯂꯨꯅꯦ ꯅꯪꯕꯣ ꯕꯦꯝꯆꯥ ꯍꯣꯏꯗꯤ ꯏꯁꯤꯡ ꯁꯣꯛꯄꯕꯨ ꯆꯠꯈ꯭ꯔꯦ ꯉꯧꯕꯤꯅ ꯑꯁ ꯕꯥꯕꯥ ꯑꯩ ꯌꯥꯝ ꯇꯨꯝꯅꯤꯡꯂꯤꯌꯦ ꯊꯦꯡꯉꯤ ꯍꯧꯒꯠꯂꯨꯁꯤ ꯀꯔꯤꯅꯣ ꯕꯥꯕꯥ ꯂꯩꯁꯥꯕꯤ ꯂꯩꯕ ꯀꯥꯁꯤꯗ ꯍꯦꯛꯇ ꯆꯪꯂꯛꯂꯤꯕꯗꯨꯕꯣ ꯑꯩꯅ ꯍꯩꯅꯗꯦ ꯍꯥꯏꯕ ꯅꯠꯇ꯭ꯔꯣ ꯄꯣꯏꯔꯩ ꯃꯆꯥꯅꯤ ꯈꯟꯅ ꯏꯀꯣꯏꯗ ꯆꯪꯂꯨꯕꯅꯤ ꯑꯗꯨꯕꯨ ꯍꯥꯏꯔꯛꯂꯤꯕ ꯋꯥꯍꯩ ꯑꯗꯨꯗ ꯈꯧꯇꯛ ꯆꯥꯔꯤ ꯍꯣꯏ ꯏꯄꯥ ꯁꯣꯏꯈ꯭ꯔꯦ ꯑꯗꯣ ꯍꯧꯒꯠꯂꯣꯀꯣ ꯑꯁꯨꯝꯅ ꯉꯥꯏꯍꯥꯛ ꯂꯩꯔꯕ ꯃꯇꯨꯡ ꯉꯧꯕꯤ ꯇꯞ ꯇꯥꯕ ꯃꯈꯩ ꯀꯦꯁꯤꯟꯗꯨꯅ ꯁꯅꯥꯕꯨꯟ ꯑꯃ ꯄꯥꯏꯗꯨꯅ ꯏꯁꯤꯡ ꯁꯣꯛꯂꯨꯅꯦ ꯍꯥꯏꯗꯨꯅ ꯊꯣꯛꯂꯛꯂꯝꯃꯤ ꯇꯣꯝꯊꯤꯟꯅ ꯀꯌꯥꯝ ꯀꯨꯏꯔꯒꯦ ꯉꯧꯕꯤ ꯉꯧꯕꯤꯅ ꯀꯨꯏꯗ꯭ꯔꯤ ꯑꯗꯨꯏꯁꯨ ꯅꯪ ꯍꯥꯟꯅ ꯉꯥꯏꯔꯝꯃꯣ ꯍꯥꯏꯕ ꯅꯠꯇ꯭ꯔꯕ ꯑꯩꯅ ꯍꯟꯅꯨꯕ ꯅꯪ ꯑꯩ ꯅꯨꯡꯁꯤꯕ ꯀꯌꯥ ꯌꯧꯗꯕ ꯃꯥꯜꯂꯤꯗ ꯑꯁ ꯑꯗꯨꯏ ꯅꯠꯇꯦꯕ ꯅꯪꯒꯤ ꯁꯅꯥ ꯃꯁꯥꯒꯤꯅ ꯁꯅꯥ ꯀꯣꯟꯁꯪꯗ ꯆꯠꯂꯨꯕꯅꯤ ꯑꯗꯨꯗ ꯊꯦꯡꯈ꯭ꯔꯤꯅꯦꯃꯤ ꯑꯩꯍꯥꯛ ꯑꯁꯦꯡꯕ꯭ꯔꯣ ꯐꯖꯕ꯭ꯔꯣ ꯁꯅꯥꯗꯣ ꯑꯣꯟꯊꯣꯛꯅ ꯐꯖꯈ꯭ꯔꯕꯖꯥꯠꯅꯤ ꯅꯪ ꯎꯔꯒ ꯈꯪꯅꯤ ꯀꯔꯝ ꯀꯥꯟꯗ ꯂꯣꯏꯅꯤ ꯍꯥꯏꯒꯦ ꯂꯣꯏꯍꯧꯗꯣꯔꯤ ꯍꯦꯛ ꯂꯣꯏꯕꯒ ꯅꯪꯉꯣꯟꯗ ꯄꯤꯔꯗꯣꯏꯅꯤ ꯇꯥ ꯇꯣꯝꯊꯤꯟ ꯅꯪꯁꯦ ꯑꯩ ꯅꯨꯡꯗꯤ ꯅꯨꯡꯁꯤꯕꯖꯥꯠꯅꯤ ꯅꯨꯡꯁꯤꯈ꯭ꯔꯖꯥꯠꯅꯤ ꯅꯪꯅ ꯈꯪꯕꯤꯗꯕꯩ ꯋꯥꯅꯤ ꯏꯁꯤꯡꯁꯦ ꯄꯨꯈ꯭ꯔꯤꯁꯤꯗꯒꯤ ꯑꯝꯇ ꯂꯥꯈꯠꯄꯤꯌꯨꯕ ꯉꯥꯏꯈꯣ ꯅꯪ ꯃꯃꯥꯡ ꯂꯩꯀꯥꯏꯒꯤ ꯇꯥꯃꯣꯒꯤ ꯃꯆꯥꯅꯨꯄꯥ ꯁꯅꯥꯇꯣꯝꯕꯒ ꯅꯨꯡꯁꯤꯅꯩ ꯍꯥꯏꯁꯦ ꯆꯨꯝꯕ꯭ꯔꯥ ꯀꯥꯏꯗꯩꯅꯣꯍꯦ ꯀꯅꯥꯅ ꯍꯥꯏꯔꯛꯏꯅꯣ ꯍꯥꯏꯔꯣ ꯅꯣꯏ ꯈꯨꯜꯁꯤꯗ ꯑꯩꯒꯤ ꯈꯪꯅꯕꯩ ꯈꯪꯅꯕ ꯉꯥꯛꯇꯅꯤ ꯄꯥꯎ ꯄꯤꯔꯛꯅꯕ ꯃꯤ ꯌꯥꯝ ꯂꯩ ꯑꯁ ꯑꯩꯅ ꯌꯥꯕꯤꯗꯕꯅꯦ ꯃꯥꯅ ꯀꯣꯏꯇꯥꯟ ꯇꯥꯟꯅꯖꯕꯩ ꯋꯥꯅꯤ ꯑꯗꯣ ꯑꯩꯗꯤ ꯅꯪꯒꯤꯗꯃꯛ ꯂꯦꯞꯄꯤꯁꯤꯗꯤ ꯉꯧꯕꯤ ꯑꯩ ꯅꯪꯁꯦ ꯁꯨꯝ ꯆꯤꯡꯅꯔꯛꯀꯗꯣꯔꯤ ꯉꯁꯤꯗꯤ ꯅꯪ ꯄꯨꯗꯅ ꯆꯠꯂꯔꯣꯏ ꯀꯩꯅꯣ ꯌꯥꯔꯣꯏꯌꯦ ꯀꯣꯟꯅ ꯆꯠꯁꯦꯕ ꯌꯥꯔꯣꯏ ꯅꯪ ꯃꯗꯨ ꯑꯉꯥꯡꯗꯨꯅ ꯂꯧꯈ꯭ꯔꯗꯤ ꯑꯩꯗꯤ ꯃꯥꯡꯖꯔꯦ ꯂꯧ ꯆꯠꯂꯁꯤ ꯌꯥꯔꯣꯏ ꯍꯥꯏꯕꯅꯦ ꯇꯥ ꯇꯣꯝꯊꯤꯟ ꯑꯩ ꯑꯉꯥꯡ ꯑꯣꯏꯔꯦ ꯍꯥꯏꯕ ꯇꯣꯝꯊꯤꯟꯅ ꯉꯧꯕꯤꯕꯨ ꯅꯝꯗꯅ ꯆꯦꯟꯈ꯭ꯔꯦ ꯑꯗꯨꯕꯨ ꯇꯣꯝꯊꯤꯟ ꯅꯨꯄꯤ ꯑꯉꯥꯡ ꯂꯩꯔꯕ ꯅꯨꯄꯥ ꯑꯃꯈꯛ ꯑꯣꯏꯗꯨꯅ ꯂꯩꯔꯝꯃꯤ ꯉꯧꯕꯤꯅ ꯅꯪꯅ ꯑꯩꯕꯨ ꯃꯣꯏꯊꯦꯝ ꯇꯧꯗꯨꯅ ꯐꯥꯕꯤꯕ ꯅꯠꯇ꯭ꯔꯥ ꯑꯗꯨꯒ ꯅꯨꯄꯤ ꯑꯉꯥꯡ ꯂꯩꯔꯦꯁꯨ ꯍꯥꯏꯗꯣꯛꯇꯕ ꯅꯪ ꯌꯥꯝ ꯐꯠꯇꯦ ꯑꯩꯅꯗꯤ ꯁꯅꯥꯇꯣꯝꯕꯗ ꯂꯩꯒꯦ ꯈꯜꯂꯒ ꯑꯁꯤ ꯍꯥꯏꯗꯨꯅ ꯀꯞꯄꯤ ꯇꯣꯝꯊꯤꯟꯅ ꯅꯪꯁꯦ ꯑꯩꯒꯤ ꯌꯥꯝ ꯑꯣꯏꯅꯤꯡꯂꯨꯔꯕ ꯑꯗꯨꯒꯤꯅꯤ ꯀꯩꯁꯨ ꯈꯟꯒꯅꯨ ꯄꯨꯟꯁꯤ ꯍꯥꯏꯁꯤꯗꯤ ꯁꯤ ꯉꯥꯛꯇꯅꯤ ꯉꯧꯕꯤ ꯎꯄꯥꯏ ꯂꯩꯇ꯭ꯔꯦ ꯃꯌꯨꯝꯗꯒꯤꯁꯨ ꯅꯨꯄꯤ ꯑꯉꯥꯡ ꯂꯩꯕꯗ ꯆꯦꯜꯂꯦ ꯍꯥꯏꯗꯨꯅ ꯏꯟꯊꯣꯔꯛꯄꯅ ꯉꯧꯕꯤ ꯇꯣꯝꯊꯤꯟꯒꯤ ꯌꯨꯝꯗ ꯑꯗꯨꯃꯛ ꯂꯩꯕ ꯇꯥꯔꯝꯃꯤ ꯊꯣꯏꯅꯨꯅ ꯑꯣꯟꯊꯣꯛꯅ ꯇꯧꯕ ꯉꯝꯈ꯭ꯔꯦ ꯍꯧꯖꯤꯛꯀꯥꯟꯒꯤ ꯑꯉꯥꯡꯁꯤꯡꯁꯦ ꯃꯤꯒꯤ ꯅꯨꯄꯤ ꯑꯉꯥꯡ ꯂꯩꯔꯕ ꯅꯨꯄꯥꯁꯤꯗ ꯂꯩꯅꯤꯗꯣ ꯍꯥꯏꯅ ꯂꯩꯁꯤꯜꯂꯛꯄ ꯉꯝꯂꯤꯕꯅꯤꯅꯦ ꯀꯌꯥꯗ ꯇꯧ ꯉꯝꯃꯤꯅꯣ
na pagambase na wani na khan mangam dawri brai bi ma ngobi na adu mai na ga de hai nui ne nangi do pa hanu basina ai bo moi kem tawdu na phari bani ai gi su khang na bo do pa lai jai khang bra nangi do pa sina sana khara sabi raga hekta yara da bai mong dai bo pha bi ri ni is ai ngon da na inne kai na ibe ma nang na wani na lakli se ai gi iwani nang na ngon da inne kauri to bu kai da sana ri ge hanu bi nang bu inne kaudri ibe ma kai ni kau hai ro thoinu sauning ba sum sum helak bana magi no pa da oi no anchilak tuna nang magi sana ga sai hai se sombra ha yam se da na sel amata pusilak ta kai no pi asida loi na thadara ga leira bane banang asum na khana duna yam madu pali asom da inge laisu kunjogi yumda harang na leiba phangtrabada kunjogi yumda leining ba phaurak traduna apang bakana bu phaba yaga da ke khanna ke duna mapal thokpana tom thin ga muk thengna rari tom thin na inge le ai bu nungshirabadi ai ga punna leiru rasi nanam madusu nganna kaina kre ai bu su thadoklam duna lairam le na nungai na lekre mali punchi se nai tom da bu wari nang bu kari khalige inge leina tada som de hekta thado ga lak pasu ya banati ngai hak thoklak pasi phauba huran bi saragani thoklai se yom du da ne minai amagum nani ai bu loina biri basi magi nu bi hal duna kari leiwa bu son khrabana nu ai se phu doi ga chai doi ga lei phom ga khang banati ai shu ta da bu una ba phangjarabadi khanna lona ngai hak thoklak li basi ni inge leina tom thinda ta da kauri basi atai gi natti bacha nu pi lo nu pa ni hai badi ma khang banati adu da sunatana inge leina mayum paluri banu pa ani do mangwanda gi chahi yamna halabasu tom thindi inge lega chahi kaya khena de ama ani natana aduna kauri bani ngobi da gi di tom thinna asuki matik yamna halli bani tom thinna I adu wana leira ga nang di kai gi mogyum du da chang du na lega dawri ba ai le shidi ai gi kana su lei banati naning tam na ai gi nak da leiru dana adu bu tom thin wa khalama di khanthari mayumda le hauribadu nupi amata nate anini aduna ama mukpu silurabadi lanjau thoklani khanna wakhal kaya khalai nupi tu supa mako banina sumai tor singele nang war suwana thamagi matam ni khang ai gi khol ama lei duna lei bani konung ga nak nana aduda yum ma sarge athuwa matam da kai gi no tada yum da kana su lei trai raga yum ama muksa ga dauri bade ai she nang gonda wa ma hai bawale leikidraba mama nangi na cheduna macha nupi amaga nupa amaga thambirami makhoina nang busoiduna nungshiroi aduna nang bu wahaning dabagi tongana thamgi khalibani apang ba ingele tom thengi oida ba wari du da hajaduna konjogi yumda du maglairami adubu konjogi manakta koina leiraroi khanbana wajau ngang ba haurakli iche ai thabak khara chathokadaba lei chakase amukta thongolaw ai chet panang na ba Era, minai du bia, nang nai ngon da thauda ba na tiklo. Yam ngam khala ka dori na nang dia. Kaino, ngam da ba hai dia. Ai so yum sigi yum bure mini, nang khak ta na ti. Mi ngon da thauda ba hai ri se. Na han kai ai na minai sa ta na. Nang na ta u hai ri kai tawri ta na. Haujik ti, ai na muk thauda za ba ta re. Ibe chana. Nang ak sam da pai ra ga ne. Na wa han du gi mayum da thillo hai bro. Ha. Me ge do pa mun bi nang na su, yum si da ga ning thau sar da na. Minai di ne, minai oi de hing batab. Mapu sa ge khala kanu. Ho, ai su ne, yum sigi mapu ne. Nang khak ta na ti. Ai na ko si itaw bada, mapa ka na modo lai chin ni hai ge. Na wa ama te hik law de. Hai, inge lei, nang se, yeng ge yaw ni yeng mani. Nang khatag yam ngam khalai ne. Phare phare. Ngasi di, yum si da kanan he na chaw ge hai bado, tak pa ta re. Asi khandu na ibecha, phanek phirai sem du na. Inge lei de hekta song sin du na phoi ba haurakli. Inge lei, adum na di tawrakani khalu da bani. Nahan makai, pom du na thamlam ba pen da ba sing du. Mani yum ma sida lei ringai sida, khara makai di ulam du na. Sau sinaraga, tom thin da chen ge khandu na tawki bani. Adu manuksi ba magi manak da chalam daya du da, mamai mami tu ipom pom ba makai, chatlo tamlam labanara. Nadraga, masana sinjaru banara. Ibe chana wang chaw bu hen bana, khut han ba ngam lam de. Inge lei na. Ayoi, sire, thado hing chabi. Thawai lu ton ga loi na phanglam ra kai nom tawri. Thado hai ban e. Thongna yam pha ki dai ne. Ha, khum kho na chin do. Khum ba roi ba, thado ba.
ꯁꯤꯔꯦꯃꯤ ꯑꯌꯣꯏꯃ ꯅꯁꯝ ꯈꯔꯗꯤ ꯈꯛꯄꯤꯔꯕꯅꯤ ꯃꯤꯅꯥꯏ ꯅꯨꯄꯤ ꯃꯥꯅ ꯃꯄꯨꯒ ꯁꯥꯔꯗꯅ ꯑꯁ ꯑꯩ ꯌꯥꯝ ꯄꯦꯟꯗꯦꯗ ꯃꯁꯤ ꯑꯁꯤ ꯍꯥꯏꯗꯨꯅ ꯃꯃꯥꯏꯗꯨꯗ ꯈꯨꯄꯥꯛꯅ ꯍꯟꯖꯤꯟ ꯍꯟꯖꯤꯟ ꯑꯃꯨꯛ ꯊꯥꯖꯤꯜꯂꯤ ꯀꯜꯂꯤꯕ ꯅꯆꯤꯟꯁꯤꯁꯨ ꯈꯨꯝꯕ ꯉꯝꯗꯅꯕ ꯊꯥꯖꯤꯟꯒꯦꯗ ꯍꯦꯛ ꯑꯁꯤ ꯍꯥꯏꯗꯨꯅ ꯃꯆꯤꯟꯗꯁꯨ ꯊꯥꯖꯤꯜꯂꯤ ꯏꯉꯦꯂꯩ ꯃꯁꯛꯇꯣ ꯊꯔꯣꯏ ꯃꯅꯤꯡꯅ ꯀꯩꯗꯧꯔꯨꯅꯤ ꯌꯦꯡꯕꯗ ꯅꯣꯛꯅꯤꯡꯕ ꯑꯃꯕꯨ ꯐꯥꯎꯔꯤ ꯃꯆꯤꯟꯗꯨ ꯈꯣꯏꯅ ꯆꯤꯛꯄꯗꯧꯅ ꯄꯣꯝꯂꯤ ꯀꯞ ꯀꯞꯇꯨꯅ ꯊꯣꯛꯂꯛꯂꯤ ꯃꯥꯡꯒꯣꯜ ꯌꯧꯕꯒ ꯊꯦꯠꯂꯤꯕ ꯃꯤꯡꯁꯦꯜ ꯑꯗꯨꯗ ꯆꯪꯁꯤꯟꯗꯨꯅ ꯑꯃꯨꯛꯁꯨ ꯌꯦꯡꯉꯤ ꯑꯗꯨꯒ ꯑꯩ ꯆꯠꯈ꯭ꯔꯒꯦ ꯃꯤꯉꯣꯟꯗ ꯁꯨꯃꯥꯏꯅ ꯐꯨꯕ ꯀꯅꯥꯅ ꯍꯧꯅꯒꯦ ꯑꯗꯣ ꯀꯩꯅꯣꯝꯗꯤ ꯇꯧꯈꯤꯅꯤ ꯀꯩꯗꯧꯗꯣꯏꯕ ꯅꯪꯗꯤ ꯍꯥ ꯀꯩꯗꯧꯗꯣꯏꯅꯣꯕ ꯇꯧꯔꯣ ꯌꯦꯡꯂꯒꯦ ꯁꯤ ꯇꯧꯔꯣꯅꯦ ꯑꯁ ꯀꯩꯁꯨ ꯇꯧꯗꯣꯏ ꯅꯠꯇꯦꯍꯦ ꯅꯪꯉꯣꯟꯗ ꯀꯩꯁꯨꯝ ꯇꯧꯔꯣꯏ ꯈꯪꯕ꯭ꯔꯥ ꯁꯨꯃꯥꯏꯅ ꯂꯝꯕꯤꯗ ꯀꯃꯥꯏꯅ ꯆꯠꯇꯣꯏꯅꯣ ꯃꯍꯩꯁꯨ ꯇꯥꯊꯣꯛꯑꯒ ꯈꯤꯇ ꯀꯦꯔꯒ ꯆꯠꯈꯤꯒꯦ ꯑꯃꯨꯛ ꯍꯟꯅ ꯂꯥꯛꯑꯔꯣꯏ ꯏꯕꯦꯆꯥ ꯅꯣꯛꯅꯤꯡꯕ ꯑꯣꯏꯅ ꯐꯥꯎꯔꯛꯂꯕꯅꯤ ꯑꯗꯨꯕꯨ ꯅꯣꯛꯂꯨꯔꯕꯗꯤ ꯎꯁꯤꯠꯂꯔꯣꯏ ꯈꯜꯂꯗꯨꯅ ꯏꯉꯦꯂꯩꯅ ꯇꯧꯕꯗꯨ ꯃꯥꯡꯒꯣꯜ ꯃꯆꯤꯗ ꯐꯝꯗꯨꯅ ꯑꯗꯨꯃꯛ ꯌꯦꯡꯂꯤ ꯅꯣꯛꯄ ꯈꯥꯡꯅ ꯏꯉꯦꯂꯩ ꯈꯔ ꯀꯦꯁꯤꯜꯂꯕꯁꯨ ꯃꯃꯥꯏ ꯃꯆꯤꯟꯗꯨꯗꯤ ꯄꯣꯝꯂꯤꯕ ꯀꯧꯕꯅ ꯐꯖꯧ ꯌꯥꯗ꯭ꯔꯦ ꯃꯗꯨ ꯎꯕꯗ ꯁꯥꯎꯔꯪꯅꯅ ꯅꯨꯡꯉꯥꯏꯅ ꯂꯩꯍꯧꯔꯅꯣꯏ ꯄꯦꯜꯂꯕ ꯅꯠꯇ꯭ꯔꯣ ꯃꯩꯁꯦ ꯂꯣꯏꯅ ꯄꯣꯝꯂꯤ ꯑꯩ ꯆꯠꯂꯦ ꯍꯩꯃ ꯂꯣꯏꯔꯕ꯭ꯔꯣ ꯈꯔ ꯀꯛꯀꯦ ꯈꯣꯗꯅ ꯂꯥꯏꯒꯤ ꯃꯆꯥꯕꯨ ꯃꯥꯜꯂꯤꯅꯦ ꯀꯔꯤ ꯍꯅꯨꯃꯥꯟ ꯍꯥꯏꯕ꯭ꯔꯥ ꯑꯃ ꯂꯩꯗꯥꯏꯅꯦ ꯑꯗꯨꯒꯤ ꯃꯆꯥꯅꯤ ꯃꯥꯜꯂꯤꯁꯦ ꯑꯣꯟꯊꯣꯛꯅꯁꯨ ꯄꯛꯆꯈ꯭ꯔꯦ ꯆꯠꯂꯣ ꯐꯖꯅ ꯍꯟꯇꯗꯤ ꯍꯟꯕꯤꯔꯛꯀꯅꯨꯀꯣ ꯏꯕꯦꯆꯥꯅ ꯎꯁꯤꯗꯅ ꯍꯥꯏꯔꯤꯕꯁꯤꯡꯗꯨ ꯇꯥꯕꯗ ꯏꯉꯦꯂꯩ ꯃꯊꯃꯣꯏꯗꯣ ꯄ꯭ꯔꯣꯛ ꯍꯦꯛ ꯆꯥꯛꯂꯤ ꯑꯗꯨꯕꯨ ꯑꯃꯨꯛ ꯑꯣꯟꯁꯤꯟꯗꯨꯅ ꯈꯠꯅꯔꯨꯔꯕꯗꯤ ꯍꯦꯟꯅ ꯄꯣꯝꯂꯅꯤ ꯈꯟꯗꯨꯅ ꯐꯦꯠ ꯍꯥꯏꯗꯣꯛꯇꯨꯅ ꯆꯠꯈꯤ ꯑꯁꯨꯝꯅ ꯅꯨꯃꯤꯠ ꯑꯗꯨꯗ ꯇꯣꯝꯊꯤꯟ ꯃꯈꯣꯏ ꯑꯅꯤꯒꯤ ꯉꯥꯏꯅꯐꯝ ꯎꯈꯣꯡ ꯑꯗꯨꯗ ꯃꯃꯥꯏꯗꯨ ꯐꯤꯅ ꯈꯨꯝꯖꯤꯟꯗꯨꯅ ꯐꯝꯂꯗꯨꯅ ꯂꯩ ꯉꯥꯏꯍꯥꯛ ꯂꯩꯔꯕ ꯃꯇꯨꯡ ꯇꯣꯝꯊꯤꯟꯁꯨ ꯂꯥꯛꯂꯦ ꯇꯣꯝꯊꯤꯟꯅ ꯏꯁ ꯊꯥ ꯍꯦꯛ ꯐꯥꯕꯒ ꯆꯠꯂꯁꯦ ꯍꯥꯏꯕꯩꯔꯣ ꯌꯥꯝ ꯉꯟꯅꯒ ꯂꯩꯔꯝꯃꯤꯁꯦ ꯏꯉꯦꯂꯩ ꯃꯅꯤꯡ ꯑꯣꯟꯊꯣꯛꯇꯨꯅ ꯐꯝꯂꯒ ꯂꯩꯕꯅꯤ ꯈꯣꯏꯗꯧ ꯌꯥꯝ ꯁꯥꯎꯅꯤꯡꯉꯤ ꯆꯥꯅꯤꯀꯣ ꯋꯥꯍꯩ ꯌꯥꯝ ꯉꯥꯡꯕꯤꯔꯛꯀꯅꯨ ꯏꯁ ꯑꯣꯏꯅꯔꯤꯕ ꯀꯥꯏꯗꯨꯔꯣ ꯁꯨꯛꯑꯣꯟꯒ ꯑꯣꯟꯁꯤꯜꯂꯛꯇꯦ ꯑꯁꯤ ꯍꯥꯏꯗꯨꯅ ꯏꯉꯦꯂꯩꯒꯤ ꯃꯃꯥꯏꯗꯨ ꯍꯥꯏꯐꯦꯠ ꯆꯦꯞꯊꯗꯨꯅ ꯌꯦꯡꯂꯨꯕꯅꯤ ꯑꯣꯏꯃ ꯀꯩꯅꯣ ꯏꯉꯦꯂꯩ ꯇꯧꯉꯝꯕꯤ ꯑꯐꯥꯎꯕꯤꯗꯨꯅ ꯐꯨꯔꯛꯏꯕ ꯑꯗꯣ ꯄꯣꯝꯃꯦ ꯍꯥꯏꯔꯗꯤ ꯆꯨꯝꯅ ꯑꯗꯨꯝ ꯂꯥꯛꯄ ꯀꯩꯗꯧꯒꯤꯕ ꯅꯪꯕꯨ ꯇꯞ ꯇꯥꯏ ꯀꯦꯁꯤꯜꯂꯒ ꯀꯩꯅꯣ ꯇꯧꯔꯤꯗꯨꯕꯣ ꯌꯦꯡꯍꯩꯗ꯭ꯔꯤꯃꯤ ꯏꯉꯦꯂꯩ ꯀꯞꯂꯒ ꯑꯩ ꯆꯠꯈ꯭ꯔꯣꯔꯥ ꯍꯣꯏꯁꯦ ꯐꯔꯦꯁꯦ ꯑꯗꯣ ꯆꯠꯂꯁꯤꯗꯅ ꯅꯨꯡꯁꯤꯗꯦ ꯆꯣ ꯇꯣꯝꯊꯤꯟ ꯑꯃꯗꯤ ꯏꯉꯦꯂꯩ ꯅꯧꯅ ꯁꯥꯔꯤꯕ ꯌꯨꯝ ꯑꯗꯨꯗ ꯅꯨꯡꯉꯥꯏꯅ ꯂꯩꯔꯤ ꯑꯗꯨꯕꯨ ꯉꯧꯕꯤ ꯑꯃꯗꯤ ꯊꯣꯏꯅꯨ ꯃꯈꯣꯏ ꯑꯅꯤ ꯌꯥꯅꯗ꯭ꯔꯕꯁꯨ ꯃꯄꯨꯔꯣꯏꯕꯕꯨ ꯅꯨꯡꯁꯤꯕ ꯀꯧꯕꯅꯤꯅ ꯌꯨꯝꯗ ꯇꯣꯏꯅ ꯍꯜꯂꯛꯇꯕ ꯌꯨꯝꯒꯤ ꯑꯊꯣꯡꯕ ꯆꯥꯛꯇꯨ ꯑꯅꯝꯕ ꯃꯇꯝꯗ ꯆꯥꯗ꯭ꯔꯕꯗꯨꯗ ꯆꯤꯡꯅꯕ ꯍꯧꯔꯛꯂꯝꯃꯤ ꯉꯧꯕꯤꯅ ꯇꯥ ꯇꯣꯝꯊꯤꯟꯁꯦ ꯏꯅꯦꯒꯤ ꯀꯥꯗ ꯂꯩꯕ꯭ꯔꯣ ꯊꯣꯏꯅꯨꯅ ꯀꯔꯤꯅꯣ ꯉꯧꯕꯤ ꯅꯪꯅ ꯑꯩꯉꯣꯟꯗ ꯏꯅꯦꯅ ꯑꯗꯨꯝ ꯀꯧꯔꯤꯁꯦ ꯅꯄꯥ ꯆꯥꯒꯦꯅ ꯈꯠꯂꯤꯔꯣ ꯅꯪꯁꯦ ꯂꯣꯟꯅꯕꯤꯅꯦ ꯂꯣꯟꯅꯕꯤ ꯏꯆꯦ ꯀꯧ ꯍꯥꯏꯕ ꯅꯠꯇ꯭ꯔꯣ ꯅꯨꯡꯁꯤꯒꯦ ꯇꯧꯕꯁꯦ ꯍꯦꯛꯇ ꯅꯨꯡꯁꯤꯔꯛꯇꯦ ꯍꯣꯏꯕ ꯑꯗꯣ ꯇꯥ ꯇꯣꯝꯊꯤꯟꯗꯣ ꯏꯆꯦꯒꯤ ꯀꯥꯗ ꯂꯦꯛꯄ꯭ꯔꯥꯕ ꯂꯦꯛꯇꯦ ꯅꯪꯒꯤ ꯅꯅꯥꯛꯇ ꯂꯩꯇ꯭ꯔꯣ ꯍꯥꯏꯁꯦ ꯂꯩꯇꯦ ꯆꯥꯛꯁꯨ ꯌꯨꯝꯗ ꯆꯥꯗꯦ ꯑꯅꯝꯕ ꯃꯇꯝꯗ ꯀꯥꯏꯗ ꯆꯥꯕꯖꯥꯠꯅꯣ ꯍꯥꯏꯁ ꯑꯩ ꯆꯤꯡꯅꯔꯛꯑꯦꯕꯣ ꯏꯆꯦ ꯅꯨꯄꯤ ꯑꯃ ꯀꯣꯏꯈ꯭ꯔꯕ ꯖꯥꯠꯂꯣ ꯃꯥꯒꯤ ꯃꯑꯣꯡꯁꯦ ꯑꯩ ꯆꯤꯡꯅꯔꯛꯄ ꯀꯨꯏꯔꯕꯅꯤ ꯉꯥꯏꯈꯣ ꯅꯍꯥꯟ ꯏꯅꯦ ꯕꯦꯝꯃꯅ ꯍꯥꯏꯕꯗ ꯑꯩꯈꯣꯏꯒꯤ ꯏꯪꯈꯣꯜ ꯑꯃ ꯂꯩꯕꯗꯣ ꯀꯣꯅꯨꯡ ꯃꯅꯥꯛꯇ ꯑꯗꯨꯗꯣ ꯌꯨꯝ ꯁꯥꯒꯠꯍꯧꯋꯤ ꯍꯥꯏꯒꯨꯝ ꯇꯧꯕꯅꯤ ꯏꯕꯥꯅꯤ ꯆꯠꯇꯨꯅ ꯑꯃꯨꯛꯇ ꯌꯦꯡꯉꯨꯁꯤ ꯑꯗꯣ ꯏꯆꯦ ꯀꯩꯒꯨꯝꯕ ꯅꯨꯄꯤ ꯑꯃ ꯊꯤꯔꯝꯂꯕꯗꯤ ꯏꯕꯥꯅꯤ ꯅꯨꯡꯁꯤꯅꯅ ꯂꯩꯁꯤꯀꯣ ꯈꯠꯅꯗꯕꯤꯗ ꯅꯪꯁꯨ ꯑꯩꯉꯣꯟꯗ ꯊꯤꯅ ꯇꯧꯔꯅꯨ ꯍꯦꯔ ꯉꯧꯕꯤ ꯑꯩꯁꯦ ꯌꯥꯝ ꯐꯠꯇꯕ ꯇꯥꯅꯕ ꯁꯤꯜꯂꯛꯀꯅꯨ ꯅꯣꯏꯅ ꯐꯠꯍꯟꯗꯕ ꯅꯠꯇ꯭ꯔꯣ ꯏꯄꯨꯔꯣꯏꯕꯗꯅ ꯅꯨꯄꯤ ꯑꯇꯣꯝꯕꯤ ꯑꯃ ꯊꯤꯔꯛꯄꯗ ꯀꯅꯥꯒꯤ ꯅꯨꯄꯤꯅ ꯅꯣꯛꯑꯒ ꯂꯩꯗꯣꯏꯅꯣ ꯅꯪ ꯐꯥꯎꯕ ꯍꯧꯖꯤꯛ ꯃꯣꯏ ꯇꯥꯗꯅ ꯌꯨꯝꯗ ꯅꯤꯡꯊꯤ ꯅꯨꯡꯉꯥꯏꯅ ꯍꯟꯖꯤꯜꯂꯛꯇꯕꯁꯤꯗ ꯐꯥꯎ ꯄꯥꯈꯠꯂꯤꯗꯨꯅꯤ ꯍꯣꯏ ꯆꯨꯝꯃꯦ ꯏꯆꯦ ꯑꯗꯣ ꯅꯨꯄꯤ ꯑꯇꯣꯝꯕꯤꯗꯣ ꯍꯦꯛ ꯆꯪꯕꯒ ꯃꯁꯝ ꯐꯣꯏꯁꯤꯀꯣ ꯍꯣ ꯑꯇꯣꯝꯕꯤꯗꯣ ꯊꯤꯕ꯭ꯔꯥ ꯊꯤꯗꯕ꯭ꯔꯥ ꯑꯃꯨꯛꯇ ꯌꯦꯡꯈꯤꯁꯤ ꯍꯥꯟꯅ ꯑꯁꯤ ꯍꯥꯏꯗꯨꯅ ꯃꯈꯣꯏ ꯑꯅꯤ ꯍꯧꯅꯗꯨꯅ ꯇꯣꯝꯊꯤꯟꯒꯤ ꯌꯨꯝ ꯑꯅꯧꯕꯗꯨꯗ ꯂꯥꯛꯂꯦ ꯏ ꯆꯨꯝꯃꯦꯗꯅ ꯁꯤꯗꯤ ꯀꯩꯒꯨꯝꯕ ꯅꯨꯄꯤ ꯊꯤꯔꯝꯗ꯭ꯔꯕꯗꯤ ꯑꯩꯈꯣꯏꯗ ꯁꯣꯏꯗꯅ ꯍꯥꯏꯅꯤꯕ ꯌꯨꯝ ꯁꯥꯏ ꯍꯥꯏꯕꯁꯦ ꯈꯪꯅꯤ ꯉꯧꯕꯤ ꯊꯣꯡꯖꯤꯟꯗ ꯂꯨꯝꯗꯨꯅ ꯇꯨꯃꯤꯟꯅ ꯇꯥꯁꯤ ꯑꯁꯨꯝꯅ ꯃꯈꯣꯏ ꯑꯅꯤ ꯊꯣꯡ ꯑꯗꯨꯗ ꯂꯦꯞꯇꯨꯅ ꯃꯅꯥꯗꯨ ꯅꯞꯁꯤꯟꯗꯨꯅ ꯇꯥꯏ ꯉꯧꯕꯤꯅ ꯏꯆꯦ ꯅꯨꯄꯤꯒꯤ ꯃꯈꯣꯜ ꯇꯥꯏꯌꯦ ꯈꯪꯅꯤꯕ ꯃꯁꯤ ꯍꯦꯟꯃꯜꯂꯕꯅꯤ ꯑꯁꯤ ꯍꯥꯏꯗꯨꯅ ꯊꯣꯡꯗꯨ ꯅꯝꯃꯤ ꯑꯗꯨꯕꯨ ꯂꯣꯜꯂꯝꯕꯗꯨꯗ ꯊꯣꯏꯅꯨꯅ ꯊꯣꯡꯁꯦ ꯍꯥꯡꯉꯣ ꯇꯥꯗ꯭ꯔꯣ ꯊꯣꯡꯁꯦ ꯍꯥꯡꯉꯣ ꯍꯥꯏꯕꯅꯦ ꯃꯅꯨꯡꯗ ꯑꯅꯤꯗꯨꯗꯤ ꯇꯧꯐꯝ ꯈꯪꯗ꯭ꯔꯦ ꯏꯉꯦꯂꯩꯅ
Kanano kauraklisita Tomthen. Nangam to lolo, ay go na haigiba. Asi haiduna, kang kada changhanduna lotlali inge laydo. Tomthen dong to hangduna. Kanano, ayak tutumba sida. Thoinuna, nupi to kadai no. Koi de nupi no. Ho, huran bao, nakok to napi pa e. Ngawina, ije, kang kada lolo haikibani, ay tawi. Thoinu kang kada paktaduna. Hai, thoklo hai bani, na sam da khudang ye laga haige. Tongam bie, thoklo ulawo. Inge lay suki raduna, tabna thoklei. Ngawina. Ima. Inge lay su ngawi da yengduna. Cha thoi bie. Kari na tori basi. Ima, nang magna. Ngawbi mabi du tabna simtharakle. Punchigi pi masing khang da takrabasu. Ngasi tariba pi duga wahan thok manabadi yaukidre. Maning tamna sintharakli pirang masu. Ngawbina. Ima, asuk to kacharaba mikap sida. Ima icha thingnarari. Karigamba ima na aroy bo ina khong thang dukriba mikap tuda wakhal khazing khantaram labadi. Ngasigi mikap se. Imichida uram na basu yan. Ima, ngasidi aise pahap na yung labi. Machahay mo do oirabay kanjare. Ay hingning masu paut. Ay ko na thogli ba thogdok se. Malim lay ko ise pum na chato na thira ba suphanggani hazane ima. Icha thoibi, ima yam na lali. Ima na yumgi yumburembi ama oiram lapadi. Ima icha na thogli ba thogdok. Asuk ikai ba mikap se thoglam loy ko. Ima yam na lali. Ima gi bima. Makal khantha bangam da binama aina. Pa pumba. Ikok thaksida haptu na pugani. Ichana karigi pap chelugani haige. Ima na pam jaduna. Nuksi tuna. Leidurage haina lakli bandu pase. Aige di burai bani. Ando mga sede. Imagi burai bani kana lehauru. Aini salage. Imagi bema. Kunaya sida. Jatna ba yara roita ba thabakse. Ima. Makata na khong thangjin ba pamtri. Ichagi so. Pap langjin han ba pamtri. Aduna icha ni yarabadi. Ima icha. Nabok hoida jattuna leirurase. Ima yamna lale. Asi haiduna kapi. Asumna mama macha ingelegi mapamda halaktuna. Punna lakpada mapa poirei su yum maduda leirami. Poireina. Thabak ama tawba haibase. Hatu tawrabadi soiba haibase mahausani. Laibak phaba kanagidi adumak laibak chumkheba yai. Matam pumbada. Taret tara thongna khallaba matungda khong thangadabani. Namana chana phattaba. Amot palambi kaya da chatlurabasu. Kanada su laludaba aigi phamda adumak halakine haibase. Aigi thazabani. Mi amabu mi yamana semdokpa kaisu yaroi. Adubu soirurabasu lalurabasu. Macha masu oriba noibo. Mapa mama oiba kanana phatte haiduna thokani. Nakhoina nangi maikaida sakrabasu. Kana laitraba imase. Aigi de ataini khanduna. Aini yumsida laiduna sinaraglibani. Nangna nongbata imase. Gamdauri haiduna yangshin kitrabasu. Nakhoina nungaina lairingaidadi imasibu niksingbitrabasu. Awaba taraba kandudadi ima lairi haina laklibase. Punchi kawganu. Aigi imasu nakhoina satkraba matung. Ikoidana wakhal laina oiduna aikhoibu thadokduna satkre. Phare. Haukrabadi haukre. Masida ninda tawduna kaidawruni. Nakhoini wakhal taramlani haina khali. Inge laina. Ayamna lankre. Aise khayada patkidraban. Moita dana pining bachairakto. Bibi ai isani yada lawjagi. Ngasidi moita da kina phamda ai maitere. Ibak thoki chabasu thawoidana inthokluma. Nawyok nawkolladabana ikaiba kayabasu nangli. Punchi sida kokpa yararoi takpham kayana su thalle. Irai laina kokthok chamthok pangamlaroi daba machuse. Moita adagi minungsi aduna bomna mayai chamhankre. Aikhoigi ngakpi bom thoktraba iralse. Kaiso khanjinda bomna ngakpire. Poiraina. Haukrabadi haukre. Makha mutaraklan. Hojikti yum masida punna lairadabani. Imasu sonjilakle. Aduna tongana thamba pamdre. Asumna poirai amadi
ꯏꯉꯦꯂꯩꯒꯤ ꯃꯃꯥꯅ ꯃꯈꯣꯏꯅꯤꯕꯨ ꯉꯥꯛꯄꯤꯔꯕꯗ ꯏꯃꯨꯡ ꯑꯗꯨꯗ ꯍꯔꯥꯎꯅ ꯅꯨꯡꯉꯥꯏꯅ ꯑꯔꯩ ꯂꯩꯇ ꯇꯥꯊꯣꯛ ꯇꯥꯁꯤꯟ ꯇꯧꯔꯗꯨꯅ ꯅꯨꯡꯉꯥꯏꯅ ꯃꯃꯥ ꯃꯄꯥ ꯃꯆꯥ ꯃꯕꯣꯛ ꯄꯨꯟꯅ ꯍꯔꯥꯎ ꯍꯔꯥꯎ ꯂꯩꯈꯤꯔꯝꯃꯤ꯫